ꯗꯤꯁꯦꯝꯕꯔꯒꯤ ꯇꯥꯡ 14, 2025 ꯁꯤꯒꯨꯝꯕ ꯌꯥꯏꯐꯔꯕ ꯅꯨꯃꯤꯠꯁꯤꯗ ꯔꯃꯥꯅꯟꯗ ꯅꯣꯡꯃꯥꯏꯈꯥꯄꯝꯅ ꯏꯕ ꯂꯝꯈꯣꯏ ꯋꯥꯔꯤ, ꯃꯤꯡꯅ ꯈꯥꯒꯤ ꯂꯩꯍꯥꯎꯒꯤ ꯂꯩꯅꯝ ꯍꯥꯏꯕ ꯂꯥꯏꯔꯤꯛ ꯑꯁꯤ ꯐꯣꯡꯗꯣꯛꯆꯔꯤ꯫ ꯊꯥꯒꯠꯆꯔꯤ ꯑꯣꯖꯥ꯫ ꯇꯔꯥꯒꯤ ꯆꯩꯊꯨꯅ ꯂꯦꯟꯊꯣꯡꯂꯛꯏ, ꯑꯄꯨꯟꯕꯅ ꯄꯥꯡꯒꯜꯅꯤ꯫ ꯂꯥꯏꯔꯤꯛ ꯑꯁꯤ ꯄꯨꯊꯣꯛꯅꯕ, ꯂꯥꯏꯔꯤꯛ ꯑꯁꯤ ꯑꯣꯏꯔꯛꯅꯕ ꯍꯣꯠꯅꯕ ꯃꯇꯝꯗ ꯑꯆꯧꯕ ꯊꯧꯗꯥꯡ ꯂꯧꯕꯤꯈꯤꯕ ꯃꯤꯑꯣꯏ ꯈꯔꯗ ꯏꯀꯥꯏ ꯈꯨꯝꯅꯕ ꯎꯠꯆꯒꯦ꯫ ꯃꯤꯑꯣꯏꯁꯤꯡ ꯑꯗꯨꯒꯤ ꯃꯤꯡ ꯑꯃꯨꯛꯇꯪ ꯍꯥꯟꯅ ꯅꯤꯡꯁꯤꯡꯖꯒꯦ꯫ ꯑꯍꯥꯟꯕꯗ ꯏꯀꯥꯏ ꯈꯨꯝꯅꯖꯔꯕ ꯗꯥꯛꯇꯔ ꯅꯟꯗꯣ ꯅꯤꯉꯣꯝꯕꯝ ꯑꯣꯖꯥ ꯑꯁꯤꯅ ꯄ꯭ꯔꯨꯐ ꯔꯤꯗꯤꯡ ꯑꯃꯗꯤ ꯄ꯭ꯔꯨꯐ ꯔꯤꯗꯤꯡ ꯑꯁꯤ ꯕꯦꯡꯒꯣꯂꯤ ꯑꯃꯗꯤ ꯃꯩꯇꯩ ꯃꯌꯦꯛ ꯑꯅꯤꯃꯛꯇ ꯇꯧꯕꯤꯕꯅꯤ ꯑꯃꯗꯤ ꯂꯚ ꯄꯤꯕꯤꯕꯅꯤ꯫ ꯑꯃꯗꯤ ꯑꯅꯤꯁꯨꯕꯗ ꯏꯀꯥꯏ ꯈꯨꯝꯅꯖꯔꯕ ꯃꯤꯡ ꯑꯣꯏꯅ ꯍꯪꯒꯠꯆꯔꯕꯗ ꯉꯥꯉꯣꯝ ꯁꯟꯇꯣꯁ ꯁꯤꯡ ꯑꯣꯖꯥ ꯑꯁꯤꯅ DDP ꯇꯧꯕꯤꯕꯅꯤ꯫ ꯑꯃꯗꯤ ꯂꯥꯏꯔꯤꯛ ꯑꯁꯤꯒꯤ ISBN ꯂꯧꯕꯤꯔꯤꯕ ꯏꯀꯥꯏ ꯈꯨꯝꯅꯖꯔꯕ ꯑꯣꯖꯥ ꯁꯔ ꯗꯥꯛꯇꯔ ꯁ꯭ꯔꯦꯠ ꯆꯣꯡꯊꯥꯝ꯫ ꯑꯔꯣꯏꯕꯗ ꯏꯀꯥꯏ ꯈꯨꯝꯅꯖꯔꯕ ꯉꯁꯤꯒꯤ ꯀꯣꯚꯔ ꯗꯤꯖꯥꯏꯟ, ꯂꯥꯏꯔꯤꯛ ꯑꯁꯤꯒꯤ ꯀꯣꯚꯔ ꯗꯤꯖꯥꯏꯟ ꯇꯧꯕꯤꯔꯤꯕ ꯃꯤꯡ ꯑꯣꯏꯅ ꯍꯪꯒꯠꯆꯔꯕꯗ ꯗꯤꯅꯦꯁ ꯃꯌꯦꯡꯂꯝꯕꯝ꯫ ꯏꯀꯥꯏ ꯈꯨꯝꯅꯖꯔꯕ ꯑꯣꯖꯥ ꯃꯔꯤ ꯑꯁꯤꯗ ꯏꯀꯥꯏ ꯈꯨꯝꯅꯕ ꯎꯠꯆꯒꯅꯤ꯫ ꯑꯍꯥꯟꯕꯗ ꯂꯦꯡꯁꯤꯟꯕꯤꯔꯛꯅꯕ ꯅꯣꯜꯂꯨꯛꯆꯔꯤ ꯏꯀꯥꯏ ꯈꯨꯝꯅꯖꯔꯕ ꯁꯔ ꯗꯥꯛꯇꯔ ꯅꯟꯗꯣ ꯅꯤꯉꯣꯝꯕꯝ, ꯄ꯭ꯔꯨꯐ ꯔꯤꯗꯤꯡ ꯑꯃꯗꯤ ꯂꯚ ꯇꯧꯕꯤꯕꯅꯤ ꯑꯣꯖꯥ ꯑꯁꯤꯅ꯫ ꯔꯃꯥꯅꯟꯗ ꯅꯣꯡꯃꯥꯏꯈꯥꯄꯝꯅ ꯆꯝꯂꯕ ꯈꯨꯗꯣꯜ ꯇꯝꯕꯤꯗꯨꯅ ꯏꯀꯥꯏ ꯈꯨꯝꯅꯕ ꯎꯠꯄꯤꯒꯅꯤ꯫ ꯃꯊꯪꯗ ꯀꯧꯁꯤꯟꯖꯔꯤ ꯏꯀꯥꯏ ꯈꯨꯝꯅꯖꯔꯕ ꯁꯔ ꯉꯥꯉꯣꯝ ꯁꯟꯇꯣꯁ ꯁꯤꯡ ꯑꯣꯖꯥ ꯑꯁꯤꯅ DDP ꯇꯧꯕꯤꯒꯅꯤ꯫ ꯃꯊꯪ ꯑꯁꯤꯗꯤ ꯂꯥꯏꯔꯤꯛ ꯑꯁꯤꯒꯤ ISBN number ꯂꯧꯊꯣꯛꯄꯤꯔꯤꯕ ꯏꯀꯥꯏ ꯈꯨꯝꯅꯖꯔꯕ ꯁꯔ ꯗꯥꯛꯇꯔ ꯁ꯭ꯔꯦꯠ ꯆꯣꯡꯊꯥꯝꯕꯨ ꯀꯧꯁꯤꯟꯖꯒꯦ꯫ ꯂꯥꯏꯔꯤꯛ ꯑꯁꯤꯒꯤ ꯀꯣꯚꯔ ꯗꯤꯖꯥꯏꯟ ꯇꯧꯕꯤꯔꯤꯕ ꯌꯥꯏꯈꯣꯝ ꯅꯆꯟꯅꯕ ꯃꯤꯡ ꯑꯣꯏꯅ ꯍꯪꯒꯠꯆꯔꯕꯗ ꯁꯔ ꯗꯤꯅꯦꯁ ꯃꯌꯦꯡꯂꯝꯕꯝꯕꯨ ꯀꯧꯁꯤꯟꯖꯒꯦ꯫ ꯊꯥꯒꯠꯆꯔꯤ꯫ ꯑꯩꯈꯣꯏ ꯄꯨꯝꯅꯃꯛꯀꯤ ꯋꯥꯈꯜꯗ ꯈꯧꯔꯥꯡꯕ ꯋꯥꯈꯜ ꯑꯃꯒ ꯂꯣꯏꯅꯅ ꯈꯜꯂꯤꯕ, ꯑꯏꯕꯅ ꯀꯔꯤ ꯈꯜꯂꯝꯒꯗꯕ, ꯑꯏꯕꯅ ꯀꯔꯤ ꯐꯥꯎꯔꯝꯒꯗꯕ, ꯑꯏꯕꯅ ꯀꯔꯤ ꯈꯜꯂꯤ, ꯀꯔꯤ ꯐꯥꯎꯔꯤ ꯍꯥꯏꯕꯗꯨ ꯑꯏꯕ ꯃꯁꯥꯃꯛꯇꯒꯤ ꯈꯪꯃꯤꯟꯅꯁꯤ꯫ ꯍꯧꯖꯤꯛ ꯀꯧꯁꯤꯟꯖꯒꯦ ꯏꯀꯥꯏ ꯈꯨꯝꯅꯖꯔꯕ ꯁꯔ ꯔꯃꯥꯅꯟꯗ ꯅꯣꯡꯃꯩꯀꯥꯄꯝ ꯁꯔꯅ ꯄꯨꯛꯅꯤꯡꯒꯤ ꯑꯣꯏꯕ ꯋꯥꯔꯣꯜ, ꯑꯏꯕꯒꯤ ꯑꯣꯏꯕ ꯋꯥꯔꯣꯜ ꯈꯔ ꯊꯝꯕꯤꯔꯝꯅꯕ ꯅꯣꯂꯨꯛꯆꯔꯤ꯫ ꯑꯍꯥꯟꯕꯃꯛꯇꯗ ꯂꯥꯏꯔꯤꯛ ꯑꯁꯤꯕꯨ ꯄꯨꯛꯅꯤꯡ ꯊꯥꯒꯠꯆꯔꯤ, ꯄꯨꯛꯅꯤꯡ ꯈꯨꯔꯨꯝꯖꯔꯤ꯫ ꯉꯁꯤ ꯏꯪ 2025 ꯗꯤꯁꯦꯝꯕꯔꯒꯤ ꯇꯥꯡ 14, ꯅꯣꯡꯃꯥꯏꯖꯤꯡ ꯅꯨꯃꯤꯠ, ꯀꯣꯅꯨꯡꯒꯤ 25ꯅꯤ ꯄꯥꯟꯕ ꯑꯁꯤꯒꯨꯝꯂꯕ ꯌꯥꯏꯐꯔꯕ ꯅꯨꯃꯤꯠ ꯑꯁꯤꯗ ꯑꯩꯍꯥꯛ ꯏꯁꯥꯅ ꯏꯖꯕ ꯂꯝꯀꯣꯏ ꯋꯥꯔꯤꯒꯤ ꯂꯥꯏꯔꯤꯛ ꯈꯥꯒꯤ ꯂꯩꯍꯥꯎꯒꯤ ꯂꯩꯅꯝ ꯍꯥꯏꯅ ꯃꯤꯡꯊꯣꯟꯕ ꯂꯥꯏꯔꯤꯛ ꯑꯁꯤ ꯐꯣꯡꯖꯕꯒꯤ ꯑꯁꯤꯒꯨꯝꯂꯕ ꯌꯥꯝꯅ ꯅꯨꯡꯉꯥꯏꯔꯕ ꯅꯨꯃꯤꯠ ꯑꯁꯤꯗ, ꯊꯧꯔꯝ ꯑꯁꯤꯗ, ꯊꯧꯔꯝ ꯑꯁꯤꯒꯤ ꯑꯊꯣꯏꯕ ꯂꯦꯡꯕꯤꯔꯛꯄ ꯑꯣꯏꯅ ꯂꯦꯡꯁꯤꯟꯕꯤꯔꯤꯕ ꯃꯤꯡ ꯑꯣꯏꯅ ꯄꯟꯖꯔꯕꯗ ꯁ꯭ꯔꯤ ꯄ꯭ꯔꯣꯐꯦꯁꯔ W ꯆꯥꯟꯕꯥꯕꯨ ꯁꯤꯡ, Vice Chancellor, Manipur Technical University ꯑꯃꯁꯨꯡ ꯙꯅꯃꯟꯖꯨꯔꯤ ꯌꯨꯅꯤꯚꯔꯁꯤꯇꯤꯕꯨ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯅꯤꯁꯨꯕꯗ, ꯊꯧꯔꯝ ꯑꯁꯤꯒꯤ ꯑꯈꯟꯅꯕ ꯂꯦꯡꯕꯤꯔꯛꯄ ꯑꯣꯏꯅ ꯂꯦꯡꯁꯤꯟꯕꯤꯔꯤꯕꯤ ꯄ꯭ꯔꯣꯐꯦꯁꯔ K Shantibala Devi, cultural forum ꯃꯅꯤꯄꯨꯔꯒꯤ ꯄ꯭ꯔꯁꯤꯗꯦꯟꯠ ꯑꯣꯏꯅꯁꯨ ꯊꯧ ꯄꯨꯕꯤꯔꯤꯕꯤꯕꯨ ꯏꯀꯥꯏ ꯈꯨꯝꯅꯕ ꯎꯠꯆꯔꯤ꯫ ꯑꯍꯨꯝꯁꯨꯕꯗ, ꯉꯁꯤꯒꯤ ꯊꯧꯔꯝ ꯑꯁꯤꯒꯤ ꯊꯧꯔꯝ ꯃꯄꯨꯒꯤ ꯃꯐꯝ ꯂꯥꯡꯗ ꯂꯦꯡꯁꯤꯟꯕꯤꯔꯤꯕ ꯂꯝꯀꯣꯏ ꯋꯥꯔꯤꯒꯤ ꯂꯝꯗ ꯑꯆꯧꯕ ꯐꯤꯗꯥ ꯑꯃ ꯀꯟꯕ ꯉꯝꯂꯕ ꯁꯥꯍꯤꯇ꯭ꯌ ꯑꯦꯀꯥꯗꯃꯤ ꯑꯦꯋꯥꯔꯗ ꯐꯪꯕꯤꯔꯕ ꯁꯥꯍꯤꯇ꯭ꯌ ꯊꯧꯄꯥꯡ ꯂꯨꯞꯀꯤ ꯑꯦꯗꯚꯥꯏꯖꯔ ꯑꯣꯏꯅꯁꯨ ꯊꯧ ꯄꯨꯕꯤꯔꯤꯕ ꯑꯩꯈꯣꯏ ꯄꯨꯝꯅꯃꯛꯄꯨ ꯂꯝꯖꯤꯡ ꯂꯝꯇꯥꯛꯄꯤꯔꯤꯕ ꯑꯣꯖꯥ ꯁꯔꯠꯆꯥꯟꯕꯨꯁꯨ ꯏꯀꯥꯏ ꯈꯨꯝꯅꯕ ꯎꯠꯆꯔꯤ꯫ ꯑꯩꯍꯥꯛꯀꯤ ꯃꯥꯡꯗ ꯂꯦꯡꯁꯤꯟꯕꯤꯔꯤꯕ ꯑꯅꯛꯄ ꯑꯃꯗꯤ ꯑꯔꯥꯞꯄ ꯃꯐꯝ ꯀꯌꯥꯗꯒꯤ ꯃꯇꯝ ꯆꯥꯅ ꯂꯥꯛꯄꯤꯗꯨꯅ ꯊꯧꯔꯝ ꯑꯁꯤꯕꯨ ꯃꯄꯨꯡ ꯐꯥꯍꯟꯅꯕ ꯍꯣꯠꯅꯕꯗ ꯑꯆꯧꯕ ꯊꯧꯗꯥꯡ ꯂꯧꯕꯤꯔꯤꯕ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯩꯍꯥꯛꯀꯤ ꯃꯥꯡꯗ ꯃꯇꯝ ꯀꯨꯏꯅ ꯎꯅꯔꯨꯗ꯭ꯔꯕ ꯃꯔꯨꯞ ꯃꯄꯥꯡ ꯀꯌꯥ ꯑꯃꯁꯨ ꯉꯁꯤꯒꯤ ꯊꯧꯔꯝ ꯑꯁꯤꯒꯤ ꯅꯨꯃꯤꯠ ꯑꯁꯤꯗ ꯑꯩꯈꯣꯏ ꯎꯅꯕ ꯐꯪꯖꯔꯦ꯫ ꯌꯥꯝꯅ ꯅꯨꯡꯉꯥꯏꯖꯩ꯫ ꯑꯩꯒ ꯄꯤꯁꯛ ꯄꯤꯛꯉꯩꯗꯒꯤ ꯇꯤꯟꯅꯔꯛꯄ ꯑꯩꯒꯤ ꯀꯦꯊꯣꯂꯤꯛ ꯁ꯭ꯀꯨꯜꯒꯤ, ꯍꯩꯆꯥꯔꯗꯤ ꯑꯦꯀꯥꯗꯃꯤꯒꯤ, ꯀꯣꯂꯦꯖꯀꯤ ꯃꯔꯨꯞ ꯃꯄꯥꯡꯁꯤꯡ ꯂꯣꯏꯅꯃꯛ ꯑꯗꯨꯝ ꯌꯥꯎꯕ ꯊꯦꯡꯅꯖꯔꯦ꯫ ꯑꯁꯤ ꯈꯛꯇ ꯅꯠꯇꯅ ꯃꯅꯤꯄꯨꯔ ꯌꯨꯅꯤꯚꯔꯁꯤꯇꯤꯒꯤ ꯑꯩꯍꯥꯛꯀꯤ ꯑꯣꯖꯥꯁꯤꯡ, ꯑꯩꯒꯤ ꯔꯤꯁꯔꯁ ꯁ꯭ꯀꯣꯂꯔ ꯀꯣꯂꯤꯛꯁꯤꯡ, ꯃꯅꯤꯄꯨꯔ ꯇꯦꯛꯅꯤꯀꯦꯜ ꯌꯨꯅꯤꯚꯔꯁꯤꯇꯤꯒꯤ ꯑꯣꯖꯥꯁꯤꯡ, ꯑꯩꯒꯤ ꯁ꯭ꯇꯥꯐꯁꯤꯡ, ꯑꯩꯒꯤ ꯔꯣꯖꯤ ꯃ꯭ꯌꯨꯖꯤꯀꯦꯜ ꯏꯟꯁꯇꯤꯇ꯭ꯌꯨꯠꯀꯤ ꯃꯍꯩꯔꯣꯏꯁꯤꯡ, ꯑꯩꯒꯤ ꯑꯣꯖꯥ ꯁꯒꯣꯜꯁꯦꯟ ꯕꯤꯖꯦꯟꯗ꯭ꯔ, ꯑꯣꯖꯥ ꯅꯦꯇꯥꯆꯟꯗ꯭ꯔ ꯃꯥꯡꯗ ꯂꯩꯕꯤꯔꯦ, ꯑꯣꯖꯥ ꯅꯣꯡꯃꯥꯏꯊꯦꯝ ꯀꯤꯔꯟ ꯀꯨꯃꯥꯔ, ꯑꯗꯨꯒ ꯈꯣꯔꯤꯔꯣꯜ ꯁꯤꯟꯕꯤꯔꯤꯕ ꯂꯝꯗꯝ ꯑꯁꯤꯒꯤ ꯑꯏꯕ ꯑꯏꯕꯤꯁꯤꯡ ꯃꯥꯡꯗ ꯂꯩꯕꯤꯔꯦ, ꯑꯗꯨꯒ ꯑꯩꯈꯣꯏꯒꯤ ꯑꯦꯟꯇꯔꯄ꯭ꯔꯤꯅꯔꯁꯤꯡꯒꯤ ꯃꯔꯛꯇꯒꯤ ꯑꯣꯖꯥ ꯔꯣꯁꯅꯤꯀꯨꯃꯥꯔ ꯌꯥꯝꯕꯦꯝ ꯃꯥꯡꯗ ꯂꯩꯕꯤꯔꯦ, ꯑꯣꯖꯥ ꯄꯤꯕꯥꯔꯦꯜ ꯃꯤꯇꯩ, ꯄꯨꯝꯅꯃꯛꯄꯨ ꯏꯀꯥꯏ ꯈꯨꯝꯅꯕ ꯎꯠꯆꯔꯤ꯫ ꯑꯩꯅ ꯄꯟꯕꯗ ꯆꯤꯊꯍꯧꯕ ꯂꯩꯔꯒꯁꯨ ꯉꯥꯛꯄꯤꯒꯅꯤ꯫ ꯄꯨꯝꯅꯃꯛꯄꯨ ꯑꯃꯨꯛ ꯍꯟꯅ ꯏꯀꯥꯏ ꯈꯨꯝꯅꯕ ꯎꯠꯆꯔꯤ, ꯅꯣꯜꯂꯨꯛꯄ ꯎꯠꯆꯔꯤ, ꯇꯔꯥꯝꯅ ꯑꯣꯛꯆꯔꯤ꯫ ꯉꯁꯤꯒꯤ ꯑꯩꯅ ꯍꯩꯇ ꯍꯩꯇ ꯏꯖꯔꯤꯕ ꯂꯝꯀꯣꯏ ꯋꯥꯔꯤ ꯑꯁꯤ ꯐꯣꯡꯕꯒꯤ ꯃꯤꯀꯨꯞ ꯑꯁꯤ, ꯄꯨꯡꯖꯥ ꯑꯁꯤ ꯑꯩꯒꯤ ꯑꯣꯏꯅꯗꯤ ꯌꯥꯝꯅ ꯅꯨꯡꯉꯥꯏꯖꯕ ꯅꯨꯃꯤꯠ ꯑꯃ ꯍꯥꯏꯕꯗꯨ ꯑꯩ ꯑꯣꯏꯔꯦ ꯍꯥꯏꯗꯨꯅ ꯑꯩ ꯑꯍꯥꯟꯕꯗ ꯃꯌꯥꯝꯗ ꯊꯝꯖꯒꯦ꯫ ꯑꯩꯈꯣꯏꯒꯤ ꯊꯧꯔꯝ ꯑꯁꯤꯒ ꯃꯔꯤ ꯂꯩꯅꯅ ꯑꯩꯅ ꯍꯥꯏꯖꯅꯤꯡꯕꯁꯤ ꯈꯣꯡꯆꯠ ꯑꯅꯤꯅꯤ꯫ ꯑꯍꯥꯟꯕꯒꯤ ꯈꯣꯡꯆꯠ ꯑꯁꯤꯅ ꯑꯩꯅ ꯕꯥꯂꯤꯗ ꯆꯠꯆꯔꯨꯕꯒꯤ ꯃꯗꯨꯗ ꯊꯦꯡꯅꯔꯛꯄ, ꯎꯔꯛꯄ ꯊꯧꯗꯣꯛ ꯋꯥꯊꯣꯛ, ꯅꯨꯡꯉꯥꯏꯔꯕ ꯑꯩꯈꯣꯏꯒꯤ ꯐꯖꯔꯕ ꯁꯛꯇꯝꯁꯤꯡ ꯃꯌꯥꯝꯁꯤꯡ ꯑꯗꯨꯕꯨ ꯁꯩꯊꯥꯗꯨꯅ ꯏꯕꯒꯤ ꯈꯣꯡꯆꯠ ꯑꯃ꯫ ꯑꯗꯨꯒ ꯑꯅꯤꯁꯨꯕꯒꯤ ꯈꯣꯡꯆꯠ ꯑꯁꯤꯅ ꯍꯜꯂꯛꯑꯕ ꯃꯇꯨꯡꯗ ꯂꯥꯏꯔꯤꯛꯁꯤ ꯏꯕ ꯍꯧꯔꯛꯄꯗꯒꯤꯅ ꯂꯣꯏꯕ ꯐꯥꯎꯕ, ꯂꯣꯏꯅꯅ ꯐꯣꯡꯕ ꯐꯥꯎꯕꯒꯤ ꯖꯔꯅꯤ, ꯃꯁꯤꯒꯤ ꯈꯣꯡꯆꯠ ꯑꯃ꯫ ꯑꯗꯨꯅ ꯑꯍꯥꯟꯕꯒꯤ ꯈꯣꯡꯆꯠ ꯑꯁꯤꯒꯤ ꯃꯇꯥꯡꯗꯗꯤ ꯑꯩꯈꯣꯏꯒꯤ ꯊꯧꯔꯝ ꯑꯁꯤꯗ ꯑꯩꯈꯣꯏꯒꯤ ꯕꯨꯛ ꯔꯤꯚꯤꯌꯨ ꯑꯣꯏꯅꯁꯨ ꯁꯔꯨꯛ ꯌꯥꯕꯤꯔꯤꯕ ꯑꯩꯒꯤ ꯃꯔꯨꯞ ꯇꯣꯡꯕ꯭ꯔꯝ ꯑꯃꯔꯖꯤꯠꯅ ꯍꯦꯟꯅ ꯃꯔꯤꯛ ꯆꯨꯝꯕ ꯄꯥꯎꯗꯝ ꯄꯤꯕꯤꯔꯒꯅꯤ꯫ ꯑꯩꯍꯥꯛꯅ ꯍꯥꯏꯖꯒꯗꯧꯔꯤꯕ, ꯊꯝꯖꯒꯗꯧꯔꯤꯕ ꯋꯥꯐꯝ ꯈꯔ ꯑꯁꯤꯗꯤ ꯂꯥꯏꯔꯤꯛ ꯑꯁꯤ ꯀꯔꯝꯅ ꯑꯩꯈꯣꯏ ꯃꯔꯨ ꯍꯨꯟꯕ ꯍꯧꯈꯤꯕꯒꯦ, ꯑꯗꯨꯒ ꯑꯩꯈꯣꯏꯒꯤ ꯃꯗꯨꯗ ꯊꯦꯡꯅꯔꯛꯄ ꯑꯋꯥ ꯅꯨꯡꯉꯥꯏ ꯈꯣꯡꯆꯠ ꯋꯥꯔꯤ ꯑꯗꯨꯅꯤ꯫ ꯃꯁꯤꯒꯤ ꯃꯥꯡꯑꯣꯏꯅꯅ ꯑꯩꯉꯣꯟꯗ ꯍꯧꯖꯤꯛ ꯍꯧꯖꯤꯛ ꯐꯥꯎꯖꯕꯁꯤ ꯑꯩꯈꯣꯏꯒꯤ ꯅꯨꯄꯤ ꯑꯃꯅ ꯃꯤꯔꯣꯜꯂꯕ ꯃꯇꯨꯡꯗ ꯊꯥꯕꯨꯡ 10 ꯅꯥꯎ ꯀꯣꯜꯂꯀꯥꯟꯗ ꯑꯍꯥꯟꯕ ꯑꯣꯏꯅ ꯇꯥꯏꯕꯪꯗ ꯃꯥꯒꯤ ꯑꯉꯥꯡꯁꯤꯗ ꯃꯪꯐꯥꯎꯅꯔꯛꯄ ꯃꯇꯝꯗ ꯃꯃꯥꯗꯨꯅ ꯃꯆꯥ ꯎꯖꯕꯗ ꯐꯥꯎꯕ ꯃꯗꯨꯒꯤ ꯅꯨꯡꯉꯥꯏꯕꯗꯣ ꯑꯩꯒꯤ ꯊꯃꯣꯏꯗ ꯆꯞ ꯆꯥꯅ ꯐꯥꯎꯏ ꯍꯥꯏꯇꯥꯔꯦ꯫ ꯑꯃꯔꯣꯝꯗ ꯑꯩꯈꯣꯏꯒꯤ ꯂꯧꯃꯤ ꯑꯃꯅ ꯃꯍꯩ ꯃꯔꯣꯡꯁꯤ ꯂꯧꯕꯨꯛꯇ ꯍꯨꯜꯂꯀꯥꯟꯗ ꯃꯔꯨꯗꯒꯤ ꯃꯇꯣꯟ ꯆꯣꯡꯈꯠꯂꯛꯄ, ꯃꯇꯣꯟꯗꯒꯤ ꯑꯃꯨꯛ ꯄꯥꯝꯕꯤ ꯑꯣꯏꯅ ꯑꯩꯈꯣꯏ ꯍꯧꯒꯠꯂꯛꯄ, ꯄꯥꯝꯕꯤꯗꯨꯅ ꯃꯍꯩ ꯃꯔꯣꯡ ꯆꯨꯝꯅ ꯑꯃꯨꯛ ꯄꯥꯜꯂꯛꯄ, ꯃꯗꯨꯗ ꯂꯧꯃꯤꯗꯨꯅ ꯅꯨꯡꯉꯥꯏꯖꯕ, ꯍꯔꯥꯎꯖꯕ, ꯃꯗꯨꯃꯛꯅꯦ ꯑꯩꯒꯤ ꯊꯃꯣꯏꯗ ꯐꯥꯎꯖꯔꯤꯕꯁꯦ꯫ ꯃꯔꯝꯗꯤ ꯂꯥꯏꯔꯤꯛꯁꯤ ꯏꯕꯒꯤ ꯈꯣꯡꯆꯠ ꯑꯁꯤ ꯑꯗꯨꯝ ꯁꯥꯡꯉꯤ ꯍꯥꯏꯅ ꯑꯩ ꯂꯧꯖꯩ꯫ ꯆꯠꯂꯨꯕ ꯈꯣꯡꯆꯠꯇꯨꯗꯤ ꯇꯦꯟꯈ꯭ꯔꯕ ꯅꯨꯃꯤꯠ ꯈꯔ ꯈꯛꯇꯅꯤ, ꯑꯗꯨꯕꯨ ꯂꯥꯏꯔꯤꯛ ꯑꯁꯤ ꯏꯕ ꯍꯧꯔꯛꯄꯗꯩꯅ ꯂꯣꯏꯕ ꯐꯥꯎꯕ, ꯑꯗꯨꯒ ꯐꯣꯡꯅꯕ ꯍꯣꯠꯅꯔꯛꯄ, ꯃꯁꯤꯒꯤ ꯈꯣꯡꯆꯠ ꯑꯁꯤ ꯆꯍꯤ ꯑꯃꯒ ꯃꯈꯥꯏꯃꯨꯛꯀꯤ ꯈꯣꯡꯆꯠꯅꯤ꯫ ꯑꯗꯨꯅ ꯂꯥꯏꯔꯤꯛ ꯑꯁꯤ ꯃꯔꯨ ꯍꯦꯛ ꯍꯨꯟꯈꯤꯕ ꯅꯨꯃꯤꯠꯇꯨꯗꯒꯤ ꯑꯩꯒꯤ ꯋꯥꯈꯜꯗ, ꯑꯩꯒꯤ ꯄꯨꯛꯅꯤꯡꯗ, ꯍꯛꯆꯥꯡꯗ ꯁꯥꯒꯣꯟꯅꯔꯒ ꯑꯗꯨꯃꯛ ꯂꯩꯈꯤꯕ, ꯑꯩꯒꯤ ꯂꯨ ꯇꯣꯡꯗ ꯆꯪꯈꯤꯕ, ꯑꯗꯨꯅ ꯑꯩꯒꯤ ꯍꯛꯆꯥꯡꯁꯤꯒ ꯋꯥꯈꯜꯁꯤꯒ ꯄꯨꯛꯅꯤꯡꯁꯤꯒ ꯑꯗꯨꯝ ꯁꯥꯒꯣꯟꯅꯔꯒ ꯂꯥꯛꯄ ꯆꯍꯤ ꯑꯃꯒ ꯃꯈꯥꯏꯁꯤ ꯉꯁꯤꯗꯤ ꯂꯥꯏꯔꯤꯛ ꯑꯣꯏꯅ ꯏꯃꯥꯡꯃꯛꯇꯗ ꯎꯕ ꯐꯪꯖꯕꯁꯦ ꯑꯁꯨꯛꯀꯤ ꯃꯇꯤꯛ ꯑꯩꯉꯣꯟꯗ ꯅꯨꯡꯉꯥꯏꯕ, ꯑꯄꯦꯟꯕ ꯍꯥꯏꯕꯗꯨ ꯑꯩꯉꯣꯟꯗ ꯄꯣꯛꯆꯩ꯫ ꯇꯁꯦꯡꯕꯗꯤ ꯑꯩꯍꯥꯛ ꯑꯏꯕ ꯑꯃꯗꯤ ꯅꯠꯆꯗꯦ꯫ ꯑꯗꯨꯅ ꯑꯏꯕ ꯑꯃ ꯑꯣꯏꯕꯒꯤ, ꯑꯗꯨꯒ ꯂꯥꯏꯔꯤꯛ ꯑꯃ ꯏꯕꯒꯤ ꯃꯗꯨꯒꯤ ꯆꯠꯅ ꯀꯥꯡꯂꯣꯟ, ꯃꯗꯨꯒꯤ ꯅꯤꯇꯤ ꯅꯤꯌꯣꯝꯁꯦ ꯇꯁꯦꯡꯅ ꯑꯩ ꯀꯔꯤꯝꯇ ꯈꯪꯖꯕ ꯅꯠꯆꯗꯦ꯫ ꯑꯗꯨꯅ ꯃꯅꯤꯄꯨꯔꯒꯤ ꯈꯣꯔꯤꯔꯣꯜ ꯁꯨꯕꯤꯔꯤꯕ ꯑꯩꯒꯤ ꯃꯥꯡꯗ ꯂꯩꯕꯤꯔꯤꯕ ꯑꯏꯕ ꯑꯏꯕꯤꯁꯤꯡ ꯃꯌꯥꯝꯁꯤꯒꯤ ꯃꯃꯥꯡꯗ ꯑꯩꯅ ꯂꯥꯏꯔꯤꯛ ꯑꯃ ꯄꯨꯊꯣꯛꯆꯔꯤꯕꯁꯤ, ꯃꯁꯤ ꯑꯩꯉꯣꯟꯗ ꯃꯤꯄꯥꯏꯕ ꯑꯀꯤꯕꯅ ꯄꯤꯛ ꯊꯜꯂꯤꯕꯅꯤ꯫ ꯑꯗꯨꯅ ꯑꯁꯣꯏ ꯑꯉꯥꯝ ꯌꯥꯎꯔꯕꯁꯨ ꯉꯥꯛꯄꯤꯒꯅꯤ ꯍꯥꯏꯕꯒꯤ ꯋꯥꯐꯝꯗꯨꯃ ꯑꯩ ꯃꯌꯥꯝꯗ ꯑꯍꯥꯟꯕꯃꯛꯇꯗ ꯊꯝꯖꯔꯤ꯫ ꯇꯁꯦꯡꯕꯗꯤ ꯂꯥꯏꯔꯤꯛ ꯑꯁꯤ, ꯂꯝꯀꯣꯏ ꯋꯥꯔꯤ ꯑꯁꯤ ꯏꯖꯒꯦ ꯍꯥꯏꯗꯅ ꯂꯝ ꯀꯣꯏꯕ ꯆꯠꯆꯕꯗꯤ ꯅꯠꯆꯗꯦ꯫ ꯀꯣꯏꯕ ꯆꯠꯄꯗꯨꯗꯤ ꯏꯁꯥꯒꯤ ꯑꯄꯥꯝꯕ, ꯑꯗꯨꯒ ꯐꯦꯃꯤꯂꯤꯒꯤ ꯑꯄꯨꯟꯕ ꯈꯣꯡꯆꯠ ꯑꯃꯈꯛꯅꯤ꯫ ꯑꯗꯨꯅ ꯃꯇꯝꯗꯨꯗ ꯂꯩꯔꯤꯉꯩꯗꯁꯨ ꯂꯥꯏꯔꯤꯛ ꯑꯃ ꯏꯒꯦ ꯍꯥꯏꯕꯒꯤ ꯋꯥꯈꯜꯁꯦ ꯑꯩ ꯃꯁꯤ ꯁꯨꯡꯈꯟ ꯈꯟꯖꯗꯦ꯫ ꯑꯗꯨꯕꯨ ꯍꯜꯂꯛꯂꯕ ꯃꯇꯨꯡꯗ ꯑꯩꯅ ꯊꯦꯡꯅꯔꯛꯄ ꯑꯋꯥ ꯅꯨꯡꯉꯥꯏ, ꯎꯔꯛꯄ ꯐꯖꯔꯕ ꯁꯛꯇꯝ ꯃꯌꯥꯝ ꯑꯃ, ꯑꯩꯈꯣꯏꯒꯤ ꯂꯝꯗꯝ ꯃꯅꯤꯄꯨꯔ ꯑꯁꯤꯒ ꯑꯩꯅ ꯆꯠꯆꯔꯨꯔꯤꯕ ꯕꯥꯂꯤ ꯍꯥꯏꯔꯤꯕ ꯂꯝꯗꯝ ꯑꯗꯨꯗ ꯊꯦꯡꯅꯔꯛꯄ ꯃꯗꯨꯒ ꯃꯥꯟꯅꯕ ꯃꯌꯥꯝ ꯑꯃ, ꯑꯗꯨꯒ ꯑꯩꯅ ꯇꯧꯍꯟꯖꯅꯤꯡꯕ, ꯑꯩꯈꯣꯏꯒꯤ ꯏꯔꯝꯗꯝ ꯏꯔꯩꯄꯥꯛ ꯑꯁꯤꯗ ꯇꯧꯍꯟꯖꯅꯤꯡꯕ, ꯎꯍꯟꯖꯅꯤꯡꯕ ꯃꯌꯥꯝ ꯑꯃ ꯃꯐꯝꯗꯨꯗꯤ ꯎꯕ ꯐꯪꯕ, ꯃꯐꯝꯗꯨꯒꯤ ꯆꯥꯎꯈꯠꯄ ꯃꯤꯑꯣꯏꯁꯤꯡꯒꯤ ꯃꯇꯧ, ꯃꯈꯣꯏꯒꯤ ꯃꯤꯑꯣꯏ ꯃꯤꯆꯥꯟ ꯐꯕ ꯃꯌꯥꯝꯁꯤꯡ ꯑꯁꯤ ꯎꯔꯨꯔꯀꯥꯟꯗ, ꯁꯨꯝ ꯅꯤꯡꯁꯤꯡꯉꯀꯥꯟꯗ, ꯑꯩꯉꯣꯟꯗ ꯋꯥꯔꯤ ꯂꯤꯅꯤꯡꯕꯒꯤ ꯇꯦꯟꯗꯦꯟꯁꯤ ꯑꯃ, ꯃꯗꯨꯒꯤ ꯑꯀꯟꯕ ꯏꯟꯇꯦꯟꯁꯟ ꯑꯃ ꯑꯩꯒꯤ ꯊꯃꯣꯏꯗ ꯑꯩꯉꯣꯟꯗ ꯐꯥꯎꯕ ꯍꯧꯔꯛꯈꯤ꯫ ꯑꯩꯈꯣꯏ ꯃꯤꯑꯣꯏꯕꯁꯤ ꯋꯥꯔꯤ ꯂꯤꯕ ꯌꯥꯝꯅ ꯄꯥꯝꯕ, ꯋꯥꯔꯤ ꯂꯤꯅꯤꯡꯕ ꯖꯤꯕ ꯃꯈꯜ ꯑꯃꯅꯤ꯫ ꯃꯁꯤꯒꯤ ꯃꯇꯥꯡꯗ ꯑꯩꯒꯤ MTUꯒꯤ CFO ꯑꯣꯏꯅꯁꯨ ꯄꯨꯕꯤꯔꯤꯕ ꯏꯌꯥꯝꯕ ꯁꯥꯔ ꯏꯃꯣꯀꯥꯟꯇ, ꯃꯥꯒꯤ ꯂꯥꯏꯔꯤꯛ ꯐꯣꯡꯒꯦ ꯊꯧꯔꯝ ꯑꯃꯗꯁꯨ ꯑꯩꯈꯣꯏꯒꯤ ꯃꯤꯑꯣꯏꯕꯁꯤ ꯋꯥꯔꯤ ꯂꯤꯕ ꯌꯥꯝꯅ ꯄꯥꯝꯕ ꯖꯤꯕ ꯑꯃꯅꯤ ꯍꯥꯏꯕꯁꯤ ꯌꯥꯝ ꯃꯌꯦꯛ ꯁꯦꯡꯅ ꯍꯥꯏꯕꯤꯈꯤ꯫ ꯅꯨꯃꯤꯠꯇꯨ ꯑꯩꯒꯤ ꯑꯣꯏꯅꯗꯤ ꯑꯩꯉꯣꯟꯗ ꯌꯥꯝ ꯏꯟꯁꯄꯥꯌꯔ ꯇꯧꯈꯤꯕ, ꯏꯒꯦ ꯈꯜꯂꯒ ꯂꯩꯔꯤꯉꯩ ꯃꯔꯛꯁꯤꯗ ꯏꯕ ꯍꯧꯔꯣ ꯍꯥꯏꯕꯒꯤ ꯑꯅꯧꯕ ꯏꯅꯣꯠ ꯑꯃ ꯄꯤꯕꯗꯧꯅ ꯇꯧꯈꯤ꯫ ꯃꯗꯨꯒꯤ ꯅꯨꯃꯤꯠ ꯑꯗꯨ ꯑꯩꯒꯤ ꯄꯨꯟꯁꯤꯗ ꯌꯥꯝꯅ ꯑꯩꯈꯣꯏꯒꯤ ꯅꯤꯡꯁꯤꯡꯅꯤꯡꯉꯥꯏ ꯑꯣꯏꯕ ꯅꯨꯃꯤꯠ ꯑꯃ ꯑꯣꯏꯈꯤ꯫ ꯑꯗꯨꯅ ꯆꯠꯅ ꯀꯥꯡꯂꯣꯟ ꯀꯔꯤꯁꯨ ꯈꯪꯗꯕ, ꯂꯥꯏꯔꯤꯛ ꯑꯃ ꯀꯃꯥꯏꯅ ꯏꯅꯤ, ꯀꯃꯥꯏꯅ ꯍꯧꯅꯤ, ꯀꯃꯥꯏꯅ ꯂꯣꯏꯁꯤꯟꯒꯅꯤ, ꯀꯔꯝ ꯀꯔꯝꯕ ꯋꯥꯍꯩ ꯋꯥꯇꯥ ꯁꯤꯖꯤꯟꯅꯅꯤ ꯍꯥꯏꯕꯅꯆꯤꯡꯕ ꯀꯔꯤꯁꯨ ꯈꯪꯖꯗ꯭ꯔꯤꯕ ꯑꯩꯅ ꯂꯥꯏꯔꯤꯛ ꯑꯃ ꯄꯨꯊꯣꯛꯆꯕꯁꯦ ꯑꯩꯉꯣꯟꯗ ꯑꯀꯤꯕ ꯑꯗꯨꯃꯛ ꯐꯥꯎꯏ꯫ ꯇꯧꯕꯇꯕꯨ ꯋꯥꯔꯤ ꯂꯤꯅꯤꯡꯕꯒꯤ, ꯏꯅꯤꯡꯕꯒꯤ ꯏꯊꯤꯜ ꯑꯁꯤꯅ ꯌꯥꯝ ꯀꯟꯅ ꯑꯩꯒꯤ ꯊꯃꯣꯏꯗ ꯀꯟꯅ ꯅꯤꯡꯉꯥꯏ ꯇꯧꯔꯛꯄꯗꯒꯤ, ꯅꯤꯡꯉꯥꯏ ꯑꯗꯨꯗ ꯈꯥꯡꯕ ꯉꯝꯗꯗꯅ ꯑꯩꯅ ꯆꯦ ꯑꯃꯗꯤ ꯀꯂꯝ ꯄꯥꯏꯈꯠꯄ ꯍꯧꯖꯈꯤꯕꯅꯤ꯫ ꯑꯗꯨꯅ ꯑꯁꯣꯏ ꯑꯉꯥꯝ ꯌꯥꯎꯔꯕꯁꯨ ꯉꯥꯛꯄꯤꯒꯅꯤ, ꯑꯩꯒꯤ ꯑꯍꯥꯟꯕ ꯂꯥꯏꯔꯤꯛꯅꯤ꯫ ꯂꯥꯏꯔꯤꯛ ꯑꯁꯤ ꯄꯨꯊꯣꯛꯅꯕ ꯍꯣꯠꯅꯕ ꯃꯇꯝꯗ ꯃꯁꯤꯗ ꯑꯩꯅ ꯊꯦꯡꯅꯕ ꯑꯋꯥ ꯅꯨꯡꯉꯥꯏ ꯑꯗꯨꯃꯛ ꯂꯩ꯫ ꯂꯥꯏꯔꯤꯛ ꯑꯁꯤ ꯏꯕ ꯑꯩꯈꯣꯏꯒꯤ ꯂꯣꯏꯔꯕ ꯃꯇꯨꯡꯗ, ꯑꯩꯅ ꯏꯕ ꯍꯧꯖꯕꯁꯤ ꯑꯩꯈꯣꯏꯒꯤ ꯖꯨꯂꯥꯏ ꯃꯃꯥꯡ ꯆꯍꯤꯒꯤ ꯑꯔꯣꯏꯕ ꯆꯌꯣꯜꯗꯅꯤ, ꯑꯗꯨꯒ ꯏꯕ ꯂꯣꯏꯁꯤꯟꯕ ꯑꯁꯤꯅ ꯑꯩꯈꯣꯏꯒꯤ ꯍꯟꯗꯛꯀꯤ ꯆꯠꯂꯤꯕ ꯆꯍꯤ ꯏꯪ 2025ꯒꯤ ꯖꯅꯋꯥꯔꯤ ꯊꯥꯒꯤ ꯑꯔꯣꯏꯕ ꯆꯌꯣꯜꯗꯅꯤ꯫ ꯑꯗꯨꯅ ꯊꯥ 6ꯀꯨꯝꯕ ꯆꯪꯅ ꯏꯖꯕ ꯂꯥꯏꯔꯤꯛꯅꯤ꯫ ꯂꯥꯏꯔꯤꯛ ꯑꯁꯤ ꯏꯕ ꯃꯇꯝꯗ ꯑꯩꯈꯣꯏꯒꯤ ꯑꯩꯅ ꯎꯔꯛꯄ ꯈꯔ, ꯑꯩꯒꯤ ꯊꯃꯣꯏꯗ ꯐꯥꯎꯕ ꯑꯗꯨ ꯈꯛꯇꯪ ꯏꯕ ꯌꯥꯔꯛꯇꯕ, ꯐꯦꯛꯁ ꯑꯦꯟ ꯐꯤꯒꯔꯁ ꯃꯌꯥꯝ ꯑꯃ, ꯍꯥꯏꯗꯤ ꯕꯥꯂꯤ ꯍꯥꯏꯔꯤꯕ ꯂꯝꯗꯝꯗꯨꯒꯤ ꯀꯜꯆꯔ, ꯃꯣꯏꯒꯤ ꯍꯤꯁꯇ꯭ꯔꯤ, ꯃꯣꯏꯗ ꯀꯔꯝꯕ ꯆꯍꯤꯗ ꯀꯔꯝꯕ ꯀꯟꯇ꯭ꯔꯤꯅ ꯀꯣꯂꯣꯅꯥꯏꯖ ꯇꯧꯈꯤ, ꯁꯤ ꯃꯌꯥꯝꯁꯤꯡꯁꯤ ꯊꯤꯒꯠꯇꯕ ꯌꯥꯔꯛꯇꯕ ꯃꯌꯥꯝ ꯑꯃ ꯑꯩꯉꯣꯟꯗ ꯊꯦꯡꯅꯖꯈꯤ꯫ ꯑꯗꯨꯅ ꯔꯦꯐꯔꯦꯟꯁ ꯃꯌꯥꯝ ꯑꯃ ꯑꯩ ꯂꯧꯖꯈꯤ ꯂꯥꯏꯔꯤꯛ ꯑꯁꯤ ꯏꯅꯕ ꯍꯣꯠꯅꯕ ꯃꯇꯝꯗ꯫ ꯑꯗꯨꯒ ꯂꯝꯗꯨ ꯆꯠꯇ꯭ꯔꯤꯉꯩꯒꯤ ꯃꯃꯥꯡꯗ ꯂꯩꯔꯝꯕ ꯑꯩꯒꯤ ꯋꯥꯈꯜ, ꯑꯗꯨꯒ ꯆꯠꯂꯨꯔꯕ ꯃꯇꯨꯡꯗ ꯑꯩꯒꯤ ꯂꯩꯔꯛꯄ ꯋꯥꯈꯜ ꯑꯅꯤꯁꯤ ꯌꯥꯝꯅ ꯈꯦꯠꯅꯩ꯫ ꯑꯗꯨꯒ ꯏꯕ ꯍꯧꯔꯛꯄ ꯃꯇꯝꯗ ꯑꯩꯉꯣꯟꯗ ꯍꯦꯟꯅ ꯍꯦꯟꯅ ꯈꯪꯕ ꯍꯦꯜꯂꯛꯏ, ꯑꯗꯨꯒ ꯅꯨꯡꯁꯤꯕꯁꯨ ꯍꯦꯟꯒꯠꯂꯛꯏ ꯍꯥꯏꯇꯥꯔꯦ꯫ ꯃꯁꯤꯃ ꯑꯩꯒꯤ ꯊꯃꯣꯏꯗ ꯆꯞ ꯆꯥꯅ ꯐꯥꯎꯖꯈꯤ꯫ ꯂꯥꯏꯔꯤꯛꯁꯤ ꯊꯥ 6 ꯆꯪꯅ ꯏꯕ ꯂꯣꯏꯖꯔꯕ ꯃꯇꯨꯡꯗ, ꯏꯍꯥꯟ ꯍꯥꯟꯕ ꯑꯣꯏꯅ ꯑꯩꯅ ꯆꯠꯆꯕꯁꯤ ꯑꯇꯩ ꯀꯅꯥꯁꯨ ꯅꯠꯇꯦ, ꯃꯤꯌꯥꯝꯅ ꯊꯣꯏꯗꯣꯛ ꯍꯦꯟꯗꯣꯛꯅ ꯁꯛ ꯈꯪꯕꯤꯔꯕ, ꯑꯗꯨꯒ ꯂꯝꯀꯣꯏ ꯋꯥꯔꯤꯒꯤ ꯂꯝꯗꯗꯤ ꯑꯩꯈꯣꯏ ꯈ꯭ꯋꯥꯏ ꯄꯨꯝꯅꯃꯛꯅ ꯈꯪꯅꯔꯕ, ꯑꯩꯈꯣꯏꯒꯤ ꯑꯆꯧꯕ ꯐꯤꯗꯥ ꯑꯃ ꯀꯟꯕ ꯉꯝꯂꯕ, ꯁꯥꯍꯤꯇ꯭ꯌ ꯑꯦꯀꯥꯗꯃꯤ ꯑꯦꯋꯥꯔꯗ ꯐꯪꯕꯤꯔꯕ ꯑꯣꯖꯥ ꯁꯔꯠꯆꯥꯟ ꯊꯤꯌꯥꯝꯅꯤ꯫ ꯑꯣꯖꯥ ꯆꯨꯔꯥꯆꯥꯟꯒ ꯏꯍꯥꯟ ꯍꯥꯟꯕ ꯑꯣꯏꯅ ꯇꯥꯟꯅꯖꯕꯅꯤ꯫ ꯃꯁꯤꯗ ꯑꯩꯈꯣꯏ ꯀꯔꯝ ꯀꯔꯝꯕ ꯂꯩꯁꯤ ꯂꯩꯊꯨꯡꯅ ꯋꯥꯍꯩ ꯋꯥꯇꯥ ꯁꯤꯖꯤꯟꯅꯒꯅꯤ ꯍꯥꯏꯕꯅꯆꯤꯡꯕ, ꯑꯗꯩ ꯕꯅꯥꯟꯒꯤ ꯃꯇꯥꯡꯗ ꯑꯣꯖꯥꯅ ꯌꯥꯝꯅ ꯆꯥꯎꯅ ꯃꯇꯦꯡ ꯄꯥꯡꯕꯤꯈꯤ꯫ ꯑꯗꯨꯅ ꯑꯣꯖꯥ ꯆꯨꯔꯥꯆꯥꯟꯕꯨ ꯑꯩꯍꯥꯛꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯈꯨꯠꯏ ꯑꯣꯏꯅ ꯂꯩꯔꯝꯕꯗꯒꯤ ꯑꯩꯈꯣꯏꯒꯤ DTP ꯇꯧꯕꯤꯕꯁꯤ ꯑꯣꯖꯥ ꯉꯥꯉꯣꯝ ꯁꯟꯇꯣꯁ ꯑꯣꯖꯥꯅ ꯌꯥꯝꯅ ꯆꯥꯎꯅ ꯃꯇꯦꯡ ꯄꯥꯡꯕꯤꯈꯤ꯫ ꯑꯣꯖꯥꯒ ꯃꯇꯝ ꯀꯌꯥ ꯑꯃ ꯑꯩꯈꯣꯏ ꯁ꯭ꯄꯦꯟ ꯇꯧꯃꯤꯟꯅꯈꯤ꯫ ꯑꯣꯖꯥꯕꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ISBN ꯂꯧꯕꯁꯤꯗ ꯑꯩ ꯏꯁꯥ ꯁꯨꯡꯌꯥꯎ ꯌꯥꯎꯈꯤꯗ꯭ꯔꯕꯅꯤ꯫ ꯋꯥꯆꯞꯇ ꯃꯦꯁꯦꯖ ꯈꯔ ꯊꯥꯅꯔꯒ ꯑꯩꯈꯣꯏꯒꯤ ꯂꯥꯏꯔꯤꯛꯀꯤ ꯃꯃꯤꯡ ꯄꯤꯔꯛꯑꯣ, ꯑꯩꯒꯤ ꯃꯤꯡ ꯗꯤꯇꯦꯜꯁ ꯄꯤꯔꯛꯑꯣ ꯍꯥꯏꯔꯒ ꯇꯧꯔꯒ, ꯑꯣꯖꯥ ꯁꯨꯔꯦꯠꯅ ꯌꯥꯝꯅ ꯆꯥꯎꯅ ꯃꯇꯦꯡ ꯄꯥꯡꯕꯤꯕꯅꯤ꯫ ꯑꯣꯖꯥ ꯁꯨꯔꯦꯠ ꯑꯩꯈꯣꯏꯒꯤ ꯃꯁꯥꯃꯛꯁꯨ ꯑꯏꯕꯅꯤ, ꯑꯗꯨꯒ ꯀꯣꯆꯤꯡ ꯇꯧꯗꯅ ꯈꯣꯠꯇꯅ ꯑꯩꯈꯣꯏꯒꯤ ꯏꯟꯈꯠꯂꯛꯂꯤꯕ, ꯍꯧꯒꯠꯂꯛꯂꯤꯕ ꯅꯍꯥꯔꯣꯜꯁꯤꯡꯁꯤ ꯌꯥꯝꯅ ꯑꯆꯨꯝꯕ ꯂꯝꯕꯤꯗ ꯆꯠꯅꯕ ꯍꯣꯠꯅꯕꯗ ꯌꯥꯝꯅ ꯆꯥꯎꯅ ꯗꯥꯏꯇ ꯂꯧꯔꯤꯕ ꯃꯤꯁꯛꯅꯤ꯫ ꯃꯣꯇꯤꯚꯦꯁꯅꯦꯜ ꯁ꯭ꯄꯤꯀꯔ ꯑꯃꯅꯤ, ꯃꯁꯥꯃꯛ ꯂꯥꯏꯔꯤꯛ ꯏꯕꯅꯤ꯫ ꯄꯔꯥ 10, ꯑꯗꯒꯤ ꯄꯔꯥ 11 ꯍꯥꯏꯕꯅꯆꯤꯡꯕ ꯃꯅꯤꯄꯨꯔꯒꯤ ꯍꯧꯖꯤꯛ one of the best selling ꯂꯥꯏꯔꯤꯛ ꯑꯣꯏꯔꯤꯕ ꯂꯥꯏꯔꯤꯛꯁꯤ ꯏꯔꯤꯕ ꯑꯗꯨꯒꯨꯝꯂꯕ ꯃꯤꯑꯣꯏ ꯑꯃꯈꯛꯅꯤ꯫ ꯑꯩꯈꯣꯏ ꯑꯣꯖꯥꯒꯤ ꯍꯧꯖꯤꯛ ꯂꯥꯏꯔꯤꯛꯁꯨ ꯐꯣꯡꯅꯕ ꯇꯧꯔꯤꯕꯅꯤ꯫ ꯌꯥꯝ ꯅꯨꯡꯉꯥꯏꯖꯩ, ꯑꯣꯖꯥꯅ ꯌꯥꯝ ꯆꯥꯎꯅ ꯃꯇꯦꯡ ꯄꯥꯡꯕꯤꯈꯤ꯫ ꯑꯗꯨꯒ ꯀꯚꯔ ꯗꯤꯖꯥꯏꯟ ꯇꯧꯅꯕ ꯍꯣꯠꯅꯕꯗ ꯌꯥꯝꯅ ꯆꯥꯎꯅ ꯃꯇꯦꯡ ꯄꯥꯡꯕꯤꯕ ꯑꯣꯖꯥ ꯗꯤꯂꯤꯞ, ꯑꯣꯖꯥ ꯗꯤꯅꯦꯁ ꯃꯌꯥꯡꯂꯝꯕꯝ ꯑꯃꯗꯤ ꯃꯍꯥꯛꯀꯤ ꯇꯤꯝ, ꯑꯦꯟꯇꯥꯌꯔ ꯇꯤꯝ, ꯑꯩꯅ ꯑꯩꯒꯤ ꯁꯥꯏꯠꯇꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯗꯨꯒ ꯃꯤꯇꯩ ꯃꯌꯦꯛ ꯑꯃꯗꯤ ꯕꯦꯡꯒꯣꯂꯤ ꯃꯌꯦꯛ ꯑꯅꯤꯃꯛꯇ ꯄ꯭ꯔꯨꯐ ꯀꯛꯄꯤꯈꯤꯕ ꯇꯥꯃꯣ ꯅꯟꯗꯣ ꯅꯤꯉꯣꯝꯕꯝꯁꯨ ꯑꯩꯅ ꯀꯥꯎꯖꯗꯦ꯫ ꯑꯩ ꯅꯨꯡꯉꯥꯏꯕ ꯐꯣꯡꯗꯣꯛꯆꯔꯤ, ꯍꯔꯥꯎꯕ ꯐꯣꯡꯗꯣꯛꯆꯔꯤ꯫ ꯉꯁꯤꯒꯤ ꯊꯧꯔꯝ ꯑꯁꯤꯗꯁꯨ ꯃꯇꯝ ꯆꯥꯅ ꯂꯥꯛꯄꯤ, ꯌꯥꯝ ꯅꯨꯡꯉꯥꯏꯖꯩ꯫ ꯑꯗꯨꯒ ꯑꯩꯉꯣꯟꯗ ꯃꯇꯝ ꯆꯨꯞꯄꯗ ꯏꯟꯁꯄꯥꯌꯔ ꯇꯧꯕꯤꯕ, ꯄꯨꯛꯅꯤꯡ ꯊꯧꯒꯠꯄꯤꯕ ꯑꯩꯒꯤ ꯃꯔꯨꯞ ꯇꯣꯡꯕ꯭ꯔꯝ ꯑꯃꯔꯖꯤꯠꯅꯁꯨ ꯂꯥꯏꯔꯤꯛ ꯑꯁꯤꯒꯤ ꯄ꯭ꯔꯨꯐ ꯇꯧꯕꯤꯈꯤ, ꯂꯣꯏꯅꯅ ꯕ꯭ꯂꯔꯕ ꯏꯕꯤꯈꯤ꯫ ꯑꯗꯨꯅ ꯃꯔꯨꯞ ꯑꯃꯔꯖꯤꯠꯄꯨꯁꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯁꯥꯃꯛ ꯀꯕꯤꯅꯤ, ꯑꯗꯨꯒ ꯌꯥꯝꯅ ꯅꯍꯥ ꯑꯣꯏꯅ ꯑꯩꯈꯣꯏꯒꯤ ꯕꯥꯜ ꯄꯨꯔꯁꯀꯥꯔ ꯑꯦꯋꯥꯔꯗ ꯐꯪꯈ꯭ꯔꯕ ꯑꯗꯨꯒꯨꯝꯂꯕ ꯌꯥꯝꯅ ꯄ꯭ꯔꯣꯃꯤꯖꯤꯡ ꯑꯣꯏꯕ ꯑꯏꯕꯅꯤ, ꯂꯣꯏꯅꯅ ꯂꯥꯏ ꯌꯦꯛꯄ ꯑꯃꯁꯨꯅꯤ꯫ ꯑꯗꯨꯒ ꯃꯔꯨꯞ ꯑꯃꯔꯖꯤꯠꯅ ꯌꯦꯛꯈꯤꯕ ꯂꯥꯏ, ꯀꯚꯔ ꯗꯤꯖꯥꯏꯟ ꯇꯧꯈꯤꯕ ꯂꯥꯏꯔꯤꯛ ꯃꯌꯥꯝ ꯑꯃ ꯑꯩꯈꯣꯏꯒꯤ ꯑꯦꯋꯥꯔꯗ ꯃꯌꯥꯝ ꯑꯃ ꯐꯪꯈ꯭ꯔꯕꯅꯦ꯫ ꯑꯗꯨꯅ ꯌꯥꯝꯅ ꯅꯨꯡꯉꯥꯏꯖꯩ ꯃꯔꯨꯞꯀ ꯂꯣꯏꯅꯖꯕꯁꯨ꯫ ꯑꯗꯨꯒ ꯃꯁꯥꯃꯛ ꯌꯥꯝꯅ ꯏꯪ ꯇꯞꯄ, ꯌꯥꯝꯅ ꯗꯤꯁꯦꯟ ꯑꯣꯏꯕ ꯖꯦꯟꯇꯜꯃꯦꯟ ꯑꯃꯅꯤ꯫ ꯑꯩꯈꯣꯏꯅ ꯍꯪꯒꯠꯅ ꯌꯦꯡꯖꯕ ꯃꯤꯑꯣꯏ ꯑꯃꯈꯛꯅꯤ꯫ ꯌꯥꯝꯅ ꯅꯨꯡꯉꯥꯏꯖꯩ꯫ ꯂꯥꯏꯔꯤꯛ ꯑꯁꯤ ꯐꯣꯡꯕ ꯂꯣꯏꯔꯛꯄꯗ ꯌꯥꯝꯅ ꯆꯥꯎꯅ ꯃꯇꯦꯡ, ꯍꯥꯏꯗꯤ ꯐꯣꯡꯉꯤꯉꯩꯒꯤ ꯃꯔꯛꯁꯤꯗ ꯌꯥꯝꯅ ꯆꯥꯎꯅ ꯃꯇꯦꯡ ꯄꯥꯡꯕꯤꯕꯁꯤ ꯑꯩꯈꯣꯏꯒꯤ ꯖꯦꯅꯤꯁꯤꯁ ꯄ꯭ꯔꯤꯟꯇꯔ, ꯃꯐꯝꯁꯤꯗꯗꯤ ꯌꯥꯎꯗ꯭ꯔꯦ꯫ ꯑꯗꯨꯒ ꯂꯥꯏꯔꯤꯛꯁꯤ ꯍꯦꯟꯅ ꯃꯁꯛ ꯐꯖꯅꯕ ꯍꯣꯠꯅꯕꯗ ꯑꯆꯧꯕ ꯗꯥꯏꯇ ꯂꯧꯕꯤꯈꯤꯕ, ꯑꯇꯦꯟꯕ ꯃꯇꯝꯗ ꯂꯧꯕꯤꯈꯤꯕꯁꯤ ꯑꯩꯈꯣꯏꯒꯤ ꯑꯣꯃꯦꯒꯥ ꯑꯣꯐꯁꯦꯠ ꯄ꯭ꯔꯤꯟꯇꯔꯒꯤ ꯇꯥꯃꯣ ꯁ꯭ꯌꯥꯝ, ꯇꯥꯃꯣ ꯁ꯭ꯌꯥꯝꯁꯨ ꯑꯩꯅ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯂꯣꯏꯁꯤꯜꯂꯛꯄꯗ ꯑꯩꯅ ꯇꯧꯖꯅꯤꯡꯕ ꯑꯄꯤꯜ ꯑꯃꯈꯛꯇꯤ, ꯑꯩꯈꯣꯏꯒꯤ ꯃꯩꯇꯩꯂꯣꯟ, ꯑꯩꯈꯣꯏꯒꯤ ꯏꯃꯥ ꯂꯣꯟ ꯑꯁꯤ ꯑꯩꯅ ꯁꯨꯝ ꯈꯟꯖꯕꯗ ꯁꯤꯊꯔꯛꯄꯗꯧꯅ ꯇꯧꯕꯗꯧꯅ ꯇꯧꯋꯦ ꯍꯥꯏꯇꯥꯔꯦ꯫ ꯂꯣꯟꯁꯤ ꯑꯩꯈꯣꯏꯅ ꯑꯉꯥꯡ ꯑꯣꯏꯔꯤꯉꯩꯗ ꯉꯥꯡꯅꯔꯝꯕ ꯃꯩꯇꯩꯂꯣꯟ, ꯏꯃꯥ ꯂꯣꯟ, ꯋꯥꯍꯩ ꯋꯥꯇꯥ ꯃꯌꯥꯝ ꯑꯃ ꯉꯁꯤꯒꯤ ꯃꯤꯔꯣꯜꯁꯤꯡꯅ ꯉꯥꯡꯅꯕ ꯂꯦꯞꯈꯤꯕ, ꯈꯨꯗꯝ ꯑꯣꯏꯅ 1, 2, 3, 4 ꯍꯥꯏꯕꯁꯤꯗ 57, 68, 79 ꯀꯥꯏꯁꯦ ꯑꯉꯥꯡ ꯑꯃꯗ ꯍꯪꯕꯗ ꯈꯪꯗꯕꯒꯨꯝꯕ, 79 ꯍꯥꯏꯗꯤ ꯈꯪꯕ, 79ꯁꯦ ꯃꯅꯤꯄꯨꯔꯤꯗ ꯀꯔꯤ ꯍꯥꯏꯒꯦ ꯀꯥꯏꯗꯤ ꯈꯔ ꯍꯦꯟꯅ ꯈꯟꯕ ꯑꯃ ꯆꯪꯉꯤ ꯍꯥꯏꯇꯥꯔꯦ꯫ ꯑꯁꯤꯒꯨꯝꯕ ꯋꯥꯍꯩ ꯋꯥꯇꯥ ꯑꯇꯩ ꯑꯇꯩ ꯊꯕꯛ ꯃꯌꯥꯝ ꯑꯃ ꯂꯩꯈ꯭ꯔꯦ꯫ ꯑꯗꯨꯅ ꯑꯩꯈꯣꯏꯅ ꯃꯇꯝ ꯑꯃꯗ ꯉꯥꯡꯅꯔꯝꯕ ꯂꯣꯟ ꯃꯌꯥꯝꯁꯤꯡꯁꯤ ꯃꯥꯡꯁꯤꯜꯂꯛꯄ, ꯃꯁꯤ ꯑꯗꯨꯝ ꯑꯩꯈꯣꯏꯅ ꯃꯤꯠꯃꯛꯅ ꯎꯔꯕ, ꯊꯦꯡꯅꯔꯕ ꯉꯥꯛꯇꯅꯤ꯫ ꯑꯗꯨꯅ ꯏꯃꯥ ꯂꯣꯟꯁꯤ ꯆꯥꯎꯈꯠꯍꯟꯒꯦ ꯍꯥꯏꯔꯒꯗꯤ ꯏꯃꯥ ꯂꯣꯟꯗ ꯏꯕ, ꯃꯩꯇꯩꯂꯣꯟꯗ ꯏꯕ ꯂꯥꯏꯔꯤꯛꯁꯦ ꯑꯩꯈꯣꯏ ꯈꯔ ꯄꯥꯕ ꯆꯪꯕ꯭ꯔꯥꯅ ꯑꯩ ꯈꯜꯂꯤ꯫ ꯑꯩꯅ ꯂꯥꯏꯔꯤꯛꯁꯤ ꯏꯔꯛꯄꯒꯤ ꯖꯔꯅꯤꯁꯤꯗ ꯑꯩꯉꯣꯟꯗ ꯃꯩꯇꯩꯂꯣꯟꯁꯦ ꯍꯧꯖꯤꯛ ꯏꯝꯄ꯭ꯔꯨꯞ ꯇꯧꯔꯛꯄ꯭ꯔꯥꯅ ꯑꯩ ꯈꯜꯂꯦ꯫ ꯑꯗꯨꯅ ꯏꯪꯂꯤꯁꯇ ꯏꯝꯄ꯭ꯔꯨꯞ ꯇꯧꯅꯕꯗꯤ ꯑꯩꯈꯣꯏꯁꯦ ꯌꯥꯝ ꯍꯣꯠꯅꯩ, ꯑꯗꯨꯒ ꯏꯃꯥ ꯂꯣꯟꯁꯦ ꯏꯝꯄ꯭ꯔꯨꯞ ꯇꯧꯅꯕꯗꯤ ꯑꯩꯈꯣꯏꯁꯦ ꯑꯝꯇ ꯍꯣꯠꯅꯗꯕꯗꯧꯅ ꯇꯧꯋꯤ꯫ ꯑꯗꯨꯅ ꯏꯃꯥ ꯂꯣꯟꯁꯤ ꯍꯦꯟꯅ ꯆꯥꯎꯈꯠꯀꯦ ꯍꯥꯏꯔꯒꯗꯤ ꯏꯃꯥ ꯂꯣꯟ ꯑꯁꯤꯕꯨ ꯉꯥꯡꯉꯤꯕ ꯑꯩꯈꯣꯏ, ꯅꯈꯣꯏ, ꯑꯩꯈꯣꯏ ꯃꯌꯥꯝꯁꯤ ꯇꯧꯗꯅ ꯀꯅꯥꯅ ꯇꯧꯒꯅꯤ? ꯃꯄꯥꯟꯗꯒꯤ ꯑꯇꯣꯞꯄ ꯃꯤ ꯑꯃ, ꯑꯣꯐꯤꯁꯥꯔ ꯑꯃ ꯂꯥꯛꯑꯒ, ꯅꯠꯇ꯭ꯔꯒ ꯑꯦꯅꯤ ꯃꯣꯏꯅ ꯂꯥꯛꯑꯒ ꯂꯣꯟꯁꯦ ꯆꯥꯎꯈꯠꯍꯟꯒꯗꯕ ꯅꯠꯇꯦꯕ꯫ ꯑꯗꯨꯅ ꯂꯣꯟꯁꯤꯕꯨ ꯉꯥꯡꯉꯤꯕ ꯑꯩꯈꯣꯏ ꯃꯌꯥꯝꯁꯤꯅ ꯉꯥꯡꯃꯤꯟꯅꯔꯀꯥꯟꯗ ꯂꯣꯟꯁꯤ ꯆꯥꯎꯈꯠꯀꯗꯕꯅꯤ ꯍꯥꯏꯗꯅ ꯑꯩ ꯍꯥꯏꯅꯤꯡꯉꯤ꯫ ꯑꯗꯨꯒ ꯑꯩꯈꯣꯏꯒꯤ ꯑꯔꯣꯏꯕꯗ ꯍꯥꯏꯖꯅꯤꯡꯕꯁꯤ, ꯂꯥꯏꯔꯤꯛ ꯄꯥꯕꯒꯤ ꯍꯩꯅꯕꯤꯁꯤ ꯌꯥꯝ ꯊꯝꯍꯟꯖꯅꯤꯡꯉꯤ꯫ ꯅꯣꯡꯃꯒꯤ ꯂꯥꯏꯔꯤꯛ ꯃꯤꯅꯤꯠ 10ꯗꯪ ꯑꯣꯏꯔꯁꯨ, 20ꯗꯪ ꯑꯣꯏꯔꯁꯨ ꯂꯥꯏꯔꯤꯛ ꯄꯥꯍꯟꯖꯅꯤꯡꯉꯤ꯫ ꯑꯩꯈꯣꯏꯁꯤ ꯂꯥꯏꯔꯤꯛꯁꯤ ꯐꯖꯅ ꯍꯩꯅ ꯍꯧꯔꯛꯑꯒꯁꯨ, ꯐꯖꯅ ꯀꯟꯅ ꯍꯣꯠꯅꯔꯒꯁꯨ, ꯊꯕꯛ ꯍꯦꯛ ꯐꯪꯈꯤꯕ ꯃꯤꯀꯨꯞꯇꯨꯗꯒꯤ ꯂꯥꯏꯔꯤꯛ ꯄꯥꯕ ꯑꯗꯨꯝ ꯂꯦꯞꯄꯦ꯫ ꯑꯗꯨꯅ ꯊꯕꯛ ꯍꯦꯛ ꯇꯧꯈ꯭ꯔꯕ ꯂꯥꯏꯔꯤꯛ ꯄꯥꯕ ꯂꯦꯞꯄꯦ꯫ ꯃꯁꯤꯃ ꯑꯩ ꯂꯥꯏꯔꯤꯛ ꯄꯥꯕꯁꯤ ꯀꯟꯇꯤꯅ꯭ꯌꯨ ꯇꯧꯍꯟꯖꯅꯤꯡꯉꯤ꯫ ꯂꯥꯏꯔꯤꯛ ꯄꯥꯕꯒꯤ ꯅꯨꯡꯉꯥꯏꯕ, ꯃꯁꯤ ꯀꯥꯟꯅꯕ ꯃꯌꯥꯝ ꯑꯃ ꯐꯪꯉꯤ꯫ ꯃꯁꯤ ꯏꯁꯥꯃꯛ ꯐꯤꯜ ꯇꯧꯖꯩ, ꯑꯗꯨꯒ ꯃꯥꯡꯗ ꯐꯝꯕꯤꯔꯤꯕ ꯂꯥꯏꯔꯤꯛ ꯂꯥꯏꯁꯨ ꯄꯥꯕꯗ ꯊꯋꯥꯏ ꯌꯥꯎꯖꯕ, ꯏꯕꯗ ꯊꯋꯥꯏ ꯌꯥꯎꯖꯕ ꯃꯌꯥꯝ ꯑꯃꯁꯨ ꯑꯗꯨꯝ ꯂꯩꯕꯤꯔꯤ꯫ ꯑꯣꯖꯥ ꯔꯣꯁꯅꯤ ꯀꯨꯃꯥꯔ ꯂꯥꯏꯔꯤꯛ ꯌꯥꯝ ꯀꯟꯅ ꯏꯔꯤꯕꯅꯤ, ꯍꯧꯖꯤꯛ ꯁꯦꯜꯐ ꯍꯦꯜꯞ ꯕꯨꯛ ꯑꯃ ꯔꯤꯂꯤꯁ ꯇꯧꯔꯛꯑꯅꯤ꯫ ꯑꯣꯖꯥ ꯑꯩꯈꯣꯏꯒꯤ ꯗꯣꯛꯇꯔ ꯄꯤꯕꯥꯔꯦꯜꯒꯤꯁꯨ ꯑꯩꯈꯣꯏꯒꯤ ꯁꯦꯜꯐ ꯍꯦꯜꯞ ꯕꯨꯛ ꯑꯃ ꯔꯤꯂꯤꯁ ꯇꯧꯔꯛꯀꯗꯧꯔꯕꯅꯤ꯫ ꯑꯩꯈꯣꯏ ꯈꯧꯔꯥꯡꯅ ꯉꯥꯏꯖꯔꯤꯕꯅꯤ꯫ ꯂꯥꯏꯔꯤꯛ ꯑꯩꯈꯣꯏꯒꯤ ꯍꯧꯖꯤꯛꯁꯤ ꯂꯣꯏꯔꯛꯄꯗ ꯗꯤꯁꯦꯝꯕꯔꯒꯤ ꯇꯥꯡ 15, ꯍꯌꯦꯡꯁꯤ ꯕꯨꯛ ꯐꯦꯌꯔꯅꯤ꯫ ꯆꯍꯤ ꯂꯣꯏꯁꯤꯜꯂꯛꯄꯁꯤ ꯑꯩꯈꯣꯏ ꯕꯨꯛ ꯐꯤꯌꯔꯁꯤ ꯑꯩꯈꯣꯏꯅ ꯑꯉꯥꯡ ꯑꯣꯏꯔꯤꯉꯩꯗꯒꯤ ꯑꯗꯨꯝ ꯇꯥꯔꯒ ꯂꯥꯛꯏ꯫ ꯑꯩ ꯁ꯭ꯇꯤꯜ ꯑꯗꯨꯝ ꯅꯤꯡꯁꯤꯡꯉꯤ, ꯑꯩꯈꯣꯏ ꯕꯕꯥ ꯍꯣꯏꯅ ꯕꯨꯛ ꯐꯤꯌꯔꯁꯤ ꯑꯗꯨꯝ, ꯕꯨꯛ ꯐꯤꯌꯔ ꯆꯠꯄꯁꯤ ꯑꯗꯨꯝ ꯄꯨꯕꯤꯔꯛꯏ꯫ ꯑꯗꯨ ꯗꯤꯛꯁꯅꯥꯔꯤ ꯑꯃ ꯂꯩꯕꯒꯥꯏꯁꯤ ꯌꯥꯝ ꯅꯨꯡꯉꯥꯏ꯫ ꯑꯗꯣ ꯕꯨꯛ ꯐꯤꯌꯔꯁꯤ ꯑꯩꯅ ꯑꯄꯤꯜ ꯇꯧꯖꯅꯤꯡꯕꯁꯦ, ꯑꯩꯒꯤ ꯃꯔꯨꯞ ꯃꯄꯥꯡ ꯃꯌꯥꯝ ꯑꯃꯁꯨ ꯌꯥꯎꯕꯤꯔꯤ, ꯐꯦꯃꯤꯂꯤ ꯑꯣꯏꯅ ꯌꯥꯔꯒꯗꯤ ꯕꯨꯛ ꯐꯤꯌꯔꯁꯤ ꯆꯠꯄꯤꯌꯨ, ꯐꯦꯃꯤꯂꯤ ꯑꯣꯏꯅ ꯄꯨꯟꯅ ꯆꯠꯄꯤꯌꯨ꯫ ꯑꯗꯨꯒ ꯑꯉꯥꯡꯁꯤꯡꯁꯤꯗ, ꯑꯩꯈꯣꯏꯒꯤ ꯍꯧꯒꯠꯂꯛꯂꯤꯕ ꯃꯍꯩꯔꯣꯏꯁꯤꯡꯁꯤꯗ ꯂꯥꯏꯔꯤꯛꯀꯤ ꯑꯦꯟꯚꯥꯏꯔꯟꯃꯦꯟꯁꯦ ꯑꯝꯇꯪ ꯑꯦꯛꯁꯄꯣꯖ ꯇꯧꯕꯤꯁꯦ꯫ ꯍꯧꯖꯤꯛ ꯑꯩꯈꯣꯏꯒꯤ ꯈꯨꯟꯅꯥꯏꯁꯤ ꯃꯌꯥꯝ ꯎꯕꯤꯔꯕꯅꯤ, ꯃꯤꯍꯥꯠ ꯃꯤꯄꯨꯟ, ꯃꯤꯁꯤ ꯃꯤꯅꯥ, ꯐꯠꯇꯕ ꯊꯧꯗꯣꯛ ꯋꯥꯊꯣꯛ ꯃꯌꯥꯝꯁꯤꯅ ꯌꯣꯝꯃꯒ ꯂꯩꯔꯕ ꯈꯨꯟꯅꯥꯏ ꯑꯃꯅꯤ꯫ ꯑꯗꯨꯅ ꯁꯨꯝ ꯑꯦꯛꯁꯄꯣꯖ ꯇꯧꯔꯒꯗꯤ, ꯍꯥꯏꯗꯤ ꯂꯥꯟꯁꯦ ꯑꯩꯈꯣꯏꯅ ꯎꯔꯒ ꯂꯩꯔꯦꯀꯣ, ꯃꯩꯇꯩꯒꯤ ꯂꯥꯟꯅꯤ ꯈꯪꯗꯦ, ꯑꯗꯒꯤ ꯑꯩꯈꯣꯏꯒꯤ ꯈꯠꯅ ꯆꯩꯅꯕꯒꯤ, ꯑꯗꯒꯤ ꯊꯥꯡꯅ ꯌꯥꯟꯊꯠꯅꯕꯒꯤ ꯁꯨꯝ ꯄꯥꯎꯁꯤꯅ ꯑꯗꯨꯝ ꯌꯣꯝꯃꯒ ꯂꯩꯔꯦ ꯍꯥꯏꯇꯥꯔꯦ꯫ ꯑꯗ ꯁꯤꯒꯤ ꯑꯦꯟꯚꯥꯏꯔꯟꯃꯦꯟꯁꯦ ꯑꯗꯨꯝ ꯑꯦꯛꯁꯄꯣꯖ ꯇꯧꯔ ꯂꯩꯔꯒꯗꯤ ꯑꯩꯈꯣꯏꯒꯤ ꯑꯉꯥꯡꯁꯤꯡꯁꯤ ꯃꯈꯣꯏꯒꯤ ꯐ꯭ꯌꯨꯆꯔꯁꯤ ꯀꯔꯤ ꯑꯣꯏꯒꯗꯒꯦ ꯍꯥꯏꯕꯁꯤ ꯋꯥꯍꯪ ꯑꯆꯧꯕ ꯑꯃ ꯑꯣꯏꯔꯛꯂꯤꯕꯅꯤ꯫ ꯑꯗꯨꯅ ꯂꯥꯏꯔꯤꯛꯀꯤ ꯑꯦꯟꯚꯥꯏꯔꯟꯃꯦꯟꯗ ꯈꯔ ꯂꯩꯍꯟꯖꯅꯤꯡꯉꯤ꯫ ꯕꯨꯛ ꯐꯤꯌꯔ ꯁꯣꯏꯗꯅ ꯆꯠꯄꯤꯌꯨ, ꯍꯌꯦꯡꯗꯒꯤ ꯍꯧꯒꯗꯧꯔꯤꯕꯅꯤ꯫ ꯁꯤ ꯈꯛꯇ ꯅꯠꯇꯅ ꯑꯩꯈꯣꯏꯅ ꯁꯦ, ꯑꯩꯈꯣꯏ ꯁꯟꯗꯦꯒꯨꯝꯕꯁꯦ ꯑꯩꯈꯣꯏ ꯄꯤꯛꯅꯤꯛ ꯆꯠꯄꯅꯤ ꯈꯪꯗꯦ, ꯔꯦꯁꯇꯨꯔꯦꯟꯗ ꯑꯆꯥꯄꯣꯠ ꯆꯥꯕ ꯆꯠꯄꯅꯤ ꯈꯪꯗꯦ, ꯌꯥꯝ ꯇꯣꯏꯅ ꯇꯧꯋꯦ꯫ ꯑꯗꯨꯝ ꯐꯣꯇꯣꯁꯨ ꯑꯗꯨꯝ ꯊꯥꯒꯠꯇꯣꯏꯅꯤ, ꯏꯟꯁꯇꯥꯗ, ꯁ꯭ꯇꯦꯇꯁ, ꯋꯥꯠꯁꯑꯞꯇ ꯀꯩꯝ ꯊꯥꯒꯠꯇꯣꯏꯅꯤ, ꯅꯨꯡꯉꯥꯏꯗꯣꯏꯅꯤ꯫ ꯑꯩꯅ ꯑꯃꯨꯛ ꯍꯥꯏꯖꯅꯤꯡꯉꯤꯁꯤꯅ, ꯑꯦꯠꯂꯤꯁ ꯁꯟꯗꯦ ꯃꯌꯥꯝꯗꯨꯒꯤ ꯃꯔꯛꯇ ꯋꯥꯟꯁ ꯏꯟ ꯑꯦꯕ꯭ꯔꯤ ꯃꯟꯊꯀꯨꯝꯕꯗꯤ, ꯋꯥꯏ ꯅꯣꯠ ꯕꯨꯛ ꯁ꯭ꯇꯣꯔꯒꯨꯝꯕꯗ ꯄꯨꯁꯟꯕꯗꯤ ꯀꯔꯤ ꯀꯥꯏꯒꯦ ꯁꯤꯅꯤ꯫ ꯅꯣꯡꯃꯇꯪ ꯑꯣꯏꯔꯁꯨ ꯍꯥꯏꯇꯥꯔꯦꯀꯣ, ꯊꯥ ꯑꯃꯗ ꯑꯃꯨꯛꯇꯪ ꯑꯣꯏꯔꯒꯁꯨ, ꯆꯠꯄ ꯃꯇꯝꯗ ꯑꯉꯥꯡꯗꯣ ꯃꯊꯟ ꯊꯥꯕ ꯅꯠꯇꯕ, ꯑꯩ ꯏꯊꯟ ꯆꯠꯄ ꯅꯠꯇꯕ, ꯄꯨꯟꯅ ꯆꯠꯃꯤꯟꯅꯕ, ꯑꯉꯥꯡꯗꯨꯗ ꯎꯍꯟꯕ ꯍꯥꯏꯇꯥꯔꯦ, ꯂꯥꯏꯔꯤꯛ ꯃꯌꯥꯝꯗꯨꯗ ꯎꯍꯟꯕ ꯍꯥꯏꯇꯥꯔꯦ꯫ ꯑꯗꯨꯃꯥꯏꯅ ꯇꯧꯔꯒꯗꯤ ꯑꯉꯥꯡꯁꯤꯡꯁꯦ ꯑꯩ ꯑꯐꯕ ꯋꯥꯈꯜ ꯁꯣꯏꯗꯅ ꯈꯜꯂꯛꯀꯅꯤ ꯍꯥꯏꯅ ꯈꯜꯂꯦ, ꯑꯐꯕ ꯂꯝꯕꯤꯗ ꯁꯣꯏꯗꯅ ꯆꯠꯀꯅꯤ ꯍꯥꯏꯅ ꯈꯜꯂꯦ꯫ ꯑꯗꯣ KFCꯗ ꯆꯪꯉꯨꯔꯗꯤ ꯂꯨꯄꯥ 1000ꯗꯤ ꯑꯗꯨꯝ ꯂꯣꯏꯅꯦꯕ꯫ ꯑꯗꯣ 1000ꯗꯣ ꯂꯥꯏꯔꯤꯛ ꯑꯣꯏꯅ ꯂꯩꯔꯗꯤ ꯂꯥꯏꯔꯤꯛ ꯑꯍꯨꯝ ꯃꯔꯤꯗꯤ ꯑꯗꯨꯝ ꯊꯨꯡꯅꯦꯕ꯫ ꯑꯗ ꯍꯨ ꯅꯣꯁ, ꯁꯤꯡꯒꯜ ꯂꯥꯏꯔꯤꯛ ꯑꯃꯈꯛꯅ ꯃꯤꯗꯨꯒꯤ ꯄꯨꯟꯁꯤꯗꯣ ꯇ꯭ꯔꯥꯟꯁꯐꯣꯔꯝ ꯇꯧꯈꯤꯕꯁꯨ ꯌꯥꯏ꯫ ꯂꯥꯏꯔꯤꯛ ꯑꯃꯈꯛꯇꯅ ꯃꯤ ꯑꯃꯒꯤ ꯄꯨꯟꯁꯤ ꯇ꯭ꯔꯥꯟꯁꯐꯣꯔꯝ ꯇꯧꯕ ꯌꯥꯕ ꯂꯥꯏꯔꯤꯛ ꯃꯌꯥꯝ ꯑꯃ ꯂꯩꯗꯅꯀꯣ꯫ Think and Grow Rich ꯍꯥꯏꯔꯁꯨ, The Power of Your Subconscious Mind ꯍꯥꯏꯔꯁꯨ, ꯂꯥꯏꯔꯤꯛ ꯃꯌꯥꯝ ꯂꯩ ꯍꯥꯏꯇꯥꯔꯦ꯫ ꯆꯍꯤ ꯀꯨꯏꯔ ꯀꯨꯏꯔꯕ ꯑꯩꯈꯣꯏꯒꯤ 1930ꯁꯇ, ꯑꯗꯒꯤ 1960ꯁꯇ ꯏꯈꯤꯕ ꯂꯥꯏꯔꯤꯛ ꯃꯌꯥꯝ ꯑꯃ ꯈꯔ ꯁꯨꯝ ꯑꯦꯛꯁꯄꯣꯖ ꯇꯧꯍꯟꯖꯅꯤꯡꯉꯤ꯫ ꯍꯦꯟꯔꯤ ꯐꯣꯔꯗꯅ ꯍꯥꯏꯔꯝꯕ ꯑꯃꯈꯛ ꯑꯩ ꯅꯤꯡꯁꯤꯡꯖꯒꯦ ꯑꯔꯣꯏꯕꯗ, "Whether at 20 or 80, if you do not read, you are old" ꯍꯥꯏꯗꯅ꯫ ꯆꯍꯤ 20ꯕꯨ ꯁꯨꯒꯦꯔꯥ, 80ꯕꯨ ꯁꯨꯒꯦꯔꯥ, ꯂꯥꯏꯔꯤꯛꯄꯨ ꯄꯥꯗ꯭ꯔꯕ ꯅꯪ ꯑꯍꯜ ꯑꯣꯏꯔꯕꯅꯤ ꯍꯥꯏꯗꯅ꯫ ꯑꯍꯜ ꯑꯣꯏꯅꯤꯡꯕ ꯀꯅꯥꯝ ꯂꯩꯇꯦꯗꯅꯀꯣ꯫ ꯑꯗꯨꯅ ꯅꯍꯥ ꯑꯣꯏꯅ ꯑꯗꯨꯝ ꯂꯩꯒꯦ ꯍꯥꯏꯔꯒꯗꯤ ꯑꯩꯈꯣꯏ ꯂꯥꯏꯔꯤꯛ ꯄꯥꯕ ꯂꯦꯞꯀꯨꯝꯁꯤ, ꯂꯥꯏꯔꯤꯛ ꯈꯔ ꯈꯔ ꯄꯥꯁꯤ ꯍꯥꯏꯕ ꯋꯥꯐꯝ ꯑꯁꯤ ꯊꯝꯖꯕꯒ ꯂꯣꯏꯅꯅ ꯑꯔꯥꯞꯄ ꯑꯅꯛꯄ ꯃꯐꯝ ꯀꯌꯥꯗꯒꯤ ꯂꯦꯡꯕꯤꯔꯛꯄ ꯄꯨꯝꯅꯃꯛꯄꯨ ꯑꯔꯣꯏꯕ ꯑꯣꯏꯅ ꯑꯃꯨꯛ ꯍꯟꯅ ꯊꯥꯒꯠꯄ ꯐꯣꯡꯗꯣꯛꯆꯔꯤ꯫ ꯈꯨꯔꯨꯝꯖꯔꯤ꯫ ꯈꯥꯒꯤ ꯂꯩꯍꯥꯎꯒꯤ ꯂꯩꯅꯝ ꯍꯥꯏꯕ ꯂꯝꯀꯣꯏ ꯋꯥꯔꯤ ꯑꯁꯤꯅ ꯀꯔꯤ ꯄꯥꯎꯖꯦꯜꯕꯨ ꯄꯨꯗꯨꯅ ꯆꯠꯂꯤꯕ ꯍꯥꯏꯕꯗꯨ ꯈꯪꯃꯤꯟꯅꯁꯤ꯫ ꯏꯀꯥꯏ ꯈꯨꯝꯅꯖꯔꯤꯕ ꯑꯩꯒꯤ ꯏꯕꯨꯡ ꯇꯣꯡꯕ꯭ꯔꯝ ꯑꯃꯔꯖꯤꯠ, eminent poet and criticꯄꯨ ꯀꯧꯁꯤꯟꯖꯒꯦ, ꯂꯥꯏꯔꯤꯛ ꯑꯁꯤꯕꯨ ꯃꯁꯛ ꯇꯥꯛꯄꯤꯔꯛꯅꯕꯒꯤꯗꯃꯛꯇ ꯅꯣꯜꯂꯨꯛꯆꯔꯤ꯫ ꯑꯍꯥꯟꯕꯃꯛꯇꯗ ꯂꯝꯗꯝ ꯑꯁꯤꯕꯨ ꯀꯣꯜꯂꯤꯕ ꯏꯕꯨꯙꯧ ꯏꯃꯦꯟꯙꯧ ꯑꯅꯤꯒꯤ ꯃꯐꯝꯗ ꯆꯪꯖꯔꯤ꯫ ꯉꯁꯤꯒꯤ ꯌꯥꯏꯐꯔꯕ ꯅꯨꯃꯤꯠ, ꯗꯤꯁꯦꯝꯕꯔꯒꯤ ꯇꯥꯡ 14, ꯅꯣꯡꯃꯥꯏꯖꯤꯡ ꯅꯨꯃꯤꯠ ꯑꯁꯤꯗ ꯑꯩꯒꯤ ꯃꯔꯨꯞ ꯔꯥꯃꯥꯅꯟꯗ ꯅꯣꯡꯃꯩꯀꯥꯄꯝꯅ ꯏꯕ ꯂꯥꯏꯔꯤꯛ, ꯂꯝꯀꯣꯏ ꯋꯥꯔꯤꯒꯤ ꯂꯥꯏꯔꯤꯛ ꯈꯥꯒꯤ ꯂꯩꯍꯥꯎꯒꯤ ꯂꯩꯅꯝ, ꯂꯥꯏꯔꯤꯛ ꯑꯁꯤ ꯐꯣꯡꯕꯒꯤ ꯊꯧꯔꯝ ꯑꯁꯤꯗ ꯉꯁꯤꯒꯤ ꯑꯊꯣꯏꯕ ꯂꯦꯡꯕꯤꯔꯛꯄ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯤꯕ ꯑꯣꯖꯥ ꯄ꯭ꯔꯣꯐꯦꯁꯔ ꯋꯥꯍꯦꯡꯕꯝ ꯆꯥꯟꯕꯕꯨ, ꯑꯣꯖꯥꯕꯨ ꯑꯍꯥꯟꯕꯃꯛꯇꯗ ꯏꯀꯥꯏ ꯈꯨꯝꯅꯕ ꯎꯠꯆꯔꯤ, ꯏꯀꯣꯛꯅꯅ ꯈꯨꯔꯨꯝꯖꯔꯤ꯫ ꯑꯣꯖꯥ ꯑꯁꯤ ꯍꯧꯖꯤꯛ ꯍꯧꯖꯤꯛ ꯙꯅꯃꯟꯖꯨꯔꯤ ꯌꯨꯅꯤꯚꯔꯁꯤꯇꯤ ꯑꯃꯁꯨꯡ ꯃꯅꯤꯄꯨꯔ ꯇꯦꯛꯅꯤꯀꯦꯜ ꯌꯨꯅꯤꯚꯔꯁꯤꯇꯤꯗ ꯚꯥꯏꯁ ꯆꯥꯟꯁꯦꯂꯔ ꯑꯣꯏꯅ ꯊꯧ ꯄꯨꯕꯤꯕꯅꯤ꯫ ꯑꯣꯖꯥꯕꯨ ꯏꯀꯥꯏ ꯈꯨꯝꯅ ꯎꯠꯆꯔꯤ꯫ ꯑꯗꯨꯒ ꯉꯁꯤꯒꯤ ꯑꯈꯟꯅꯕ ꯂꯦꯡꯕꯤꯔꯛꯄ ꯑꯣꯏꯅ ꯂꯦꯡꯁꯤꯟꯕꯤꯔꯤꯕꯤ ꯑꯣꯖꯥ ꯀꯣꯏꯖꯝ ꯁꯥꯟꯇꯤꯕꯂꯥ ꯗꯦꯕꯤ, President, The Cultural Forum Manipur, ꯑꯗꯨꯒ ꯍꯥꯟꯅꯒꯤ ꯃꯅꯤꯄꯨꯔ ꯌꯨꯅꯤꯚꯔꯁꯤꯇꯤꯒꯤ ꯃꯅꯤꯄꯨꯔꯤ ꯗꯤꯄꯥꯔꯠꯃꯦꯟꯠꯀꯤ ꯄ꯭ꯔꯣꯐꯦꯁꯔ ꯑꯣꯖꯥꯕꯨꯁꯨ ꯏꯀꯥꯏ ꯈꯨꯝꯅ ꯎꯠꯆꯔꯤ꯫ ꯑꯗꯨꯒ ꯉꯁꯤꯒꯤ ꯊꯧꯔꯝ ꯑꯁꯤꯒꯤ ꯊꯧꯔꯝ ꯃꯄꯨꯒꯤ ꯐꯝꯐꯝ ꯂꯥꯡꯗ ꯂꯦꯡꯁꯤꯟꯕꯤꯔꯤꯕ ꯑꯩꯈꯣꯏꯕꯨ ꯂꯝꯖꯤꯡ ꯂꯝꯇꯥꯛ ꯇꯧꯕꯤꯔꯤꯕ, ꯑꯗꯨꯒ ꯁꯥꯍꯤꯇ꯭ꯌ ꯊꯧꯄꯥꯝ ꯂꯨꯞꯀꯤ ꯑꯦꯗꯚꯥꯏꯖꯔꯁꯨ ꯑꯣꯏꯕꯤꯔꯤꯕ ꯁꯥꯍꯤꯇ꯭ꯌ ꯑꯦꯀꯥꯗꯃꯤ ꯑꯦꯋꯥꯔꯗꯤ ꯑꯣꯖꯥ ꯁꯔꯁꯥꯝ ꯊꯤꯌꯥꯝ ꯏꯀꯥꯏ ꯈꯨꯝꯅ ꯎꯠꯆꯔꯤ꯫ ꯃꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯃꯅꯤꯄꯨꯔꯒꯤ ꯃꯔꯨꯑꯣꯏꯅ ꯀꯂꯥ ꯁꯪꯁꯀ꯭ꯔꯤꯇꯤꯒꯤ, ꯁꯥꯍꯤꯇ꯭ꯌꯒꯤ, ꯑꯩꯈꯣꯏꯒꯤ ꯈꯣꯔꯤꯔꯣꯜꯒꯤ ꯂꯝꯁꯤꯗ ꯑꯩꯈꯣꯏꯒꯤ ꯊꯣꯏꯗꯣꯛ ꯍꯦꯟꯗꯣꯛꯅ ꯑꯩꯈꯣꯏꯒꯤ ꯀꯟꯇ꯭ꯔꯤꯕ꯭ꯌꯨꯁꯟ ꯀꯌꯥ ꯄꯤꯕꯤꯔꯕ ꯇꯣꯉꯥꯟ ꯇꯣꯉꯥꯟꯕ ꯂꯤꯇꯔꯦꯔꯤ ꯑꯣꯔꯒꯅꯥꯏꯖꯦꯁꯟ ꯀꯌꯥꯒꯤ ꯃꯥꯡꯗ ꯂꯦꯡꯁꯤꯟꯕꯤꯔꯤꯕ ꯑꯣꯖꯥꯁꯤꯡ, ꯁꯥꯍꯤꯇ꯭ꯌ ꯑꯦꯀꯥꯗꯃꯤ ꯑꯦꯋꯥꯔꯗ ꯐꯪꯂꯕ ꯑꯣꯖꯥ ꯀꯌꯥ ꯑꯃꯁꯨ ꯂꯥꯛꯄꯤꯔꯤ꯫ ꯑꯗꯨꯒ ꯃꯅꯤꯄꯨꯔ ꯌꯨꯅꯤꯚꯔꯁꯤꯇꯤꯒꯤ, ꯃꯅꯤꯄꯨꯔ ꯇꯦꯛꯅꯤꯀꯦꯜ ꯌꯨꯅꯤꯚꯔꯁꯤꯇꯤꯒꯤ, ꯑꯗꯨꯒ ꯙꯅꯃꯟꯖꯨꯔꯤ ꯌꯨꯅꯤꯚꯔꯁꯤꯇꯤꯒꯤ꯫ ꯑꯁꯤꯇꯁꯨ ꯅꯠꯇꯅ ꯑꯩ ꯃꯔꯨꯞ ꯔꯃꯥꯅꯟꯗꯒꯤ ꯃꯍꯥꯛꯀꯤ ꯀꯂꯤꯛꯁꯤꯡ, ꯃꯔꯨꯑꯣꯏꯅ ꯃꯅꯤꯄꯨꯔ ꯂꯩꯉꯥꯛꯀꯤ ꯇꯣꯉꯥꯟ ꯇꯣꯉꯥꯟꯕ ꯕꯤꯚꯥꯒꯁꯤꯡꯒꯤ ꯑꯆꯧ ꯑꯆꯧꯕ ꯊꯧ ꯄꯨꯕꯤꯗꯅ ꯑꯆꯧꯕ ꯊꯧꯗꯥꯡ ꯂꯧꯕꯤꯔꯤꯕ ꯃꯔꯨꯞ ꯃꯄꯥꯡꯁꯤꯡ, ꯏꯀꯥꯏ ꯈꯨꯝꯅꯖꯔꯤꯕ ꯄꯨꯝꯅꯃꯛꯄꯨ ꯑꯩ ꯑꯍꯥꯟꯕꯗ ꯏꯀꯥꯏ ꯈꯨꯝꯅꯕ ꯎꯠꯆꯔꯤ꯫ ꯑꯗꯨꯒ ꯃꯥꯡꯗ ꯂꯦꯡꯁꯤꯟꯕꯤꯔꯤꯕ ꯑꯃꯗꯤ ꯄ꯭ꯔꯤꯟꯠ ꯑꯃꯗꯤ ꯏꯂꯦꯛꯇ꯭ꯔꯣꯅꯤꯛ ꯃꯦꯗꯤꯌꯥꯒꯤ ꯏꯆꯤꯜ ꯏꯅꯥꯎꯁꯤꯡꯕꯨꯁꯨ ꯏꯀꯥꯏ ꯈꯨꯝꯅꯕ ꯎꯠꯆꯔꯤ꯫ ꯃꯔꯨꯞ ꯃꯄꯥꯡ ꯄꯨꯝꯅꯃꯛ ꯏꯀꯥꯏ ꯈꯨꯝꯅꯕ ꯎꯠꯆꯔꯤ꯫ ꯑꯩꯅ ꯌꯥꯝ ꯅꯨꯡꯉꯥꯏꯔꯤꯕꯗꯤ ꯉꯁꯤ ꯃꯔꯨꯞ ꯕꯟꯇꯤꯒꯤ ꯏꯃꯥꯁꯨ ꯂꯥꯛꯑꯒ ꯑꯩꯈꯣꯏꯒꯤ ꯃꯔꯨꯞ ꯔꯃꯥꯅꯟꯗꯒꯤ ꯂꯥꯏꯔꯤꯛ ꯐꯣꯡꯕ ꯌꯥꯎꯕ ꯂꯦꯡꯕꯤꯔꯝꯕꯁꯦ ꯑꯩ ꯑꯁꯨꯛꯀꯤ ꯃꯇꯤꯛ ꯅꯨꯡꯉꯥꯏ ꯍꯥꯏꯇꯥꯔꯦ꯫ ꯏꯃꯥꯅ ꯃꯥꯡꯗ ꯂꯦꯡꯁꯤꯟꯕꯤꯔꯝꯃꯦ, ꯑꯗꯨ ꯌꯥꯝ ꯅꯨꯡꯉꯥꯏ꯫ ꯉꯁꯤꯁꯦ ꯑꯃꯨꯛꯇ ꯑꯩꯈꯣꯏ ꯎꯈꯤꯗ꯭ꯔꯤꯕ ꯃꯤ, ꯅ꯭ꯌꯨ ꯐꯦꯁ ꯃꯌꯥꯝ ꯑꯃ ꯍꯥꯏꯇꯥꯔꯦ, ꯑꯩꯈꯣꯏ ꯂꯤꯇꯔꯦꯔꯤ ꯁꯥꯔꯀꯜꯗ ꯑꯩꯈꯣꯏ ꯈꯔꯗꯤ ꯑꯁꯦꯡꯕꯗꯤ ꯍꯥꯟꯅ ꯑꯗꯨꯝ ꯂꯤꯇꯔꯦꯔꯤ ꯁꯥꯔꯀꯜꯗ ꯑꯩꯈꯣꯏꯁꯦ ꯑꯗꯨꯝ ꯎꯅꯔꯒ ꯑꯗꯨꯝ ꯂꯩꯕ, ꯑꯗꯣ ꯉꯁꯤꯁꯤꯅ ꯑꯃꯨꯛ ꯈꯔ ꯇꯣꯉꯥꯟꯕ ꯍꯥꯏꯇꯥꯔꯦ꯫ ꯇꯣꯉꯥꯟꯕ ꯍꯥꯏꯗꯤ ꯔꯃꯥꯅꯟꯗ ꯃꯁꯥꯃꯛ ꯑꯩꯅ ꯁꯨꯝ ꯇꯤꯟꯅꯔꯛꯄ, ꯂꯣꯏꯅꯔꯛꯄ ꯑꯩꯈꯣꯏ ꯁꯥꯇꯣꯔꯂꯨꯞꯀꯤ ꯃꯥꯁꯨ ꯑꯩꯈꯣꯏꯒꯤ ꯄꯦꯇ꯭ꯔꯣꯟ ꯃꯦꯝꯕꯔ ꯑꯣꯏꯅ ꯑꯗꯨꯝ ꯂꯩ꯫ ꯑꯩꯈꯣꯏꯒꯤ ꯆꯦꯐꯣꯡ ꯐꯣꯡꯕꯗꯒꯤ ꯃꯥꯅ ꯑꯩꯈꯣꯏꯒꯤ ꯖꯣꯏꯟ CEO ꯑꯣꯏꯅ ꯍꯧꯖꯤꯛꯄꯨꯗꯤ ꯑꯗꯨꯒꯤ ꯊꯕꯛꯇꯣ ꯑꯃꯨꯛ ꯄꯣꯊꯥꯔꯒ ꯍꯧꯖꯤꯛꯄꯨꯗꯤ ꯐꯨꯜ ꯇꯥꯏꯝ ꯑꯣꯏꯅ ꯑꯩꯈꯣꯏꯒꯤ ꯃꯅꯤꯄꯨꯔ ꯇꯦꯛꯅꯤꯀꯦꯜ ꯌꯨꯅꯤꯚꯔꯁꯤꯇꯤꯒꯤ RSR ꯑꯣꯏꯅ ꯊꯧ ꯄꯨꯕꯅꯤ꯫ ꯑꯗꯨꯒꯤ ꯃꯃꯥꯡꯗ ꯃꯥ ꯑꯩꯈꯣꯏꯒꯤ ꯖꯣꯏꯟ CEO ꯑꯣꯏꯅ ꯂꯩꯔꯝꯕ ꯑꯗꯨꯒꯤ ꯃꯇꯝꯗꯒ ꯑꯩꯈꯣꯏ ꯑꯗꯨꯝ ꯂꯣꯏꯅꯔ ꯂꯥꯛꯄꯁꯦ ꯃꯉꯣꯟꯗ ꯑꯩꯈꯣꯏꯒꯤ ꯑꯏꯕ ꯑꯣꯏꯕꯒꯤ ꯒꯨꯟꯁꯦ ꯑꯩ ꯑꯗꯨꯝ ꯊꯦꯡꯅꯔꯒ ꯂꯥꯛꯑꯦꯅ ꯈꯜꯂꯦ꯫ ꯑꯩꯈꯣꯏꯅ ꯁꯨꯝ ꯆꯍꯤ 14-5 ꯁꯨꯝ ꯂꯣꯏꯅꯔꯛꯄꯁꯤꯗ ꯍꯥꯏꯇꯥꯔꯦ꯫ ꯑꯗꯣ ꯉꯁꯤꯁꯤꯅ ꯑꯃꯨꯛ ꯑꯗꯨꯗꯒꯤ ꯇꯣꯉꯥꯜꯂꯀꯥꯟꯗ ꯍꯥꯏꯇꯥꯔꯦ, ꯑꯇꯣꯞꯄ ꯑꯩꯈꯣꯏꯒꯤ ꯇꯣꯉꯥꯟ ꯇꯣꯉꯥꯟꯕ ꯕꯤꯚꯥꯒꯇ ꯂꯩꯔꯤꯕ ꯂꯦꯡꯒ꯭ꯋꯦꯖ ꯄ꯭ꯂꯥꯅꯤꯡ ꯑꯦꯟ ꯏꯝꯄ꯭ꯂꯤꯃꯦꯟꯇꯦꯁꯟꯒꯤ ꯁꯥꯔ ꯀꯩꯅꯣꯁꯨ ꯔꯥꯙꯥꯀꯥꯟꯇꯁꯨ ꯂꯥꯛꯄꯤꯈꯤꯕ ꯃꯥꯜꯂꯦ, ꯂꯩꯁ꯭ꯔꯝ ꯔꯥꯙꯥꯀꯥꯟꯇ꯫ ꯑꯗꯨ ꯌꯥꯝ ꯅꯨꯡꯉꯥꯏꯕ ꯍꯥꯏꯇꯥꯔꯦ ꯉꯁꯤꯁꯦ ꯁꯨꯃꯥꯏꯅ ꯃꯤ ꯃꯌꯥꯝ, ꯍꯥꯏꯗꯤ ꯅ꯭ꯌꯨ ꯐꯦꯁ ꯃꯌꯥꯝ ꯑꯃ ꯑꯩꯈꯣꯏ ꯊꯦꯡꯅꯔꯒ ꯉꯁꯤ ꯂꯝꯀꯣꯏ ꯋꯥꯔꯤꯒꯤ ꯂꯥꯏꯔꯤꯛ ꯑꯃ ꯐꯣꯡꯕꯁꯤꯗ ꯃꯌꯥꯝ ꯄꯨꯟꯕꯁꯦ ꯑꯁꯨꯛꯀꯤ ꯃꯇꯤꯛ ꯅꯨꯡꯉꯥꯏ ꯍꯥꯏꯇꯥꯔꯦ꯫ ꯂꯥꯏꯔꯤꯛꯁꯤ ꯇꯁꯦꯡꯕꯗꯤ ꯂꯥꯏꯔꯤꯛ ꯔꯤꯚ꯭ꯌꯨ ꯇꯧꯕꯁꯤ ꯏꯇꯤꯛ ꯏꯄꯥꯁꯤ ꯆꯥꯖꯗꯕꯅꯤ꯫ ꯑꯩꯅ ꯁꯨꯝ ꯈꯕꯔꯗ ꯀꯩꯗ ꯑꯩꯅ ꯄꯥꯖꯔꯨꯕ ꯑꯩꯒꯤ ꯃꯤꯠꯌꯦꯡ ꯈꯔ ꯁꯨꯝ ꯊꯝꯃꯒ ꯈꯕꯔꯗ ꯀꯩꯗ ꯈꯔ ꯏꯕ, ꯑꯇꯣꯞꯄ ꯕꯨꯛ ꯔꯤꯚ꯭ꯌꯨꯕꯨꯗꯤ ꯈꯔ ꯈꯔ ꯑꯗꯨꯝ ꯇꯧꯕꯗꯤ ꯂꯩ꯫ ꯑꯗꯣ ꯁꯥꯍꯤꯇ꯭ꯌꯁꯨ ꯑꯩꯈꯣꯏꯁꯨ ꯁꯨꯝ ꯄꯥꯝꯃ ꯂꯥꯛꯄꯅꯤꯅ ꯃꯔꯨꯞꯅ ꯂꯥꯏꯔꯤꯛꯁꯦ ꯐꯣꯡꯉꯝꯗꯥꯏꯗ ꯑꯩꯅ ꯍꯥꯟꯅ ꯄꯥꯔꯨꯕ ꯑꯣꯏꯕꯅꯤꯅ ꯍꯥꯏꯇꯥꯔꯦ, ꯂꯥꯏꯔꯤꯛꯁꯦ ꯍꯥꯟꯅ ꯄꯥꯕ ꯑꯣꯏꯔꯨꯕꯒꯤ ꯑꯩꯒꯤ ꯑꯣꯏꯕ ꯃꯤꯠꯌꯦꯡ ꯈꯔ ꯊꯝꯖꯕꯅꯤ꯫ ꯑꯗꯨꯒ ꯃꯁꯤꯗ ꯑꯩꯈꯣꯏꯅ ꯑꯩꯅ ꯍꯦꯟꯅ ꯈꯪꯉꯤ ꯍꯩꯌꯦꯅ ꯇꯧꯖꯕꯗꯤ ꯅꯠꯆꯗꯦ꯫ ꯃꯍꯥꯛꯀꯤ ꯂꯥꯏꯔꯤꯛꯁꯤ ꯄꯥꯕꯗ ꯑꯩꯈꯣꯏꯒꯤ ꯑꯁꯨꯛꯀꯤ ꯃꯇꯤꯛ ꯅꯨꯡꯉꯥꯏ ꯍꯥꯏꯇꯥꯔꯦ꯫ ꯃꯌꯥꯝꯁꯨ ꯍꯣꯔꯦꯟ ꯂꯥꯏꯔꯤꯛꯁꯤ ꯐꯣꯡꯉꯕꯅꯤꯅ ꯍꯣꯔꯦꯟ ꯌꯨꯝꯗ ꯍꯟꯈꯤꯕꯗ ꯂꯥꯏꯔꯤꯛ ꯀꯣꯄꯤ ꯑꯃꯃꯝꯗꯤ ꯁꯣꯏꯗꯅ ꯂꯩꯕꯤꯔꯒ ꯌꯨꯝꯗ ꯃꯁꯤ ꯅꯣꯡꯃ 3 ꯗꯦꯖꯇ ꯑꯗꯨꯝ ꯄꯥꯕ ꯂꯣꯏꯒꯅꯤ꯫ ꯐꯖꯅ ꯍꯥꯏꯗꯤ ꯅꯣꯡꯃꯒꯤ ꯈꯔ ꯈꯔ ꯀꯥꯏꯊꯣꯛꯑ ꯄꯥꯕꯗ ꯅꯣꯡꯃꯗ ꯄꯥꯒꯦ ꯍꯥꯏꯕꯁꯨ ꯑꯗꯨꯝ ꯅꯣꯡꯃ ꯅꯤꯅꯤꯗꯗꯤ ꯑꯗꯨꯝ ꯂꯣꯏꯕꯅꯦ꯫ ꯄꯦꯖꯁꯦ 137 ꯈꯛꯇꯅꯦ ꯄꯥꯜꯂꯤꯁꯦ꯫ ꯑꯗꯨꯅ ꯄꯟꯗꯨꯞ, ꯃꯥꯅ ꯆꯦꯞꯇꯔꯁꯦ 10 ꯊꯣꯛꯅ ꯈꯥꯏꯗꯣꯛꯑꯦ ꯂꯥꯏꯔꯤꯛꯁꯦ꯫ ꯑꯗꯨꯒ ꯆꯦꯞꯇꯔ ꯑꯃꯃꯝꯒꯤ ꯃꯥꯒꯤ ꯃꯃꯤꯡꯁꯦ ꯇꯣꯉꯥꯟ ꯇꯣꯉꯥꯟ ꯌꯥꯝꯅ ꯄꯣꯏꯇꯤꯛ ꯑꯣꯏꯕ ꯀꯩꯅꯣꯗ, ꯑꯦꯛꯁꯄ꯭ꯔꯦꯁꯟꯗ ꯊꯣꯜꯂꯦ꯫ ꯑꯗꯨ ꯊꯣꯜꯂꯤꯕ ꯃꯃꯤꯡꯗꯨꯒ ꯃꯥꯅ ꯏꯔꯤꯕ ꯃꯌꯥꯝꯁꯤꯒ ꯆꯥꯟꯅꯗꯕ꯭ꯔꯥ ꯍꯥꯏꯔꯒꯁꯨ ꯌꯥꯝ ꯆꯥꯟꯅꯕ, ꯆꯨꯅꯕ, ꯌꯥꯝꯅ ꯐꯖꯕ ꯍꯥꯏꯇꯥꯔꯦ꯫ ꯑꯩꯈꯣꯏꯒꯤ ꯂꯩ ꯂꯥꯡꯕ ꯀꯅꯥꯒꯨꯝꯕꯅ ꯑꯩꯈꯣꯏꯒꯤ ꯂꯩ ꯄꯔꯦꯡ ꯂꯦꯡꯁꯤꯟꯕꯗ ꯃꯐꯝ ꯆꯥ ꯆꯥꯅ ꯊꯝꯃꯒ, ꯄꯣꯠꯁꯦ ꯑꯩꯈꯣꯏꯅ ꯇꯣꯉꯥꯟ ꯇꯣꯉꯥꯟꯕ ꯀꯂꯔꯁꯦ ꯑꯩꯈꯣꯏꯅ ꯂꯥꯏ ꯌꯦꯛꯄꯁꯤꯡꯅ ꯃꯤꯛꯁ ꯇꯧꯔꯀꯥꯟꯗ ꯐꯖꯕ ꯑꯩꯈꯣꯏ ꯂꯦꯟꯁꯀꯦꯞ ꯑꯃ, ꯄꯣꯔꯇ꯭ꯔꯦꯠ ꯑꯃ ꯄꯨꯊꯣꯛꯄꯗ ꯑꯗꯨꯃꯥꯏꯅ ꯃꯍꯥꯛꯅ ꯍꯞꯇꯥ ꯑꯃ ꯆꯠꯂꯨꯕ, ꯑꯩꯈꯣꯏꯒꯤ ꯍꯞꯇꯥ ꯑꯃ ꯈꯔ ꯍꯦꯟꯕ, 8 ꯗꯦꯖ ꯃꯥꯜꯂꯦ ꯑꯩꯅ ꯄꯥꯖꯕꯗ꯫ ꯍꯥꯏꯗꯤ ꯖꯨꯟꯒꯤ ꯇꯥꯡ 29ꯗꯒꯤ ꯆꯠꯂꯒ ꯃꯍꯥꯛ ꯖꯨꯂꯥꯏꯒꯤ ꯇꯥꯡ 8, ꯖꯨꯂꯥꯏ ꯇꯥꯡ 8ꯁꯦ ꯑꯩꯈꯣꯏ ꯀꯥꯡ ꯍꯧꯕ ꯅꯨꯃꯤꯠꯁꯨ ꯇꯥꯕꯅꯦ꯫ ꯑꯗꯨꯒꯤ ꯈꯣꯡꯆꯠꯁꯤꯗ ꯇꯦꯜꯂꯕ ꯃꯇꯝꯁꯤꯗ ꯃꯥꯅ ꯏꯔꯤꯕꯁꯦ, ꯉꯁꯥꯏ ꯑꯏꯕꯒꯤ ꯋꯥꯔꯣꯜꯗꯁꯨ ꯍꯥꯏꯕꯤꯔꯝꯕꯗꯣ, ꯃꯥꯅ ꯑꯦꯛꯁꯄ꯭ꯂꯣꯔ ꯇꯧꯔꯤꯁꯦ ꯂꯥꯏꯔꯤꯛ ꯏꯒꯦꯅ ꯈꯜꯂꯒ ꯆꯠꯄꯗꯤ ꯅꯠꯇꯦꯕ, ꯑꯗꯨꯒ ꯕꯥꯂꯤꯒꯤ ꯐꯖꯕ ꯃꯌꯥꯝꯁꯦ ꯎꯕꯁꯤꯗ ꯃꯉꯣꯟꯗ ꯐꯪꯉꯛꯄ ꯏꯟꯁꯄꯤꯔꯦꯁꯟ ꯃꯌꯥꯝꯗꯣ ꯃꯥ ꯂꯥꯏꯔꯤꯛ ꯏꯗꯕ ꯁꯨꯡꯉꯝ ꯉꯝꯗꯕ ꯍꯥꯏꯇꯥꯔꯦ꯫ ꯑꯗꯨꯒꯤ ꯏꯟꯁꯄꯤꯔꯦꯁꯅꯦꯜ ꯑꯣꯏꯕ ꯃꯥꯒꯤ ꯑꯦꯀꯥꯎꯟꯠꯁ ꯃꯌꯥꯝꯗꯣ ꯑꯩꯈꯣꯏꯅ ꯁꯤꯗ ꯊꯦꯡꯅꯕꯤꯒꯅꯤ꯫ ꯃꯗꯨꯃꯛꯅ ꯑꯩꯅ ꯑꯩꯉꯣꯟꯗ ꯄꯥꯕꯗ ꯐꯥꯎꯖꯕꯁꯨ ꯍꯥꯏꯇꯥꯔꯦ꯫ ꯑꯗꯣ ꯑꯩꯅ ꯂꯥꯏꯔꯤꯛ ꯔꯤꯚ꯭ꯌꯨꯁꯦ ꯑꯩꯒꯤ ꯑꯣꯏꯕ ꯃꯑꯣꯡꯗ ꯇꯥꯏꯇꯜ ꯑꯃꯗꯤ ꯑꯩꯁꯨ ꯑꯗꯨꯝ ꯄꯤꯖꯔꯒ ꯑꯗꯨꯃꯥꯏꯅ ꯊꯝꯖꯕꯅꯤ꯫ ꯔꯃꯥꯅꯟꯗ ꯅꯣꯡꯃꯩ ꯀꯥꯄꯝꯒꯤ ꯂꯝꯀꯣꯏ ꯋꯥꯔꯤ ꯈꯥꯒꯤ ꯂꯩꯍꯥꯎꯒꯤ ꯂꯩꯅꯝꯅ ꯄꯨꯔꯛꯂꯤꯕ ꯑꯩꯈꯣꯏꯒꯤ ꯆꯥꯎꯈꯠꯂꯕ ꯕꯥꯂꯤ ꯂꯝꯗꯝꯒꯤ ꯏꯅꯥꯛ ꯈꯨꯜꯂꯕ ꯀꯜꯆꯔꯒꯤ ꯃꯄꯥꯎ ꯍꯥꯏꯗꯅ ꯇꯧꯔꯒ ꯂꯥꯏꯔꯤꯛ ꯑꯁꯤꯗ ꯑꯩꯒꯤ ꯑꯣꯏꯕ ꯃꯤꯠꯌꯦꯡ ꯈꯔ ꯁꯨꯝ ꯊꯝꯖꯕꯅꯤ꯫ ꯑꯩꯈꯣꯏ ꯃꯤꯑꯣꯏꯕꯁꯤ ꯃꯍꯧꯁꯥꯅ ꯑꯩꯈꯣꯏꯒꯤ ꯈꯪꯗꯕꯕꯨ ꯈꯪꯅꯤꯡꯕ, ꯎꯗ꯭ꯔꯤꯕꯕꯨ ꯎꯅꯤꯡꯕ, ꯑꯗꯨꯒ ꯑꯅꯧꯕ ꯂꯝ, ꯃꯥꯟꯅꯗꯕ ꯄꯨꯟꯁꯤ ꯃꯍꯤꯡ, ꯏꯇꯣꯞ ꯇꯣꯞꯄ ꯀꯜꯆꯔ, ꯑꯉꯛꯄ ꯃꯍꯧꯁꯥꯒꯤ ꯐꯖꯕ ꯃꯐꯝꯁꯤꯡ, ꯅꯦꯆꯔꯦꯜ ꯑꯃꯗꯤ ꯑꯥꯔꯀꯤꯇꯦꯛꯆꯔꯦꯜ ꯋꯟꯗꯔꯁꯤꯡ, ꯌꯦꯡꯅꯤꯡꯏ, ꯍꯦꯟꯅ ꯈꯪꯅꯤꯡꯏ ꯑꯃꯗꯤ ꯍꯛꯊꯦꯡꯅꯅ ꯃꯗꯨꯕꯨ ꯑꯩꯈꯣꯏꯅ ꯎꯔꯒ ꯄꯨꯛꯅꯤꯡꯗ ꯑꯄꯦꯟꯕ ꯐꯥꯎꯖꯩ꯫ ꯑꯗꯨꯒ ꯑꯃꯨꯛ ꯃꯤꯑꯣꯏꯕꯗꯤ ꯃꯍꯥꯛꯅ ꯊꯦꯡꯅꯔꯨꯔꯤꯕ ꯑꯋꯥ ꯅꯨꯡꯉꯥꯏꯒꯤ ꯋꯥꯔꯤꯁꯤꯡ ꯑꯗꯨ ꯑꯇꯣꯞꯄꯗ ꯋꯥꯔꯤ ꯑꯣꯏꯅ ꯂꯤꯔꯒ ꯅꯨꯡꯉꯥꯏꯖꯔꯤꯕꯅꯤ꯫ ꯄꯨꯛꯅꯤꯡ ꯂꯧꯁꯤꯡ ꯑꯣꯏꯕ ꯌꯥꯕ ꯋꯥꯔꯤꯁꯤꯡ, ꯋꯥꯔꯤ ꯑꯗꯨꯕꯨ ꯇꯥꯔꯨꯕ ꯑꯃꯗꯤ ꯂꯥꯏꯔꯤꯛ ꯑꯣꯏꯅ ꯄꯥꯔꯒ ꯑꯅꯧꯕ ꯋꯥꯈꯜ ꯄꯣꯛꯍꯜꯂꯤ, ꯑꯐꯕ ꯊꯕꯛ ꯇꯧꯅꯤꯡꯍꯜꯂꯤ, ꯄꯨꯟꯁꯤꯗ ꯑꯃꯗꯤ ꯈꯨꯟꯅꯥꯏꯗ ꯀꯔꯤꯒꯨꯝꯕ ꯀꯥꯟꯅꯕ ꯊꯕꯛ ꯈꯔꯇ ꯑꯣꯏꯔꯕꯁꯨ ꯇꯧꯅꯤꯡꯍꯜꯂꯤ꯫ ꯃꯁꯤꯅ ꯂꯥꯏꯔꯤꯛꯅ ꯄꯤꯕ ꯀꯥꯟꯅꯕꯅꯤ꯫ ꯑꯃꯔꯣꯝꯗ ꯑꯃꯨꯛ ꯌꯦꯡꯕ ꯌꯥꯔꯤꯕꯗꯤ ꯂꯝꯀꯣꯏ ꯋꯥꯔꯤꯒꯤ ꯖꯣꯅꯔ ꯑꯁꯤꯃꯛ ꯁꯦꯜꯐ ꯑꯦꯛꯁꯄ꯭ꯂꯣꯔꯦꯁꯟꯒꯤ ꯏꯄꯥꯛ ꯑꯃꯅꯤ ꯍꯥꯏꯅ ꯂꯧꯕꯁꯨ ꯌꯥꯏ꯫ ꯃꯔꯝꯗꯤ ꯑꯏꯕ ꯑꯗꯨꯅ ꯑꯃꯨꯛꯇ ꯎꯗ꯭ꯔꯤꯕ, ꯆꯠꯇ꯭ꯔꯤꯕ ꯂꯩꯕꯥꯛ ꯑꯃꯗ ꯆꯠꯄ ꯍꯥꯏꯕꯁꯤ ꯃꯍꯥꯛꯀꯤ ꯃꯐꯝꯗꯒꯤ ꯑꯅꯧꯕ ꯑꯥꯏꯗꯤꯌꯥ ꯀꯌꯥ ꯄꯣꯛꯂꯛꯅꯕꯒꯤ ꯑꯃꯗꯤ ꯃꯍꯥꯛꯅ ꯎꯔꯤꯕ ꯇꯥꯏꯕꯪ ꯑꯁꯤꯒꯤ ꯃꯤꯠꯌꯦꯡ ꯄꯥꯛꯊꯣꯛ ꯆꯥꯎꯊꯣꯛꯍꯟꯕꯗ ꯍꯛꯊꯦꯡꯅꯅ ꯅꯠꯇ꯭ꯔꯒ ꯅꯥꯀꯣꯏꯅꯅ ꯇꯦꯡꯕꯥꯡꯅꯤ ꯍꯥꯏꯗꯕ ꯉꯝꯗꯦ꯫ ꯀꯅꯦꯗꯤꯌꯟ ꯇ꯭ꯔꯥꯚꯦꯜ ꯔꯥꯏꯇꯔ ꯖꯦꯃꯤ ꯖꯦꯄꯥ ꯃꯍꯥꯛꯀꯤ ꯆꯍꯤ 23 ꯁꯨꯔꯛꯄꯗ ꯑꯩꯈꯣꯏ ꯚꯨꯇꯥꯟꯗ ꯂꯥꯛꯇꯨꯅ ꯑꯩꯈꯣꯏꯒꯤ ꯏꯪꯂꯤꯁ ꯂꯣꯟ ꯇꯝꯕꯤꯕꯒꯤ ꯊꯕꯛ ꯇꯧꯈꯤ ꯃꯥ ꯚꯨꯇꯥꯟꯒꯤ ꯁ꯭ꯀꯨꯜꯗ ꯂꯥꯛꯑꯀꯥꯟꯗ꯫ ꯑꯗꯣ ꯚꯨꯇꯥꯟꯒꯤ ꯀꯜꯆꯔ, ꯇ꯭ꯔꯦꯗꯤꯁꯟ ꯑꯃꯗꯤ ꯄꯨꯛꯅꯤꯡ ꯍꯨꯔꯕ ꯆꯤꯡꯂꯩꯕꯥꯛ ꯑꯁꯤꯅ ꯍꯥꯏꯔꯤꯕ ꯑꯏꯕꯤ ꯖꯦꯃꯤꯕꯨ ꯄꯨꯡꯆꯨꯝ ꯆꯨꯝꯍꯠꯈꯤ꯫ ꯃꯐꯝ ꯑꯁꯤꯗ ꯂꯥꯛꯄꯗꯒꯤ ꯏꯔꯛꯈꯤ꯫ ꯃꯍꯥꯛꯀꯤ ꯇ꯭ꯔꯥꯚꯦꯂꯣꯒꯁꯦ ꯃꯃꯤꯡ ꯌꯥꯝ ꯆꯠꯄꯅꯦ, Beyond the Sky and the Earth, A Journey into Bhutan ꯍꯥꯏꯅ ꯏꯕ ꯂꯥꯏꯔꯤꯛꯅꯤ꯫ ꯑꯗꯣ ꯑꯁꯤꯒꯤ ꯂꯥꯏꯔꯤꯛꯁꯤ ꯑꯩꯈꯣꯏꯒꯤ Mountain Book Festival Award for Adventure Travel Writing ꯍꯥꯏꯕ ꯑꯦꯋꯥꯔꯗ ꯑꯁꯤ ꯄꯤꯗꯨꯅ ꯏꯀꯥꯏ ꯈꯨꯝꯅꯈꯤ꯫ ꯑꯗꯨꯒ ꯑꯩꯈꯣꯏꯒꯤ ꯃꯥꯁꯦ ꯑꯁꯦꯡꯕꯗꯤ ꯀꯦꯊꯣꯂꯤꯛ, ꯑꯩꯈꯣꯏꯒꯤ ꯃꯥꯒꯤ ꯈ꯭ꯔꯤꯁꯇꯤꯌꯥꯅꯤꯇꯤꯅꯦꯕ ꯃꯥꯒꯤ ꯂꯥꯏꯅꯤꯡꯁꯦ ꯑꯁꯦꯡꯕꯗꯤ꯫ ꯑꯗꯣ ꯀꯦꯊꯣꯂꯤꯁꯤꯖꯝꯗꯒꯤ ꯃꯥꯁꯦ ꯃꯥꯒꯤ ꯂꯥꯏꯅꯤꯡ ꯐꯥꯎꯕ ꯕꯨꯙꯤꯖꯝꯗ ꯀꯟꯚꯔꯠ ꯇꯧꯈꯤꯕ ꯚꯨꯇꯥꯟꯗ ꯂꯥꯛꯑꯕ ꯃꯇꯨꯡꯗ꯫ ꯑꯗꯨꯒ ꯀꯣꯟꯅꯁꯨ ꯅꯣꯚꯦꯜ ꯑꯗꯨꯝ ꯏꯈꯤ, ꯑꯇꯣꯞꯄ ꯂꯥꯏꯔꯤꯛ ꯈꯔꯁꯨ ꯑꯗꯨꯝ ꯏꯈꯤ꯫ ꯑꯩꯈꯣꯏꯅ ꯃꯥꯔꯛꯁꯤꯁ ꯔꯤꯚꯣꯂꯨꯁꯅꯔꯤ ꯆꯦ ꯒꯨꯏꯕꯦꯔꯥꯒꯤ ꯗ ꯃꯣꯇꯣꯔꯁꯥꯏꯀꯜ ꯗꯥꯏꯔꯤ ꯌꯥꯝꯅ ꯃꯃꯤꯡ ꯆꯠꯄꯅꯤ꯫ ꯃꯁꯤ ꯁꯥꯊꯤꯅ ꯃꯃꯤꯡ ꯆꯠꯂꯤ꯫ ꯂꯥꯏꯔꯤꯛ ꯑꯁꯤ ꯑꯩꯈꯣꯏꯒꯤ ꯅ꯭ꯌꯨ ꯌꯣꯔꯛ ꯇꯥꯏꯝꯁꯀꯤ ꯕꯦꯁ ꯁꯦꯂꯔ ꯇꯥꯈꯤ꯫ ꯍꯥꯏꯔꯤꯕ ꯂꯥꯏꯔꯤꯛ ꯑꯁꯤꯗ ꯆꯦ ꯒꯨꯏꯕꯦꯔꯥꯒ ꯃꯥꯒꯤ ꯃꯔꯨꯞ ꯑꯩꯈꯣꯏꯒꯤ ꯑꯜꯕꯥꯔꯇꯣ ꯒ꯭ꯔꯦꯅꯦꯗꯣꯒ, ꯑꯜꯕꯥꯔꯇꯣ ꯒ꯭ꯔꯦꯅꯦꯗꯣ ꯃꯁꯥꯃꯛꯁꯦ ꯑꯁꯦꯡꯕꯗꯤ ꯑꯩꯈꯣꯏ ꯁꯤꯗ, ꯃꯁꯤꯁꯤꯅ ꯑꯩꯅ ꯌꯥꯝ ꯏꯟꯇꯔꯦꯁꯇꯤꯡ ꯑꯣꯏꯔꯤꯁꯦ, ꯑꯩꯈꯣꯏꯒꯤ ꯂꯤꯇꯔꯦꯔꯤ ꯁꯥꯔꯀꯜꯗ ꯑꯩꯈꯣꯏꯒꯤ ꯑꯣꯖꯥ ꯗꯥꯛꯇꯔ ꯖꯣꯙꯆꯟꯗ꯭ꯔ ꯂꯩꯈꯤꯗ꯭ꯔꯦ꯫ ꯑꯩꯈꯣꯏꯒꯤ ꯑꯣꯖꯥ ꯃꯥꯡꯗ ꯂꯦꯡꯁꯤꯟꯕꯤꯔꯤꯕ ꯑꯣꯖꯥ ꯁꯔ ꯆꯥꯟꯊꯤꯔꯥꯝ ꯃꯁꯥꯃꯛ ꯏꯟꯖꯤꯅꯤꯌꯥꯔꯅꯤ꯫ ꯑꯩꯈꯣꯏꯒꯤ ꯇꯣꯉꯥꯟ ꯇꯣꯉꯥꯟꯕ ꯂꯤꯇꯔꯔꯤ, ꯑꯩꯈꯣꯏꯅ ꯂꯤꯇꯔꯦꯆꯔꯁꯦ ꯑꯩꯈꯣꯏꯅ MAꯗ BAꯗ ꯇꯝꯃꯛꯄꯗꯨ ꯑꯗꯨ ꯅꯠꯇꯕ, ꯑꯩꯈꯣꯏꯒꯤ ꯇꯣꯉꯥꯟꯕ ꯐꯤꯜꯗ ꯍꯥꯏꯇꯥꯔꯦ, ꯇꯣꯉꯥꯟꯕ ꯇꯦꯛꯅꯤꯀꯦꯜ ꯂꯥꯏꯟꯗ ꯀꯩꯗꯒ ꯇꯝꯃꯨꯕ ꯃꯤꯑꯣꯏꯁꯤꯡꯅ ꯑꯩꯈꯣꯏ ꯂꯤꯇꯔꯦꯆꯔꯗ ꯈꯣꯡꯗꯥꯔꯛꯄꯁꯦ, ꯁꯤꯁꯤꯒꯤ ꯇꯣꯉꯥꯟꯕ ꯃꯁꯛ ꯑꯃ ꯑꯩꯈꯣꯏꯅ ꯂꯤꯇꯔꯦꯆꯔꯗ ꯑꯗꯨꯝ ꯎꯕ ꯐꯪꯉꯤ꯫ ꯑꯩꯈꯣꯏ ꯑꯣꯖꯥ ꯖꯣꯗꯒꯤ ꯃꯊꯧ ꯀꯟꯕ DNAꯁꯦ ꯃꯥ ꯁꯥꯍꯤꯇ꯭ꯌ ꯑꯦꯀꯥꯗꯃꯤ ꯑꯦꯋꯥꯔꯗꯀ ꯐꯪꯈꯤ꯫ ꯑꯗꯨꯒꯤ ꯃꯇꯨꯡꯗ ꯃꯥꯁꯦ ꯇ꯭ꯔꯥꯟꯁꯂꯦꯁꯟꯒꯁꯦ ꯃꯊꯪ ꯃꯊꯪ ꯇꯧꯗꯅ, ꯈꯝꯕ ꯊꯣꯏꯕꯤ ꯁꯩꯔꯦꯡꯒꯁꯦ ꯏꯪꯂꯤꯁꯇ ꯍꯟꯗꯣꯛꯇꯅ, ꯇ꯭ꯔꯥꯟꯁꯂꯦꯁꯟ ꯑꯦꯋꯥꯔꯗꯁꯨ ꯐꯪꯈꯤ꯫ ꯃꯤꯑꯣꯏꯕꯅ ꯍꯣꯠꯅꯕꯗ ꯉꯝꯗꯕ ꯂꯩꯇꯦ ꯍꯥꯏꯕꯗꯨ ꯇꯁꯦꯡꯕꯗꯤ ꯌꯥꯝꯅ ꯑꯗꯨꯒꯤ ꯃꯌꯦꯛ ꯂꯥꯔꯕ ꯈꯨꯗꯝ ꯈꯔ ꯑꯣꯖꯥ ꯖꯣꯗ ꯑꯩꯈꯣꯏꯅ ꯅꯛꯅ ꯂꯣꯏꯅꯖꯍꯧꯕꯗ ꯎꯍꯧꯕ ꯃꯍꯥꯛꯀꯤ ꯇꯣꯉꯥꯟꯕ ꯃꯒꯨꯟ ꯈꯔ ꯑꯩꯈꯣꯏ ꯊꯦꯡꯅꯖꯈꯤ꯫ ꯃꯥ ꯏꯁꯩ ꯐꯖꯅ ꯁꯛꯏ, ꯑꯗꯨꯒ ꯏꯁꯩ ꯃꯌꯦꯛꯁꯨ ꯏ꯫ ꯑꯗꯨꯃꯥꯏꯅ ꯇꯧꯗꯅ ꯃꯤ ꯑꯃꯅ ꯑꯩꯈꯣꯏ ꯍꯤꯡꯉꯤꯉꯩ ꯃꯇꯝꯁꯤꯗ ꯇꯧꯕ ꯌꯥꯕ ꯊꯕꯛꯁꯦ ꯌꯥꯝꯅꯗꯤ ꯂꯩꯕꯖꯥꯠꯅꯦꯅ ꯈꯜꯂꯦ꯫ ꯑꯩꯅ ꯔꯃꯥꯅꯟꯗꯒꯤꯁꯦ ꯁꯨꯝ ꯄꯥꯔ, ꯔꯃꯥꯅꯟꯗ ꯃꯁꯥꯗꯤ ꯂꯤꯇꯔꯦꯔꯤ ꯁꯥꯔꯀꯜꯗ, ꯑꯗꯨꯒ ꯃꯥꯁꯦ ꯂꯤꯇꯔꯦꯆꯔꯒꯤ ꯕꯦꯛꯒ꯭ꯔꯥꯎꯟꯗ ꯆꯥꯎꯔꯛꯄꯁꯨ ꯅꯠꯇꯦ꯫ ꯃꯥ ꯄꯥꯝꯖꯕꯗꯤ ꯂꯤꯇꯔꯦꯆꯔꯁꯦ ꯌꯥꯝ ꯄꯥꯝꯃ ꯂꯥꯛꯑꯦ ꯍꯥꯏꯕꯁꯦ ꯑꯩꯅ ꯂꯥꯏꯔꯤꯛꯁꯦ ꯄꯥꯔꯒ ꯃꯥꯒꯤ ꯁꯩꯔꯦꯡꯁꯤꯡ ꯀꯔꯤꯁꯤꯡ ꯑꯩꯈꯣꯏꯅ ꯆꯦꯐꯣꯡꯗ ꯍꯥꯞꯄ ꯊꯦꯡꯅꯕ, ꯑꯩꯅ ꯁꯨꯝ ꯃꯥꯒꯤ ꯄꯦꯁꯟꯁꯦ ꯁꯣꯝꯗ ꯏꯟꯀ꯭ꯂꯥꯏꯟ ꯇꯧꯔ ꯂꯩꯕꯁꯦ ꯑꯩꯅ ꯁꯨꯝ ꯊꯦꯡꯅꯖꯕ ꯍꯥꯏꯇꯥꯔꯦ꯫ ꯑꯗꯣ ꯃꯣꯇꯣꯔ ꯁꯥꯏꯀꯜ ꯗꯥꯏꯔꯤ ꯏꯔꯤꯁꯦ, ꯆꯦ ꯒꯨꯕꯦꯔꯥꯅ ꯃꯥꯒꯤ ꯃꯃꯥꯟꯅꯕ ꯑꯜꯕꯔꯇꯣ ꯒ꯭ꯔꯦꯅꯦꯗꯣ ꯍꯥꯏꯁꯦ, ꯃꯥꯁꯦ ꯁꯥꯏꯟꯇꯤꯁꯅꯤ, ꯗꯣꯛꯇꯔꯅꯤ, ꯑꯗꯨꯒ ꯃꯥꯁꯦ ꯑꯏꯕꯁꯨꯅꯦꯕ꯫ ꯃꯥꯒ ꯂꯣꯏꯅꯅ ꯑꯩꯈꯣꯏꯒꯤ ꯂꯦꯇꯤꯟ ꯑꯃꯦꯔꯤꯀꯥꯁꯦ 1952ꯗ ꯑꯦꯛꯁꯄ꯭ꯂꯣꯔꯦꯁꯟꯁꯦ ꯑꯩꯈꯣꯏꯒꯤ ꯅꯣꯔꯇꯣꯟ ꯃꯣꯇꯣꯔ ꯁꯥꯏꯀꯜ, ꯑꯩꯈꯣꯏ ꯕꯨꯂꯦꯠ ꯁꯤꯒꯤ ꯀꯩꯅꯣꯁꯤꯗ ꯊꯧꯔꯀꯥꯟꯗ ꯆꯠꯄꯒꯤ ꯀꯩꯅꯣꯗꯨꯅꯦꯕ ꯃꯣꯇꯣꯔ ꯁꯥꯏꯀꯜ ꯗꯥꯏꯔꯤꯁꯦ꯫ ꯑꯗꯣ ꯀꯣꯟꯅꯗꯤ ꯁꯤꯒꯤ ꯃꯣꯇꯣꯔ ꯁꯥꯏꯀꯜ ꯗꯥꯏꯔꯤꯁꯦ 2004ꯗ ꯑꯩꯈꯣꯏꯒꯤ ꯐꯤꯂꯝ ꯑꯣꯏꯅꯒ ꯅꯝꯈꯤ꯫ ꯑꯗꯣ ꯂꯥꯏꯔꯤꯛ ꯑꯣꯏꯅ ꯏꯕꯗꯒꯤ ꯐꯤꯂꯝ ꯑꯣꯏꯅꯒ ꯅꯝꯕꯗ ꯑꯃꯨꯛ ꯍꯦꯟꯅ ꯐꯖꯕ, ꯁꯤꯒꯨꯝꯕ ꯃꯌꯥꯝꯁꯦ ꯑꯩꯈꯣꯏ ꯊꯦꯡꯅꯗꯕ ꯅꯠꯇꯦ, ꯋꯥꯔꯜ ꯂꯤꯇꯔꯦꯆꯔ ꯑꯩꯈꯣꯏꯅ ꯁꯨꯝ ꯆꯪꯁꯤꯜꯂꯒ ꯌꯦꯡꯉꯨꯕꯗ ꯍꯥꯏꯇꯥꯔꯦ꯫ ꯑꯗꯨꯅ ꯂꯥꯏꯔꯤꯛ ꯑꯃꯅ ꯏꯟꯁꯄꯥꯌꯔ ꯇꯧꯕꯁꯤ, ꯏꯅꯣꯠ ꯍꯥꯞꯄꯁꯤ ꯃꯄꯥꯜ ꯅꯥꯏꯗꯦ ꯍꯥꯏꯅ ꯑꯩꯅ ꯑꯁꯨꯃꯥꯏꯅ ꯊꯝꯖꯅꯤꯡꯉꯤ꯫ ꯍꯧꯈꯤꯕ, ꯍꯧꯖꯤꯛ ꯑꯃꯗꯤ ꯂꯥꯛꯀꯗꯕ ꯃꯤꯔꯣꯜ ꯀꯌꯥꯗ ꯑꯉꯛꯄ ꯏꯟꯁꯄꯤꯔꯦꯁꯟꯗꯤ ꯑꯩꯈꯣꯏ ꯂꯥꯏꯔꯤꯛꯅ ꯄꯤꯗꯨꯅ ꯂꯥꯛꯏ꯫ ꯃꯁꯤꯅ ꯑꯣꯏꯕ ꯇꯥꯏ, ꯏꯟꯗꯤꯌꯥꯒꯤ ꯄ꯭ꯔꯁꯤꯗꯦꯟ ꯑꯣꯏꯕꯤꯔꯝꯕ APJ Abdul ꯀꯂꯥꯝꯁꯦ ꯃꯉꯣꯟꯗ ꯉꯥꯎꯖꯗꯕ ꯑꯝꯇ ꯂꯩꯔꯝꯃꯣꯏꯅ ꯈꯜꯂꯦ꯫ ꯑꯩ ꯏꯁꯥꯒꯤꯁꯨ ꯑꯩꯅ ꯌꯥꯝꯅ ꯑꯦꯗꯃꯥꯌꯔ ꯇꯧꯖꯕ ꯃꯥꯒꯤ ꯄꯔꯁꯅꯦꯂꯤꯇꯤꯁꯦ ꯍꯥꯏꯇꯥꯔꯦ꯫ ꯃꯥꯒꯤ ꯋꯤꯡꯁ ꯑꯣꯐ ꯐꯥꯌꯔ ꯃꯌꯥꯝ ꯂꯣꯏꯅ ꯈꯪꯕꯤꯔꯝꯒꯅꯤ꯫ ꯑꯩꯈꯣꯏꯒꯤ ꯗꯣꯛꯇꯔ ꯑꯣꯖꯥ ꯁꯨꯔꯝ ꯏꯕꯣꯆꯥ ꯂꯩꯈꯤꯗ꯭ꯔꯦ, ꯃꯍꯥꯛꯅ ꯈꯥꯝꯕꯤ ꯑꯃꯒꯤ ꯃꯁꯥꯁꯤꯡ ꯀꯥꯏꯅ ꯃꯅꯤꯄꯨꯔꯤꯗ ꯍꯟꯗꯣꯛꯄꯗ ꯉꯁꯥꯏꯒꯤ ꯏꯪꯂꯤꯁꯀꯤ ꯋꯤꯡꯁ ꯑꯣꯐ ꯐꯥꯌꯔꯗꯣ ꯑꯗꯨꯗꯒꯤ ꯍꯦꯟꯅ ꯐꯖꯕ ꯃꯥꯜꯂꯦꯕ꯫ ꯏꯃꯥꯂꯣꯟꯒꯤ ꯈꯥꯝꯕꯤ ꯃꯩꯒꯤ ꯃꯁꯥꯁꯤꯡ ꯀꯥꯏꯅ ꯍꯟꯗꯣꯛꯄ ꯃꯇꯝꯗ ꯌꯥꯝꯅ ꯂꯤꯇꯔꯦꯔꯤ ꯑꯣꯏꯕ ꯇꯆ ꯑꯃ ꯌꯥꯎꯅ, ꯑꯩꯈꯣꯏꯒꯤ ꯃꯥꯒꯤ ꯂꯤꯇꯔꯦꯜ ꯇ꯭ꯔꯥꯟꯁꯂꯦꯁꯟꯗ ꯅꯠꯇꯕ ꯑꯩꯈꯣꯏꯒꯤ ꯑꯣꯏꯕ ꯂꯣꯟ, ꯑꯩꯈꯣꯏꯒꯤ ꯇ꯭ꯔꯥꯟꯁꯀ꯭ꯔꯤꯌꯦꯁꯟꯒꯤ ꯐꯖꯕꯗꯣ ꯍꯥꯏꯇꯥꯔꯦ, ꯑꯗꯨꯒꯨꯝꯕꯗꯣ ꯎꯕ ꯐꯪꯉꯦ꯫ ꯑꯗꯣ APJ Abdul ꯀꯂꯥꯝꯅ ꯋꯥꯍꯩ ꯑꯃ ꯁꯨꯃꯥꯏꯅ ꯍꯥꯏꯔꯝꯃꯤ, ꯂꯥꯏꯔꯤꯛꯀꯤ ꯃꯔꯨ ꯑꯣꯏꯕꯁꯦ ꯄꯨꯟꯁꯤꯗ ꯍꯥꯏꯇꯥꯔꯦ꯫ ꯃꯍꯥꯛꯅ ꯑꯁꯨꯝꯅ ꯍꯥꯏ, "Coming into contact with a good book and possessing it is indeed an everlasting enrichment of life." ꯀꯂꯥꯝꯅ ꯍꯥꯏꯔꯝꯃꯤꯕꯁꯤ ꯑꯩꯒꯤ ꯂꯥꯏꯋꯥꯅꯤ ꯍꯥꯏꯅ ꯈꯟꯖꯩ꯫ ꯂꯥꯏꯔꯤꯛꯀ ꯃꯔꯨꯞ ꯑꯣꯏꯕꯁꯤꯡꯅ ꯄꯨꯟꯁꯤꯗ ꯃꯁꯛ ꯊꯣꯛꯄ ꯊꯕꯛ ꯇꯧꯗꯨꯅ ꯂꯥꯛꯂꯤ, ꯑꯗꯨꯒ ꯉꯁꯤꯁꯨ ꯂꯦꯞꯇꯅ ꯇꯧꯔꯤ꯫ APJ Abdul ꯀꯂꯥꯝꯒꯤ ꯋꯤꯡꯁ ꯑꯣꯐ ꯐꯥꯌꯔ ꯉꯁꯤꯁꯨ ꯂꯦꯞꯇꯅ ꯄꯥꯅꯔꯤ꯫ ꯑꯗꯨꯒ ꯏꯒꯅꯥꯏꯇꯦꯗ ꯃꯥꯏꯟꯁ ꯍꯥꯏꯁꯦ ꯑꯗꯨꯝ ꯃꯌꯥꯝ ꯂꯣꯏꯅ ꯄꯥꯕꯤꯔꯝꯒꯅꯤꯅ ꯈꯜꯂꯤ꯫ ꯌꯥꯝꯅ ꯐꯖꯕ, ꯑꯗꯩ ꯍꯧꯔꯛꯂꯤꯕ ꯃꯤꯔꯣꯜ ꯃꯤꯔꯣꯜꯗ ꯑꯗꯨꯝ ꯏꯟꯁꯄꯥꯌꯔ ꯇꯧꯔꯒꯗꯕ ꯂꯥꯏꯔꯤꯛ ꯉꯥꯛꯇꯅꯦ ꯃꯍꯥꯛꯅ ꯏꯔꯝꯂꯤꯕ ꯃꯌꯥꯝꯁꯦ꯫ ꯇ꯭ꯔꯥꯚꯦꯂꯣꯛꯀꯤ ꯃꯔꯝꯁꯤꯗ ꯁꯨꯝ ꯑꯩꯅ ꯏꯟꯇ꯭ꯔꯣꯗꯛꯁꯟ ꯃꯆꯥ ꯑꯃ ꯁꯨꯝ ꯈꯔ ꯁꯨꯝ ꯍꯥꯏꯐꯦꯠ ꯄꯤꯖꯕꯅꯤ꯫ ꯑꯩꯈꯣꯏꯒꯤ The Travel of Marco Polo, penguin ꯀ꯭ꯂꯥꯁꯤꯛꯅꯒ ꯐꯣꯡꯕ ꯂꯝꯀꯣꯏ ꯋꯥꯔꯤ ꯑꯁꯤꯃꯛ ꯄ꯭ꯔꯤꯊꯤꯕꯤ ꯁꯤꯟꯕ ꯊꯨꯡꯅ ꯃꯃꯤꯡ ꯆꯠꯂꯤꯕꯅꯤ꯫ ꯃꯥꯔꯀꯣ ꯄꯣꯂꯣꯅ ꯃꯍꯥꯛꯀꯤ ꯃꯄꯥꯕꯨꯡ ꯑꯃꯗꯤ ꯃꯈꯨꯔꯥꯒ ꯂꯣꯏꯅꯅ ꯁꯦꯟꯇ꯭ꯔꯦꯜ ꯑꯦꯁꯤꯌꯥ ꯑꯃꯗꯤ ꯆꯥꯏꯅꯥꯗ ꯆꯍꯤ 24ꯒꯤ ꯈꯣꯡꯆꯠꯇ ꯂꯥꯛꯈꯤ꯫ ꯋꯥꯔꯤꯁꯤꯅ ꯈ꯭ꯔꯤꯁꯇꯣꯐꯔ ꯀꯂꯝꯕꯁ ꯐꯥꯎꯕ ꯏꯅꯣꯠ ꯄꯤꯈꯤ꯫ ꯂꯂꯣꯟ ꯏꯇꯤꯛ ꯇꯧꯕꯒꯤ ꯃꯤꯠꯌꯦꯡꯗ ꯑꯅꯧꯕ ꯂꯝ ꯀꯌꯥꯗ ꯀꯣꯏꯅ ꯁꯥꯟꯅ ꯆꯠꯅꯕꯁꯤ ꯊꯥꯏꯅꯗꯒꯤ ꯍꯧꯅ ꯇꯧꯅꯔꯝꯃꯤ꯫ ꯂꯥꯏꯔꯤꯛ ꯂꯥꯏꯁꯨ ꯇꯝꯕꯒꯤ, ꯑꯅꯧꯕ ꯇꯦꯛꯅꯣꯂꯣꯖꯤ ꯈꯪꯅꯤꯡꯕꯗꯒꯤ, ꯔꯤꯁꯔꯆ ꯇꯧꯕꯒꯤ ꯑꯃꯗꯤ ꯂꯝ ꯀꯣꯏꯕ ꯌꯦꯡꯕ ꯆꯠꯄꯗꯒꯤ ꯑꯅꯧꯕ ꯂꯝꯗꯝ ꯑꯗꯨꯗ ꯂꯩꯔꯝꯂꯤꯕ ꯃꯤꯑꯣꯏ ꯐꯨꯔꯨꯞ ꯀꯥꯡꯂꯨꯞ ꯑꯗꯨꯒꯤ ꯈꯦꯠꯅꯕ ꯂꯣꯜ, ꯀꯜꯆꯔ, ꯍꯤꯁꯇ꯭ꯔꯤ, ꯃꯈꯣꯏꯒꯤ ꯇ꯭ꯔꯦꯗꯤꯁꯟ ꯑꯗꯨꯅ ꯂꯝ ꯌꯦꯡꯕ ꯂꯥꯛꯂꯤꯕ ꯃꯤꯑꯣꯏꯁꯤꯡꯗ ꯑꯅꯧꯕ ꯋꯥꯈꯜ ꯀꯌꯥ ꯄꯣꯛꯍꯟꯗꯨꯅ ꯅꯨꯡꯉꯥꯏꯍꯜꯂꯤ, ꯋꯥꯔꯤ ꯏꯅꯤꯡꯍꯜꯂꯤ, ꯄꯥꯎꯗꯝ ꯅꯤꯡꯍꯜꯂꯤ꯫ ꯎꯔꯨꯔꯤꯕ ꯑꯅꯧꯕ ꯁꯛꯇꯝꯁꯤꯡ, ꯊꯦꯡꯅꯔꯨꯔꯤꯕ ꯃꯤꯑꯣꯏꯁꯤꯡ, ꯂꯝꯗꯝ ꯑꯗꯨꯒꯤ ꯐꯖꯔꯕ ꯆꯠꯅꯕꯤ ꯊꯥꯖꯅꯕꯤ ꯀꯌꯥꯒꯤ ꯃꯔꯝꯗ ꯍꯦꯟꯅ ꯈꯪꯅꯤꯡꯍꯜꯂꯤ꯫ ꯇ꯭ꯔꯥꯚꯦꯂꯣꯛ ꯂꯥꯏꯔꯤꯛ ꯈꯨꯠꯏ ꯑꯁꯤꯃꯛ ꯌꯥꯝꯅ ꯏꯟꯇꯔꯦꯁꯇꯤꯡ ꯑꯣꯏꯕ ꯈꯨꯠꯏ ꯃꯈꯜ ꯑꯃꯅꯤ꯫ ꯁꯩꯔꯦꯡ ꯏꯕ ꯀꯕꯤꯁꯤꯡꯁꯨ ꯂꯝꯀꯣꯏ ꯋꯥꯔꯤ ꯏꯔꯛꯄꯗ ꯊꯣꯏꯅ ꯉꯛꯅꯤꯡꯉꯥꯏ ꯑꯣꯏꯗꯦ꯫ ꯃꯅꯤꯄꯨꯔꯤ ꯈꯣꯔꯤꯔꯣꯜꯗ ꯑꯩꯈꯣꯏꯒꯤ ꯀꯃꯦꯗꯤ ꯑꯣꯏꯕ ꯑꯗꯨꯒ ꯇ꯭ꯔꯥꯏꯕꯦꯜ ꯔꯥꯏꯇꯤꯡꯗ ꯍꯦꯟꯅ ꯃꯃꯤꯡ ꯆꯠꯄ ꯑꯏꯕꯁꯤꯡ ꯂꯩꯇꯕ ꯅꯠꯇꯦ꯫ ꯉꯁꯤ ꯑꯩꯈꯣꯏ ꯃꯥꯡꯗ ꯂꯦꯡꯁꯤꯟꯕꯤꯔꯤꯕ ꯑꯣꯖꯥ ꯁꯔꯆꯥꯟ ꯊꯤꯌꯥꯝ, ꯃꯍꯥꯛꯀꯤ ꯅꯨꯡꯁꯤꯕꯤ ꯒ꯭ꯔꯤꯁ꯫ ꯑꯣꯖꯥ ꯁꯔꯆꯥꯟ ꯃꯍꯥꯛꯁꯦ ꯑꯩꯈꯣꯏꯒꯤ ꯃꯁꯛꯇꯤ ꯈꯪꯗꯕ, ꯑꯗꯨꯒ ꯂꯩꯔꯤꯛꯁꯤ ꯑꯣꯏꯅ ꯈꯪꯕ ꯍꯥꯏꯇꯥꯔꯦ꯫ ꯂꯩꯔꯤꯛꯁꯦ ꯅꯨꯡꯁꯤꯕꯤ ꯒ꯭ꯔꯤꯁꯁꯦ ꯑꯩꯈꯣꯏꯒꯤ ꯏꯝꯐꯥꯜ ꯕꯨꯛ ꯐꯦꯌꯔꯒꯤ ꯑꯩꯈꯣꯏꯒꯤ ꯕꯦꯁ ꯁꯦꯂꯔꯗ ꯇꯥꯗꯅ Best Book of the Year ꯑꯦꯋꯥꯔꯗꯀ ꯐꯪꯗꯅ ꯌꯥꯝ ꯇꯧꯈꯤꯕ, ꯔꯤꯄ꯭ꯔꯤꯟꯁꯦ ꯍꯟꯖꯤꯟ ꯍꯟꯖꯤꯟ ꯅꯝꯈꯤꯕ ꯂꯥꯏꯔꯤꯛ ꯑꯃꯅꯤ꯫ ꯑꯗꯨꯒ ꯌꯨꯅꯤꯚꯔꯁꯤꯇꯤ ꯈꯔꯗ ꯑꯩꯈꯣꯏꯒꯤ ꯄ꯭ꯔꯦꯁꯀ꯭ꯔꯥꯏꯕ ꯇꯧꯗꯅ ꯑꯣꯖꯥꯒꯤ ꯂꯝꯀꯣꯏ ꯋꯥꯔꯤꯁꯦ ꯑꯩꯈꯣꯏꯒꯤ ꯅꯨꯡꯁꯤꯕꯤ ꯒ꯭ꯔꯤꯁꯇꯒꯤ ꯍꯧꯔꯒ, ꯅꯨꯡꯁꯤꯕꯤ ꯒ꯭ꯔꯤꯁꯁꯦ, if I am not wrong, ꯑꯣꯖꯥꯅ 2000ꯗ ꯑꯩꯈꯣꯏꯒꯤ ꯒ꯭ꯔꯤꯁꯇ, ꯑꯦꯊꯦꯟꯁꯇ ꯍꯥꯏꯇꯥꯔꯦ, ꯑꯩꯈꯣꯏꯒꯤ ꯋꯥꯔꯜ ꯄꯤꯁ ꯀꯟꯐꯔꯦꯟꯁ ꯌꯥꯎꯕ ꯆꯠꯄꯗ ꯑꯩꯈꯣꯏ ꯄꯥꯕꯨꯡ ꯅꯥꯔꯣꯍꯣꯏ ꯀꯔꯤꯍꯣꯏ ꯃꯌꯥꯝ ꯇꯧꯔ ꯆꯠꯄꯗ ꯑꯩꯁꯦ ꯖꯔꯅꯦꯂꯤꯁ ꯑꯣꯏꯅ, ꯔꯥꯏꯇꯔ ꯑꯣꯏꯅ ꯌꯥꯎꯔꯕ ꯑꯗꯨꯒꯤ ꯃꯥꯒꯤ ꯑꯦꯀꯥꯎꯟꯠꯁ ꯃꯌꯥꯝꯗꯣ ꯃꯥꯅ ꯅꯨꯡꯁꯤꯕꯤ ꯒ꯭ꯔꯤꯁ ꯍꯥꯏꯅ ꯏꯔꯛꯄꯗ ꯃꯗꯨꯗ ꯐꯣꯡꯗꯣꯛꯏꯕ ꯑꯩꯈꯣꯏꯒꯤ ꯉꯁꯥꯏꯒꯤ ꯃꯔꯨꯞ ꯔꯃꯥꯅꯟꯗꯅ ꯍꯥꯏꯔꯝꯕꯗꯣ, ꯑꯩꯈꯣꯏ ꯃꯅꯤꯄꯨꯔꯗꯁꯨ ꯁꯨꯃꯥꯏꯅ ꯇꯧꯔꯗꯤ, ꯁꯤ ꯇꯧꯔꯗꯤ ꯁꯤ ꯐꯖꯅꯤ ꯀꯥꯏꯅ ꯈꯟꯕ ꯑꯗꯨꯒꯨꯝꯕꯒꯤ ꯀꯩꯅꯣ ꯈꯔ ꯑꯣꯖꯥꯒꯤꯗꯁꯨ ꯑꯩꯈꯣꯏꯒꯤ ꯌꯥꯝꯅ ꯄꯦꯇ꯭ꯔꯣꯇꯤꯛ ꯑꯣꯏꯕ, ꯅꯦꯁꯅꯦꯂꯤꯁꯇꯤꯛ, ꯑꯩꯈꯣꯏꯒꯤ ꯃꯃꯥ ꯂꯩꯕꯥꯛ ꯃꯖꯥꯇꯤ ꯅꯨꯡꯁꯤꯕꯒꯤ, ꯃꯔꯝꯗꯝ ꯅꯨꯡꯁꯤꯕꯒꯤ ꯏꯅꯣꯠꯁꯦ ꯂꯝ ꯑꯔꯥꯞꯄ ꯂꯝꯗ ꯆꯠꯂꯒ ꯏꯔꯝꯗꯝꯁꯦ ꯑꯃꯨꯛ ꯍꯦꯟꯅ ꯅꯨꯡꯁꯤꯔꯛꯄꯒꯤ ꯀꯩꯅꯣ ꯑꯃ ꯐꯥꯎꯗꯕ ꯅꯠꯇꯦꯕ꯫ ꯑꯗꯨꯅ ꯑꯣꯖꯥ ꯁꯔꯆꯥꯟꯒꯤ ꯅꯨꯡꯁꯤꯕꯤ ꯒ꯭ꯔꯤꯁ ꯏꯍꯥꯟ ꯍꯥꯟꯕ ꯑꯣꯏꯅ ꯑꯩꯈꯣꯏꯒꯤ ꯁꯥꯍꯤꯇ꯭ꯌ ꯑꯦꯀꯥꯗꯃꯤꯅ ꯃꯅꯤꯄꯨꯔꯤ ꯑꯩꯈꯣꯏꯒꯤ ꯂꯤꯇꯔꯦꯆꯔꯗ ꯑꯩꯈꯣꯏꯒꯤ ꯇ꯭ꯔꯥꯏꯕꯦꯜ ꯔꯥꯏꯇꯤꯡꯗ ꯄꯤꯕꯁꯦ ꯑꯣꯖꯥ ꯁꯔꯆꯥꯟꯒꯤ ꯅꯨꯡꯁꯤꯕꯤ ꯒ꯭ꯔꯤꯁꯅ ꯏꯍꯥꯟ ꯍꯥꯟꯅ ꯐꯪꯈꯤꯕ ꯑꯗꯨꯃꯥꯏꯅ ꯂꯩꯈꯤ꯫ ꯑꯗꯨꯒ ꯑꯣꯖꯥ ꯃꯁꯥꯃꯛꯇꯤ ꯀꯕꯤꯅꯤ, ꯇ꯭ꯔꯥꯏꯕꯦꯜ ꯔꯥꯏꯇꯔꯅꯤ, ꯑꯗꯨꯒ ꯁ꯭ꯄꯣꯔꯠ ꯀꯂꯝꯅꯤꯁꯁꯨꯅꯤ, ꯑꯗꯨꯒ ꯂꯦꯡꯒ꯭ꯋꯦꯖ ꯑꯦꯛꯇꯤꯚꯤꯁꯁꯨꯅꯤ꯫ ꯑꯣꯖꯥ ꯁꯔꯆꯥꯟ ꯈꯛꯇ ꯅꯠꯇꯅ ꯑꯩꯈꯣꯏ ꯃꯅꯤꯄꯨꯔꯤ ꯈꯣꯔꯤꯔꯣꯜꯁꯤꯗ ꯑꯩꯈꯣꯏꯅ ꯑꯏꯕ ꯑꯣꯖꯥ ꯃꯈꯣꯟꯃꯅꯤ ꯃꯣꯡꯁꯥꯡꯕ, ꯃꯍꯥꯛꯁꯨ ꯑꯩꯈꯣꯏꯅ ꯊꯤꯌꯦꯇꯔꯒꯤ ꯄꯔꯁꯅꯦꯂꯤꯇꯤ ꯑꯃ ꯑꯣꯏꯅ ꯑꯗꯨꯝ ꯈꯪꯉꯤ꯫ ꯑꯩꯈꯣꯏꯅ ꯐꯤꯂꯝꯒꯤꯗ ꯀꯩꯗ ꯑꯗꯨꯝ ꯊꯦꯡꯅꯕꯤꯒꯅꯤ꯫ ꯑꯩꯈꯣꯏꯒꯤ ꯍꯨꯌꯦꯟ ꯂꯥꯟꯄꯥꯎꯗ ꯃꯍꯥꯛꯀꯤ ꯀꯂꯝ ꯁꯨꯡꯂꯦꯞ ꯂꯦꯞꯇꯅ ꯀꯟꯇ꯭ꯔꯤꯕ꯭ꯌꯨꯠ ꯇꯧꯔꯤ, ꯀꯜꯆꯔꯒꯤ ꯃꯔꯨꯑꯣꯏꯅ ꯀꯜꯆꯔꯦꯜ ꯑꯦꯛꯇꯤꯚꯤꯁ ꯑꯣꯏꯅ ꯈꯪꯉꯤ꯫ ꯑꯗꯨꯕꯨ ꯃꯍꯥꯛꯀꯤꯁꯨ ꯆꯤꯡꯂꯣꯟ ꯑꯃꯗꯒꯤ ꯆꯤꯡꯂꯣꯟ ꯑꯃꯗ ꯑꯩꯅ ꯂꯝꯀꯣꯏ ꯋꯥꯔꯤ ꯑꯗꯨꯃꯥꯏꯅ ꯂꯩ꯫ ꯑꯗꯣ ꯑꯣꯖꯥ ꯅꯤꯂꯀꯥꯟꯇꯒꯤ ꯑꯃꯦꯔꯤꯀꯥꯒ ꯎꯅꯕꯒ ꯍꯥꯏꯕꯁꯦ ꯌꯥꯝ ꯐꯖꯩ꯫ ꯃꯌꯥꯝ ꯄꯥꯕꯤꯔꯝꯕꯁꯨ ꯌꯥꯎꯔꯝꯒꯅꯤ, ꯑꯗꯨꯒ ꯄꯥꯗ꯭ꯔꯤꯕꯁꯤꯡꯗꯤ ꯑꯃꯨꯛ ꯄꯥꯍꯟꯅꯤꯡꯉꯦ꯫ ꯃꯁꯤꯒꯤ ꯂꯥꯏꯔꯤꯛꯁꯦ ꯌꯥꯝ ꯐꯖꯩ꯫ ꯑꯣꯖꯥꯅ, ꯑꯣꯖꯥ ꯅꯤꯂꯀꯥꯟꯇꯒꯤ ꯍꯧꯖꯤꯛꯀꯤ ꯑꯃꯦꯔꯤꯀꯥꯒ ꯎꯅꯕꯁꯤꯗ ꯑꯣꯖꯥꯒꯤ ꯃꯆꯥ ꯏꯕꯨꯡꯉꯣ ꯑꯃ ꯑꯥꯗ ꯗꯣꯛꯇꯔ ꯑꯣꯏ ꯂꯩꯕꯅꯤ꯫ ꯃꯍꯥꯛꯀꯤ ꯃꯅꯥꯛꯇ ꯆꯠꯄꯁꯤꯗ ꯑꯩꯅ ꯑꯩꯉꯣꯟꯗ ꯁꯨꯝ ꯀꯥꯎꯗꯕ ꯋꯥꯍꯩ ꯑꯃ ꯍꯥꯏꯔꯒꯗꯤ, ꯑꯣꯖꯥꯅ ꯍꯥꯏ, "ꯑꯃꯦꯔꯤꯀꯥꯅ ꯆꯥꯎꯈꯠꯂꯝꯃꯤꯁꯤꯗꯤ ꯂꯝꯕꯤ ꯐꯕꯅ ꯑꯣꯏꯔꯝꯃꯦ꯫ ꯃꯣꯏꯒꯤ ꯂꯝꯕꯤꯁꯦ, ꯑꯩꯈꯣꯏ ꯃꯅꯤꯄꯨꯔꯒꯤ ꯂꯝꯕꯤꯒꯁꯦ ꯃꯤꯠ ꯎꯏꯁꯤꯜꯂ ꯌꯦꯡꯕꯗ ꯄꯣꯔꯣꯝ ꯉꯥꯛꯇꯅꯤ ꯎꯔꯤꯁꯦ, ꯇꯟꯗꯟ ꯄꯥꯏꯔꯕ ꯃꯅꯤꯄꯨꯔꯗ꯫ ꯑꯩꯈꯣꯏꯒꯤ ꯁꯤꯁꯦ ꯑꯗꯨꯝ ꯑꯩꯈꯣꯏꯅ ꯅꯩꯅꯔꯀꯥꯟꯗ ꯑꯩꯈꯣꯏꯁꯦ ꯀꯌꯥꯝ ꯄꯨꯛꯆꯦꯜ ꯁꯦꯡꯉꯤꯖꯥꯠꯅꯣ, ꯑꯩꯈꯣꯏꯁꯦ ꯀꯌꯥꯝ ꯑꯣꯅꯦꯁ ꯑꯣꯏꯔꯖꯥꯠꯅꯣ ꯀꯥꯏꯁꯦ ꯏꯇꯣꯝꯇ ꯍꯪꯖꯅꯤꯡꯕ ꯐꯥꯎꯋꯦ꯫ ꯁꯤꯒꯤ ꯔꯥꯃꯥꯅꯟꯗꯒꯤ ꯂꯥꯏꯔꯤꯛꯁꯦ ꯄꯥꯕꯗꯁꯨ ꯑꯗꯨꯝ ꯐꯥꯎꯒꯅꯤ, ꯑꯣꯖꯥ ꯁꯔꯆꯥꯟꯒꯤ ꯅꯨꯡꯁꯤꯕꯤ ꯒ꯭ꯔꯤꯁ ꯄꯥꯕꯗꯁꯨ ꯐꯥꯎꯕꯤꯒꯅꯤ꯫ ꯑꯗꯨꯒ ꯑꯃꯦꯔꯤꯀꯥꯒ ꯎꯅꯕꯁꯤꯗ ꯑꯣꯖꯥꯅ ꯍꯥꯏꯁꯦ, ꯑꯔꯥꯞꯄ ꯃꯐꯝꯁꯦ ꯂꯝꯕꯤꯗꯣ ꯐꯔꯕꯅꯤꯅ ꯃꯈꯣꯏꯒꯤ ꯒꯥꯔꯤ ꯍꯥꯏꯔꯦ ꯈ꯭ꯋꯥꯏ ꯐꯔꯦ꯫ ꯑꯗꯒꯤ ꯆꯥꯎꯈꯠꯄ ꯂꯝꯁꯤꯗ ꯖꯄꯥꯟ ꯈꯪꯗꯦ, ꯆꯥꯏꯅꯥ ꯈꯪꯗꯦ, ꯍꯧꯖꯤꯛ ꯀꯣꯔꯤꯌꯥ ꯈꯪꯗꯦ, ꯃꯤꯒꯤꯗꯤ ꯏꯟꯗꯤꯌꯥꯅ ꯔꯦꯜꯋꯦꯁꯤ ꯏꯟꯇ꯭ꯔꯣꯗ꯭ꯌꯨꯁ ꯇꯧꯕꯁꯦ ꯕ꯭ꯔꯤꯇꯤꯁꯀꯤ ꯃꯇꯝꯗ ꯏꯟꯗꯤꯌꯥꯅ ꯍꯥꯜꯂꯦꯕ ꯔꯦꯜꯋꯦ ꯏꯟꯇ꯭ꯔꯣꯗ꯭ꯌꯨꯁ ꯇꯧꯕꯁꯦ꯫ ꯑꯗꯨ ꯖꯄꯥꯟꯅ ꯀꯣꯟꯅ ꯔꯦꯜꯋꯦꯒꯤ ꯀꯔꯤꯒꯤ ꯀꯅꯦꯛꯇꯤꯕꯤꯇꯤꯁꯤ ꯀꯣꯟꯅ ꯂꯥꯛꯑꯒꯁꯨ ꯕꯨꯂꯦꯠ ꯇ꯭ꯔꯦꯟꯒꯤ ꯀꯔꯤꯒꯤ ꯁꯥꯏꯟꯇꯤꯐꯤꯛꯀꯤ ꯀꯩꯅꯣ, ꯁꯥꯏꯟꯁꯀꯤ ꯀꯩꯅꯣ ꯑꯦꯗꯚꯥꯟꯁꯃꯦꯟꯁꯦ ꯃꯣꯏꯅ ꯌꯥꯝ ꯊꯤꯅ ꯍꯦꯟꯈꯤꯕꯒꯤ ꯕꯨꯂꯦꯠ ꯇ꯭ꯔꯦꯟꯒꯤ ꯀꯩꯅꯣꯒꯁꯦ ꯇꯦꯛꯅꯣꯂꯣꯖꯤꯁꯦ ꯍꯧꯖꯤꯛ ꯏꯟꯗꯤꯌꯥꯅ ꯑꯃꯨꯛ ꯃꯣꯏꯗꯒꯤ ꯇꯧꯔ, ꯑꯩꯈꯣꯏꯗꯤ ꯁꯨꯝ ꯕꯦꯛꯋꯥꯔꯗ ꯑꯣꯏꯕ, ꯁꯨꯝ ꯂꯩꯍꯧꯕꯒꯤ ꯀꯩꯅꯣ ꯑꯃꯗ ꯂꯩꯌꯦꯕ꯫ ꯁꯤꯁꯦ ꯑꯩꯅ ꯍꯥꯏꯖꯅꯤꯡꯕꯗꯤ ꯉꯁꯤꯒꯤ ꯈꯨꯗꯣꯡꯆꯥꯕ, ꯂꯥꯏꯔꯤꯛ ꯐꯣꯡꯕꯒꯤ ꯈꯨꯗꯣꯡꯆꯥꯕꯁꯦ ꯂꯧꯔꯒ ꯑꯩꯈꯣꯏꯁꯦ ꯀꯌꯥꯝ ꯑꯣꯅꯦꯁ ꯑꯣꯏꯔꯤꯅꯣ ꯍꯥꯏꯁꯦ ꯑꯩꯈꯣꯏ ꯏꯁꯥꯅ ꯍꯪꯕ ꯃꯇꯝ ꯑꯣꯏꯔꯦ꯫ ꯊꯕꯛ ꯑꯦꯅꯤ ꯑꯩꯈꯣꯏꯅ ꯃꯤꯌꯥꯝꯒꯤ ꯊꯕꯛ, ꯑꯩꯈꯣꯏ ꯄꯕ꯭ꯂꯤꯛ ꯁꯥꯔꯚꯤꯁ ꯀꯩꯅꯣꯁꯤꯡꯁꯤꯗ ꯍꯥꯏꯇꯥꯔꯦ, ꯌꯨꯇꯤꯂꯤꯇꯤ ꯁꯥꯔꯚꯤꯁ ꯃꯌꯥꯝ ꯑꯃ ꯄꯤꯔꯤꯁꯤꯡꯁꯤꯗ ꯑꯩꯈꯣꯏꯅ ꯂꯥꯏꯔꯤꯛ ꯄꯥꯔꯒ ꯈꯟꯊꯕ ꯌꯥꯔꯤꯁꯦ, ꯑꯁꯤꯁꯤꯃ ꯑꯩ ꯃꯌꯥꯝꯗ ꯈꯟꯊꯍꯟꯅꯤꯡꯉꯦ ꯍꯥꯏꯇꯥꯔꯦ꯫ ꯑꯗꯨꯃꯥꯏꯅ ꯇꯧꯗꯅ ꯑꯣꯖꯥ ꯀꯨꯟꯖꯃꯣꯍꯟꯒꯤ ꯑꯩꯈꯣꯏꯒꯤ JDR diary ꯃꯌꯥꯝ ꯃꯃꯤꯡ ꯌꯥꯝ ꯆꯠꯄꯅꯤ꯫ ꯑꯗꯒꯤ ꯁꯣꯚꯤꯌꯦꯠꯀꯤ ꯂꯩꯕꯥꯛꯇ ꯉꯁꯥꯏꯅ ꯂꯝꯀꯣꯏ ꯋꯥꯔꯤꯁꯦ ꯐꯖ ꯐꯖꯕ ꯌꯥꯝ ꯂꯩꯔꯤ, ꯑꯩꯈꯣꯏꯅ ꯑꯦꯛꯁꯄ꯭ꯂꯣꯔ ꯇꯧꯗꯕ ꯍꯥꯏꯇꯥꯔꯦ꯫ ꯉꯁꯥꯏ ꯃꯔꯨꯞ ꯔꯃꯥꯅꯟꯗ ꯍꯥꯏꯕꯤꯔꯝꯕꯗꯣ, ꯑꯩꯈꯣꯏꯒꯤ ꯂꯣꯟꯁꯦ ꯑꯩꯈꯣꯏꯅ ꯉꯥꯡꯗꯅ, ꯑꯩꯈꯣꯏꯅ ꯄ꯭ꯔꯃꯣꯠ ꯇꯧꯗꯅ ꯀꯅꯥ ꯂꯥꯛꯑ ꯇꯧꯒꯅꯤ ꯍꯥꯏꯕꯁꯤ ꯌꯥꯝꯅ ꯐꯖꯕ ꯋꯥꯍꯪꯅꯤ꯫ ꯑꯩꯈꯣꯏꯅ ꯏꯃꯥ ꯂꯣꯟꯁꯦ ꯍꯟꯗꯛ ꯑꯩꯈꯣꯏꯒꯤ ꯔꯁꯤꯌꯥꯒꯤ ꯄ꯭ꯔꯁꯤꯗꯦꯟ ꯚ꯭ꯂꯥꯗꯤꯃꯤꯔ ꯄꯨꯇꯤꯟ ꯏꯟꯗꯤꯌꯥ ꯂꯥꯛꯑꯝꯕꯗꯣ ꯃꯣꯏ ꯂꯣꯟꯗꯅꯦ ꯉꯥꯡꯉꯤꯁꯦ꯫ ꯏꯟꯇꯔꯄ꯭ꯔꯤꯇꯔ, ꯑꯩꯈꯣꯏꯒꯤ ꯈꯨꯗꯛꯇ ꯇ꯭ꯔꯥꯟꯁꯂꯦꯁꯟ ꯇꯧꯕꯒꯤ, ꯍꯧꯖꯤꯛꯇꯤ ꯒꯨꯒꯜ ꯇ꯭ꯔꯥꯟꯁꯂꯦꯠ ꯈꯪꯗꯦ, AIꯅ ꯈꯪꯗꯦ, ꯈꯨꯗꯛꯇ ꯑꯗꯨꯝ ꯑꯩꯈꯣꯏ ꯑꯣꯖꯥ ꯕꯤꯃꯣꯜ ꯃꯅꯤꯄꯨꯔꯤꯗ ꯋꯥ ꯉꯥꯡꯉꯛꯏꯗꯨꯅꯤ꯫ ꯏꯃꯥ ꯂꯣꯟ ꯉꯥꯡꯕꯗ ꯑꯩꯈꯣꯏ ꯏꯀꯥꯏꯅꯤꯡꯉꯥꯏ ꯑꯣꯏꯗꯦ, ꯑꯩꯈꯣꯏ ꯆꯥꯎꯊꯣꯛꯆꯕ ꯑꯃ ꯐꯥꯎꯒꯗꯕꯅꯦ ꯍꯥꯏꯕꯁꯤꯃ ꯑꯩ ꯊꯝꯖꯅꯤꯡꯉꯦ꯫ ꯑꯗꯨꯃꯥꯏꯅ ꯇꯧꯗꯅ ꯑꯣꯖꯥ, ꯑꯩꯈꯣꯏꯒꯤ ꯑꯣꯖꯥ ꯊꯣꯛꯆꯣꯝ ꯏꯕꯣꯍꯟꯕꯤꯒꯤ ꯑꯩꯈꯣꯏꯒꯤ ꯕꯪꯒꯕꯟꯙꯨꯒꯤ ꯂꯩꯕꯥꯛꯇ ꯑꯗꯨꯃꯥꯏꯅ ꯇꯧꯅ ꯑꯩꯈꯣꯏ ꯂꯝꯀꯣꯏ ꯋꯥꯔꯤꯁꯦ ꯃꯌꯥꯝ ꯂꯩꯔꯤꯕ꯫ ꯁꯤꯒꯤ ꯖꯣꯅꯔꯁꯦ ꯑꯁꯦꯡꯕꯗꯤ ꯃꯅꯤꯄꯨꯔꯤ ꯀ꯭ꯔꯣꯅꯤꯀꯜꯗ ꯃꯁꯤꯡ ꯌꯥꯝꯅ ꯂꯤꯛꯄꯁꯨ ꯅꯠꯇꯦ, ꯑꯗꯨꯒ ꯌꯥꯝꯅ ꯍꯦꯛꯇ ꯃꯔꯥꯡ ꯀꯥꯏꯅ ꯏꯕꯁꯨ ꯑꯣꯏꯗ꯭ꯔꯤ꯫ ꯑꯗꯨꯅ ꯑꯩꯗꯤ ꯔꯃꯥꯅꯟꯗꯅ ꯁꯨꯃꯥꯏꯅ ꯂꯝꯀꯣꯏ ꯋꯥꯔꯤ ꯏꯔꯛꯄꯁꯦ ꯑꯩ ꯇꯁꯦꯡꯅ ꯊꯃꯣꯏꯗꯒꯤ ꯑꯩ ꯃꯥꯕꯨ ꯑꯦꯄ꯭ꯔꯤꯁꯤꯌꯦꯠ ꯇꯧꯖꯅꯤꯡꯉꯤ, ꯑꯗꯨꯒ ꯑꯩ ꯀꯪꯒ꯭ꯔꯦꯆꯨꯂꯦꯁꯟꯁꯨ ꯄꯤꯖꯔꯤ ꯑꯃꯨꯛ ꯍꯟꯅ꯫ ꯑꯏꯕꯁꯤꯡ, ꯀꯕꯤꯁꯤꯡꯗꯤ ꯃꯈꯨꯠꯇ ꯉꯁꯥꯏ ꯔꯃꯥꯅꯟꯗꯅ ꯃꯥꯅ ꯏꯕ ꯉꯝꯃꯤꯁꯦ ꯅꯣꯠꯕꯨꯛ ꯑꯃ ꯄꯥꯏꯔꯒꯗꯤ ꯄꯨꯔ ꯆꯠꯂꯝꯃꯦꯕ, ꯑꯩꯅ ꯁꯨꯝ ꯄꯥꯕꯗ ꯊꯦꯡꯅꯔꯤꯅꯤ꯫ ꯑꯗꯣ ꯑꯏꯕꯁꯤꯡ ꯈꯪꯗꯦ, ꯑꯃ ꯈꯪꯗꯦ, ꯑꯩꯈꯣꯏꯅ ꯊꯕꯛ ꯑꯃ ꯆꯠꯂꯝꯗꯥꯏꯗ, ꯂꯝ ꯑꯃ ꯂꯝꯈꯩ ꯆꯠꯂꯝꯗꯥꯏꯗ ꯈꯪꯗꯦ, ꯔꯃꯥꯅꯟꯗꯁꯨ ꯌꯥꯝ ꯆꯦꯛꯁꯤꯜꯂꯦ ꯑꯩꯅ ꯎꯖꯕꯗ ꯍꯥꯏꯇꯥꯔꯦ꯫ ꯑꯩꯈꯣꯏ ꯆꯠꯀꯗꯧꯔꯤꯕ, ꯁꯝꯅ ꯑꯩ ꯗꯦꯜꯂꯤ ꯆꯠꯂꯅꯤ ꯍꯥꯏꯔꯒꯗꯤ ꯑꯩꯒꯤ ꯆꯦꯛ ꯂꯤꯁ ꯑꯃ ꯁꯦꯝ ꯇꯥꯔꯦ, ꯀꯔꯤ ꯀꯔꯤ ꯄꯣꯠ ꯆꯩ ꯗꯔꯀꯥꯔ ꯑꯣꯏ꯫ ꯁꯤꯒꯤ ꯃꯔꯛꯁꯤꯗ ꯈ꯭ꯋꯥꯏ ꯃꯔꯨ ꯑꯣꯏꯁꯦ ꯅꯣꯠ ꯄꯦꯗ ꯈꯪꯗꯦ, ꯗꯥꯏꯔꯤ, ꯑꯩꯅ ꯄꯣꯀꯦꯠꯇ ꯍꯥꯞꯄ ꯌꯥꯕ ꯑꯃꯗꯤ ꯑꯩꯈꯣꯏ ꯂꯣꯏꯅꯒꯗꯕꯅꯦꯅ ꯈꯜꯂꯦꯕ꯫ ꯑꯩꯈꯣꯏꯒꯤ ꯕꯤꯂꯣꯡꯒꯤꯡꯁ ꯃꯌꯥꯝꯁꯦ ꯑꯩꯈꯣꯏꯅ ꯀꯔꯤ ꯀꯔꯤ ꯌꯥꯎꯔꯦ, ꯁꯤꯒꯤ ꯑꯦꯂꯔꯠꯅꯦꯁꯁꯦ ꯂꯩꯕ ꯑꯃ ꯆꯪꯉꯦꯕ꯫ ꯁꯤꯁꯤꯅ ꯑꯩꯈꯣꯏꯅ ꯁ꯭ꯃꯥꯔꯠ ꯏꯖꯨꯀꯦꯁꯟꯒ ꯍꯥꯏꯔꯤꯁꯦ꯫ ꯂꯥꯏꯔꯤꯛꯇ ꯄꯪꯄꯥꯗ ꯄꯥꯔ ꯄꯩꯈꯥꯗ ꯃꯥꯔꯛ ꯌꯥꯝ ꯐꯪꯕꯗꯨ ꯅꯠꯇꯦꯕ꯫ ꯑꯩꯈꯣꯏꯒꯤ ꯂꯥꯏꯐ ꯁ꯭ꯀꯤꯜ ꯃꯌꯥꯝꯁꯦ ꯁꯤꯁꯨ ꯌꯥꯝꯅ ꯃꯔꯨ ꯑꯣꯏꯌꯦꯅ ꯈꯜꯂꯦ꯫ ꯑꯗꯨꯅ ꯑꯏꯕꯁꯤꯡꯗꯤ ꯑꯗꯨꯃꯥꯏꯅ ꯑꯩꯈꯣꯏ ꯅꯣꯠꯕꯨꯛꯁꯦ ꯑꯃꯃꯝ ꯄꯨꯔ ꯆꯠꯂꯤ꯫ ꯀꯔꯤ ꯀꯔꯤꯅꯣ ꯍꯦꯛꯇ ꯏꯁꯤꯟꯈꯤꯅꯤ, ꯃꯗꯨꯅ ꯃꯇꯝ ꯈꯔꯒꯤ ꯃꯇꯨꯡꯗ ꯂꯥꯏꯔꯤꯛ ꯑꯃꯗꯤ ꯍꯦꯛꯇ ꯄꯨꯊꯣꯛꯂꯛꯀꯅꯤ ꯑꯏꯕꯁꯤꯡꯅ꯫ ꯃꯁꯤꯗ ꯊꯣꯛꯂꯛꯀꯅꯤ ꯂꯝꯀꯣꯏ ꯋꯥꯔꯤ꯫ ꯂꯝꯀꯣꯏ ꯋꯥꯔꯤ ꯍꯥꯏꯕꯁꯤ ꯐꯦꯛ ꯑꯦꯟ ꯐꯤꯒꯔꯗ ꯌꯨꯝꯐꯝ ꯑꯣꯏꯕ ꯑꯃꯗꯤ ꯑꯏꯕ ꯃꯁꯥꯒꯤ ꯑꯦꯛꯁꯄꯔꯤꯌꯦꯟꯁꯇ ꯑꯌꯥꯝꯕ ꯁꯥꯒꯠꯂꯒ ꯏꯕ ꯅꯟ ꯐꯤꯛꯁꯟꯅꯤ꯫ ꯆꯨꯝꯅꯒꯤ ꯗꯥꯏꯔꯤ ꯅꯣꯇꯤꯡꯒ ꯌꯥꯝꯅ ꯈꯦꯠꯅꯒꯅꯤ꯫ ꯂꯝꯀꯣꯏ ꯋꯥꯔꯤꯗꯗꯤ ꯑꯏꯕ ꯑꯗꯨꯒꯤ ꯃꯤꯠꯌꯦꯡ ꯋꯥꯈꯜ, ꯃꯍꯥꯛꯅ ꯑꯇꯣꯞꯄ ꯃꯥꯟꯅꯗꯕ ꯀꯜꯆꯔ, ꯑꯥꯏꯗꯦꯟꯇꯤꯇꯤ ꯑꯃꯗꯤ ꯏꯇꯣꯞ ꯇꯣꯞꯄ ꯇ꯭ꯔꯦꯗꯤꯁꯟ ꯑꯃꯗ ꯊꯦꯡꯅꯕꯗ ꯐꯥꯎꯔꯛꯄ ꯄꯨꯛꯅꯤꯡ ꯏꯍꯨꯜꯁꯤꯡꯗꯨ ꯂꯤꯇꯔꯦꯔꯤ ꯇꯆ ꯑꯃꯒ ꯂꯣꯏꯅꯅ ꯐꯣꯡꯗꯣꯛꯄ ꯊꯦꯡꯅꯒꯅꯤ꯫ ꯑꯄꯥꯕꯁꯤꯡꯗ ꯃꯗꯨꯅ ꯍꯦꯟꯅ ꯅꯨꯡꯉꯥꯏꯕ, ꯃꯃꯤꯠꯅ ꯎꯔꯨꯕꯒꯨꯝ ꯐꯥꯎꯍꯟꯕ ꯉꯝꯂꯒꯗꯤ ꯃꯥꯏ ꯄꯥꯛꯂꯕ ꯂꯝꯀꯣꯏ ꯋꯥꯔꯤ ꯂꯥꯏꯔꯤꯛ ꯑꯣꯏꯅ ꯂꯧꯒꯅꯤ꯫ ꯔꯃꯥꯅꯟꯗꯒꯤꯁꯨ ꯏꯇꯣꯞ ꯇꯣꯞꯄ ꯃꯍꯥꯎ ꯑꯃꯗꯤ ꯂꯩꯅꯝꯒ ꯂꯣꯏꯅꯗꯨꯅ ꯆꯠꯂꯤ ꯍꯥꯏꯕꯁꯤ ꯑꯄꯥꯕꯁꯤꯡꯅ ꯂꯥꯏꯔꯤꯛ ꯑꯁꯤ ꯄꯥꯕꯤꯔꯕ ꯃꯇꯝꯗ ꯁꯣꯏꯗꯅ ꯊꯦꯡꯅꯕꯤꯒꯅꯤ꯫ ꯑꯗꯨꯒ ꯑꯏꯕꯅ ꯏꯟꯗꯣꯅꯦꯁꯤꯌꯥꯒꯤ ꯅꯤꯡꯊꯤꯖꯔꯕ ꯕꯥꯂꯤ ꯂꯝꯗꯝꯗ ꯑꯃꯨꯛꯇꯪ ꯀꯣꯏꯔꯨꯒꯦ ꯈꯜꯂꯛꯄꯁꯤ 2020ꯗꯒꯤꯅꯤ꯫ ꯑꯗꯨꯕꯨ 2020ꯒꯤ ꯃꯇꯝꯁꯤꯗꯗꯤ ꯀꯣꯚꯤꯗ-19ꯒꯤ ꯑꯆꯧꯕ ꯄꯦꯟꯗꯦꯃꯤꯛ ꯑꯁꯤꯅ ꯃꯍꯥꯛ, ꯍꯥꯏꯗꯤ, ꯄ꯭ꯂꯥꯟꯗꯣ ꯑꯩꯈꯣꯏꯒꯤ ꯆꯠꯅꯤꯡ ꯆꯠꯅꯤꯡꯅ ꯆꯠꯇꯕ ꯇꯥꯈꯤ꯫ ꯑꯗꯨꯕꯨ ꯐꯤꯔꯦꯞꯇꯤ ꯑꯍꯣꯡꯕ ꯂꯩꯈꯤꯗꯦ꯫ ꯏꯪ 2024, 2024ꯗ ꯑꯃꯨꯛ ꯊꯧꯔꯥꯡ ꯇꯧꯈꯤ꯫ ꯃꯔꯛ ꯑꯁꯤꯗ ꯃꯆꯥ ꯏꯕꯨꯡꯉꯣ ꯑꯩꯈꯣꯏꯒꯤ ꯂꯨꯆꯤꯡꯕ ꯉꯁꯥꯏ ꯂꯥꯛꯑꯒ ꯁꯤꯗ ꯐꯝ ꯂꯩꯔꯦꯕ꯫ ꯌꯥꯝ ꯅꯨꯡꯉꯥꯏ, ꯃꯥꯁꯨ ꯂꯥꯛꯄꯤꯔꯦ꯫ ꯃꯦꯗꯥꯝ ꯔꯥꯙꯥꯄ꯭ꯔꯤꯌꯥꯁꯨ ꯉꯁꯥꯏ ꯂꯥꯛꯑꯒ ꯁꯤꯗ ꯊꯦꯡꯅꯔꯝꯃꯦ꯫ ꯌꯥꯝ, ꯑꯗꯨ ꯃꯥ ꯂꯨꯆꯤꯡꯕꯒꯤ ꯄꯥꯁꯄꯣꯔꯠꯁꯦ ꯑꯃꯨꯛ ꯅꯤꯌꯔ ꯑꯦꯛꯁꯄꯥꯏꯔꯤ, ꯅꯨꯃꯤꯠ ꯅꯤꯅꯤ ꯍꯨꯝꯅꯤ ꯈꯛꯇ ꯉꯥꯏꯔꯝꯃꯦꯕ ꯑꯦꯛꯁꯄꯥꯏꯔꯤ ꯑꯣꯏꯗꯧꯕꯁꯦ꯫ ꯑꯗꯨꯒꯤꯁꯨ ꯃꯥꯁꯦ, ꯔꯃꯥꯅꯟꯗꯁꯦ ꯃꯊꯥ ꯌꯥꯝ ꯁꯥꯏ꯫ ꯄꯥꯁꯄꯣꯔꯠꯁꯦ ꯑꯗꯨꯗꯤ ꯈꯨꯗꯛꯇ ꯃꯥ ꯒꯨꯋꯥꯍꯥꯇꯤꯗ ꯇꯥꯟꯊꯣꯛꯅꯕ ꯑꯃꯨꯛ ꯆꯠꯂꯦ꯫ ꯑꯉꯥꯡꯒꯤ ꯁ꯭ꯀꯨꯜ ꯁꯨꯇꯤ ꯃꯅꯨꯡꯗ ꯅꯤꯡꯊꯤꯖꯅ ꯄ꯭ꯂꯥꯟ ꯇꯧꯏ꯫ ꯂꯥꯏꯔꯤꯛꯀꯤ ꯑꯍꯥꯟꯕ ꯄꯟꯗꯨꯞ, ꯍꯥꯏꯕꯗꯤ ꯑꯍꯥꯟꯕ ꯆꯦꯞꯇꯔ ꯑꯁꯤꯒꯤ ꯃꯃꯤꯡ ꯌꯥꯝꯅ ꯆꯨꯅꯅ ꯊꯣꯜꯂꯤ, ꯈꯣꯡꯗꯣꯏ ꯍꯨꯜꯂꯛꯄ꯫ ꯃꯁꯤ ꯇꯥꯕꯗ ꯑꯗꯨꯝ ꯁꯩꯔꯦꯡ ꯃꯃꯤꯡ ꯑꯣꯏꯅ ꯐꯥꯎꯋꯦ ꯑꯩꯉꯣꯟꯗ꯫ ꯑꯩꯗꯤ ꯁꯩꯔꯦꯡ ꯁꯨꯝ ꯏꯕ ꯃꯤ ꯑꯣꯏꯕꯒꯤ ꯍꯥꯏꯇꯥꯔꯦ꯫ ꯃꯃꯤꯡ ꯑꯁꯤꯗ ꯑꯏꯕꯅ ꯏꯃꯥꯂꯣꯟꯒꯤ ꯐꯖꯕ ꯃꯁꯛ ꯑꯗꯨ ꯄꯣꯏꯇꯤꯛ ꯑꯣꯏꯕ ꯑꯦꯛꯁꯄ꯭ꯔꯦꯁꯟꯗ ꯃꯤꯡꯊꯣꯜ ꯑꯁꯤ ꯄꯤꯕ ꯊꯦꯡꯅꯩ꯫ ꯃꯤꯡꯊꯣꯜ ꯑꯁꯤꯗ ꯌꯥꯎꯔꯤꯕꯁꯤ ꯑꯏꯕꯅ ꯕꯥꯂꯤꯗ ꯆꯠꯅꯤꯡꯕꯒꯤ ꯏꯈꯧ ꯂꯥꯡꯖꯕ ꯑꯃꯗꯤ ꯀꯨꯏꯅ ꯃꯪꯂꯛꯂꯕ ꯃꯪꯂꯥꯟ ꯑꯃ ꯃꯪꯐꯥꯎꯅꯕꯗꯨꯅꯤ ꯐꯣꯡꯗꯣꯛꯂꯤꯕꯁꯤ꯫ ꯆꯍꯤ 4 ꯃꯃꯥꯡꯗ ꯕꯥꯂꯤ ꯆꯠꯀꯦ ꯈꯟꯗꯨꯅ ꯃꯃꯥꯟꯅꯕꯅ ꯇꯨꯔ ꯄ꯭ꯂꯥꯟ ꯂꯣꯏꯅꯃꯛ ꯇꯧꯈꯤ, ꯑꯗꯨꯕꯨ ꯀꯣꯚꯤꯗꯅ ꯃꯔꯝ ꯑꯣꯏꯗꯨꯅ ꯆꯠꯄ ꯉꯝꯈꯤꯗꯦ꯫ ꯏꯪ 2024ꯒꯤ ꯖꯨꯟꯒꯤ ꯇꯥꯡ 29 ꯊꯥꯡꯖ ꯅꯨꯃꯤꯠ ꯑꯃꯁꯨꯡ 30ꯒꯤ ꯅꯣꯡꯃꯥꯏꯖꯤꯡꯒꯤ ꯂꯣꯟꯅꯕ ꯑꯍꯤꯡꯒꯤ ꯐ꯭ꯂꯥꯏꯠꯇ ꯀꯣꯜꯀꯇꯥ ꯇꯨ ꯕꯥꯂꯤ ꯚꯥꯌꯥ ꯀ꯭ꯋꯥꯂꯥꯂꯝꯄꯨꯔ ꯆꯠꯈꯤ꯫ ꯆꯌꯣꯜ ꯑꯃ ꯈꯔ ꯍꯦꯟꯕꯒꯤ ꯈꯣꯡꯆꯠꯅꯤ꯫ ꯅꯨꯃꯤꯠ 7 8ꯅꯤ ꯂꯝ ꯀꯣꯏꯕ ꯆꯠꯂꯒ ꯆꯠꯂꯨꯔꯤꯕ ꯂꯝ ꯑꯗꯨꯒꯤ ꯃꯔꯝꯗ ꯇ꯭ꯔꯥꯚꯦꯂꯣꯒ ꯑꯃ ꯏꯕ ꯍꯥꯏꯕꯁꯤ ꯇꯔꯥꯏ ꯇꯔꯥꯏꯕ ꯊꯕꯛ ꯑꯃꯗꯤ ꯅꯠꯇꯦ꯫ ꯑꯀꯟꯕ ꯄꯨꯛꯅꯤꯡ ꯏꯍꯨꯜ ꯑꯃꯗꯤ ꯏꯁꯥꯅ ꯏꯁꯥꯕꯨ ꯊꯥꯖꯕ ꯑꯃꯗꯤ ꯆꯪꯏ꯫ ꯄꯨꯝꯅꯃꯛ ꯑꯁꯤꯒꯤ ꯃꯊꯛꯇ ꯇꯥꯏꯕꯪꯄꯥꯜ ꯑꯁꯤꯕꯨ ꯁꯦꯝꯕꯤꯔꯤꯕ ꯃꯄꯨ ꯃꯉꯣꯟꯗ ꯊꯥꯖꯕ ꯊꯝꯕ ꯑꯁꯤꯁꯨ ꯔꯃꯥꯅꯟꯗꯒꯤ ꯃꯐꯝꯗ ꯎꯕ ꯐꯪꯏ꯫ ꯂꯝꯐꯩ ꯆꯠꯂꯝꯗꯥꯏꯗ ꯂꯥꯏꯅꯤꯡꯊꯧ ꯂꯩꯃꯔꯦꯜ ꯈꯨꯔꯨꯝꯕ, ꯏꯃꯥ ꯄꯥꯕꯨꯡꯕꯨ ꯈꯨꯔꯨꯝꯖꯕ ꯀꯥꯎꯕ ꯂꯩꯇꯦ꯫ ꯃꯁꯤꯁꯨ ꯂꯝꯗꯝ ꯑꯁꯤꯒꯤ ꯅꯨꯡꯁꯤꯈ꯭ꯔꯕ ꯊꯥꯖꯅꯕꯤ ꯑꯃꯗꯤ ꯂꯥꯏꯅꯤꯡꯒꯤ ꯃꯁꯛ ꯑꯗꯨꯅꯤ꯫ ꯂꯥꯏꯔꯤꯛ ꯑꯁꯤ ꯑꯏꯕꯅ ꯃꯍꯥꯛꯀꯤ ꯃꯄꯥꯕꯨꯡꯒꯤ ꯃꯐꯝꯗ ꯗꯦꯗꯤꯀꯦꯠ ꯇꯧꯗꯨꯅ ꯑꯁꯨꯝꯅ ꯏꯔꯤ: "ꯃꯝꯂꯕ ꯄꯨꯟꯁꯤ ꯂꯝꯕꯤꯗ ꯃꯉꯥꯜ ꯄꯤꯕꯤꯔꯝꯕ ꯕꯕꯥꯒꯤ ꯃꯐꯝꯗ"꯫ ꯋꯥꯍꯩ ꯄꯔꯦꯡ ꯑꯁꯤꯃꯛ ꯃꯆꯥ ꯑꯣꯏꯕꯅ ꯄꯟꯊꯧ ꯃꯍꯥꯛꯀꯤ ꯃꯐꯝꯗ ꯇꯔꯄꯟ ꯀꯠꯆꯕꯅꯤ ꯍꯥꯏꯅ ꯂꯧꯕ ꯌꯥꯏ꯫ ꯅꯨꯡꯁꯤꯕ ꯊꯃꯣꯏꯗꯒꯤ ꯊꯣꯛꯂꯛꯄ ꯑꯃꯛꯄ ꯌꯥꯎꯗ꯭ꯔꯕ ꯋꯥꯍꯩꯁꯤꯡꯁꯨ ꯃꯔꯥꯡ ꯀꯥꯏꯅ ꯊꯦꯡꯅꯕꯤꯒꯅꯤ ꯂꯥꯏꯔꯤꯛ ꯑꯁꯤꯗ꯫ ꯕꯥꯂꯤꯒꯤ ꯃꯔꯝꯗ ꯍꯦꯟꯅ ꯈꯪꯅꯤꯡꯅ ꯂꯩꯔꯝꯕꯗꯨ ꯔꯃꯥꯅꯟꯗꯒ ꯀꯦꯊꯣꯂꯤꯛ ꯁ꯭ꯀꯨꯜꯗ ꯂꯥꯏꯔꯤꯛ ꯇꯝꯃꯤꯟꯅꯔꯛꯈꯤꯕ ꯑꯏꯕꯒꯤ ꯃꯔꯨꯞ ꯗꯥꯛꯇꯔ ꯗꯣꯔꯦꯟꯗ꯭ꯔ, ꯑꯩꯅ ꯈꯟꯕꯗ ꯉꯁꯤ ꯁꯣꯏꯗꯅ ꯂꯥꯛꯑꯝꯒꯅꯤꯅ ꯈꯜꯂꯤ꯫ ꯍꯥꯟꯅ ꯕꯥꯂꯤꯗ ꯆꯠꯂꯨꯔꯕ ꯃꯤꯑꯣꯏ ꯑꯁꯤꯒ ꯕꯥꯂꯤꯗ ꯈꯣꯡꯁꯥꯟꯒꯗꯕ ꯅꯨꯃꯤꯠ ꯑꯗꯨꯗ ꯑꯦꯌꯥꯔꯄꯣꯔꯠꯇ ꯊꯦꯡꯅꯈꯤ꯫ ꯃꯁꯤꯁꯨ ꯑꯩꯈꯣꯏꯅ ꯗꯤꯚꯥꯏꯟ ꯑꯦꯔꯦꯟꯖꯃꯦꯟ, ꯗꯤꯚꯥꯏꯟ ꯇꯥꯏꯃꯤꯡ ꯍꯥꯏꯇꯥꯔꯦ꯫ ꯑꯩꯅ ꯄꯨꯛꯅꯤꯡ ꯏꯍꯨꯜꯁꯦ ꯍꯥꯏꯇꯥꯔꯦ, ꯌꯥꯝꯅ ꯀꯟꯅ ꯑꯩꯅ ꯀꯩꯒꯨꯝꯕ ꯑꯃ ꯈꯧꯔꯥꯡꯕ, ꯂꯥꯡꯇꯛꯅꯕ, ꯃꯁꯤꯒꯨꯝꯕ ꯃꯌꯥꯝꯁꯦ ꯂꯥꯛꯄ ꯃꯇꯝꯗ ꯑꯩꯈꯣꯏꯒꯤ ꯕ꯭ꯔꯥꯖꯤꯜꯒꯤ ꯑꯐꯥꯎꯕ ꯅꯣꯚꯦꯂꯤꯁ ꯑꯩꯈꯣꯏꯒꯤ ꯄꯥꯎꯂꯣ ꯀꯣꯑꯦꯂꯣ, ꯗ ꯑꯜꯀꯦꯃꯤꯁ ꯍꯥꯏꯅ ꯃꯌꯥꯝꯅ ꯌꯥꯝꯅ ꯄꯥꯅꯕ ꯂꯥꯏꯔꯤꯛ ꯑꯃ ꯂꯩ꯫ ꯑꯗꯨꯗ ꯍꯥꯏꯕꯗꯣ ꯑꯩ ꯅꯤꯡꯁꯤꯡꯉꯦ, ꯔꯃꯥꯅꯟꯅ ꯁꯤꯒꯤ ꯃꯇꯥꯡꯁꯦ꯫ ꯑꯗꯨꯒꯤ ꯅꯣꯚꯦꯜꯗꯨꯗ ꯍꯥꯏꯕ ꯌꯥꯝ ꯐꯖꯕ ꯋꯥꯍꯩ ꯑꯃꯅ ꯑꯁꯨꯝꯅ ꯍꯥꯏ, "When you want something, the whole universe conspires in helping you to achieve it." ꯃꯁꯤꯗ ꯊꯥꯖꯕ ꯊꯝꯃꯤ꯫ ꯑꯏꯕ ꯔꯃꯥꯅꯟꯗꯒꯤ ꯃꯐꯝꯗ ꯄꯣꯖꯤꯇꯤꯚ ꯏꯅꯔꯖꯤꯅ ꯃꯔꯥꯡ ꯀꯥꯏꯅ ꯌꯥꯎꯗꯨꯅ ꯆꯠꯂꯤ ꯍꯥꯏꯕꯒꯤ ꯈꯨꯗꯝꯅꯤ꯫ ꯑꯏꯕꯅ ꯍꯥꯏ, ꯂꯥꯏ ꯂꯩꯕꯖꯥꯠꯅꯤ꯫ ꯑꯩꯅ ꯈꯜꯂꯒ ꯁꯨꯝ ꯂꯩꯔꯛꯄ ꯑꯉꯛꯄ ꯑꯃꯈꯛ ꯉꯁꯤꯗꯤ ꯃꯪꯐꯥꯎꯅꯔꯦ꯫ ꯑꯗꯨꯁꯨ ꯌꯥꯝꯅ ꯃꯇꯥꯡ ꯆꯥꯅ ꯑꯦꯌꯥꯔꯄꯣꯔꯠꯇ ꯍꯦꯛ ꯊꯦꯡꯅꯩ꯫ ꯑꯩꯕꯨ ꯒꯥꯏꯗ ꯇꯧꯕꯤꯅꯕ ꯂꯥꯏꯅ ꯊꯥꯔꯛꯄꯅꯤ ꯈꯟꯗꯕ ꯉꯝꯗꯦ꯫ ꯑꯟꯀꯣꯠ꯫ ꯃꯁꯤꯕꯨ ꯑꯩꯈꯣꯏꯅ ꯗꯤꯚꯥꯏꯟ ꯇꯥꯏꯃꯤꯡ ꯍꯥꯏꯅ ꯂꯧꯕꯁꯨ ꯌꯥꯏ꯫ ꯕꯥꯂꯤ ꯆꯠꯅꯤꯡꯕꯒꯤ ꯏꯈꯧ ꯂꯥꯡꯕꯒꯤ ꯃꯔꯛꯇ ꯎꯕꯨꯠꯇ ꯂꯩꯔꯤꯕ ꯔꯥꯏꯁ ꯇꯦꯔꯦꯁ ꯌꯦꯡꯅꯤꯡꯕꯁꯨ ꯑꯃꯅꯤ ꯍꯥꯏ ꯑꯏꯕꯅ꯫ ꯀꯔꯤꯒꯤꯗꯤ ꯐꯖꯔꯝꯂꯣꯏ, ꯅꯤꯡꯊꯤꯖꯔꯕ ꯂꯣꯏꯕꯤ ꯅꯥꯄꯣꯡꯁꯤꯡꯗ ꯊꯥꯛ ꯊꯥꯛ ꯅꯥꯏꯅ ꯂꯧꯃꯤꯁꯤꯡꯅ ꯂꯧ ꯎꯔꯤꯕꯗꯨ꯫ ꯃꯅꯤꯄꯨꯔꯒꯤ ꯑꯇꯤꯌꯥ ꯉꯝꯈꯩ ꯂꯥꯟꯊꯣꯛꯂꯝꯗꯥꯏꯗ ꯑꯦꯔꯣꯄ꯭ꯂꯦꯟꯗꯒꯤ ꯎꯔꯤꯕ ꯂꯣꯛꯇꯥꯛ ꯏꯃꯥꯒꯤ ꯃꯐꯝꯗ ꯌꯥꯏꯐ ꯊꯧꯖꯥꯜꯕꯤꯔꯛꯏ꯫ ꯑꯏꯕꯅ ꯂꯣꯛꯇꯥꯛ ꯂꯩꯔꯦꯝꯕꯤ ꯏꯃꯥꯅ ꯊꯧꯖꯥꯜꯕꯤꯔꯛꯂꯦ ꯈꯟꯖꯩ ꯊꯃꯣꯏꯗ꯫ ꯑꯗꯨꯅ ꯍꯥꯏꯔꯛꯏ, ꯀꯣꯠ, "ꯂꯣꯛꯇꯥꯛ ꯂꯩꯔꯦꯝꯕꯤꯅꯁꯨ ꯅꯀꯣꯛ ꯐꯥꯎꯕ ꯆꯤꯛꯇꯅ ꯇꯦꯛꯇ ꯀꯥꯏꯗꯅ ꯍꯜꯂꯛꯎꯀꯣ" ꯍꯥꯏꯅ ꯃꯪꯒꯣꯜ ꯑꯁꯤꯔꯕꯥꯗ ꯄꯤꯔꯛꯂꯦ꯫ ꯑꯟꯀꯣꯠ꯫ ꯂꯃꯥꯏ ꯃꯔꯤ꯫ ꯂꯩꯔꯤꯕ ꯆꯤꯡ ꯄꯥꯠ ꯇꯨꯔꯦꯜꯁꯤꯡꯒ ꯋꯥꯔꯤ ꯁꯥꯟꯅꯔꯛꯄ ꯍꯥꯏꯕꯁꯤ ꯑꯏꯕꯗ ꯌꯥꯎꯔꯤꯕ ꯀꯕꯤ ꯑꯣꯏꯕꯒꯤ ꯄꯤꯊꯣꯔꯛꯄ ꯃꯒꯨꯟ ꯑꯗꯨꯅꯅꯤ ꯍꯥꯏꯗꯕ ꯉꯝꯗꯦ꯫ ꯀꯣꯜꯀꯇꯥ ꯃꯅꯤꯄꯨꯔ ꯚꯕꯟꯗ ꯉꯥꯏꯍꯥꯛ ꯂꯝꯗꯜꯂꯝꯕ ꯑꯗꯨꯗ ꯑꯃꯨꯛ ꯀꯣꯜꯀꯇꯥꯒꯤ ꯁ꯭ꯇ꯭ꯔꯤꯠ ꯂꯥꯏꯐꯀꯤ ꯃꯇꯥꯡꯗ ꯃꯇꯥꯡ ꯑꯃꯗ ꯇꯥꯟꯖꯥ ꯆꯥꯅ ꯄꯨꯁꯤꯜꯂꯛꯇꯨꯅ ꯂꯥꯏꯔꯤꯛ ꯄꯥꯕ ꯈꯨꯟꯅꯥꯏ ꯑꯃꯗꯤ ꯂꯥꯏꯔꯤꯛꯀꯤ ꯃꯔꯝꯗ ꯅꯩꯅꯔꯤꯕ ꯈꯨꯟꯅꯥꯏ ꯑꯃꯅ ꯑꯇꯣꯞꯄ ꯈꯨꯟꯅꯥꯏꯗꯒꯤ ꯈꯔꯇ ꯑꯣꯏꯔꯕꯁꯨ ꯃꯥꯡꯖꯤꯜ ꯊꯥꯗꯨꯅ ꯆꯠꯂꯦ ꯍꯥꯏꯕꯗꯨ ꯐꯣꯡꯗꯣꯛꯅꯕ ꯍꯣꯠꯅꯩ꯫ ꯍꯥꯏꯗꯤ ꯕꯨꯛ ꯐꯦꯌꯥꯔꯁꯨ ꯅꯛꯁꯤꯜꯂꯛꯑꯕꯅꯤ꯫ ꯑꯗꯨꯅ ꯑꯁꯨꯝꯅ ꯂꯥꯏꯕ꯭ꯔꯦꯔꯤꯒꯤ ꯀꯔꯤꯒꯤ ꯀꯩꯅꯣꯁꯦ ꯌꯥꯝ ꯆꯥꯟꯅꯅ ꯁꯤꯗꯁꯨ ꯑꯩꯅ ꯁꯨꯝ ꯊꯦꯡꯅꯕꯗ ꯑꯩ ꯁꯨꯝ ꯍꯥꯏꯖꯕꯅꯦꯕ꯫ ꯍꯥꯏꯗꯤ, "Reading nation is a leading nation" ꯍꯥꯏꯅ ꯉꯁꯥꯏ ꯔꯃꯥꯅꯟꯗꯁꯨ ꯃꯥꯒꯤ ꯋꯥꯍꯧꯗꯣꯛ ꯄꯤꯕꯗ ꯍꯥꯏꯕꯤꯔꯝꯕꯗꯣ꯫ ꯊꯥ ꯑꯃꯒꯤ ꯃꯅꯨꯡꯗ ꯅꯣꯡꯃꯥꯏꯖꯤꯡ ꯑꯃꯗꯤ ꯑꯩꯈꯣꯏ ꯏꯝꯐꯥꯜꯒꯤ ꯕꯨꯛ ꯁ꯭ꯇꯣꯔꯁꯤꯡꯁꯤꯗ ꯑꯩꯒꯤ ꯑꯉꯥꯡꯁꯤꯡ, ꯑꯗꯒꯤ ꯏꯆꯤꯟ ꯏꯅꯥꯎꯁꯤꯡ ꯈꯪꯗꯦ, ꯑꯃ ꯈꯪꯗꯦ, ꯆꯥ ꯉꯥꯏꯍꯥꯛ ꯊꯛꯃꯤꯟꯅꯔꯒ ꯂꯥꯏꯔꯤꯛꯀꯤ ꯋꯥꯔꯤ ꯁꯥꯕꯁꯦ, ꯀꯣꯜꯀꯇꯥꯒꯤ ꯁ꯭ꯇ꯭ꯔꯤꯠ ꯀꯩꯅꯣꯁꯤꯡꯁꯤꯗ, ꯂꯥꯏꯕ꯭ꯔꯦꯔꯤꯁꯤꯡꯁꯤꯗ ꯃꯥꯅ ꯎꯔꯛꯄꯁꯦ, ꯁꯤꯁꯤꯅꯦꯕ ꯃꯥꯒꯤ ꯂꯝꯀꯣꯏ ꯋꯥꯔꯤꯁꯤꯗꯁꯨ ꯃꯇꯥꯡ ꯆꯥꯅ ꯐꯦꯟꯁꯤꯜꯂꯛꯄ ꯍꯥꯏꯇꯥꯔꯦ꯫ ꯑꯩꯅ ꯉꯁꯥꯏ ꯍꯥꯏꯖꯕꯗꯣ, ꯐꯤ ꯁꯥꯕ ꯍꯩꯕ ꯃꯤ ꯑꯃꯅ ꯃꯇꯥꯡ ꯆꯥꯅ ꯆꯥꯅ ꯐꯦꯟꯁꯤꯜꯂꯗꯤ ꯐꯤꯁꯦ ꯐꯤ ꯑꯃ ꯄꯨꯊꯣꯛꯑꯦꯕ꯫ ꯑꯗꯨꯃꯥꯏꯅ ꯇꯧꯗꯅ ꯂꯩ ꯂꯦꯡꯕ ꯑꯍꯩꯕ ꯃꯤꯅ ꯃꯐꯝ ꯆꯥꯅ ꯆꯥꯅ ꯊꯝꯃꯒꯗꯤ ꯂꯩ ꯄꯔꯦꯡ ꯐꯖꯕ ꯑꯃ, ꯑꯗꯨꯁꯨ ꯏꯁꯣꯔꯒꯤ ꯃꯐꯝꯗ ꯀꯠꯆꯕ ꯌꯥꯕ ꯂꯩ ꯄꯔꯦꯡ ꯑꯃ ꯑꯗꯨꯃꯥꯏꯅ ꯑꯣꯏ ꯍꯥꯏꯕꯁꯦ ꯄꯥꯔꯀꯥꯟꯗ ꯁꯨꯝ ꯊꯦꯡꯅꯔꯛꯄ ꯍꯥꯏꯇꯥꯔꯦ꯫ ꯑꯏꯕꯒꯤ ꯄꯨꯟꯁꯤꯗ ꯁ꯭ꯄꯤꯔꯤꯆꯨꯋꯦꯂꯤꯇꯤꯒꯤ ꯂꯝꯗ ꯊꯋꯥꯏ ꯂꯨꯞꯁꯤꯟꯈꯤꯕ ꯃꯇꯥꯡ ꯑꯗꯨꯁꯨ ꯇꯦꯟꯅ ꯐꯣꯡꯗꯣꯛꯏ꯫ ꯑꯏꯕꯁꯦ ꯑꯗꯨꯒꯤ ꯀꯩꯅꯣ ꯃꯌꯥꯝꯁꯦ ꯂꯝꯀꯣꯏ ꯋꯥꯔꯤꯁꯤꯗ ꯂꯣꯏ ꯊꯦꯡꯅꯕꯤꯒꯅꯤ꯫ ꯑꯗꯣ ꯃꯥꯁꯦ 2022ꯗ ꯃꯍꯥꯛꯅ Ikigai, The Japanese Secret to Long and Happy Life ꯍꯥꯏꯔꯤꯕ ꯂꯥꯏꯔꯤꯛ ꯑꯁꯤ ꯌꯥꯝ ꯄꯣꯄꯨꯂꯔ ꯑꯣꯏꯕꯅꯦ, ꯌꯥꯝꯅꯁꯨ ꯕꯦꯁ ꯁꯦꯂꯔꯒ ꯇꯥꯔ ꯃꯌꯥꯝ ꯌꯥꯝ ꯂꯩꯅꯕꯅꯦ꯫ ꯑꯩ ꯏꯁꯥꯒꯤꯁꯨ ꯑꯗꯨꯝ ꯂꯩ꯫ ꯃꯤꯅ ꯂꯥꯏꯔꯤꯛ ꯑꯐꯕꯅꯦ ꯍꯥꯏꯔꯗꯤ ꯃꯤꯅꯒ ꯍꯥꯏꯔꯛꯄꯁꯦ ꯑꯗꯨꯝ ꯂꯩꯁꯤꯜꯂꯦꯕ꯫ ꯑꯩꯈꯣꯏꯒꯤ ꯁ꯭ꯋꯥꯃꯤ ꯔꯃꯥꯒꯤ Living with the Himalayan Masters ꯀ ꯍꯥꯏꯁꯦ ꯌꯥꯝ ꯐꯖꯕ ꯂꯥꯏꯔꯤꯛꯅꯤ꯫ ꯑꯣꯖꯥ ꯑꯃꯅ ꯅꯣꯡꯃ ꯍꯥꯏꯔꯦ, ꯀꯣꯏꯊꯤ ꯊꯤꯔꯒ ꯑꯦꯃꯥꯖꯣꯟꯗꯒꯤ ꯀꯩꯅꯣ ꯂꯥꯏꯔꯤꯛꯀ ꯃꯔꯨ ꯑꯣꯏꯕ ꯉꯁꯥꯏ ꯀꯂꯥꯝꯅ ꯍꯥꯏꯕꯗꯣ꯫ ꯑꯗꯨꯃꯥꯏꯅ ꯇꯧꯗꯅ ꯑꯩꯈꯣꯏ ꯃꯔꯨꯞ ꯔꯃꯥꯅꯟꯗꯒꯤ ꯃꯥꯒꯤ ꯄꯨꯟꯁꯤꯗ ꯇ꯭ꯔꯥꯟꯁꯐꯣꯔꯃꯦꯁꯟ ꯃꯌꯥꯝ, ꯇꯔꯅꯤꯡ ꯄꯣꯏꯟꯠ ꯃꯌꯥꯝ ꯃꯊꯪ ꯃꯊꯪ ꯂꯥꯛꯈꯤꯕꯒꯤ ꯀꯩꯅꯣꯁꯦ ꯂꯥꯏꯔꯤꯛ ꯑꯁꯤꯗ, ꯂꯝꯀꯣꯏ ꯋꯥꯔꯤꯁꯤꯗ ꯑꯗꯨꯝ ꯃꯃꯤ ꯐꯖꯅ ꯇꯥꯏꯌꯦꯅ ꯈꯜꯂꯤ꯫ ꯑꯗꯣ ꯍꯥꯏꯔꯤꯕ ꯂꯥꯏꯔꯤꯛ ꯑꯁꯤ ꯄꯥꯗꯨꯅ ꯃꯍꯥꯛ ꯄꯨꯟꯁꯤꯗ ꯑꯍꯣꯡꯕ ꯀꯌꯥ ꯄꯨꯔꯛꯅꯕ ꯍꯣꯠꯅꯔꯤ, ꯉꯁꯤꯁꯨ ꯍꯣꯠꯅꯕ ꯂꯦꯞꯇꯦ꯫ ꯑꯁꯤꯗꯁꯨ ꯅꯠꯇꯅ ꯑꯇꯣꯞꯄ ꯀꯥꯟꯅꯔꯕ ꯂꯥꯏꯔꯤꯛ ꯀꯌꯥꯁꯨ ꯄꯥꯕ ꯍꯧꯔꯛꯈꯤ꯫ ꯍꯥꯟꯅ ꯄꯥꯔꯝꯕ ꯂꯥꯏꯔꯤꯛꯇꯒꯤ ꯍꯦꯟꯅ ꯑꯦꯛꯁꯄ꯭ꯂꯣꯔ ꯇꯧꯔꯛꯈꯤ꯫ 2023ꯒꯤ ꯃꯦꯒꯤ ꯇꯥꯡ 23, ꯕꯨꯙ ꯄꯨꯔꯅꯤꯃꯥ ꯅꯨꯃꯤꯠꯇꯒꯤ ꯁꯠꯒꯨꯔꯨꯒꯤ ꯏꯟꯅꯔ ꯏꯟꯖꯤꯅꯤꯌꯥꯔꯤꯡ ꯍꯥꯏꯔꯤꯕ ꯊꯧꯔꯝ ꯑꯁꯤ ꯌꯥꯎꯕ ꯍꯧꯈꯤ꯫ ꯍꯥꯏꯔꯤꯕ ꯊꯧꯔꯝ ꯑꯁꯤ ꯌꯥꯎꯕꯒꯤ ꯃꯔꯝꯗꯤ ꯑꯏꯕꯅ ꯍꯥꯏ, ꯀꯣꯠ, "ꯄꯨꯛꯅꯤꯡ ꯋꯥꯈꯜ ꯁꯥꯟꯇꯤ ꯂꯩꯅ ꯍꯤꯡꯅꯕ ꯑꯃꯗꯤ ꯃꯁꯛ ꯊꯣꯛꯄ ꯄꯨꯟꯁꯤ ꯑꯃ ꯑꯣꯏꯅꯅꯕꯅꯤ" ꯍꯥꯏꯅ ꯂꯥꯏꯔꯤꯛꯁꯤꯗ ꯃꯥꯅ ꯍꯥꯏꯖꯔꯤꯁꯦ꯫ ꯌꯥꯝ ꯐꯖꯩ ꯍꯥꯏꯇꯥꯔꯦ꯫ ꯑꯗꯨꯅ ꯑꯦꯌꯥꯔꯄꯣꯔꯠꯇ ꯃꯐꯝ ꯆꯥꯕ ꯌꯦꯡꯗꯨꯅ ꯃꯍꯥꯛꯀꯤ ꯏꯟꯅꯔ ꯏꯟꯖꯤꯅꯤꯌꯥꯔꯤꯡꯒꯤ ꯁꯤꯒꯤ ꯃꯥꯒꯤ ꯀꯣꯔꯁꯁꯤꯗ ꯌꯥꯎꯔꯨꯕ, ꯑꯗꯨꯒ ꯃꯉꯣꯟꯗ ꯏꯟꯁꯄꯥꯌꯔ ꯇꯧꯈꯤꯕ ꯑꯗꯨꯅ ꯃꯔꯝ ꯑꯣꯏꯔꯒ ꯀꯣꯜꯀꯇꯥ ꯑꯦꯌꯥꯔꯄꯣꯔꯠꯁꯤꯗ ꯃꯥꯅ ꯑꯩꯈꯣꯏꯒꯤ ꯃꯐꯝ ꯆꯥꯕ ꯌꯦꯡꯉꯀꯥꯟꯗ ꯍꯥꯏꯇꯥꯔꯦ, ꯑꯩꯈꯣꯏꯒꯤ ꯃꯦꯗꯤꯇꯦꯁꯟ ꯇꯧꯋꯦ, ꯃꯅꯤꯄꯨꯔꯗ ꯍꯥꯏꯔꯒ ꯍꯤꯔꯤ ꯀꯣꯟꯕ ꯀꯥꯏꯗꯨꯅꯦ꯫ ꯃꯁꯤꯒꯤ ꯑꯀꯟꯕ ꯄꯨꯛꯅꯤꯡ ꯏꯍꯨꯜ ꯑꯁꯤꯅꯤ ꯈ꯭ꯋꯥꯏꯗꯒꯤ ꯑꯃꯨꯛ ꯃꯔꯨ ꯑꯣꯏꯔꯤꯕꯁꯤ꯫ ꯗꯤꯄꯥꯔꯆꯔ ꯃꯇꯝ ꯉꯥꯏꯕ ꯑꯣꯏꯅ ꯃꯇꯝ ꯃꯥꯡꯍꯟꯗꯅ ꯁꯤꯖꯤꯟꯅꯔꯤꯕ ꯃꯇꯝꯁꯦ ꯊꯥꯒꯠꯇꯕ ꯉꯝꯗꯦ꯫ ꯀꯣꯜꯀꯇꯥ ꯃꯅꯤꯄꯨꯔ ꯚꯕꯟꯒꯤ ꯅꯣꯁꯇꯥꯜꯖꯤꯛ ꯑꯣꯏꯕ ꯋꯥꯔꯤꯁꯨ ꯃꯇꯥꯡ ꯆꯥꯅ ꯄꯥꯎꯗꯝꯂꯛꯏ꯫ ꯑꯁꯨꯝꯅ ꯑꯍꯥꯟꯕ ꯆꯦꯞꯇꯔ ꯑꯁꯤ ꯑꯦꯌꯔ ꯑꯦꯁꯤꯌꯥꯒꯤ ꯐ꯭ꯂꯥꯏꯠꯅ ꯕꯦ ꯑꯣꯐ ꯕꯦꯡꯒꯣꯜ ꯂꯥꯟꯗꯨꯅ ꯑꯍꯤꯡ ꯅꯣꯡꯌꯥꯏ ꯃꯇꯨꯡꯗ ꯈꯣꯡꯁꯥꯟꯕꯒꯤ ꯁꯦꯝ ꯁꯥꯕ ꯑꯗꯨꯅ ꯂꯣꯏꯁꯤꯜꯂꯤ꯫ ꯃꯁꯤꯗ ꯍꯦꯟꯅ ꯐꯖꯔꯤꯕꯅ ꯑꯏꯕꯅ ꯄꯣꯏꯇꯤꯛ ꯑꯣꯏꯕ ꯑꯦꯛꯁꯄ꯭ꯔꯦꯁꯟꯗ ꯐꯣꯡꯗꯣꯛꯂꯤꯕ ꯋꯥꯍꯩꯁꯤꯡ ꯑꯁꯤꯅꯤ꯫ ꯑꯏꯕꯅ ꯍꯥꯏꯔꯛꯂꯤ, ꯆꯦꯞꯇꯔ ꯑꯃꯃꯝꯒꯤ ꯂꯣꯏꯁꯤꯜꯂꯛꯄꯁꯦ ꯃꯥꯒꯤ ꯀꯕꯤ ꯑꯃꯃꯝ ꯆꯪꯉꯦꯕ, ꯑꯩꯅ ꯁꯨꯝ ꯌꯦꯛꯏꯅꯦ꯫ ꯑꯗꯣ ꯃꯥꯅ ꯍꯥꯏ, ꯄꯨꯛꯅꯤꯡꯅ ꯈꯣꯏꯗꯥꯖꯕ ꯕꯥꯂꯤꯅ ꯈꯧꯔꯥꯡꯅ ꯉꯥꯏꯔꯝꯂꯒꯅꯤ꯫ ꯑꯁꯨꯝꯅ ꯋꯥꯡꯈꯠꯂꯛꯄꯗ ꯎꯔꯦ ꯆꯥꯎꯈ꯭ꯔꯕ ꯀꯣꯜꯀꯇꯥ ꯁꯍꯔꯒꯤ ꯕꯤꯜꯗꯤꯡꯁꯤꯡꯗꯒꯤ ꯊꯣꯛꯂꯛꯄ ꯃꯩꯉꯥꯜꯁꯤꯡ ꯑꯁꯤꯅ ꯂꯩꯇꯦꯡꯕꯗꯤ ꯀꯌꯥꯗ ꯐꯖꯈ꯭ꯔꯕ꯫ ꯑꯃꯝꯕ ꯊꯥꯁꯤꯒꯤ ꯑꯍꯤꯡꯗ ꯊꯋꯥꯟꯃꯤꯆꯥꯛꯁꯤꯡꯅ ꯃꯅꯤꯡ ꯇꯧꯅ ꯉꯥꯟꯊꯣꯏꯕꯒꯨꯝ ꯑꯇꯤꯌꯥꯒꯤ ꯐꯖꯕꯗꯨ ꯂꯩꯃꯥꯏꯗ ꯑꯣꯏꯅ ꯂꯩꯍꯧꯔꯦ꯫ ꯐ꯭ꯂꯥꯏꯠ ꯃꯅꯨꯡꯒꯤ ꯃꯩꯁꯨ ꯃꯨꯠꯈ꯭ꯔꯦ, ꯄꯦꯁꯦꯟꯖꯔꯁꯤꯡꯁꯨ ꯇꯨꯝꯅꯈ꯭ꯔꯦ꯫ ꯇꯨꯝꯍꯧꯗꯅ ꯂꯩꯍꯧꯕ ꯍꯥꯏꯕꯕꯨ ꯄꯥꯏꯂꯣꯠꯇꯨꯅꯦ, ꯑꯦꯌꯔ ꯍꯣꯁꯇꯦꯁꯁꯤꯡꯗꯨꯅꯦ, ꯑꯗꯨꯒ AK62ꯅꯦ ꯍꯥꯏꯅ ꯑꯣꯖꯥꯅ ꯃꯥꯒꯤ ꯑꯍꯥꯟꯕ ꯆꯦꯞꯇꯔ ꯂꯣꯏꯁꯤꯜꯂꯛꯄꯁꯦ ꯁꯨꯃꯥꯏꯅ ꯌꯥꯝꯅ ꯅꯨꯡꯉꯥꯏꯕ ꯀꯩꯅꯣꯝꯃꯗ ꯂꯣꯏꯁꯤꯟꯕ ꯍꯥꯏꯇꯥꯔꯦ꯫ ꯀꯧꯂꯥꯂꯝꯄꯨꯔꯒꯤ ꯑꯦꯌꯥꯔꯄꯣꯔꯠꯇ ꯑꯌꯨꯛ ꯄꯨꯡ, ꯅꯦꯛꯁ ꯗꯦ ꯍꯥꯏꯇꯥꯔꯦ, ꯑꯩꯈꯣꯏꯒꯤ ꯖꯨꯂꯥꯏꯒꯤ ꯇꯥꯡ 1, ꯄꯨꯡ 7 ꯈꯔ ꯍꯦꯟꯕꯗ ꯃꯍꯥꯛ ꯊꯨꯡꯉꯤ꯫ ꯀ꯭ꯋꯥꯂꯥꯂꯝꯄꯨꯔ ꯏꯟꯇꯔꯅꯦꯁꯅꯦꯜ ꯂꯦꯑꯣꯚꯔꯅꯤ꯫ ꯑꯦꯌꯥꯔꯄꯣꯔꯠꯇ ꯐꯖꯕ ꯃꯁꯛ ꯎꯕ ꯐꯪꯍꯜꯂꯤ꯫ ꯂꯩꯔꯝꯂꯤꯕ ꯃꯣꯜꯁꯤꯡ, ꯐꯨꯗ ꯀꯣꯔꯠꯁꯤꯡ ꯃꯤꯠꯃꯥꯡꯗ ꯎꯍꯜꯂꯤ꯫ ꯑꯏꯕꯒꯤ ꯃꯦꯗꯤꯇꯦꯁꯟ ꯇꯧꯈꯤꯕꯗꯨꯗ ꯊꯦꯡꯅꯈꯤꯕ ꯏꯟꯗꯤꯌꯥꯗꯒꯤ ꯂꯥꯛꯃꯤꯟꯅꯈꯤꯕ ꯃꯤꯑꯣꯏ ꯑꯃꯅ ꯍꯪꯂꯛꯄꯗ ꯑꯄꯥꯕꯁꯤꯡꯗ ꯈꯪꯍꯜꯂꯤ, ꯁꯝꯚꯥꯋꯤ ꯃꯍꯥꯃꯨꯗ꯭ꯔ ꯀ꯭ꯔꯤꯌꯥ꯫ ꯉꯁꯥꯏꯒꯤ ꯃꯥꯅ ꯃꯦꯗꯤꯇꯦꯁꯟ ꯇꯧꯕꯒꯤ ꯃꯥꯒꯤ ꯃꯑꯣꯡꯗꯣ, ꯑꯗꯨꯒꯤ ꯄ꯭ꯔꯣꯁꯦꯁꯇꯣ, ꯑꯗꯨ ꯁꯝꯚꯥꯋꯤ ꯃꯍꯥꯃꯨꯗ꯭ꯔ ꯀ꯭ꯔꯤꯌꯥ ꯀꯧꯏ꯫ ꯑꯏꯕꯒꯤ ꯂꯣꯏꯅꯕꯤ ꯑꯃꯗꯤ ꯃꯆꯥꯅꯨꯄꯥꯕꯨ ꯕ꯭ꯔꯦꯛꯐꯥꯁ ꯄꯤꯖꯔꯝꯂꯒ ꯔꯃꯥꯅꯟꯗ ꯃꯦꯗꯤꯇꯦꯁꯟ ꯇꯧꯕ ꯌꯥꯕ ꯃꯐꯝ ꯊꯤꯗꯨꯅ ꯈꯔ ꯃꯤ ꯍꯥꯡꯕ ꯑꯩꯈꯣꯏꯒꯤ ꯀꯥꯆꯤꯟ ꯑꯃꯗ ꯑꯩꯈꯣꯏ ꯃꯦꯗꯤꯇꯦꯁꯟ ꯇꯧꯕꯒꯤ ꯂꯥꯛꯏ꯫ ꯃꯇꯥꯡ ꯑꯁꯤꯗ ꯇꯦꯟꯇꯛꯅ ꯀ꯭ꯋꯥꯂꯥꯂꯝꯄꯨꯔꯒꯤ ꯏꯟꯇꯔꯅꯦꯁꯅꯦꯜ ꯑꯦꯌꯥꯔꯄꯣꯔꯠ ꯑꯁꯤꯒꯤ ꯃꯇꯥꯡꯗ ꯗꯦꯁꯀ꯭ꯔꯤꯞꯁꯟ ꯈꯔ ꯑꯄꯥꯕꯁꯤꯡꯒꯤ ꯃꯤꯠ ꯂꯧꯁꯤꯡ ꯑꯣꯏꯅꯕ ꯄꯜꯂꯝꯃꯤ꯫ ꯃꯤꯔꯝꯗ ꯂꯝ ꯀꯣꯏꯕ ꯆꯠꯂꯕꯁꯨ ꯂꯥꯏꯔꯤꯛ ꯌꯣꯟꯐꯝ ꯎꯕꯗ ꯂꯥꯏꯔꯤꯛ ꯂꯩꯅꯤꯡꯕꯒꯤ ꯍꯩꯅꯕꯤ ꯂꯩꯕ ꯑꯏꯕꯅꯤ ꯍꯥꯏꯕꯗꯨ ꯋꯥꯔꯤ ꯃꯇꯦꯛ ꯈꯔꯗ ꯊꯦꯡꯅꯕꯤꯒꯅꯤ꯫ ꯃꯁꯥꯒꯤ ꯃꯄꯣꯛ ꯅꯨꯃꯤꯠꯇ ꯂꯥꯏꯔꯤꯛ ꯑꯃꯃꯝꯗꯤ ꯂꯩ ꯍꯥꯏꯕꯁꯤ ꯑꯏꯕ ꯔꯃꯥꯅꯟꯗꯒꯤ ꯇꯝꯖꯅꯤꯡꯉꯥꯏ ꯑꯣꯏꯕ ꯀꯦꯔꯦꯛꯇꯔ ꯑꯃꯅꯤ꯫ ꯑꯩꯈꯣꯏꯒꯤ ꯑꯣꯖꯥ ꯑꯔꯤꯕꯝ ꯁ꯭ꯌꯥꯝꯁꯔꯃꯅ ꯅꯣꯡꯃ ꯄ꯭ꯔꯣꯒ꯭ꯔꯥꯝ ꯑꯃꯗ ꯍꯥꯏ, ꯕꯦꯡꯒꯣꯂꯤꯁꯤꯡꯗꯤ ꯑꯩꯈꯣꯏꯒꯤ ꯕꯥꯔꯗꯦ ꯅꯨꯃꯤꯠꯇ ꯂꯥꯏꯔꯤꯛ ꯑꯣꯏꯅ ꯒꯤꯐ ꯇꯧꯅꯩ ꯍꯥꯏ꯫ ꯑꯩꯈꯣꯏ ꯀꯦꯛ ꯀꯛꯄꯒꯤ ꯃꯍꯨꯠꯇ ꯐꯖ ꯐꯖꯕ ꯂꯥꯏꯔꯤꯛ ꯑꯣꯏꯅ ꯄꯤꯅꯔꯒꯗꯤ ꯍꯦꯟꯅ ꯑꯩꯈꯣꯏꯒꯤ ꯐꯕ ꯈꯨꯟꯅꯥꯏ ꯑꯃ ꯄꯨꯔꯛꯄꯗ ꯑꯩꯈꯣꯏꯅꯁꯨ ꯇꯨꯡꯒꯤ ꯃꯤꯔꯣꯜ ꯁꯦꯝꯕꯗ ꯌꯥꯝꯅ ꯀꯥꯟꯅꯒꯅꯤꯅ ꯈꯜꯂꯤ꯫ ꯑꯗꯨꯃꯥꯏꯅ ꯇꯧꯗꯅ ꯃꯍꯥꯛ ꯑꯦꯌꯥꯔꯄꯣꯔꯠꯇ ꯆꯠꯂꯁꯨ ꯑꯩꯈꯣꯏꯒꯤ ꯕꯨꯛ ꯁ꯭ꯇꯣꯜꯒꯨꯝꯕ ꯂꯩꯔꯝꯃꯒꯗꯤ ꯃꯥ ꯆꯪꯉꯒ ꯂꯥꯏꯔꯤꯛ ꯑꯃꯅꯤꯗꯤ ꯁꯣꯏꯗꯅ ꯂꯩꯌꯦꯕ꯫ ꯑꯗꯨꯒꯤ ꯍꯩꯅꯕꯤꯁꯦ ꯑꯩꯅ ꯌꯥꯝ ꯐꯕ ꯃꯍꯥꯛꯀꯤ ꯄꯦꯁꯟ ꯑꯃꯅꯦꯅ ꯂꯧꯏ꯫ ꯀꯣꯂꯥꯂꯝꯄꯨꯔꯒꯤ ꯕꯥꯂꯤ ꯐꯥꯎꯕꯒꯤ ꯐ꯭ꯂꯥꯏꯠ ꯇꯥꯏꯃꯤꯡꯁꯤ ꯄꯨꯡ 3ꯃꯨꯛꯇꯅꯤ꯫ ꯐ꯭ꯂꯥꯏꯠ ꯃꯅꯨꯡꯗ ꯇꯨꯝꯗꯨꯅ ꯂꯩꯊꯣꯛꯇꯦ, ꯂꯥꯏꯔꯤꯛ ꯑꯣꯏꯅ ꯄꯥꯗꯨꯅ ꯃꯆꯥꯅꯨꯄꯥ ꯂꯨꯆꯤꯡꯕꯒ ꯋꯥꯔꯤ ꯁꯥꯟꯅꯩ, ꯐꯥꯒꯤ ꯇꯧꯅꯩ꯫ ꯕꯥꯂꯤ ꯌꯧꯔꯅꯤ ꯈꯟꯕꯗ ꯃꯊꯨꯝ ꯃꯔꯥꯡ ꯍꯧꯈꯤ꯫ ꯗꯦꯟꯄꯥꯁꯔ ꯉꯨꯔꯥ ꯔꯥꯏ ꯏꯟꯇꯔꯅꯦꯁꯅꯦꯜ ꯑꯦꯌꯥꯔꯄꯣꯔꯠꯇ ꯅꯤꯡꯊꯦꯜ ꯊꯨꯡꯈꯤ꯫ ꯁꯃꯨꯗ꯭ꯔ ꯇꯣꯔꯕꯥꯟꯗ ꯁꯥꯕ ꯑꯦꯌꯥꯔꯄꯣꯔꯠꯅꯤ꯫ ꯐ꯭ꯂꯥꯏꯠ ꯂꯦꯟꯗꯤꯡ ꯇꯧꯔꯝꯗꯥꯏꯗ ꯎꯕ ꯕꯥꯂꯤꯒꯤ ꯁꯛꯇꯝꯁꯤꯡ ꯃꯌꯦꯛ ꯂꯥꯅ ꯏꯈꯤ꯫ ꯕꯥꯂꯤꯗ ꯃꯃꯤꯡ ꯆꯠꯂꯤꯕ ꯚꯣꯜꯀꯦꯅꯣꯁꯤꯡꯒꯤ ꯃꯇꯥꯡꯗ ꯄꯜꯂꯝꯃꯤ꯫ ꯃꯤꯠꯅ ꯎꯕ ꯃꯈꯩ ꯁꯤꯅꯦꯃꯥꯇꯤꯛ ꯏꯐꯦꯛ ꯑꯃꯒ ꯂꯣꯏꯅꯅ ꯏꯔꯛꯄ ꯊꯦꯡꯅꯩ꯫ ꯕꯥꯂꯤꯒꯤ ꯑꯦꯌꯥꯔꯄꯣꯔꯠ ꯑꯁꯤꯗ ꯇꯧꯔꯝꯂꯤꯕ ꯑꯥꯔꯀꯤꯇꯦꯛꯆꯔꯦꯜ ꯗꯤꯖꯥꯏꯟ, ꯃꯈꯣꯏꯒꯤ ꯀꯜꯆꯔ ꯑꯃꯗꯤ ꯇ꯭ꯔꯦꯗꯤꯁꯟꯒꯤ ꯃꯃꯤ ꯆꯥꯎꯅ ꯇꯥꯍꯜꯂꯤꯕ ꯄꯨꯝꯅꯃꯛ ꯑꯗꯨ ꯎꯕꯗ ꯔꯃꯥꯅꯟꯗ ꯑꯉꯛꯄ ꯐꯥꯎꯈꯤ꯫ ꯋꯥ, ꯂꯤ, ꯌꯦꯟꯙꯧꯒꯨꯝꯕꯅ ꯁꯦꯝꯕ ꯗꯤꯖꯥꯏꯟ ꯃꯌꯥꯝꯗꯨꯒꯤ ꯃꯔꯝꯗ ꯃꯆꯥ ꯈꯥꯏꯅ ꯏꯔꯛꯏ꯫ ꯃꯅꯤꯄꯨꯔ ꯃꯤꯠꯃꯥꯡꯗ ꯎꯔꯛꯈꯤ ꯑꯏꯕꯅ꯫ ꯃꯈꯣꯏꯒꯤ ꯐꯖꯕꯗꯨ ꯎꯔꯀꯥꯟꯗ ꯑꯏꯕꯅ ꯃꯅꯤꯄꯨꯔꯁꯦ ꯀꯥꯎꯕ ꯁꯨꯡꯉꯝ ꯉꯝꯗꯦ꯫ ꯃꯅꯤꯄꯨꯔꯗ ꯍꯦꯛꯇ ꯇꯥꯔꯛꯄꯗꯣ꯫ ꯀꯣꯏꯆꯠ ꯆꯠꯂꯨꯔꯒꯁꯨ, ꯀꯣꯏꯅ ꯆꯠꯂꯨꯔꯒꯁꯨ ꯑꯃꯗ ꯑꯩꯈꯣꯏꯒꯤꯗꯁꯨ ꯇꯧꯕ ꯌꯥꯏꯅ ꯍꯥꯏꯕꯁꯦ ꯃꯍꯥꯛ ꯃꯣꯏꯒꯤꯗꯨ ꯎꯔꯀꯥꯟꯗ ꯈꯜꯂꯛꯑꯦꯕ꯫ ꯑꯏꯕꯅ ꯍꯥꯏ, "ꯑꯩꯈꯣꯏꯒꯤ ꯃꯅꯤꯄꯨꯔꯒꯤ ꯅꯧꯅ ꯁꯥꯕ ꯑꯦꯌꯥꯔꯄꯣꯔꯠ ꯑꯗꯨ ꯑꯁꯨꯝꯅ ꯂꯣꯀꯦꯜ ꯗꯤꯖꯥꯏꯟꯈꯩ ꯌꯥꯎꯕꯤꯔꯛꯂꯕꯗꯤ ꯌꯥꯝꯅ ꯐꯖꯒꯅꯤ ꯑꯃꯗꯤ ꯆꯥꯎꯊꯣꯛꯆꯅꯤꯡꯉꯥꯏ ꯑꯣꯏꯒꯅꯤ꯫ ꯃꯔꯝꯗꯤ ꯑꯩꯈꯣꯏꯒꯤ ꯃꯅꯤꯄꯨꯔꯗꯁꯨ ꯈꯨꯠ ꯁꯥ ꯍꯩꯕ ꯃꯤ ꯃꯔꯥꯡ ꯀꯥꯏꯅ ꯂꯩ, ꯑꯗꯨꯒ ꯋꯥꯁꯨ ꯃꯔꯥꯡ ꯀꯥꯏꯅ ꯍꯧꯕ ꯂꯝꯅꯤ꯫ ꯇꯧꯒꯦ ꯍꯥꯏꯅꯕꯨ ꯈꯜꯂꯕꯗꯤ ꯉꯝꯂꯣꯏꯗꯕꯒꯤ ꯃꯔꯝ ꯀꯔꯤꯕꯨ ꯂꯩꯕꯒꯦ?" ꯍꯥꯏꯅ ꯑꯁꯨꯝꯅ ꯂꯣꯏꯁꯤꯜꯂꯤ꯫ ꯗꯤꯖꯤꯇꯦꯜ ꯑꯦꯖꯀꯤ ꯃꯇꯝꯗ ꯊꯕꯛ ꯑꯌꯥꯝꯕ ꯗꯤꯖꯤꯇꯥꯏꯖ ꯇꯧꯔꯕ ꯑꯃꯗꯤ ꯁ꯭ꯃꯥꯔꯠ ꯁꯤꯁꯇꯦꯝꯁꯤꯡꯅ ꯏꯃꯤꯒ꯭ꯔꯦꯁꯟꯗ ꯃꯇꯝ ꯃꯥꯡꯍꯟꯗꯕ ꯑꯃꯗꯤ ꯌꯥꯝꯅ ꯅꯥꯄꯨ ꯇꯥꯕ ꯃꯁꯛ ꯑꯗꯨ ꯑꯏꯕꯅ ꯕꯥꯂꯤꯗ ꯊꯨꯡꯕꯁꯤꯗ ꯑꯃꯨꯛꯀ ꯍꯦꯟꯅ ꯃꯌꯦꯛ ꯁꯦꯡꯂꯛꯏ꯫ ꯒ꯭ꯌꯥꯟ ꯇꯥꯕ, ꯋꯥ ꯈꯖꯤꯛꯇꯪ ꯉꯥꯡꯅꯕꯗ ꯂꯣꯏꯅ ꯈꯪꯅꯕ ꯆꯥꯎꯈꯠꯄ ꯂꯝꯗꯝꯒꯤ ꯈꯨꯗꯝꯁꯤꯡ ꯊꯦꯡꯅꯩ꯫ ꯕꯥꯂꯤꯒꯤ ꯑꯦꯌꯥꯔꯄꯣꯔꯠꯇꯒꯤ ꯀꯨꯇꯥ ꯍꯥꯏꯔꯤꯁꯤꯗꯅꯦ ꯑꯍꯥꯟꯕ ꯃꯍꯥꯛꯅ ꯊꯨꯡꯒꯗꯣꯏꯁꯦ꯫ ꯑꯗꯨꯅ ꯀꯨꯇꯥ ꯍꯥꯏꯔꯤꯕ ꯃꯐꯝ ꯑꯁꯤ ꯐꯥꯎꯕ ꯀꯤꯂꯣꯃꯤꯇꯔ 6ꯀꯤ ꯂꯝꯕꯤꯗ ꯆꯠꯂꯒ ꯀꯨꯇꯥ ꯕꯤꯆ ꯍꯦꯔꯤꯇꯦꯖꯇ ꯊꯨꯡꯈꯤ꯫ ꯑꯦꯌꯥꯔꯄꯣꯔꯠꯇꯒꯤ ꯕꯥꯂꯤꯒꯤ ꯅꯥꯠꯀꯤ ꯐꯤꯖꯣꯜ ꯁꯦꯠꯇꯨꯅ ꯚꯤꯖꯤꯇꯔꯁꯤꯡ ꯇꯔꯥꯝꯅ ꯑꯣꯛꯂꯝꯕꯒꯤ ꯁꯛꯇꯝ ꯑꯃꯁꯨꯡ ꯑꯏꯕꯒꯤ ꯏꯃꯨꯡꯒꯤ ꯃꯤꯑꯣꯏꯁꯤꯡꯒ ꯄꯨꯟꯅ ꯀꯥꯃꯤꯟꯅꯕ ꯐꯣꯇꯣꯅ ꯈꯨꯗꯝ ꯑꯣꯏꯅ ꯍꯥꯞꯂꯤ꯫ ꯂꯥꯏꯔꯤꯛ ꯑꯁꯤꯗ ꯑꯩꯈꯣꯏꯒꯤ ꯔꯃꯥꯅꯟꯗꯒꯤ ꯂꯥꯏꯔꯤꯛꯁꯤ ꯄꯩꯁꯥ ꯌꯥꯝ ꯆꯪꯉꯝꯒꯅꯤꯅ ꯈꯜꯂꯦ꯫ ꯀꯩꯅꯣꯗ ꯂꯥꯏꯔꯤꯛꯁꯤꯒꯤ ꯑꯦꯕ꯭ꯔꯤ ꯄꯦꯖꯇ ꯌꯥꯎꯔꯤꯕ ꯑꯩꯈꯣꯏꯒꯤ ꯐꯣꯇꯣ ꯑꯃ ꯑꯃ ꯃꯌꯥꯝꯁꯦ, ꯐꯣꯇꯣꯁꯤꯡꯁꯦ ꯃꯜꯇꯤ ꯀꯂꯔꯗ ꯂꯣꯏꯅ ꯍꯥꯞꯄꯦꯕ꯫ ꯑꯗꯣ ꯂꯥꯏꯔꯤꯛꯁꯦ ꯒꯨꯍꯥꯇꯤꯗꯁꯨ ꯅꯝꯕꯅꯤ, ꯁꯣꯏꯗꯅ ꯄꯩꯁꯥ ꯌꯥꯝ ꯆꯪꯉꯝꯒꯅꯤ꯫ ꯄꯩꯁꯥꯗꯨ ꯅꯠꯇꯦ ꯃꯔꯨ ꯑꯣꯏꯔꯤꯕꯗꯤ, ꯁꯤꯗ ꯌꯥꯎꯔꯤꯕ ꯃꯍꯥꯛꯀꯤ ꯏꯟꯐꯣꯔꯃꯦꯁꯟ ꯃꯌꯥꯝ, ꯑꯗꯒꯤ ꯁꯤꯗ ꯌꯥꯎꯔꯤꯕ ꯏꯟꯁꯄꯥꯏꯔꯤꯡ ꯑꯣꯏꯕ ꯋꯥꯔꯤ ꯃꯌꯥꯝꯁꯦ, ꯁꯤꯁꯤꯗꯤ ꯄꯩꯁꯥꯅ ꯂꯩꯕ ꯌꯥꯗꯦ꯫ ꯁꯤꯁꯤꯅ ꯑꯩꯈꯣꯏꯅ ꯂꯥꯏꯔꯤꯛꯁꯤ ꯀꯣꯄꯤ 1000ꯁꯦ ꯃꯤ 1000ꯅ ꯄꯥꯈꯤꯕꯗ, ꯃꯤ 1000ꯗꯨꯅ ꯑꯃꯨꯛ ꯃꯜꯇꯤꯄ꯭ꯂꯥꯏ ꯇꯧꯈꯤꯕꯗ, ꯃꯍꯥꯛꯀꯤ ꯏꯃꯨꯡ ꯃꯅꯨꯡ, ꯑꯉꯥꯡꯁꯤꯡ, ꯍꯧꯔꯛꯏꯕ ꯃꯌꯥꯝꯗ ꯏꯟꯁꯄꯥꯌꯔ ꯇꯧꯕꯗ, ꯑꯐꯕ ꯋꯥꯔꯤ ꯂꯤꯕꯗ ꯇꯧꯔꯛꯀꯗꯧꯔꯤꯕ ꯆꯦꯟꯖ, ꯁꯤꯁꯤꯅ ꯆꯦꯟꯖ ꯃꯦꯀꯔ ꯑꯣꯏꯅ ꯍꯥꯏꯇꯥꯔꯦ, ꯂꯥꯏꯔꯤꯛ ꯑꯃꯅ ꯄꯤꯕ ꯀꯩꯅꯣꯁꯦ, ꯀꯥꯟꯅꯕ ꯍꯥꯏꯕ ꯇꯥꯔꯦ, ꯇꯧꯔꯛꯀꯗꯧꯔꯤꯕ ꯃꯌꯥꯝꯁꯤ ꯄꯩꯁꯥꯗꯨꯅ ꯉꯝꯕ ꯅꯠꯇꯦ ꯍꯥꯏꯇꯥꯔꯦ꯫ ꯁꯤꯒꯤ ꯏꯟꯁꯄꯤꯔꯦꯁꯟꯁꯤ ꯌꯥꯝꯅ ꯃꯔꯨ ꯑꯣꯏꯌꯦꯅ ꯈꯜꯂꯦ꯫ ꯑꯗꯨ ꯁꯤ ꯃꯌꯥꯝꯁꯦ ꯃꯍꯥꯛꯀꯤ ꯂꯥꯏꯔꯤꯛꯁꯤꯗ ꯑꯗꯨꯝ ꯃꯌꯦꯛ ꯁꯦꯡꯅ ꯎꯕ ꯐꯪꯉꯤ꯫ ꯑꯦꯌꯥꯔꯄꯣꯔꯠꯇꯒꯤ ꯕꯂꯤꯒꯤ ꯅꯥꯠꯀꯤ ꯐꯤꯖꯣꯜ ꯁꯦꯠꯂꯤꯕ ꯚꯤꯖꯤꯇꯔꯁꯤꯡ ꯇꯔꯥꯝꯅ ꯑꯣꯛꯄꯒꯤ ꯁꯛꯇꯝ ꯂꯥꯏꯔꯤꯛꯁꯤꯗ ꯃꯔꯥꯡ ꯀꯥꯏꯅ ꯌꯥꯎꯔꯤ꯫ ꯃꯌꯥꯝꯁꯨ ꯑꯗꯨꯝ ꯂꯥꯏꯔꯤꯛꯁꯤ ꯂꯩꯔꯒ ꯌꯦꯡꯕꯤꯌꯨ꯫ ꯃꯤꯑꯣꯡ ꯃꯤꯆꯥꯟ ꯐꯕ, ꯃꯈꯣꯏꯒꯤ ꯏꯅꯥꯛ ꯈꯨꯜꯂꯕ ꯀꯜꯆꯔꯒꯤ ꯃꯃꯤ ꯃꯈꯣꯏꯒꯤ ꯃꯥꯏꯊꯣꯡꯗ ꯑꯃꯗꯤ ꯊꯃꯣꯏꯗ ꯇꯥꯔꯤꯕꯗꯨ ꯑꯏꯕꯅ ꯏꯔꯤꯕ ꯋꯥꯍꯩꯁꯤꯡ ꯐꯣꯡꯗꯣꯛꯂꯤꯕ ꯅꯨꯡꯉꯥꯏꯕꯒꯤ ꯄꯥꯎꯗꯝꯁꯤꯗ ꯊꯦꯡꯅꯕꯤꯒꯅꯤ꯫ ꯃꯈꯣꯏꯒꯤ ꯁꯤꯠ ꯅꯥꯜꯂꯕ ꯂꯝꯕꯤ, ꯇꯔꯨ ꯇꯔꯨꯕ ꯑꯇꯤꯌꯥ, ꯑꯁꯥꯎꯕ ꯑꯋꯥꯕ ꯃꯆꯦꯠ ꯑꯃꯠꯇ ꯄꯛꯇ꯭ꯔꯕ ꯃꯥꯏꯊꯣꯡ, ꯌꯨꯝꯂꯩ ꯀꯩꯔꯩ, ꯑꯩꯈꯣꯏꯒꯤ ꯃꯆꯨ ꯇꯥꯕ ꯃꯌꯥꯝꯗꯨ ꯂꯣꯏꯅ ꯃꯃꯤ ꯇꯥꯔꯤ꯫ ꯏꯔꯤꯕ ꯋꯥꯍꯩꯁꯤꯅꯁꯨ ꯍꯦꯟꯅ ꯐꯖꯍꯜꯂꯤ꯫ ꯅꯤꯡꯊꯤꯖꯔꯕ ꯂꯩ ꯄꯔꯦꯡꯒꯨꯝ ꯄꯥꯕ ꯅꯨꯡꯉꯥꯏ, ꯌꯦꯡꯕ ꯅꯨꯡꯉꯥꯏ꯫ ꯑꯩꯅ ꯂꯥꯏꯔꯤꯛꯁꯦ ꯄꯥꯕꯁꯤꯗ ꯕꯥꯂꯤꯒꯤ ꯂꯣꯟ ꯑꯃꯗ ꯑꯩ ꯆꯤꯟꯐꯥ ꯄꯨꯔꯦ, "ꯇꯦꯔꯤꯃꯥ ꯀꯥꯁꯤ"꯫ "ꯇꯦꯔꯤꯃꯥ ꯀꯥꯁꯤ" ꯍꯥꯏꯁꯦ "thank you" ꯍꯥꯏꯕꯅꯤ꯫ ꯑꯗꯣ ꯁꯤꯁꯤꯃꯁꯨ ꯑꯗꯨꯝ ꯌꯥꯝꯅ ꯇꯣꯏꯅ ꯄꯜꯂꯦ, ꯑꯏꯕꯅ ꯂꯥꯏꯔꯤꯛꯁꯤꯗ ꯍꯥꯏꯇꯥꯔꯦ꯫ ꯍꯥꯏꯔꯛꯄꯗ ꯑꯩꯈꯣꯏ "ꯇꯦꯔꯤꯃꯥ ꯀꯥꯁꯤ" ꯍꯥꯏꯔꯒꯗꯤ ꯏꯄꯦꯟꯗ ꯄꯦꯟꯖꯕ, ꯍꯔꯥꯎꯕ, ꯃꯣꯃꯣꯟꯒ ꯅꯣꯛꯄ ꯃꯥꯏꯊꯣꯡꯁꯦ ꯑꯩꯈꯣꯏ ꯕꯥꯂꯤꯅꯤꯁꯤꯡꯒꯤ ꯃꯥꯏꯊꯣꯡꯗ ꯂꯣꯏꯅ ꯎꯕ ꯐꯪꯒꯅꯤ꯫ ꯑꯩꯈꯣꯏ ꯃꯩꯇꯩꯂꯣꯟꯗꯅ ꯊꯥꯒꯠꯆꯔꯤ, ꯈꯨꯔꯨꯝꯖꯔꯤꯅ ꯍꯟꯗꯛ ꯄ꯭ꯔꯁꯤꯗꯦꯟꯠ ꯂꯥꯛꯄꯤꯔꯝꯕꯗꯣ ꯑꯩꯈꯣꯏ ꯁꯤꯇꯤ ꯀꯟꯚꯦꯟꯁꯟꯁꯤꯗ ꯂꯥꯛꯄꯗ ꯃꯍꯥꯛꯅ ꯂꯣꯏꯔꯛꯄꯗ ꯈꯨꯔꯨꯝꯖꯔꯤ ꯀꯥꯏ ꯍꯥꯏꯕꯗꯣ ꯑꯩꯈꯣꯏꯒꯤ ꯊꯃꯣꯏꯗ ꯏꯃꯥꯂꯣꯟꯗ ꯍꯥꯏꯔꯛꯄꯗꯨꯅ ꯍꯦꯟꯅ ꯅꯛꯁꯤꯟꯅꯕ ꯀꯅꯦꯛꯁꯟ ꯑꯃ ꯂꯩꯕꯗꯧꯅ ꯐꯥꯎꯋꯦ꯫ ꯃꯁꯤꯅꯤ ꯑꯩꯈꯣꯏ ꯏꯃꯥꯂꯣꯟꯒꯤ ꯐꯖꯕ ꯑꯃꯗꯤ ꯅꯨꯡꯁꯤꯕ꯫ ꯕꯥꯂꯤꯗ ꯇꯨꯔꯤꯖꯝꯅ ꯆꯥꯎꯈꯠꯅꯕ, ꯕꯥꯂꯤꯗ ꯇꯨꯔꯤꯖꯝ ꯆꯥꯎꯈꯠꯅꯕ ꯀꯌꯥ ꯌꯥꯝꯅ ꯍꯣꯠꯅꯔꯤꯕꯒꯦ ꯍꯥꯏꯕꯗꯨ ꯂꯥꯏꯔꯤꯛ ꯑꯁꯤꯗ ꯎꯕ ꯐꯪꯉꯤ꯫ ꯐꯣꯔꯦꯟ ꯃꯅꯤ ꯑꯦꯛꯁꯆꯦꯟꯖ ꯐꯥꯎꯕ ꯀꯃꯤꯁꯟ ꯂꯧꯗꯅ ꯂꯝ ꯀꯣꯏꯕ ꯂꯥꯛꯂꯤꯕꯁꯤꯡ ꯑꯗꯨꯕꯨ ꯍꯔꯥꯎꯍꯜꯂꯤ꯫ ꯍꯤꯔꯝ ꯀꯌꯥꯗ ꯂꯝꯗꯝ ꯑꯗꯨꯗ ꯂꯩꯔꯤꯕ ꯃꯤꯑꯣꯏꯁꯤꯡꯅ ꯀꯣꯑꯣꯄꯔꯦꯁꯟ ꯄꯤꯅꯕꯒꯤ ꯈꯨꯗꯝꯁꯤꯡ ꯃꯔꯥꯡ ꯀꯥꯏꯅ ꯌꯥꯎꯔꯤ꯫ ꯇ꯭ꯔꯥꯐꯤꯛ ꯔꯨꯜꯁ ꯌꯥꯝꯅ ꯁ꯭ꯇ꯭ꯔꯤꯛ ꯑꯣꯏꯅ ꯐꯣꯂꯣ ꯇꯧꯅꯩ꯫ ꯃꯈꯣꯏꯒꯤ ꯂꯝꯕꯤ ꯂꯝꯖꯥꯎ ꯎꯐꯨꯜ ꯃꯔꯤ ꯑꯃ ꯊꯥꯡꯗꯦ꯫ ꯆꯥꯎꯈꯠꯄ ꯍꯥꯏꯕꯁꯤ ꯊꯃꯣꯏꯁꯨ ꯋꯥꯈꯜꯁꯨ ꯌꯥꯝꯅ ꯁꯦꯡꯕꯗꯨꯅꯤ ꯍꯥꯏꯕ ꯔꯃꯥꯅꯟꯗꯒꯤ ꯂꯥꯏꯔꯤꯛ ꯑꯁꯤꯅ ꯈꯨꯗꯝ ꯑꯣꯏꯔꯤ꯫ ꯂꯥꯏꯔꯤꯛ ꯑꯁꯤꯗ ꯑꯏꯕꯅ ꯅꯩꯅꯔꯤ, ꯀꯣꯠ, ꯀꯔꯤ ꯃꯔꯝꯒꯤꯗꯃꯛ ꯕꯥꯂꯤꯅ ꯇꯨꯔꯤꯖꯝꯒꯤ ꯂꯝꯗ ꯀꯔꯤꯒꯤ ꯑꯁꯨꯛ ꯃꯥꯡꯖꯤꯜ ꯊꯥꯈ꯭ꯔꯤꯕ, ꯀꯔꯝꯕ ꯃꯇꯝꯗꯒꯤ ꯍꯧꯈꯤꯕ ꯍꯥꯏꯅ ꯃꯥꯅ ꯑꯥꯗ ꯆꯠꯂꯀꯥꯟꯗ ꯐꯥꯎꯔꯛꯄ ꯃꯍꯥꯛꯀꯤ ꯄꯨꯛꯅꯤꯡꯒꯤ ꯋꯥꯔꯣꯜꯗꯅꯦ ꯂꯥꯏꯔꯤꯛ ꯑꯁꯤꯗ ꯐꯣꯡꯗꯣꯛꯂꯤꯕꯁꯦ꯫ ꯃꯇꯥꯡ ꯆꯥꯅ ꯕꯥꯂꯤꯒꯤ ꯄꯨꯋꯥꯔꯤ ꯄꯨꯁꯤꯜꯂꯛꯏ ꯑꯏꯕꯅ꯫ ꯃꯤꯠꯌꯦꯡ ꯁꯥꯟꯕ ꯏꯟꯗꯣꯅꯦꯁꯤꯌꯥꯒꯤ ꯑꯍꯥꯟꯕ ꯄ꯭ꯔꯁꯤꯗꯦꯟ ꯑꯣꯏꯈꯤꯕ ꯁꯨꯀꯥꯔꯅꯣꯅ ꯕꯥꯂꯤꯒꯤ ꯀꯣꯅꯨꯡ ꯗꯦꯟꯄꯥꯁꯔꯒꯤ ꯅꯣꯡꯄꯣꯛ ꯊꯪꯕꯗ ꯂꯩꯕ ꯁꯅꯨꯔ ꯍꯥꯏꯕ ꯃꯈꯣꯏꯒꯤ ꯄꯣꯔꯠ, ꯑꯩꯈꯣꯏꯒꯤ ꯍꯤꯊꯥꯡꯐꯝꯅꯦ ꯍꯥꯏꯕ ꯃꯐꯝ ꯑꯁꯤꯗ ꯕꯤꯆ ꯍꯣꯇꯦꯜ ꯁꯥꯈꯤ꯫ ꯃꯁꯤꯅ ꯁꯩꯍꯧ ꯑꯣꯏꯗꯨꯅ ꯃꯊꯪ ꯃꯊꯪ ꯂꯥꯛꯈꯤ ꯃꯈꯣꯏꯒꯤ ꯆꯥꯎꯈꯠꯄꯒꯤ ꯈꯣꯡꯆꯠ꯫ ꯉꯁꯤꯗꯤ ꯆꯍꯤꯗ ꯑꯩꯈꯣꯏꯒꯤ ꯐꯣꯔꯦꯟ ꯇꯨꯔꯤꯁꯁꯦ ꯂꯥꯈ 20ꯒꯤ ꯃꯊꯛꯇ ꯍꯦꯟꯅ ꯃꯥꯂꯦꯝꯒꯤ ꯂꯩꯕꯥꯛ ꯀꯌꯥꯗꯒꯤ ꯂꯝ ꯀꯣꯏꯕ ꯂꯥꯛꯂꯤ꯫ ꯕꯥꯂꯤꯗ ꯄ꯭ꯔꯃꯣꯠ ꯇꯧꯔꯤꯕꯁꯤ ꯃꯈꯣꯏꯒꯤ ꯌꯦꯜꯍꯧ ꯐꯨꯔꯨꯞ, ꯑꯗꯨꯒ ꯃꯈꯣꯏꯒꯤ ꯌꯨꯅꯤꯛ ꯑꯣꯏꯕ ꯅꯥꯠ, ꯐꯤꯖꯦꯠ ꯆꯥꯛꯆꯥ, ꯌꯨꯝꯂꯩ ꯀꯩꯔꯩ ꯑꯗꯨꯅꯤ꯫ ꯃꯈꯣꯏꯒꯤ ꯌꯨꯝꯁꯥ ꯀꯩꯁꯥ ꯑꯁꯤꯅꯁꯨ ꯇꯨꯔꯤꯁꯁꯤꯡ ꯑꯦꯇ꯭ꯔꯦꯛ ꯇꯧꯔꯤ ꯍꯥꯏꯕꯁꯤ ꯑꯏꯕꯅ ꯀꯨꯞꯅ ꯌꯦꯡꯂꯤ꯫ ꯈꯥꯒꯤ ꯂꯩꯍꯥꯎꯒ ꯁꯛꯈꯪꯅꯔꯛꯈꯤ꯫ ꯃꯐꯝ ꯈꯨꯗꯤꯡꯗ ꯆꯠꯂꯨꯕ ꯈꯨꯗꯤꯡꯗ ꯍꯦꯛꯇ ꯂꯩꯔꯝꯃꯤ, ꯁꯥꯠꯂꯝꯃꯤ, ꯅꯨꯡꯁꯤꯕ ꯂꯩꯅꯝꯅ ꯌꯦꯜꯂꯝꯃꯤ ꯈꯥꯒꯤ ꯂꯩꯍꯥꯎꯗꯨ꯫ ꯑꯏꯕ ꯔꯃꯥꯅꯟꯗ ꯀꯕꯤ ꯍꯥꯟꯅ ꯑꯣꯏꯔꯝꯂꯦ ꯍꯥꯏꯕ ꯂꯝꯀꯣꯏ ꯋꯥꯔꯤ ꯑꯁꯤꯗ ꯌꯥꯎꯔꯤꯕ ꯃꯍꯥꯛꯀꯤ ꯏꯃꯦꯖꯤꯅꯦꯇꯤꯚ ꯐꯦꯀꯜꯇꯤ ꯑꯁꯤꯅ ꯂꯦꯡꯗ꯭ꯔꯕ ꯈꯨꯗꯝ ꯑꯣꯏꯔꯤ꯫ ꯅꯨꯃꯤꯗꯥꯡ ꯕꯥꯂꯤꯒꯤ ꯁꯃꯨꯗ꯭ꯔ ꯃꯄꯥꯟꯗ ꯆꯠꯅ ꯆꯠꯅ ꯑꯇꯤꯌꯥꯒ ꯊꯋꯥꯟꯃꯤꯆꯥꯛꯀ ꯋꯥꯔꯤ ꯁꯥꯟꯅꯔꯛꯏ, ꯎꯄꯥꯜꯁꯤꯡꯗ ꯄꯥꯎꯗꯝꯖꯔꯛꯏ꯫ ꯃꯁꯤꯗꯅꯤ ꯅꯨꯡꯉꯥꯏꯔꯤꯕꯁꯤꯁꯨ꯫ ꯂꯥꯏꯔꯤꯛ ꯑꯁꯤ ꯄꯟꯗꯨꯞ 10, ꯉꯁꯥꯏ ꯍꯥꯏꯕꯗꯨ ꯄꯟꯗꯨꯞ 10 ꯊꯣꯛꯅ ꯈꯥꯏꯗꯣꯛꯂꯒ ꯄꯥꯕꯗ ꯍꯦꯟꯅ ꯅꯨꯡꯉꯥꯏꯅꯕ ꯃꯆꯥ ꯇꯥꯅ ꯏꯔꯛꯂꯤ꯫ ꯑꯁꯤꯒꯨꯝꯕ ꯆꯦꯞꯇꯔ ꯑꯃꯃꯝꯒꯤ ꯐꯖꯕ ꯆꯨꯅꯔꯕ ꯃꯤꯡꯊꯣꯜ ꯍꯥꯏꯕꯗꯤ ꯇꯥꯏꯇꯜ ꯑꯃꯃꯝꯁꯨ ꯄꯤꯔꯤ꯫ ꯂꯥꯏꯔꯤꯛ ꯑꯁꯤꯒꯤ ꯃꯤꯡꯊꯣꯜ ꯑꯣꯏꯔꯤꯕ ꯈꯥꯒꯤ ꯂꯩꯍꯥꯎꯒꯤ ꯂꯩꯅꯝ ꯍꯥꯏꯕꯁꯤꯗ ꯕꯥꯂꯤ ꯍꯥꯏꯔꯤꯕ ꯐꯖꯔꯕ ꯃꯥꯂꯦꯝꯒꯤ ꯃꯤꯌꯥꯝꯅ ꯆꯠꯅꯤꯡꯂꯤꯕ, ꯂꯥꯛꯅꯤꯡꯂꯤꯕ ꯃꯐꯝ ꯑꯁꯤꯒꯤ ꯖꯤꯑꯣꯒ꯭ꯔꯥꯐꯤꯀꯦꯜ ꯂꯣꯀꯦꯁꯟ ꯄꯤꯔꯛꯂꯤ꯫ ꯀꯔꯝ ꯀꯔꯝꯕ ꯃꯤꯑꯣꯏ ꯀꯥꯡꯂꯨꯞ ꯐꯨꯔꯨꯞꯁꯤꯡꯅ ꯈꯨꯟꯗꯥꯔꯤꯕ ꯑꯁꯤꯅꯆꯤꯡꯕ ꯅꯩꯅꯔꯛꯏ꯫ ꯐꯤꯁꯤꯡ ꯚꯤꯂꯦꯖ ꯀꯨꯇꯥꯅ ꯃꯥꯂꯦꯝ ꯁꯤꯟꯕ ꯊꯨꯡꯅ ꯃꯃꯤꯡ ꯂꯩꯔꯛꯄꯒꯤ ꯃꯇꯥꯡ ꯃꯔꯤꯛ ꯆꯨꯝꯅ ꯏꯔꯛꯏ꯫ ꯍꯥꯏꯔꯤꯕ ꯀꯨꯇꯥ ꯕꯤꯆ ꯑꯁꯤꯗ ꯃꯤꯑꯣꯏ ꯀꯌꯥ ꯁꯔꯐꯤꯡ ꯇꯧꯕꯒꯤ ꯂꯥꯛꯂꯤꯕ ꯑꯗꯨ ꯍꯛꯊꯦꯡꯅꯅ ꯎꯔꯛꯄꯒꯤ ꯄꯥꯎꯗꯝꯁꯤꯡ ꯐꯣꯡꯗꯣꯛꯂꯤ꯫ ꯑꯗꯨꯒ ꯑꯃꯨꯛ ꯆꯥꯡꯗꯝꯅꯔꯤ ꯏꯟꯗꯤꯌꯥꯒꯤ ꯖꯨꯍꯨ ꯕꯤꯆꯇ ꯂꯨꯕ ꯅꯥꯟꯕꯗ꯫ ꯏꯟꯗꯤꯌꯥꯗꯤ ꯃꯌꯥꯝ ꯂꯣꯏꯅ ꯈꯪꯕꯤꯔꯝꯒꯅꯤ, ꯐꯣꯔꯦꯟ ꯀꯟꯇ꯭ꯔꯤ ꯑꯃꯗ ꯗꯨꯕꯥꯏꯗ ꯆꯠꯂꯨꯔꯒ ꯍꯜꯂꯛꯄꯗ, ꯁꯝꯅ ꯑꯩꯈꯣꯏꯒꯤ ꯁꯤꯡꯒꯥꯄꯨꯔ ꯆꯠꯂꯨꯔꯒ ꯍꯜꯂꯛꯄꯗ, ꯑꯩꯈꯣꯏꯅ ꯀꯣꯜꯀꯇꯥꯗ ꯂꯦꯟꯗꯤꯡ ꯇꯧꯕ ꯃꯇꯝꯗ ꯄꯨꯛꯅꯤꯡꯗ ꯀꯔꯤ ꯐꯥꯎꯒꯦꯗ, ꯏꯟꯗꯤꯌꯥꯁꯦ ꯑꯩꯈꯣꯏꯒꯤ ꯌꯨꯝ ꯁꯨꯃꯥꯡ ꯊꯦꯂꯣꯡꯒ ꯄꯨꯡꯆꯥꯏ ꯆꯥꯏ ꯂꯩꯕ, ꯑꯩꯈꯣꯏꯒꯤ ꯂꯝꯐꯩ ꯆꯠꯂꯨꯔ ꯍꯟꯖꯤꯜꯂꯛꯄꯗ ꯎꯅꯥ ꯋꯥꯅꯥ ꯑꯗꯒꯤ ꯐꯠꯇ ꯍꯥꯎꯗꯤꯅ ꯑꯩꯈꯣꯏ ꯀꯣꯟꯊꯣꯡꯗ ꯄꯨꯡꯆꯥꯏ ꯆꯥꯏ ꯂꯩꯔꯝꯕꯗꯣ ꯑꯗꯨꯃꯥꯏꯅ ꯐꯥꯎꯋꯦꯕ꯫ ꯑꯗꯨꯃꯛ ꯔꯃꯥꯅꯟꯗꯅꯗꯤ ꯁꯤꯗ ꯀꯝꯄꯦꯌꯔ ꯇꯧꯋꯦ꯫ ꯑꯩꯈꯣꯏ ꯃꯨꯝꯕꯥꯏꯗ ꯍꯜꯂꯛꯄꯗ, ꯗꯨꯕꯥꯏꯗꯒꯤ ꯃꯨꯝꯕꯥꯏ ꯍꯜꯂꯛꯄꯗ ꯑꯗꯨꯝ ꯊꯦꯡꯅꯅꯦꯕ ꯏꯟꯗꯤꯌꯥꯁꯦ ꯀꯌꯥꯝ ꯃꯣꯠꯀꯦ ꯍꯥꯏꯁꯦ꯫ ꯑꯗꯨ ꯏꯟꯗꯤꯌꯥꯒꯤ ꯃꯣꯠꯂꯤꯁꯦ ꯑꯃꯣꯠꯄꯗꯨ ꯅꯠꯇꯦꯕ, ꯑꯩꯈꯣꯏꯒꯤ ꯋꯥꯈꯜꯂꯣꯟꯁꯤꯅꯦꯕ꯫ ꯑꯩꯈꯣꯏꯒꯤ ꯂꯩꯔꯤꯕ ꯋꯥꯈꯜꯂꯣꯟꯁꯦ ꯃꯣꯠꯄꯩꯅꯦ, ꯊꯃꯣꯏ ꯁꯦꯡꯗꯕꯩꯅꯦꯕ꯫ ꯑꯩꯅ ꯑꯩꯒꯤ ꯂꯝꯕꯤ ꯂꯝꯖꯥꯎ ꯁꯣꯔꯣꯛ ꯄꯕ꯭ꯂꯤꯛ ꯄ꯭ꯂꯦꯁꯁꯦ ꯑꯩꯅ ꯑꯩꯒꯤ ꯁꯨꯃꯥꯡꯅꯤ, ꯑꯩꯒꯤ ꯏꯪꯈꯣꯜꯅꯤ, ꯑꯩꯒꯤ ꯃꯥꯡꯒꯣꯜꯅꯦꯅ ꯈꯟꯕ ꯉꯝꯗꯦꯕ꯫ ꯑꯗꯨꯒꯤ ꯋꯥꯈꯜꯂꯣꯟꯁꯦ ꯍꯣꯡꯗ꯭ꯔꯤꯈꯩ ꯑꯩꯈꯣꯏꯗꯤ ꯆꯦꯗ ꯄꯣꯂꯤꯁꯤ ꯃꯌꯥꯝ, ꯁ꯭ꯃꯥꯔꯠ ꯁꯤꯇꯤ ꯍꯥꯏꯔꯁꯨ, ꯀ꯭ꯂꯤꯟ ꯏꯝꯐꯥꯜ ꯍꯥꯏꯔꯁꯨ ꯆꯥꯎꯈꯠꯄ ꯉꯝꯃꯣꯏ꯫ ꯀꯩꯅꯣꯗ ꯑꯩꯈꯣꯏ ꯋꯥꯈꯜ, ꯊꯃꯣꯏ, ꯄꯨꯛꯅꯤꯡꯁꯦ ꯑꯩꯈꯣꯏ ꯀ꯭ꯂꯤꯟ ꯑꯣꯏꯗ꯭ꯔꯤꯕ ꯑꯩꯈꯣꯏꯁꯦ꯫ ꯑꯗꯨ ꯁꯤꯁꯦ ꯔꯃꯥꯅꯟꯗꯒꯤ ꯂꯥꯏꯔꯤꯛꯇ ꯃꯌꯦꯛ ꯁꯦꯡꯅ ꯁꯨꯃꯥꯏꯅ ꯖꯨꯍꯨ ꯕꯤꯆꯀ ꯆꯥꯡꯗꯝꯅꯔꯛꯄꯁꯤꯗ ꯑꯩꯅ ꯄꯨꯛꯅꯤꯡꯗ ꯐꯥꯎꯖꯕ ꯈꯔꯁꯨ ꯐꯣꯡꯗꯣꯛꯆꯕꯅꯤ꯫ ꯑꯗꯣ ꯏꯟꯗꯤꯌꯥꯗ ꯃꯣꯠꯂꯤꯕ ꯑꯃꯗꯤ ꯇꯨꯔꯤꯁ ꯐ꯭ꯔꯦꯟꯂꯤ ꯑꯣꯏꯗ꯭ꯔꯤꯕ ꯑꯗꯨ ꯃꯤꯠꯃꯥꯡꯗ ꯎꯔꯛꯏ꯫ ꯇ꯭ꯔꯥꯚꯦꯜ ꯕ꯭ꯂꯣꯒꯔ ꯑꯗꯨꯒ ꯐꯨꯗ ꯕ꯭ꯂꯣꯒꯔ ꯃꯌꯥꯝ ꯑꯃ ꯉꯁꯤꯗꯤ ꯁꯣꯁꯤꯌꯦꯜ ꯃꯦꯗꯤꯌꯥꯗ ꯑꯩꯈꯣꯏꯅ ꯊꯦꯡꯅꯔꯤ ꯏꯇꯠ ꯇꯠꯇꯅ꯫ ꯃꯈꯣꯏꯅꯁꯨ ꯃꯌꯥꯝ ꯄ꯭ꯔꯃꯣꯠ ꯇꯧꯔꯤ꯫ ꯄ꯭ꯔꯃꯣꯠ ꯇꯧꯔꯒꯁꯨ ꯅꯥꯀꯜ ꯑꯃꯔꯣꯝꯗ ꯑꯩꯈꯣꯏ ꯇꯨꯔꯤꯁ ꯂꯥꯛꯑꯒ ꯁꯦꯟ ꯈꯔ ꯄꯩꯁꯥ ꯃꯨꯟꯕꯤ ꯍꯥꯏꯕꯒꯨꯝꯕ, ꯃꯣꯏꯒꯤ ꯁꯥꯏꯀꯜ ꯍꯨꯔꯥꯟꯕꯤ ꯍꯥꯏꯕꯒꯨꯝꯕ, ꯁꯤꯁꯦ ꯑꯩꯈꯣꯏ ꯊꯦꯡꯅꯔꯕ ꯀꯩꯅꯣꯅꯦ꯫ ꯌꯨꯝꯗ ꯑꯩ ꯂꯣꯛꯇꯥꯛꯇ ꯐꯣꯛꯂꯣꯔ ꯃ꯭ꯌꯨꯖꯤꯌꯝ ꯇꯧꯖꯩ꯫ ꯑꯗꯨꯗ ꯐꯣꯔꯦꯟꯗꯒꯤ ꯅꯨꯄꯥ ꯑꯃ ꯂꯥꯛꯑꯦ꯫ ꯃꯥꯅ ꯁꯥꯏꯀꯜ ꯑꯇꯥꯡꯕ ꯑꯃ ꯊꯧꯖꯔꯛꯑꯦ꯫ ꯁꯥꯏꯀꯜꯗꯨꯒꯤ ꯄꯥꯔꯠ ꯈꯔ ꯍꯨꯔꯥꯜꯂꯒ ꯂꯧꯊꯣꯛꯑ ꯂꯩꯔꯝꯃꯦ ꯂꯥꯛꯄꯗ ꯍꯥꯏꯇꯥꯔꯦ꯫ ꯑꯗꯨꯒꯤ ꯄꯣꯠꯇꯣ ꯑꯗꯨꯝ ꯈꯦꯠꯅꯩ꯫ ꯁꯤꯁꯦ ꯑꯦꯛꯖꯥꯝꯄꯜ ꯑꯃꯈꯛꯀꯤ ꯋꯥꯔꯤꯅꯤ꯫ ꯁ꯭ꯋꯥꯏꯗꯁꯨ ꯑꯗꯨꯝ ꯁꯤꯒꯨꯝꯕꯁꯦ ꯑꯗꯨꯝ ꯊꯣꯛꯇꯕ ꯅꯠꯇꯦꯕ꯫ ꯏꯟꯗꯤꯌꯥꯗꯁꯨ ꯑꯗꯨꯝ ꯇꯨꯔꯤꯁ ꯂꯥꯛꯑꯒ ꯑꯗꯨ ꯇꯧꯔꯦ, ꯑꯗꯥ ꯇꯧꯔꯦ, ꯅꯨꯡꯉꯥꯏꯇꯕ ꯄꯥꯎ ꯉꯥꯛꯇ꯫ ꯑꯗꯨ ꯕꯥꯂꯤꯗꯗꯤ ꯄꯨꯔꯥ ꯑꯣꯟꯅ ꯇꯩꯅꯔꯦ꯫ ꯕꯥꯂꯤꯗ ꯂꯥꯛꯄ ꯃꯇꯝꯗꯗꯤ ꯑꯩꯒꯤ ꯏꯃꯨꯡꯒꯤ ꯃꯤ ꯂꯥꯛꯄꯗꯨꯅꯤ, ꯃꯔꯨꯞ ꯃꯄꯥꯡ ꯂꯥꯛꯄꯗꯨꯅꯤ, ꯅꯨꯡꯁꯤꯅ ꯂꯣꯏꯅꯕ, ꯍꯥꯏꯈꯤꯕ ꯋꯥ ꯉꯥꯛꯄ, ꯂꯨꯄꯥ ꯑꯗꯨꯛ ꯂꯧꯅꯤ ꯍꯥꯏꯗꯤ ꯃꯣꯏꯅ ꯇꯨꯔꯤꯁꯀꯤ ꯇꯦꯛꯁꯤ ꯐꯤꯌꯥꯔꯁꯦ ꯂꯨꯄꯥ, ꯃꯣꯏꯒꯤꯗꯤ ꯄꯩꯁꯥ ꯖꯤꯔꯣꯁꯦ ꯌꯥꯝ ꯌꯥꯎꯋꯦꯅ ꯍꯥꯏ ꯃꯔꯨꯞ ꯔꯃꯥꯅꯟꯗꯅ꯫ ꯑꯗꯣ ꯂꯨꯄꯥ ꯑꯁꯨꯛ ꯂꯧꯅꯤ ꯍꯥꯏꯕꯁꯦ ꯑꯗꯨꯗꯤ ꯍꯦꯟꯅ ꯂꯧꯗꯦ꯫ ꯌꯥꯝꯅ ꯑꯩꯈꯣꯏꯒꯤ ꯇꯨꯔꯤꯁ ꯐ꯭ꯔꯦꯟꯂꯤ ꯑꯣꯏꯕꯁꯦ ꯃꯣꯏꯒꯤ ꯁꯤꯁꯤꯅꯦꯕ ꯑꯩꯈꯣꯏꯅ ꯇꯝꯖꯅꯤꯡꯉꯥꯏ ꯑꯣꯏꯔꯤꯁꯦ꯫ ꯑꯗꯨꯅ ꯕꯥꯂꯤꯅꯤꯁꯁꯤꯡꯅ ꯃꯈꯣꯏꯒꯤ ꯃꯃꯥꯂꯣꯟ ꯏꯟꯗꯣꯅꯦꯁꯤꯌꯟ ꯕꯥꯂꯤꯅꯤꯁꯄꯨꯁꯨ ꯌꯣꯛꯈꯠꯅꯕ ꯍꯣꯠꯅꯕꯒꯤ ꯃꯃꯤ ꯇꯥꯏ꯫ ꯂꯥꯏꯔꯤꯛ ꯑꯁꯤꯗ ꯑꯗꯨꯝ ꯊꯦꯡꯅꯕꯤꯒꯅꯤ꯫ ꯃꯣꯏꯒꯤ ꯆꯥꯐꯝ ꯊꯛꯐꯝ ꯈꯪꯗꯦ, ꯔꯦꯁꯇꯨꯔꯦꯟ ꯈꯪꯗꯦ, ꯑꯃ ꯈꯪꯗꯦ, ꯃꯌꯥꯝꯁꯦ ꯃꯣꯏꯒꯤ ꯂꯣꯟꯗ ꯊꯣꯜꯂꯦ꯫ ꯏꯪꯂꯤꯁꯇ ꯈꯤꯇꯪ ꯍꯥꯞꯄꯒꯁꯨ ꯑꯌꯥꯝꯕꯅ ꯉꯁꯥꯏ ꯏꯃꯥ ꯂꯣꯟ ꯄ꯭ꯔꯣꯃꯣꯠ ꯇꯧꯕꯗ ꯑꯩꯈꯣꯏꯅ ꯉꯁꯤ ꯐꯣꯡꯕꯗ ꯃꯩꯇꯩ ꯃꯌꯦꯛꯅꯒ ꯆꯥꯎꯅ ꯍꯥꯞꯄꯤꯁꯦ, ꯑꯩꯈꯣꯏꯒꯤ ꯑꯣꯏꯕ ꯂꯣꯟ ꯑꯃ ꯂꯩꯖꯩ ꯍꯥꯏꯁꯦ ꯑꯩꯈꯣꯏꯅ ꯆꯥꯎꯊꯣꯛꯆꯐꯝ ꯊꯣꯛꯏ꯫ ꯑꯗꯨꯒ ꯃꯈꯣꯏꯒꯤ ꯃꯃꯤ, ꯃꯣꯏ ꯂꯣꯟ ꯆꯥꯎꯈꯠꯅꯕꯒꯤ ꯍꯣꯠꯅꯕ ꯃꯃꯤꯁꯦ ꯐꯖꯅ ꯇꯥꯕꯁꯦ ꯊꯦꯡꯅꯩ꯫ ꯃꯅꯤꯄꯨꯔꯗ ꯅꯣꯡꯃꯒꯤ ꯃꯅꯨꯡꯗ ꯑꯩꯈꯣꯏꯅ ꯑꯌꯨꯛ, ꯅꯨꯡꯊꯤꯜ, ꯅꯨꯃꯤꯗꯥꯡꯗ ꯑꯩꯈꯣꯏꯒꯤ ꯑꯌꯨꯛꯇ ꯑꯩꯈꯣꯏꯒꯤ ꯀꯣꯔꯧꯍꯟꯕ ꯏꯄꯥ ꯁꯨꯔꯖꯗꯦꯕ ꯈꯣꯏꯔꯝꯕ, ꯑꯗꯒꯤ ꯑꯩꯈꯣꯏꯒꯤ ꯂꯨꯋꯥꯡꯒꯤ ꯃꯇꯝꯗ, ꯈꯨꯃꯟꯒꯤ ꯃꯇꯝꯗ ꯈꯣꯏꯔꯝꯕꯁꯨ ꯁꯨꯃꯥꯏꯅ ꯃꯈꯣꯏꯒꯤꯗꯁꯨ ꯑꯩꯈꯣꯏꯒꯤ ꯅꯣꯡꯃꯒꯤ ꯃꯇꯝ ꯑꯍꯨꯝꯁꯦ ꯃꯈꯣꯏꯁꯨ ꯄꯨꯖꯥ ꯇꯧꯋꯤ꯫ ꯍꯥꯏꯔꯤꯕ ꯄꯨꯖꯥ ꯑꯁꯤꯗ ꯈꯥꯒꯤ ꯂꯩꯍꯥꯎꯗꯤ ꯌꯥꯎꯗꯕ ꯌꯥꯝꯕ ꯌꯥꯗꯦ꯫ ꯃꯁꯤ ꯑꯏꯕꯅ ꯆꯠꯂꯨꯕ ꯕꯥꯂꯤꯒꯤ ꯃꯐꯝ ꯈꯨꯗꯤꯡꯗ ꯊꯦꯡꯅꯗꯕ ꯂꯩꯇꯦ꯫ ꯑꯁꯤꯇꯁꯨ ꯅꯠꯇꯅ ꯕꯥꯂꯤꯒꯤ ꯂꯩꯔꯛ ꯈꯨꯜꯂꯛꯇꯒꯤ ꯍꯧꯔꯒ ꯗꯨꯀꯥꯟ, ꯔꯦꯁꯇꯨꯔꯦꯟ, ꯏꯪꯈꯣꯜ ꯁꯝꯕꯜ ꯈꯥꯒꯤ ꯂꯩꯍꯥꯎꯅ ꯄꯨꯡꯌꯣꯝ ꯌꯣꯝꯃꯤ꯫ ꯁꯤꯠꯂꯤꯕ ꯅꯨꯡꯁꯤꯠ ꯐꯥꯎꯕ, ꯁꯃꯨꯗ꯭ꯔ ꯃꯄꯥꯟ ꯐꯥꯎꯕ ꯈꯥꯒꯤ ꯂꯩꯍꯥꯎꯒꯤ ꯂꯩꯅꯝꯅ ꯏꯪ ꯏꯪ ꯍꯦꯛ ꯂꯥꯎꯕ ꯂꯩꯀꯣꯜ ꯑꯃꯒꯨꯝꯅ ꯐꯥꯎꯍꯜꯂꯤ꯫ ꯃꯁꯤꯗ ꯁꯣꯏꯗꯅ ꯉꯥꯎꯔꯝꯒꯅꯤ ꯈꯜꯂꯤ ꯑꯏꯕꯁꯨ꯫ ꯈꯥꯒꯤ ꯂꯩꯍꯥꯎ ꯑꯁꯤꯃꯛ ꯕꯥꯂꯤꯅꯤꯁꯁꯤꯡꯒꯤ ꯃꯐꯝꯗ ꯀꯌꯥ ꯌꯥꯝꯅ ꯃꯔꯨ ꯑꯣꯏꯕꯒꯦ ꯍꯥꯏꯕꯗꯨ ꯑꯏꯕꯅ ꯑꯁꯨꯝꯅ ꯏꯔꯛꯏ ꯀꯣ꯫ ꯅꯨꯡꯇꯤꯒꯤ ꯂꯥꯏ ꯈꯨꯔꯨꯝꯕ ꯃꯇꯝꯗ ꯈꯥꯒꯤ ꯂꯩꯍꯥꯎ ꯑꯁꯤ ꯁꯨꯡꯁꯣꯏ ꯁꯣꯏꯗꯅ ꯌꯥꯎꯗꯕ ꯌꯥꯗ꯭ꯔꯕ ꯂꯩ ꯑꯃ ꯑꯣꯏꯕꯒꯤ ꯃꯊꯛꯇ ꯃꯁꯤꯒꯤ ꯁ꯭ꯄꯤꯔꯤꯆꯨꯋꯦꯜ ꯁꯤꯒꯅꯤꯐꯤꯀꯦꯟꯁꯁꯨ ꯂꯩꯔꯤ꯫ ꯃꯈꯣꯏꯒꯤ ꯊꯋꯥꯏ ꯃꯤꯔꯦꯜ ꯑꯃꯗꯤ ꯄꯨꯛꯅꯤꯡꯅ ꯌꯥꯝꯅ ꯅꯛꯁꯤꯟꯅꯅ ꯂꯩꯕ ꯂꯩ ꯃꯈꯜ ꯑꯃꯁꯨ ꯑꯣꯏꯔꯤ꯫ ꯂꯩ ꯑꯁꯤꯒꯤ ꯂꯩꯅꯥ ꯃꯉꯥ ꯄꯥꯜꯂꯤꯕ ꯑꯁꯤꯅ ꯌꯨꯅꯤꯚꯔꯁ ꯑꯁꯤꯗ ꯂꯩꯔꯤꯕ ꯏꯂꯤꯃꯦꯟ ꯃꯉꯥ, ꯍꯥꯏꯕꯗꯤ ꯃꯩ, ꯏꯁꯤꯡ, ꯅꯨꯡꯁꯤꯠ, ꯑꯇꯤꯌꯥ ꯑꯃꯁꯨꯡ ꯄ꯭ꯔꯤꯊꯤꯕꯤ ꯑꯁꯤ ꯇꯥꯛꯏ꯫ ꯃꯁꯤꯅ ꯇꯥꯏꯕꯪꯄꯥꯟꯁꯤꯗ ꯂꯩꯔꯤꯕ ꯖꯤꯕ ꯄꯥꯟꯕꯁꯤꯡ ꯑꯁꯤꯒ ꯀꯣꯁꯃꯣꯁ ꯑꯁꯤꯒ ꯂꯩꯅꯔꯤꯕ ꯃꯔꯤ ꯑꯗꯨ ꯇꯥꯛꯏ, ꯑꯟꯀꯣꯠ꯫ ꯈꯥꯒꯤ ꯂꯩꯍꯥꯎ ꯑꯁꯤ ꯑꯈꯥꯡ ꯀꯟꯕ ꯑꯃꯗꯤ ꯅꯤꯡꯍꯟꯅꯕ ꯂꯩꯇꯕꯒꯤ ꯁꯤꯝꯕꯣꯜ ꯑꯃꯁꯨ ꯑꯣꯏꯅ ꯂꯧꯅꯩ꯫ ꯈꯥꯒꯤ ꯂꯩꯍꯥꯎ ꯍꯥꯏꯔꯤꯕ ꯄꯥꯝꯕꯤ ꯑꯁꯤ ꯃꯔꯨ ꯐꯨꯛꯇꯠꯂꯕꯁꯨ ꯑꯗꯨꯃꯛ ꯍꯤꯡꯕ ꯉꯝꯕꯒꯤ ꯃꯒꯨꯟ ꯆꯦꯜꯂꯤ꯫ ꯃꯔꯝ ꯑꯁꯤꯅ ꯄꯨꯟꯁꯤꯗ ꯈꯨꯗꯣꯡ ꯊꯤꯕ ꯊꯦꯡꯅꯔꯕꯁꯨ ꯑꯃꯨꯛ ꯍꯟꯅ ꯅꯤꯡꯍꯟꯅꯕ ꯂꯩꯇꯅ ꯍꯣꯠꯅꯗꯨꯅ ꯑꯅꯧꯕ ꯄꯨꯟꯁꯤ ꯑꯃ ꯍꯧꯒꯗꯕꯅꯤ ꯍꯥꯏꯕꯗꯨ ꯈꯥꯒꯤ ꯂꯩꯍꯥꯎꯅ ꯇꯥꯛꯏ, ꯑꯟꯀꯣꯠ꯫ ꯑꯏꯕꯁꯤ ꯃꯇꯥꯡ ꯑꯁꯤꯗ ꯑꯩꯅ ꯁꯨꯝ ꯌꯦꯡꯉꯤꯅꯦ, ꯔꯃꯥꯅꯟꯗꯁꯦ ꯑꯃꯨꯛꯁꯨ ꯑꯩꯈꯣꯏꯒꯤ ꯕꯣꯇꯅꯤꯁ ꯑꯣꯏꯅ, ꯃꯥꯁꯦ ꯕꯣꯇꯅꯤꯁ ꯑꯣꯏꯅ ꯂꯩꯁꯨꯒꯤ, ꯀꯔꯤꯒꯤ, ꯄꯥꯝꯕꯤꯒꯤ, ꯃꯅꯥ ꯃꯁꯤꯡꯒꯤ, ꯁꯤ ꯃꯔꯝꯁꯤꯗ ꯃꯥ ꯌꯥꯝꯅ ꯀꯨꯞꯅ ꯅꯩꯅꯔꯒ ꯏꯔꯛꯏꯕ꯫ ꯑꯗꯒꯤ ꯑꯃꯨꯛꯁꯨ ꯃꯥꯁꯦ ꯍꯤꯁꯇꯣꯔꯤꯌꯟ ꯑꯃ ꯑꯣꯏꯅ ꯕꯥꯂꯤꯁꯤꯗ ꯃꯥꯅ ꯆꯠꯂꯒ ꯃꯈꯣꯏꯒꯤ ꯍꯤꯁꯇ꯭ꯔꯤ, ꯃꯥꯒꯤ ꯄꯥꯁ ꯍꯤꯁꯇ꯭ꯔꯤ ꯃꯌꯥꯝ, ꯃꯣꯏꯒꯤ ꯒ꯭ꯂꯣꯔꯤꯌꯁ ꯁꯤꯚꯤꯂꯥꯏꯖꯦꯁꯟ ꯀꯔꯤ ꯀꯔꯥꯒꯁꯦ ꯃꯥꯅ ꯆꯪꯁꯤꯜꯂ ꯅꯩ꯫ ꯑꯗꯨꯅ ꯃꯥꯅ ꯉꯁꯥꯏ ꯂꯥꯏꯔꯤꯛꯁꯤ ꯏꯕꯗ ꯂꯝ ꯀꯣꯏꯔꯨꯔ ꯍꯜꯂꯛꯑꯒ ꯂꯥꯏꯔꯤꯛꯁꯤ ꯏꯕꯗ ꯊꯥ 6 ꯆꯪꯉꯦ ꯍꯥꯏꯁꯦ ꯆꯪꯐꯝ ꯊꯣꯛꯑꯦ꯫ ꯑꯆꯧꯕ ꯃꯥꯒꯤ ꯔꯤꯁꯔꯁꯀꯤ ꯑꯩꯈꯣꯏꯒꯤ ꯄ꯭ꯔꯗꯛ ꯑꯃꯅꯦꯅ ꯈꯜꯂꯦ꯫ ꯂꯝ ꯀꯣꯏꯔꯦꯅ ꯆꯨꯝꯅ ꯗꯥꯏꯔꯤ ꯅꯣꯠ ꯇꯧꯕ ꯅꯠꯇꯦ꯫ ꯃꯈꯣꯏꯒꯤ ꯍꯤꯁꯇ꯭ꯔꯤ, ꯐꯦꯛꯁ ꯑꯦꯟ ꯐꯤꯒꯔ ꯃꯌꯥꯝꯁꯦ ꯁꯣꯏꯕ ꯌꯥꯗꯕꯅꯤꯅ ꯃꯥꯅ ꯆꯪꯁꯤꯜꯂꯒ ꯅꯩꯅꯔꯨꯔꯤꯕ꯫ ꯁꯤꯁꯤꯅꯦ ꯑꯩꯈꯣꯏꯅ ꯌꯥꯝꯅ ꯂꯥꯏꯔꯤꯛ ꯏꯕꯗ, ꯂꯝꯀꯣꯏ ꯋꯥꯔꯤ ꯏꯕꯗ, ꯃꯍꯥꯛꯅꯗꯤ ꯑꯍꯥꯟꯕꯗ ꯑꯏꯕ ꯋꯥꯔꯣꯜꯗ ꯍꯥꯏ, ꯌꯥꯝꯅ ꯍꯩꯗꯅ ꯏꯔꯨꯕ ꯅꯠꯇꯦ, ꯀꯩꯁꯨ ꯈꯪꯗꯕ꯫ ꯑꯗꯨ ꯃꯥꯅ ꯏꯔꯤꯁꯦ ꯑꯩꯅ ꯄꯥꯖꯕꯗꯗꯤ ꯑꯗꯨꯝ ꯃꯦꯆ꯭ꯌꯣꯔ ꯑꯣꯏꯅ ꯌꯥꯝꯅ ꯐꯖꯅ ꯃꯥꯒꯤ ꯄ꯭ꯔꯖꯦꯟꯇꯦꯁꯟ, ꯃꯥꯒꯤ ꯂꯤꯔꯤꯕ ꯋꯥꯔꯤ, ꯑꯗꯒꯤ ꯈꯥꯏꯗꯣꯛꯏꯕ ꯆꯦꯞꯇꯔꯁꯤꯡ, ꯁꯤꯁꯦ ꯌꯥꯝꯅ ꯃꯄꯨꯡ ꯐꯥꯏ ꯍꯥꯏꯅ ꯑꯩꯗꯤ ꯑꯗꯨꯃꯥꯏꯅ ꯂꯧꯖꯩ꯫ ꯃꯌꯥꯝꯁꯨ ꯑꯗꯨꯝ ꯄꯥꯕꯤꯌꯨ꯫ ꯁꯤꯅ ꯑꯩꯒꯤ ꯑꯣꯏꯕ ꯑꯩꯒꯤ ꯄꯔꯁꯄꯦꯛꯇꯤꯞꯅꯤ꯫ ꯑꯗꯨꯒ ꯑꯃꯨꯛ ꯑꯩꯈꯣꯏꯒꯤ ꯕꯥꯂꯤ ꯂꯝꯗꯝꯕꯨ ꯅꯥꯎꯀꯜꯂꯤꯕ, ꯂꯥꯏꯔꯤꯛꯀꯤ ꯆꯦꯞꯇꯔ ꯑꯃꯃꯝ ꯂꯣꯏꯁꯤꯜꯂꯝꯗꯥꯏꯗ ꯑꯩꯅ ꯉꯁꯥꯏ ꯍꯥꯏꯖꯕꯗꯣ, ꯃꯥꯒꯤ ꯀꯟꯀ꯭ꯂꯨꯗꯤꯡ ꯆꯦꯞꯇꯔ ꯑꯃꯒꯤ ꯀꯟꯀ꯭ꯂꯨꯗꯤꯡ ꯄꯥꯔꯠꯁꯦ ꯃꯌꯥꯝꯁꯨ ꯍꯣꯔꯦꯟ ꯄꯥꯕꯤꯌꯨ꯫ ꯑꯗꯨ ꯃꯥꯅ ꯕꯥꯂꯤ ꯂꯝꯗꯝꯕꯨ ꯀꯣꯜꯂꯤꯕꯤ ꯂꯥꯏꯔꯦꯝꯕꯤ ꯃꯍꯥꯛꯀꯤ ꯃꯁꯥꯏꯀꯣꯜꯗ ꯅꯨꯃꯤꯠ ꯈꯔꯅꯤ ꯆꯦꯟꯖ ꯆꯣꯡꯖꯗꯨꯅ ꯁꯥꯟꯅꯖꯕ ꯑꯗꯨꯗ ꯑꯏꯕꯗꯤ ꯌꯥꯝꯅ ꯅꯨꯡꯉꯥꯏꯖꯈꯤ, ꯍꯔꯥꯎꯈꯤ꯫ ꯃꯈꯣꯏꯅ ꯂꯩꯔꯤꯕ ꯍꯣꯇꯦꯜ ꯑꯗꯨꯗ ꯅꯨꯃꯤꯗꯥꯡ ꯄꯣꯊꯥꯕ ꯑꯗꯨ ꯐꯥꯎꯕ ꯈꯥꯒꯤ ꯂꯩꯍꯥꯎꯒꯤ ꯂꯩꯅꯝꯅ ꯃꯍꯥꯛ ꯄꯣꯊꯥꯔꯤꯕꯅꯤ ꯍꯥꯏꯅ ꯈꯟꯕ ꯉꯝꯃꯤ꯫ ꯑꯗꯨꯅ ꯑꯏꯕꯅ ꯍꯥꯏꯔꯛꯏ, ꯀꯣꯠ, "ꯒꯥꯔꯤꯁꯤꯡꯅ ꯈꯨꯔꯞ ꯍꯥꯡꯗꯅ ꯆꯦꯜꯂꯝꯕ ꯈꯨꯔꯞ ꯇꯧꯕ ꯂꯝꯕꯤꯁꯨ ꯄꯣꯊꯥꯍꯧꯔꯦ꯫ ꯈꯥꯒꯤ ꯂꯩꯍꯥꯎꯒꯤ ꯂꯩꯅꯝꯅ ꯐꯩꯖꯨꯞ ꯑꯣꯏꯅ ꯁꯨꯞꯆꯤꯟꯕꯤꯔꯛꯂꯦ" ꯍꯥꯏꯁꯦ ꯃꯥꯅ ꯉꯁꯥꯏꯒꯤ ꯆꯦꯞꯇꯔ ꯑꯃꯃꯝꯒꯤ ꯂꯣꯏꯁꯤꯜꯂꯛꯄꯁꯤꯗ ꯃꯥꯅ ꯁꯨꯃꯥꯏꯅ ꯌꯥꯝꯅ ꯅꯨꯡꯉꯥꯏꯅ ꯃꯥꯒꯤ ꯃꯨꯠꯁꯦ ꯑꯗꯨꯝ ꯅꯨꯡꯉꯥꯏꯔꯒ ꯌꯥꯝ ꯑꯦꯛꯁꯥꯏꯇꯦꯠ ꯑꯣꯏꯔꯒ ꯂꯩꯕꯒꯤ ꯈꯨꯗꯝꯗꯨꯅꯦ꯫ ꯃꯔꯤꯁꯨꯕ ꯄꯥꯟꯗꯨꯞꯇ ꯑꯃꯨꯛ ꯑꯩꯈꯣꯏꯒꯤ ꯆꯤꯡ ꯂꯦꯝꯂꯕꯤ ꯅꯨꯁꯥ ꯄꯦꯅꯤꯗꯥ ꯍꯥꯏꯕꯁꯤꯗ ꯑꯃꯨꯛ ꯀꯣꯏꯕ ꯆꯠꯂꯤ꯫ ꯃꯐꯝ ꯑꯁꯤ ꯏꯊꯠꯅꯤ, ꯀꯣꯔꯦꯜ ꯔꯤꯐ ꯃꯌꯥꯝꯅ ꯐꯛꯂꯥꯡ ꯈꯥꯔꯤ ꯏꯁꯤꯡꯗ, ꯑꯗꯨꯅ ꯑꯩꯈꯣꯏꯒꯤ ꯋꯥꯜ ꯕꯦ ꯍꯥꯏꯅꯁꯨ ꯈꯪꯅꯩ꯫ ꯑꯩꯈꯣꯏꯒꯤ ꯊꯔꯣꯏ ꯃꯍꯤꯒꯨꯝꯅ ꯁꯃꯨꯗ꯭ꯔꯒꯤ ꯉꯁꯥꯏꯒꯤ ꯍꯥꯏꯔꯤꯕ ꯕꯦ ꯍꯥꯏꯇꯥꯔꯦꯀꯣ, ꯁꯤ ꯂꯤꯛꯂꯥꯏ ꯃꯍꯤꯒꯨꯝꯅ ꯅꯤꯡꯊꯤꯖꯕ ꯃꯐꯝꯅꯤ ꯍꯥꯏꯕ ꯏꯔꯤꯕ ꯈꯨꯠꯏ ꯑꯃꯗꯤ ꯐꯣꯡꯗꯣꯛꯂꯤꯕ ꯑꯦꯛꯁꯄ꯭ꯔꯦꯁꯟ ꯑꯁꯤꯗ ꯊꯦꯡꯅꯕꯤꯒꯅꯤ꯫ ꯑꯩꯈꯣꯏ ꯃꯤꯑꯣꯏꯕꯅ ꯁꯥꯏꯟꯁ ꯑꯦꯟ ꯇꯦꯛꯅꯣꯂꯣꯖꯤꯒꯤ ꯂꯝꯗ ꯂꯦꯞꯇꯅ ꯑꯩꯈꯣꯏꯒꯤ ꯄꯨꯊꯣꯛꯂꯛꯂꯤꯕ ꯑꯅꯧꯕ ꯏꯂꯦꯛꯇ꯭ꯔꯣꯅꯤꯛꯀꯤ ꯒꯦꯖꯦꯠꯁꯤꯡꯅ ꯉꯁꯤꯗꯤ ꯍꯤꯔꯝ ꯀꯌꯥꯗ ꯀꯥꯟꯅꯕ ꯀꯌꯥ ꯄꯤꯔꯤ꯫ ꯑꯏꯕ ꯔꯃꯥꯅꯟꯗꯁꯨ ꯕꯥꯂꯤꯗ ꯃꯁꯤꯒꯤ ꯀꯥꯟꯅꯕꯁꯤ ꯂꯧꯈꯤ꯫ ꯑꯩꯈꯣꯏꯒꯤ ꯒꯨꯒꯜ ꯃꯦꯞ ꯑꯣꯟ ꯇꯧꯗꯨꯅ ꯑꯃꯗꯤ ꯃꯈꯣꯏꯒꯤ ꯂꯝꯁꯤꯗ ꯑꯩꯈꯣꯏ ꯁ꯭ꯀꯨꯇꯤꯁꯨ ꯋꯥꯏꯕ ꯌꯥꯏ꯫ ꯅꯣꯡꯃꯒꯤ ꯑꯩꯈꯣꯏꯒꯤ 150,000 ꯃꯣꯏꯒꯤ ꯀꯔꯦꯟꯁꯤꯗ ꯄꯤꯔꯀꯥꯟꯗ ꯅꯣꯡꯃꯁꯦ ꯑꯗꯨꯝ ꯊꯧꯕ ꯌꯥꯏ, ꯍꯦꯜꯃꯦꯠ ꯑꯃ ꯎꯞꯁꯤꯜꯂꯒ꯫ ꯑꯗꯨꯗꯨꯅꯦꯕ ꯃꯥꯅ ꯇꯧꯔꯤꯁꯦ꯫ ꯑꯥꯗ ꯆꯠꯂꯒ ꯃꯥꯅ ꯁꯤꯗꯒꯤ ꯂꯣꯏꯅ ꯕꯨꯀꯤꯡ ꯇꯧꯖꯕ ꯈꯣꯠꯆꯕ, ꯃꯁꯥꯅ ꯁꯤꯒꯤ ꯁꯦꯜꯐ ꯑꯦꯛꯁꯄ꯭ꯂꯣꯔꯦꯁꯟꯁꯤ ꯌꯥꯝꯅ ꯃꯔꯨ ꯑꯣꯏ꯫ ꯇꯨꯔ ꯑꯣꯄꯔꯦꯇꯔꯗ ꯃꯥꯅ ꯀꯩꯅꯣ ꯇꯧꯔꯒ ꯇꯧꯕ ꯅꯠꯇꯦ, ꯃꯁꯥꯅ ꯆꯠꯂꯒ ꯁꯤ ꯑꯦꯛꯁꯄ꯭ꯂꯣꯔ, ꯔꯤꯌꯦꯜ ꯂꯥꯏꯐ ꯁꯤꯒꯤ ꯑꯦꯛꯁꯄꯤꯔꯤꯌꯦꯟꯁꯇꯨꯅꯦꯕ ꯃꯥꯅ ꯐꯣꯡꯗꯣꯛꯏꯁꯦ꯫ ꯑꯗꯣ ꯍꯦꯜꯃꯦꯠ ꯑꯃ ꯎꯞꯁꯤꯜꯂꯀꯥꯟꯗ ꯑꯩꯈꯣꯏꯒꯤ ꯃꯦꯗꯥꯝꯁꯤꯒ ꯇꯧꯔꯒ, ꯃꯆꯥꯅꯨꯄꯥ ꯂꯨꯆꯤꯡꯕꯒ ꯇꯧꯔꯒ ꯀꯣꯏꯕ ꯆꯠꯄꯁꯦ, ꯁꯤꯁꯦ ꯌꯥꯝꯅ ꯅꯨꯡꯉꯥꯏꯕ, ꯑꯩꯈꯣꯏꯗꯁꯨ ꯑꯩꯉꯣꯟꯗ ꯆꯠꯅꯤꯡꯕ ꯐꯥꯎꯍꯟꯕ ꯍꯥꯏꯇꯥꯔꯦ, ꯃꯥꯒꯤ ꯋꯥꯔꯤ ꯈꯨꯂꯤꯁꯤꯅ ꯍꯥꯏꯇꯥꯔꯦ꯫ ꯑꯄꯥꯕꯁꯤꯡꯗ ꯕꯥꯂꯤ ꯆꯠꯅꯤꯡꯍꯜꯂꯤ, ꯌꯦꯡꯅꯤꯡꯍꯜꯂꯤ꯫ ꯑꯃꯗꯤ ꯑꯩꯈꯣꯏ ꯉꯁꯤ ꯁꯣꯂꯣ ꯇ꯭ꯔꯥꯚꯦꯂꯔ ꯃꯌꯥꯝ ꯑꯃ ꯃꯅꯤꯄꯨꯔꯗꯁꯨ ꯑꯗꯨꯝ ꯂꯥꯛꯑꯦ꯫ ꯑꯗꯣ ꯑꯩꯈꯣꯏꯕꯨꯛꯇ ꯑꯗꯨꯝ ꯑꯩꯈꯣꯏ ꯁꯥꯍꯤꯇ꯭ꯌ ꯊꯧꯄꯥꯝꯂꯨꯞꯀꯤ ꯑꯩꯈꯣꯏ ꯂꯝꯀꯣꯏ ꯃꯔꯨꯞꯀ ꯇꯧꯔꯤ ꯍꯧꯖꯤꯛꯁꯦ꯫ ꯑꯩꯈꯣꯏ ꯁꯥꯍꯤꯇ꯭ꯌꯁꯦ ꯃꯅꯤꯄꯨꯔꯗ ꯈꯛ ꯇꯧꯕ ꯅꯠꯇꯕ, ꯑꯩꯈꯣꯏꯁꯦ ꯕꯤꯌꯣꯟ ꯕꯥꯎꯟꯗꯔꯤ ꯀꯥꯏꯗ ꯋꯦꯁ ꯕꯦꯡꯒꯣꯜꯗ ꯍꯟꯗꯛ ꯆꯠꯂꯨꯏ, ꯑꯁꯥꯝꯗ ꯆꯠꯂꯨꯏ, ꯑꯗꯨꯃꯥꯏꯅ ꯚꯨꯇꯥꯟꯗ ꯆꯠꯇꯅ ꯑꯩꯈꯣꯏ ꯆꯠꯂ ꯆꯠꯂꯒ ꯑꯩꯈꯣꯏꯅ ꯑꯩꯈꯣꯏꯒꯤ ꯑꯣꯏꯕ ꯁꯛꯇꯥꯛꯄ ꯃꯤꯒꯤꯁꯨ ꯑꯩꯈꯣꯏꯅ ꯈꯪꯉꯨꯕ, ꯁꯤ ꯌꯥꯝꯅ ꯃꯔꯨ ꯑꯣꯏꯌꯦꯅ ꯈꯜꯂꯦ꯫ ꯑꯗꯨꯅ ꯍꯧꯖꯤꯛꯇꯤ ꯑꯃꯨꯛ ꯑꯥꯔꯇꯤꯐꯤꯁꯦꯜ ꯏꯟꯇꯦꯂꯤꯖꯦꯟꯁꯀꯤ, ꯑꯗꯒꯤ ꯍꯧꯖꯤꯛꯀꯤ ꯒꯨꯒꯜ ꯇ꯭ꯔꯥꯟꯁꯂꯦꯁꯟꯒꯤ ꯀꯔꯤꯒꯤ ꯇꯦꯛꯅꯣꯂꯣꯖꯤꯁꯦ ꯑꯁꯨꯛꯀꯤ ꯃꯇꯤꯛ ꯑꯦꯗꯚꯥꯟꯁ ꯑꯣꯏꯔꯕꯅꯤꯅ, ꯑꯩꯈꯣꯏꯅ ꯂꯝ ꯑꯃꯗ ꯆꯠꯄ ꯃꯇꯝꯗ ꯂꯣꯟ ꯂꯤꯛ ꯐꯥꯎꯅꯗꯕꯒꯤ, ꯑꯗꯩ ꯂꯝꯕꯤ ꯉꯥꯎꯕꯒꯤ ꯄ꯭ꯔꯣꯕ꯭ꯂꯦꯝꯁꯦ ꯃꯦꯛꯁꯤꯃꯝꯗ ꯁꯣꯜꯕ ꯇꯧꯔꯦ꯫ ꯒꯨꯒꯜ ꯃꯦꯞꯁꯤꯒꯤ ꯃꯇꯦꯡꯅ ꯃꯔꯨꯞ ꯔꯃꯥꯅꯟꯗꯅ ꯕꯥꯂꯤꯒꯤ ꯂꯩꯔꯛ ꯈꯨꯜꯂꯛ ꯈꯪꯗꯦ, ꯃꯥꯅ ꯑꯦꯛꯁꯄ꯭ꯂꯣꯔ ꯇꯧꯔꯒ ꯆꯠꯄꯁꯦ, ꯁꯤ ꯌꯥꯝ ꯅꯨꯡꯉꯥꯏꯕ ꯑꯦꯛꯁꯄꯤꯔꯤꯌꯦꯟꯁ ꯑꯃꯅꯦꯅ ꯈꯜꯂꯦ꯫ ꯃꯍꯥꯛꯅꯁꯨ ꯃꯁꯤꯁꯦ ꯈꯪꯉꯝꯗꯅ ꯁꯤꯗ ꯑꯦꯛꯁꯄ꯭ꯔꯦꯁ ꯇꯧꯕ ꯊꯦꯡꯅꯒꯅꯤ꯫ ꯑꯗꯨꯒ ꯀꯨꯇꯥ ꯊꯥꯗꯣꯛꯂꯒ ꯃꯣꯏꯅ ꯑꯍꯥꯟꯕ ꯊꯨꯡꯕꯁꯤꯅ ꯀꯨꯇꯥꯒꯤ ꯍꯦꯔꯤꯇꯦꯖ ꯕꯤꯆꯇ ꯊꯨꯡꯕꯅꯦ꯫ ꯑꯗꯨꯒ ꯍꯥꯏꯔꯤꯕ ꯀꯨꯇꯥꯁꯦ ꯊꯥꯗꯣꯛꯂꯀꯥꯟꯗ ꯑꯃꯨꯛ ꯎꯕꯨꯠꯁꯤꯅ ꯌꯥꯝꯅ ꯑꯃꯨꯛ ꯐꯖꯔꯤꯁꯦ꯫ ꯎꯕꯨꯠ ꯍꯥꯏꯔꯤꯕ ꯃꯐꯝ ꯑꯁꯤꯗ ꯑꯃꯨꯛ ꯑꯩꯈꯣꯏ ꯆꯠꯅꯕ ꯁꯦꯝ ꯁꯥꯏ꯫ ꯑꯗꯨꯒ ꯃꯐꯝ ꯑꯁꯤ ꯕꯥꯂꯤꯒꯤꯗꯤ ꯈ꯭ꯋꯥꯏꯗꯒꯤ ꯆꯥꯎꯕ ꯃꯐꯝ ꯑꯩꯈꯣꯏꯒꯤ ꯀꯩꯅꯣꯗꯁꯨ ꯂꯩ, ꯀ꯭ꯔꯤꯁꯅ ꯃꯥꯔꯀꯦꯠ ꯀꯥꯏꯅ꯫ ꯑꯗꯨꯗ ꯆꯠꯂꯒ ꯑꯩꯈꯣꯏꯒꯤ ꯃꯍꯥꯛꯀꯤ ꯂꯣꯀꯦꯜ ꯒꯥꯏꯗ ꯍꯥꯏꯇꯥꯔꯦ, ꯁꯨꯖꯥꯟ ꯃꯥꯗꯦꯒ ꯃꯥ ꯐꯣꯇꯣꯁꯨ ꯌꯥꯎꯕꯅꯦ꯫ ꯑꯗꯨꯃꯥꯏꯅ ꯇꯧꯗꯅ ꯃꯥꯒ, ꯃꯥꯅ ꯍꯥꯏꯔꯛꯄꯗꯒꯤ ꯃꯐꯝ ꯑꯁꯤꯗ ꯆꯠꯂꯒ ꯑꯩꯈꯣꯏ ꯁꯣꯚꯤꯅꯤꯌꯔꯒꯨꯝꯕ ꯍꯥꯏꯇꯥꯔꯦ, ꯅꯤꯡꯁꯤꯡ ꯈꯨꯗꯝ ꯑꯣꯏꯕ ꯌꯥꯕ ꯄꯣꯠꯂꯝꯁꯤꯡ ꯀꯔꯤꯁꯤꯡ ꯂꯩꯔꯨꯕ ꯈꯣꯠꯂꯨꯕ ꯃꯌꯥꯝ ꯑꯃ ꯁꯤꯒꯤ ꯃꯇꯥꯡꯁꯤꯗ ꯊꯦꯡꯅꯕꯤꯒꯅꯤ꯫ ꯅꯨꯃꯤꯠ ꯈꯔꯅꯤ ꯄꯥꯜꯂꯤꯗ ꯂꯝ ꯀꯣꯏꯕ ꯆꯠꯂꯕꯁꯨ ꯏꯔꯝꯗꯝ ꯃꯅꯤꯄꯨꯔꯒꯤꯗꯃꯛ ꯋꯥꯖꯗꯕ ꯉꯝꯗꯦ꯫ ꯎꯈꯨꯜꯗ ꯊꯨꯡꯂꯕ ꯃꯇꯨꯡꯁꯤꯗ ꯅꯨꯃꯤꯗꯥꯡ ꯋꯥꯏꯔꯝ ꯌꯨꯝꯗꯒꯤ ꯑꯏꯕꯒꯤ ꯏꯃꯥꯅ ꯐꯣꯟ ꯇꯧꯔꯛꯏ꯫ 2024ꯅꯤꯀꯣ, 2024ꯗꯗꯤ ꯑꯩꯈꯣꯏ ꯃꯅꯤꯄꯨꯔꯗ ꯐ꯭ꯂꯥꯁ ꯐ꯭ꯂꯠ ꯑꯍꯨꯝ ꯃꯔꯤꯔꯛ ꯊꯣꯛꯈ꯭ꯔꯦ, ꯑꯍꯨꯝꯂꯛ ꯊꯣꯛꯈꯤꯅ ꯈꯜꯂꯦ꯫ ꯁꯤ ꯊꯣꯛꯄꯒꯤ ꯃꯇꯥꯡꯁꯤ ꯃꯥ ꯕꯥꯂꯤꯗ ꯂꯩ, ꯏꯃꯥꯅ ꯐꯣꯟ ꯇꯧꯔꯛꯄꯁꯤꯗ ꯑꯩꯈꯣꯏ ꯀꯤꯌꯥꯝꯒꯩ ꯌꯧꯁꯤꯜꯂꯛꯇꯣꯔꯦ, ꯑꯗꯨ ꯌꯧꯁꯤꯜꯂꯛꯑꯗꯤ ꯔꯤꯚꯔ, ꯍꯥꯏꯗꯤ ꯇꯨꯔꯦꯜ ꯂꯣꯝ ꯑꯃ ꯀꯥꯔꯒ ꯃꯁꯤꯗ ꯃꯌꯥꯝ ꯋꯥꯅꯈꯤꯕ ꯃꯌꯥꯝꯗꯣ ꯉꯁꯤ ꯀꯥꯎꯕ ꯂꯩꯇꯦ꯫ ꯂꯥꯏꯔꯤꯛꯁꯤꯗꯁꯨ ꯃꯥꯅ ꯃꯌꯦꯛ ꯁꯦꯡꯅ ꯑꯗꯨꯝ ꯄꯜꯂꯝꯃꯤ꯫ ꯑꯩꯈꯣꯏ ꯃꯅꯤꯄꯨꯔꯗ ꯑꯣꯏꯔꯤꯕ ꯍꯧꯖꯤꯛꯇꯤ ꯑꯩꯈꯣꯏ ꯗ꯭ꯔꯥꯏ ꯁꯤꯖꯟ ꯑꯣꯏꯕꯁꯤꯗ ꯑꯩꯈꯣꯏ ꯇꯨꯃꯤꯟꯅꯗꯤ ꯂꯩꯊꯣꯛꯑꯝꯃꯣꯏ ꯗꯤꯄꯥꯔꯠꯃꯦꯟꯁꯤꯡ, ꯑꯗꯨꯕꯨ ꯗ꯭ꯔꯥꯏ ꯁꯤꯖꯟꯁꯤꯗ ꯑꯩꯈꯣꯏ ꯍꯧꯖꯤꯛ ꯇꯨꯔꯦꯜ ꯈꯣꯡꯅꯨꯡ ꯇꯦꯡꯒꯗꯕꯅꯦ, ꯅꯠꯇ꯭ꯔꯗꯤ ꯁꯤꯒꯤ ꯁꯦꯝ ꯐꯦꯠꯁꯦ ꯑꯩꯈꯣꯏ 2026ꯀꯤ ꯔꯦꯅꯤ ꯁꯤꯖꯟꯗ ꯑꯃꯨꯛ ꯑꯅꯥꯗꯔ ꯌꯥꯝꯅ ꯑꯟꯐ꯭ꯔꯨꯠꯐꯨꯜ ꯑꯣꯏꯕ, ꯑꯩꯈꯣꯏꯒꯤ ꯌꯥꯝ ꯅꯨꯡꯉꯥꯏꯇꯕ ꯍꯥꯏꯇꯥꯔꯦ, ꯑꯩꯈꯣꯏꯒꯤ ꯊꯣꯛꯍꯟꯅꯤꯡꯗꯕ ꯐ꯭ꯂꯥꯁ ꯐ꯭ꯂꯠꯀꯤ ꯄ꯭ꯔꯣꯕ꯭ꯂꯦꯝꯁꯦ ꯁꯣꯏꯗꯅ ꯑꯃꯨꯛ ꯃꯥꯌꯣꯛꯅꯒꯅꯤꯅ ꯈꯜꯂꯦ꯫ ꯑꯗꯣ ꯐ꯭ꯂꯥꯁ ꯐ꯭ꯂꯠꯀꯤ ꯋꯥꯔꯤ ꯇꯧꯔꯤ ꯏꯃꯥꯅ ꯌꯨꯝꯗꯒꯤ, ꯑꯗꯨꯒ ꯑꯃꯨꯛ ꯑꯩꯈꯣꯏꯒꯤ 2023ꯒꯤ ꯃꯦꯒꯤ ꯇꯥꯡ 3ꯗ ꯑꯩꯈꯣꯏ ꯊꯣꯛꯈꯤꯕ ꯂꯥꯏꯕꯛ ꯊꯤꯕ ꯊꯧꯗꯣꯛ ꯑꯗꯨꯅ ꯃꯔꯝ ꯑꯣꯏꯔꯒ ꯂꯥꯟꯖꯦꯟꯅꯗꯅ ꯂꯩꯔꯤꯕ ꯃꯌꯥꯝꯁꯦ ꯃꯥꯒꯤ ꯂꯥꯏꯔꯤꯛꯁꯤꯗ ꯔꯤꯐ꯭ꯂꯦꯛ ꯇꯧꯔꯤ꯫ ꯔꯤꯐ꯭ꯂꯦꯛ ꯇꯧꯔꯤꯁꯤꯅ ꯀꯔꯤꯅꯣ ꯍꯥꯏꯕꯗ, ꯃꯥꯅ ꯕꯥꯂꯤꯗ ꯂꯩꯔꯒꯁꯨ ꯑꯩꯒꯤ ꯄꯣꯛꯅꯐꯝ ꯂꯝꯗꯝꯗꯨꯗꯤ ꯑꯗꯨꯝ, ꯍꯥꯏꯗꯤ, ꯃꯥꯒꯤ ꯄꯨꯛꯅꯤꯡꯗ ꯊꯃꯣꯏꯗ ꯃꯥꯒꯤ ꯏꯗ ꯇꯣꯡꯅ ꯌꯥꯎ ꯂꯩꯔꯕꯅꯤꯅ ꯑꯗꯨ ꯌꯥꯝ ꯀꯟꯁꯔꯟ ꯑꯣꯏꯖꯕꯗꯣ ꯃꯥꯅ ꯂꯥꯏꯔꯤꯛꯁꯤꯗ ꯐꯣꯡꯗꯣꯛꯄ ꯊꯦꯡꯅꯩ꯫ ꯃꯍꯥꯛ ꯏꯔꯝꯗꯝ ꯑꯁꯤꯒꯤꯁꯨ ꯇꯨꯡꯒꯤꯗꯃꯛ ꯌꯥꯝꯅ ꯋꯥꯕ, ꯋꯥꯖꯕ ꯍꯥꯏꯇꯥꯔꯦ꯫ ꯑꯐꯕꯗꯤ ꯄꯨꯔꯛꯅꯤꯡꯕ, ꯑꯗꯨ ꯁꯦꯝꯗꯣꯛꯄꯗꯤ ꯋꯥꯔꯤꯕ ꯈꯨꯟꯅꯥꯏ ꯑꯁꯤꯒꯤꯗꯃꯛ ꯃꯍꯥꯛ ꯌꯥꯝꯅ ꯏꯟꯗꯣꯟ ꯈꯣꯡꯕꯒꯤ ꯃꯇꯧ ꯑꯗꯨ ꯂꯥꯏꯔꯤꯛꯁꯤꯗ ꯊꯦꯡꯅꯩ꯫ ꯑꯗꯨꯒ ꯂꯨꯋꯥꯛ ꯀꯣꯐꯤ ꯍꯥꯏꯔꯤꯕ ꯆꯦꯞꯇꯔ ꯑꯁꯤꯗ ꯑꯩꯈꯣꯏꯒꯤ ꯎꯈꯨꯜꯗ ꯑꯃꯨꯛ ꯆꯦꯛ ꯏꯟ ꯇꯧꯔꯦ, ꯑꯗꯨꯒ ꯅꯨꯃꯤꯗꯥꯡꯒꯤ ꯆꯥꯛ ꯆꯥꯕ ꯂꯣꯏꯔꯒ, ꯃꯁꯤ ꯑꯩꯈꯣꯏꯒꯤ ꯆꯦꯞꯇꯔ ꯑꯃꯃꯝꯁꯦ ꯑꯩꯅ ꯂꯣꯏꯁꯤꯜꯂꯛꯄꯗ ꯍꯥꯏꯕꯗꯣ, ꯃꯈꯣꯏꯅ ꯂꯩꯔꯤꯕ ꯍꯣꯇꯦꯜꯗꯨꯒꯤ ꯑꯩꯈꯣꯏꯒꯤ ꯃꯅꯥꯛ ꯅꯛꯄꯁꯤꯗ ꯃꯥꯒꯤ ꯏꯪ ꯏꯪ ꯂꯥꯎꯕ ꯐꯖꯕ ꯃꯐꯝ, ꯏꯪꯅ ꯆꯤꯛꯅ ꯐꯖꯕ ꯃꯌꯥꯝꯗꯨ ꯃꯥꯅ ꯁꯤꯗꯩꯁꯤꯗ ꯁꯩꯊꯥꯗꯅ ꯇꯣꯛꯇꯦ꯫ ꯑꯗꯨꯅ ꯁ꯭ꯋꯤꯃꯤꯡ ꯄꯨꯜ ꯑꯗꯨꯒꯤ ꯑꯀꯣꯏꯕꯗ ꯍꯧꯕ ꯈꯥꯒꯤ ꯂꯩꯍꯥꯎ ꯄꯥꯝꯕꯤꯁꯤꯡ ꯑꯗꯨꯗꯒꯤ ꯂꯥꯛꯄ ꯂꯩꯅꯝꯅꯦ, ꯑꯏꯪꯕ ꯅꯨꯃꯤꯗꯥꯡꯒꯤ ꯅꯨꯡꯁꯤꯠꯅꯦ, ꯑꯃꯛꯄ ꯌꯥꯎꯗ꯭ꯔꯕ ꯑꯇꯤꯌꯥꯗ ꯊꯋꯥꯟꯃꯤꯆꯥꯛꯀꯤ ꯀꯨꯝꯍꯩ ꯌꯦꯡꯕꯒꯤ ꯅꯨꯡꯉꯥꯏꯕꯁꯦ, ꯄꯨꯛꯅꯤꯡꯁꯦ ꯍꯥꯏꯅꯤꯡꯉꯥꯏ ꯂꯩꯇꯅ ꯅꯨꯡꯉꯥꯏꯔꯦ꯫ ꯃꯥꯒꯤ ꯄꯤꯁ ꯑꯣꯐ ꯃꯥꯏꯟ, ꯃꯥꯅ ꯃꯥꯅ ꯃꯐꯝꯗꯨꯗ ꯊꯦꯡꯅꯖꯕ ꯅꯨꯡꯉꯥꯏꯕ ꯄꯨꯟꯁꯤꯒꯤ ꯃꯁꯛ ꯑꯗꯨꯅꯤ ꯁꯤꯗ ꯐꯣꯡꯗꯣꯛꯂꯤꯕꯁꯦ꯫ ꯎꯕꯨꯗꯀꯤ ꯍꯣꯇꯦꯜꯗꯒꯤ ꯑꯃꯨꯛ ꯎꯈꯤꯕꯗ ꯃꯣꯏꯒꯤ ꯂꯦꯟꯁꯀꯦꯞ, ꯃꯣꯏꯒꯤ ꯑꯩꯈꯣꯏꯒꯤ ꯆꯤꯡ ꯄꯥꯠ ꯇꯨꯔꯦꯜ ꯍꯥꯏꯇꯥꯔꯦ, ꯐꯖꯕꯁꯦ ꯑꯩꯈꯣꯏ ꯃꯅꯤꯄꯨꯔꯗꯁꯨ ꯐꯖꯗꯕꯗꯤ ꯅꯠꯇꯦ, ꯑꯗꯨꯕꯨ ꯃꯤꯒꯤꯗꯤ ꯐꯖꯕꯗꯨ ꯈꯨꯠꯁꯦꯝꯒꯤꯁꯨ ꯌꯥꯎꯅ ꯂꯩꯔꯤꯕ ꯃꯣꯏꯒꯤ ꯂꯣꯀꯦꯜ ꯄꯤꯄꯜꯁꯤꯡꯗꯨꯒꯤ ꯃꯣꯏꯒꯤ ꯁꯦꯟꯅꯕꯤꯕ ꯍꯥꯏꯇꯥꯔꯦ, ꯁꯦꯝꯕꯤꯕ ꯁꯥꯕꯤꯕ ꯃꯌꯥꯝ ꯑꯗꯨꯒꯤ ꯈꯦꯠꯅꯕꯗꯨꯅꯤ꯫ ꯑꯗꯣ ꯂꯦꯟꯁꯀꯦꯞꯁꯤ ꯎꯔꯒ ꯃꯍꯥꯛꯀꯤ ꯂꯧꯕꯨꯛꯀꯤ ꯐꯖꯕ, ꯄꯨꯛꯅꯤꯡ ꯍꯨꯔꯕ ꯃꯁꯛ ꯀꯌꯥ ꯑꯁꯤ ꯎꯕꯗ ꯃꯍꯥꯛ ꯏꯗꯕ ꯉꯝꯗꯦ꯫ ꯃꯍꯥꯛꯀꯤ ꯀꯜꯄꯅꯥꯒꯤ ꯁꯛꯇꯤ ꯌꯥꯝꯅ ꯋꯥꯡꯉꯤ꯫ ꯑꯏꯕꯅ ꯏꯔꯛꯏ, "ꯅꯥꯄꯤ ꯃꯇꯣꯟꯗ ꯄꯛꯄ ꯑꯌꯨꯛꯀꯤ ꯂꯤꯛꯂꯥꯅ ꯑꯩꯕꯨ ꯀꯧꯗꯨꯅ ꯑꯩꯕꯨ ꯑꯁꯦꯡꯕ ꯂꯝꯄꯥꯛ ꯑꯗꯨꯗ ꯀꯣꯏꯆꯠ ꯆꯠꯍꯜꯂꯦ" ꯍꯥꯏꯅ ꯃꯥꯒꯤ ꯎꯕꯨꯗꯇ ꯂꯥꯛꯄꯒꯤ ꯁꯤꯒꯤ ꯆꯦꯞꯇꯔꯁꯤꯗ ꯑꯁꯨꯝꯅ ꯄꯟꯕ ꯊꯦꯡꯅꯩ꯫ ꯑꯗꯨꯒ ꯅꯥꯠꯀꯤ ꯀꯣꯅꯨꯡ ꯎꯕꯨꯗ ꯍꯥꯏꯅ ꯃꯤꯡꯊꯣꯟꯕꯁꯤꯗ ꯌꯥꯝꯅ ꯆꯨꯅꯕ ꯍꯥꯏꯇꯥꯔꯦ꯫ ꯅꯥꯠꯀꯤ ꯀꯣꯅꯨꯡ, ꯃꯥ ꯀꯜꯆꯔ ꯀꯥꯏꯁꯦ ꯁꯤꯖꯤꯟꯅꯗꯦꯕ, ꯑꯩꯈꯣꯏꯒꯤ ꯂꯣꯟ ꯂꯩꯖꯔꯤ ꯍꯥꯏꯕꯗꯣ ꯃꯐꯝꯁꯤꯗ, ꯑꯁꯤꯗ ꯐꯣꯡꯗꯣꯛꯅꯕ ꯍꯣꯠꯅꯩ꯫ ꯎꯕꯨꯗꯀꯤ ꯔꯦꯁꯇꯨꯔꯦꯟꯠ ꯈꯪꯗꯦ, ꯔꯤꯖꯣꯔꯠ ꯈꯪꯗꯦ, ꯍꯣꯇꯦꯜ ꯈꯪꯗꯦ, ꯃꯈꯣꯏꯒꯤ ꯃꯁꯥꯒꯤ ꯅꯥꯠꯀꯤ ꯐꯤꯖꯣꯜ ꯁꯦꯠꯂꯗꯨꯅ ꯑꯇꯤꯊꯤꯁꯤꯡꯒꯤ ꯁꯦꯕꯥ ꯇꯧꯕ ꯎꯕꯗ ꯀꯜꯂꯛꯆꯈꯤ꯫ ꯃꯅꯤꯄꯨꯔꯗꯁꯨ ꯑꯁꯨꯝꯅ ꯇꯧꯔꯕꯗꯤ ꯍꯦꯟꯅ ꯐꯖꯒꯅꯤ ꯑꯃꯁꯨꯡ ꯃꯈꯣꯏꯒꯤ ꯀꯜꯆꯔ ꯃꯁꯛ ꯇꯥꯛꯄꯗ ꯆꯥꯎꯅ ꯃꯇꯦꯡ ꯑꯣꯏꯒꯅꯤꯅ ꯈꯜꯂꯤ꯫ ꯑꯗꯨꯒ ꯇꯁꯦꯡꯕꯁꯨꯅꯤ, ꯃꯁꯤ ꯇꯧꯕ ꯌꯥꯏ ꯍꯥꯏꯅ ꯈꯜꯂꯤ꯫ ꯎꯕꯨꯗ ꯕꯥꯂꯤꯒꯤ ꯗꯤꯁꯇ꯭ꯔꯤꯛ ꯑꯃꯅꯤ, ꯁꯍꯔ ꯑꯃꯅꯤ꯫ ꯎꯕꯨꯗꯀꯤ ꯄꯨꯋꯥꯔꯤꯁꯨ ꯂꯤꯔꯛꯏ꯫ ꯎꯕꯨꯗ ꯍꯥꯏꯕꯗꯤ ꯍꯤꯗꯥꯛ ꯍꯥꯏꯕꯅꯤ꯫ ꯎꯕꯨꯗꯇ ꯍꯤꯗꯥꯛ, ꯍꯤꯟꯗꯨꯒꯤ ꯂꯥꯏꯁꯪ ꯃꯔꯥꯡ ꯀꯥꯏꯅ ꯂꯩ꯫ ꯍꯤꯟꯗꯨ ꯂꯥꯏꯅꯤꯡꯒꯤ ꯚꯛꯇ ꯀꯌꯥ ꯃꯁꯤꯗꯩꯁꯤꯗ ꯄ꯭ꯔꯦꯛꯇꯤꯁ ꯇꯧꯗꯨꯅ ꯂꯩꯔꯤ꯫ ꯎꯕꯨꯗꯅ ꯃꯥꯂꯦꯝꯒꯤ ꯃꯐꯝ ꯀꯌꯥꯗꯒꯤ ꯂꯝꯀꯣꯏꯕꯁꯤꯡ ꯑꯦꯇꯦꯛ ꯇꯧꯕꯇ ꯅꯠꯇꯅ ꯎꯕꯨꯗꯇ ꯑꯃꯗꯤ ꯕꯥꯂꯤꯗ ꯂꯥꯛꯂꯒ ꯄꯨꯟꯁꯤ ꯆꯨꯞꯄ ꯂꯩꯈꯤꯕ ꯑꯩꯈꯣꯏꯒꯤ ꯇꯨꯔꯤꯁ ꯀꯌꯥ ꯑꯃꯒꯤ ꯋꯥꯔꯤ ꯃꯍꯥꯛꯅ ꯂꯤꯔꯤ꯫ ꯅꯤꯡꯊꯤꯖꯅ ꯑꯦꯛꯁꯄ꯭ꯂꯣꯔ ꯇꯧꯔꯒ ꯏꯔꯛꯄ ꯈꯨꯠꯏꯒꯤ ꯃꯃꯤ ꯆꯥꯎꯅ ꯇꯥꯏ, ꯆꯪꯈꯣꯜꯂꯤ ꯍꯥꯏꯗꯕ ꯉꯝꯗꯦ꯫ ꯃꯇꯥꯡ ꯆꯥꯅ ꯗ ꯕ꯭ꯂꯥꯟꯀꯣ ꯔꯦꯅꯦꯁꯥ ꯃ꯭ꯌꯨꯖꯤꯌꯝꯒꯤ ꯃꯔꯝꯗ ꯃꯔꯤꯛ ꯆꯨꯝꯅ ꯏꯔꯛꯏ꯫ ꯃꯤꯠꯃꯥꯡꯗ ꯑꯩꯈꯣꯏ ꯃꯅꯤꯄꯨꯔꯒꯤꯁꯨ RKCS museum ꯎꯍꯜꯂꯛꯏ꯫ ꯎꯕꯨꯗꯇ ꯑꯩꯈꯣꯏꯅ ꯆꯠꯄ ꯃꯇꯝꯗ ꯑꯩꯈꯣꯏꯒꯤ ꯑꯥꯔꯠꯀꯤ ꯃ꯭ꯌꯨꯖꯤꯌꯝ ꯑꯃ, ꯕ꯭ꯂꯥꯟꯀꯣ ꯑꯩꯈꯣꯏꯒꯤ ꯔꯦꯅꯦꯁꯥ ꯃ꯭ꯌꯨꯖꯤꯌꯝ ꯍꯥꯏꯕꯁꯦ, ꯁꯤ ꯎꯔꯛꯄꯗ ꯑꯩꯈꯣꯏꯒꯤꯁꯨ ꯃꯅꯤꯄꯨꯔꯒꯤꯁꯨ ꯂꯩꯅ ꯍꯥꯏꯅ ꯄꯨꯛꯅꯤꯡꯗ ꯐꯥꯎꯖꯕꯗꯣ, ꯑꯩꯈꯣꯏꯁꯨ RKCS museum, art and gallery ꯀꯩꯁꯥꯝꯊꯣꯡꯗ ꯂꯩ꯫ ꯃꯁꯤ ꯑꯩꯈꯣꯏꯒꯤ ꯂꯟꯅꯤ, ꯑꯩꯈꯣꯏ ꯆꯥꯎꯊꯣꯛꯆꯐꯝꯅꯤ꯫ ꯑꯁꯨꯃꯥꯏꯅ ꯕꯥꯂꯤꯗꯁꯨ ꯂꯩ꯫ ꯑꯩꯈꯣꯏ ꯃꯅꯤꯄꯨꯔ ꯅꯝꯕꯥꯂꯤꯗꯒꯤ ꯇꯥꯕ ꯅꯠꯇꯦ꯫ ꯑꯩꯈꯣꯏꯅ ꯁꯦꯝꯕꯤꯗꯕ, ꯁꯦꯟꯅꯕꯤꯗꯕ, ꯑꯃꯁꯨꯡ ꯑꯩꯈꯣꯏꯅ ꯄ꯭ꯔꯃꯣꯠ ꯇꯧꯕ ꯋꯥꯠꯄ, ꯄꯣꯂꯤꯁꯤ ꯃꯦꯀꯤꯡꯗ ꯑꯩꯈꯣꯏꯅ ꯀꯔꯤꯒꯨꯝꯕ ꯈꯔꯗ ꯑꯩꯈꯣꯏꯒꯤ ꯋꯤꯛꯅꯦꯁ ꯂꯩꯕ ꯃꯗꯨ ꯃꯌꯥꯝꯗꯨꯅ ꯑꯣꯏꯒꯅꯤꯅ ꯈꯜꯂꯦ꯫ ꯑꯦꯒ꯭ꯔꯤꯀꯜꯆꯔꯁꯦ ꯃꯦꯀꯅꯥꯏꯖ ꯇꯧꯔꯦ꯫ ꯃꯦꯀꯅꯥꯏꯖ ꯇꯧꯔꯕꯅꯤꯅ ꯍꯥꯟꯅꯒꯤ ꯈꯨꯂꯪ ꯆꯠꯄ, ꯀꯝꯃꯨꯅꯤꯇꯤ ꯂꯥꯏꯐ, ꯈꯨꯡꯒꯪꯗ ꯑꯩꯈꯣꯏꯒꯤ ꯏꯃꯥ ꯏꯕꯦꯟꯁꯤꯡꯅ ꯀꯔꯤꯁꯤꯡꯅ ꯑꯩꯈꯣꯏ ꯈꯨꯂꯪ ꯆꯠꯇꯅ ꯑꯃꯅ ꯑꯃ, ꯑꯩꯒꯤ ꯄꯩꯁꯥ ꯂꯧꯅꯕ ꯅꯠꯇꯦ ꯈꯨꯂꯪ ꯆꯠꯄ ꯍꯥꯏꯁꯦ, ꯑꯩꯅ ꯃꯤꯒꯤ ꯊꯕꯛꯇ ꯌꯥꯎꯔꯨꯕ, ꯃꯤꯅ ꯑꯃꯨꯛ ꯑꯩꯒꯤ ꯊꯕꯛꯇ ꯂꯥꯛꯄ, ꯁꯤꯒꯤ ꯇ꯭ꯔꯦꯗꯤꯁꯟꯁꯦ ꯕꯥꯂꯤꯗ ꯁ꯭ꯇꯤꯜ ꯏꯟꯇꯦꯛ ꯑꯣꯏꯔꯦꯕ, ꯍꯧꯖꯤꯛ ꯆꯠꯅꯔꯤꯕ꯫ ꯁꯤꯁꯦ ꯑꯃꯨꯛ ꯌꯥꯝꯅ ꯏꯟꯇꯔꯦꯁꯇꯤꯡ ꯑꯣꯏꯔꯤꯁꯤꯅ, ꯔꯥꯃꯥꯅꯟꯗꯅ ꯁꯤꯒꯤ ꯉꯁꯥꯏꯒꯤ ꯃꯥꯒꯤ ꯆꯤꯡꯃꯥꯏꯒꯤ ꯐꯧ ꯄꯥꯝꯕꯤꯁꯤꯡ ꯀꯥꯏꯁꯦ ꯇꯥꯕꯗꯅꯦ ꯌꯥꯝꯅ ꯅꯨꯡꯁꯤꯕꯅꯦꯕ꯫ ꯌꯦꯡꯕꯤꯌꯨ, ꯑꯗꯨꯝ ꯄꯥꯔꯒꯁꯨ ꯌꯦꯡꯕꯤꯌꯨ, ꯑꯗꯨꯝ ꯁꯤꯒꯤ ꯑꯦꯔꯤꯌꯥꯁꯦ ꯑꯦꯛꯁꯄ꯭ꯂꯣꯔ ꯇꯧꯕꯤꯌꯨ꯫ ꯑꯩꯈꯣꯏꯅꯗꯤ ꯃꯇꯝꯒ ꯆꯨꯅꯗ꯭ꯔꯦꯅ ꯈꯜꯂꯦ, ꯑꯗꯨꯕꯨ ꯃꯈꯣꯏ ꯑꯥꯗꯗꯤ ꯁꯤꯁꯦ ꯐꯖꯅ ꯑꯗꯨꯝ ꯄ꯭ꯔꯦꯛꯇꯤꯁ ꯇꯧꯔꯤ, ꯃꯥꯡꯍꯟꯗꯅ ꯊꯝꯂꯤ꯫ ꯑꯏꯕ ꯔꯥꯃꯥꯅꯟꯗꯅ ꯃꯤꯀꯨꯞ ꯈꯨꯗꯤꯡ, ꯃꯐꯝ ꯈꯨꯗꯤꯡ, ꯊꯧꯗꯣꯛ ꯈꯨꯗꯤꯡ ꯌꯥꯝꯅ ꯀꯨꯞꯅ ꯌꯦꯡꯁꯤꯟꯕ, ꯆꯦꯛꯁꯤꯟꯕ ꯑꯃꯗꯤ ꯄꯨꯝꯅꯃꯛ ꯔꯦꯀꯣꯔꯠ ꯅꯤꯡꯊꯤꯅ ꯇꯧꯕꯒꯤ ꯃꯃꯤ ꯃꯌꯦꯛ ꯂꯥꯅ ꯃꯍꯥꯛꯀꯤ ꯈꯨꯠꯏꯗ ꯇꯥꯔꯤ꯫ ꯑꯩꯈꯣꯏꯒꯤ ꯎꯕꯨꯗꯀꯤ ꯔꯥꯏꯁ ꯇꯦꯔꯦꯁꯁꯦ ꯑꯩꯈꯣꯏꯅ ꯇꯦꯡꯒꯜꯂꯪ ꯔꯥꯏꯁ ꯇꯦꯔꯦꯁ ꯍꯥꯏꯔꯒ ꯈꯪꯅꯩ꯫ ꯁꯤꯁꯤꯅꯦꯕ ꯃꯌꯥꯝꯅ ꯑꯩꯈꯣꯏꯒꯤ ꯕꯥꯂꯤ ꯆꯠꯂꯗꯤ ꯃꯌꯥꯝꯅ ꯁꯤꯗ ꯌꯥꯝꯅ ꯆꯠꯅꯔꯤꯁꯦ꯫ ꯌꯥꯝꯅꯁꯨ ꯐꯖꯕ ꯃꯐꯝ ꯑꯣꯏꯅꯤꯅ ꯈꯜꯂꯦ꯫ ꯍꯥꯏꯗꯤ ꯃꯤꯠꯇ ꯁꯪꯁꯪ ꯎꯍꯜꯂꯦ ꯃꯥꯒꯤ ꯁꯤꯅꯦꯃꯥꯇꯤꯛ ꯗꯤꯁꯀ꯭ꯔꯤꯞꯁꯟ ꯑꯁꯤꯅ꯫ ꯕꯥꯂꯤꯗ ꯆꯠꯂꯕꯗꯤ ꯌꯦꯡꯂꯝꯗꯅ ꯍꯟꯈꯤꯕꯗ ꯇꯥꯛꯁꯤ ꯁꯣꯟꯒꯗꯕ ꯐꯖꯕ ꯃꯔꯨꯑꯣꯏꯕ ꯗꯦꯁꯇꯤꯅꯦꯁꯟ ꯑꯃꯅꯤ꯫ ꯃꯈꯣꯏꯒꯤ ꯉꯁꯥꯏꯒꯤ ꯁꯨꯕꯥꯛ, ꯑꯩꯈꯣꯏꯒꯤ ꯏꯔꯤꯒꯦꯁꯟ ꯁꯤꯁꯇꯦꯝ ꯍꯥꯏꯁꯦ, ꯁꯤꯁꯤꯅꯦꯕ ꯑꯩꯈꯣꯏꯅ ꯅꯩꯅꯕ ꯌꯥꯔꯤꯁꯦ꯫ ꯃꯁꯤ ꯑꯩꯈꯣꯏꯒꯤ ꯌꯨꯅꯦꯁꯀꯣꯒꯤ ꯋꯥꯔꯜ ꯍꯦꯔꯤꯇꯦꯖ ꯁꯥꯏꯠ ꯑꯃ ꯑꯣꯏꯅ ꯃꯁꯛ ꯈꯪꯅꯈ꯭ꯔꯦꯕ ꯁꯤꯁꯦ꯫ ꯑꯩꯈꯣꯏꯒꯤꯗꯤ ꯉꯁꯤ ꯏꯃꯥꯂꯣꯟ, ꯑꯩꯈꯣꯏꯒꯤ ꯃꯅꯤꯄꯨꯔꯤ ꯂꯦꯡꯒ꯭ꯋꯦꯖꯁꯦ ꯀ꯭ꯂꯥꯁꯤꯀꯦꯜ ꯂꯦꯡꯒ꯭ꯋꯦꯖꯇ ꯆꯟꯅꯕ ꯍꯣꯠꯅꯕꯗ ꯒꯣꯔꯃꯦꯟꯅ ꯔꯤꯀꯃꯦꯟꯗꯦꯁꯟ ꯊꯥꯔꯝꯗ꯭ꯔꯦ, ꯑꯗꯒꯤ ꯑꯗꯨ ꯇꯧꯔꯝꯗ꯭ꯔꯦ꯫ ꯑꯩꯈꯣꯏꯒꯤꯗꯤ ꯅꯦꯒꯦꯇꯤꯚ ꯀꯩꯅꯣꯁꯤꯗ ꯂꯣꯏ ꯆꯠꯈ꯭ꯔꯦ꯫ ꯑꯩꯈꯣꯏꯒꯤ ꯄꯣꯖꯤꯇꯤꯚ ꯑꯣꯏꯕ ꯀꯩꯅꯣꯁꯦ ꯄꯨꯊꯣꯛꯑꯒ ꯅꯩꯅꯕꯒꯤ ꯃꯍꯨꯠꯇ ꯄ꯭ꯔꯣꯄꯦꯒꯥꯟꯗꯥ ꯄꯣꯂꯤꯇꯤꯛꯁ ꯇꯧ ꯂꯩ ꯑꯩꯈꯣꯏꯒꯤ ꯔꯥꯖꯅꯤꯇꯤ ꯇꯧꯔꯤꯕ ꯑꯩꯈꯣꯏꯒꯤ ꯂꯨꯆꯤꯡꯕ ꯁꯥꯕꯁꯤꯡꯅ ꯍꯥꯏꯇꯥꯔꯦ꯫ ꯁꯤ ꯑꯩ ꯍꯥꯏꯗꯕ ꯉꯝꯗꯦ꯫ ꯀꯩꯅꯣꯗ ꯇꯧꯔꯤꯕ ꯊꯧꯑꯣꯡꯁꯤꯅ, ꯕꯤꯡ ꯑꯦ ꯁꯤꯇꯤꯖꯟ, ꯑꯩ ꯅꯥꯒꯔꯤꯛ ꯑꯃ ꯑꯣꯏꯅ ꯁꯤꯒꯤ ꯋꯥꯐꯝꯁꯦ ꯉꯁꯤꯒꯤ ꯈꯨꯗꯣꯡꯆꯥꯕ ꯂꯧꯔꯒ ꯑꯩ ꯍꯥꯏꯅꯤꯡꯕꯅꯦ꯫ ꯑꯩꯈꯣꯏ ꯉꯔꯥꯡ ꯅꯍꯥꯟ ꯁꯉꯥꯏ ꯐꯦꯁꯇꯤꯚꯦꯜ ꯇꯧꯋꯤ, ꯑꯏꯕꯁꯤꯡ ꯈꯕꯔꯗ ꯁꯦꯡꯗꯣꯛꯍꯜꯂꯤ ꯀꯔꯤꯒꯤꯅꯣ ꯍꯥꯏꯕꯁꯦ ꯑꯩ ꯍꯪꯅꯤꯡꯉꯦꯕ꯫ ꯀꯔꯤꯒꯤ ꯁꯉꯥꯏ ꯐꯦꯁꯇꯤꯚꯦꯜꯗ ꯌꯥꯎꯕ ꯁꯥꯍꯤꯇ꯭ꯌ ꯑꯦꯀꯥꯗꯃꯤ ꯑꯦꯋꯥꯔꯗ ꯐꯪꯕ ꯑꯣꯖꯥ ꯈꯔ ꯁꯦꯡꯗꯣꯛꯆꯩ ꯀꯥꯏꯁꯦ, ꯁꯤ ꯀꯔꯤ ꯍꯥꯏꯐꯝ ꯊꯣꯛꯀꯦ ꯁꯤꯅꯤ꯫ ꯑꯩ ꯌꯥꯝ ꯊꯤꯅ ꯁꯤꯒꯤ ꯃꯇꯥꯡꯗ ꯑꯩꯈꯣꯏꯒꯤ ꯂꯩꯕꯥꯛꯀꯤ ꯈꯟꯕꯤꯔꯤꯕ ꯏꯆꯤꯟ ꯏꯅꯥꯎꯁꯤꯡ, ꯑꯩꯈꯣꯏ ꯉꯁꯤꯒꯤ ꯄ꯭ꯂꯦꯠꯐꯣꯝꯁꯤꯒꯤ ꯈꯨꯗꯣꯡꯆꯥꯕ ꯂꯧꯖꯔꯒ ꯑꯩ ꯁꯤꯃꯗꯤ ꯇꯧꯍꯟꯖꯅꯤꯡꯗꯦ꯫ ꯑꯗꯨꯒ ꯑꯩꯈꯣꯏ ꯂꯩꯕꯥꯛꯀꯤ ꯐꯅꯕ ꯇꯧꯔꯤꯕ ꯑꯏꯕꯁꯤꯡ, ꯃꯔꯨꯑꯣꯏꯅ ꯈꯨꯟꯅꯥꯏ ꯑꯁꯤꯒꯤ ꯑꯩꯈꯣꯏꯒꯤ ꯌꯥꯡꯂꯦꯟ ꯁꯔꯨ ꯑꯣꯏꯔꯤꯕ ꯑꯐꯕ ꯀꯌꯥ ꯏꯗꯅ ꯇꯨꯡꯂꯝꯆꯠꯀꯤ ꯈꯜꯂꯤꯕ ꯂꯥꯏꯔꯤꯛ ꯏꯔꯤꯕ ꯑꯏꯕꯁꯤꯡꯕꯨ ꯑꯩꯈꯣꯏꯅ ꯑꯩꯈꯣꯏꯒꯤ ꯏꯟꯁꯜꯠ ꯇꯧꯕꯅꯦꯅ ꯑꯩ ꯑꯗꯨꯃꯥꯏꯅ ꯈꯟꯖꯩ꯫ ꯑꯗꯣ ꯁꯤꯒꯤ ꯉꯁꯥꯏꯒꯤ ꯃꯣꯏꯒꯤ ꯔꯥꯏꯁ ꯇꯦꯔꯦꯁꯁꯤ ꯋꯥꯔꯜ ꯍꯦꯔꯤꯇꯦꯖ ꯁꯥꯏꯠ ꯆꯜꯂꯦ꯫ ꯉꯁꯥꯏ ꯈꯨꯂꯪ ꯆꯠꯄ ꯃꯈꯣꯏꯒꯤ ꯏꯔꯤꯒꯦꯁꯟ ꯁꯤꯁꯇꯦꯝ ꯉꯁꯤꯁꯨ ꯂꯦꯡꯗꯅ ꯃꯈꯣꯏ ꯄ꯭ꯔꯥꯛꯇꯤꯁ ꯇꯧꯔꯤ꯫ ꯑꯗꯨꯒ ꯃꯈꯣꯏꯒꯤ ꯁꯤꯒꯤ ꯈꯨꯂꯪ ꯆꯠꯄꯒꯤ ꯀꯩꯅꯣꯁꯦ ꯃꯣꯏꯅ ꯇ꯭ꯔꯥꯏ ꯍꯤꯇꯥ ꯀꯔꯥꯅꯥ ꯀꯧꯋꯦꯕ, ꯃꯣꯏꯒꯤ ꯂꯣꯟꯗ ꯍꯥꯏꯇꯥꯔꯦ, ꯏꯊꯩ ꯂꯧꯈꯣꯡꯒꯤ ꯆꯠꯅ ꯄꯊꯥꯞꯁꯦ꯫ ꯑꯩꯈꯣꯏ ꯃꯅꯤꯄꯨꯔꯁꯨ ꯏꯊꯩ ꯂꯧꯈꯣꯡꯁꯦ, ꯏꯔꯤꯒꯦꯁꯟꯁꯦ ꯂꯣꯛꯇꯥꯛ ꯗꯥꯎꯟꯁ꯭ꯇ꯭ꯔꯤꯝ ꯄ꯭ꯔꯣꯖꯦꯛꯅ ꯐꯖꯅ ꯄꯤꯔꯗꯤ ꯀꯔꯤ ꯇꯧꯕꯒꯤ ꯑꯩꯈꯣꯏ ꯆꯤꯟꯖꯥꯛꯇ ꯃꯤꯄꯥꯟ ꯇꯥꯡꯗꯣꯏꯅꯣ? ꯃꯄꯥꯟ ꯂꯝꯗꯒꯤ ꯍꯥꯏꯋꯦ ꯕ꯭ꯂꯣꯀꯦꯠ ꯇꯧꯔꯒ ꯑꯩꯈꯣꯏ ꯀꯩꯗꯧꯕꯒꯤ ꯃꯄꯥꯟꯗ ꯄꯨꯁꯤꯜꯂꯛꯇ꯭ꯔꯗꯤ ꯇꯤꯜꯍꯧ ꯆꯅꯝ ꯆꯥ ꯐꯪꯉꯔꯣꯏ, ꯊꯥꯎ ꯄꯨꯁꯤꯜꯂꯛꯇ꯭ꯔꯗꯤ ꯑꯗꯨ ꯇꯧꯔꯣꯏ, ꯀꯩꯗꯧꯕꯒꯤ ꯑꯩꯈꯣꯏ ꯅꯤꯡꯈꯣꯜ ꯄꯨꯝꯗꯣꯏꯅꯣ? ꯑꯩꯈꯣꯏ ꯏꯔꯤꯒꯦꯁꯟ ꯁꯤꯁꯇꯦꯝ ꯁꯦꯝꯗꯦ꯫ ꯑꯗꯨꯒ ꯑꯩꯈꯣꯏ ꯃꯁꯦꯟ ꯇꯥꯏꯁꯤꯟꯅꯕ, ꯕ꯭ꯂꯦꯝ ꯒꯦꯝ ꯇꯧꯅꯕ, ꯑꯗꯨꯒ ꯑꯩꯈꯣꯏ ꯃꯁꯦꯟ ꯑꯆꯥꯎꯔꯝ ꯉꯥꯡꯅꯕ, ꯑꯆꯥꯎꯔꯝ ꯇꯥꯟꯅꯕ, ꯑꯗꯨꯒ ꯑꯁꯤꯒꯤ ꯏꯒꯣ ꯄ꯭ꯔꯣꯕ꯭ꯂꯦꯝ ꯃꯌꯥꯝ ꯑꯩꯈꯣꯏꯒꯤ ꯇꯤꯚꯤ ꯗꯤꯁꯀꯁꯟꯗ ꯉꯥꯡꯅꯕ, ꯁꯤꯗꯒꯤ ꯍꯦꯟꯅ ꯑꯩꯈꯣꯏ ꯑꯐꯕ ꯊꯕꯛ ꯑꯝꯇ ꯇꯧ ꯉꯝꯗꯦ꯫ ꯏꯔꯤꯒꯦꯁꯟ ꯁꯤꯁꯇꯦꯝꯁꯦ ꯃꯅꯤꯄꯨꯔꯗ ꯀꯩꯗꯧꯕꯩ ꯁꯦꯝꯗ꯭ꯔꯤꯅꯣ ꯁꯦ ꯑꯩꯅ ꯔꯃꯥꯅꯟꯗꯒꯤ ꯂꯥꯏꯔꯤꯛꯁꯦ ꯄꯥꯔꯀꯥꯟꯗ ꯑꯩꯅ ꯈꯟꯖꯕ ꯋꯥꯈꯜꯗꯅꯤ꯫ ꯃꯈꯣꯏꯒꯤꯗꯤ ꯒꯣꯔꯃꯦꯟꯁꯤꯅ ꯄ꯭ꯔꯖꯥꯁꯤꯡꯅ ꯐꯨꯜ ꯀꯣꯑꯣꯄꯔꯦꯁꯟꯗ ꯇꯧꯕꯒꯤ ꯃꯃꯤꯗꯨ ꯁꯤꯗꯩꯁꯤꯗ ꯇꯥꯏ꯫ ꯑꯗꯨꯅ ꯃꯇꯥꯡ ꯑꯁꯤꯗ ꯑꯃꯨꯛ ꯑꯩꯈꯣꯏꯒꯤ ꯑꯏꯕꯅ, ꯑꯏꯕꯁꯦ ꯑꯩꯅ ꯃꯔꯨ ꯑꯣꯏꯅ ꯐꯪꯖꯕ ꯌꯥꯝꯅ ꯂꯥꯏꯕꯛ ꯐꯕꯅꯦꯅ ꯈꯜꯂꯤ꯫ ꯃꯍꯥꯛ ꯑꯩꯈꯣꯏꯒꯤ ꯃꯅꯤꯄꯨꯔꯗ ꯊꯕꯛ ꯇꯧꯗ꯭ꯔꯤꯉꯩꯗ ꯇꯋꯥꯡꯗ ꯂꯩꯔꯝꯃꯦ ꯃꯇꯝ ꯈꯔ꯫ ꯑꯗꯣ ꯑꯩꯅ ꯂꯥꯏꯔꯤꯛ ꯐꯣꯡꯕꯁꯤꯒꯤ ꯈꯨꯗꯣꯡꯆꯥꯕ ꯂꯧꯖꯔꯀꯥꯟꯗ ꯔꯃꯥꯅꯟꯗꯗ ꯑꯩꯅ ꯍꯥꯏꯅꯤꯡꯕꯗꯤ, ꯇꯋꯥꯡꯗ ꯂꯩꯔꯝꯕꯒꯤꯁꯨ ꯑꯩꯈꯣꯏꯒꯤ ꯇ꯭ꯔꯥꯚꯦꯜ ꯔꯥꯏꯇꯤꯡꯁꯦ ꯑꯩꯈꯣꯏꯅ ꯂꯝꯀꯣꯏ ꯋꯥꯔꯤ ꯑꯗꯨꯒ ꯇ꯭ꯔꯥꯚꯦꯜ ꯃꯦꯃꯣꯏꯔ ꯀꯥꯏꯅ ꯏꯅꯩꯌꯦꯕ꯫ ꯑꯗꯨꯅ ꯇ꯭ꯔꯥꯚꯦꯜ ꯑꯦꯀꯥꯎꯟꯠꯁꯦ ꯃꯈꯟ ꯃꯈꯟ ꯂꯩꯔꯤꯕ꯫ ꯁꯤꯁꯤꯅ ꯇ꯭ꯔꯥꯚꯦꯜ ꯑꯣꯏꯔꯒꯁꯨ ꯇ꯭ꯔꯥꯚꯦꯜ ꯃꯦꯃꯣꯏꯔ ꯑꯃꯁꯨ ꯏꯅꯤꯡꯉꯦ, ꯃꯔꯨꯑꯣꯏꯅ ꯇꯋꯥꯡꯒꯤ ꯍꯥꯏꯇꯥꯔꯦ, ꯔꯃꯥꯅꯟꯗꯅ꯫ ꯁꯤꯁꯤꯃꯁꯨ ꯑꯦꯛꯁꯄ꯭ꯂꯣꯔ ꯇꯧꯔꯒꯗꯤ ꯑꯩꯈꯣꯏꯅ ꯑꯩꯈꯣꯏꯒꯤ ꯁꯥꯎꯠ ꯏꯁ ꯑꯦꯁꯤꯌꯥꯟ ꯀꯟꯇ꯭ꯔꯤꯁꯤꯡꯗ ꯂꯩꯔꯤꯕ ꯑꯩꯈꯣꯏꯒꯤ ꯃꯥꯟꯅꯕ ꯃꯁꯛ ꯃꯌꯥꯝ ꯑꯃ, ꯂꯦꯡꯒ꯭ꯋꯦꯖꯇ ꯀꯩꯗ, ꯀꯜꯆꯔꯗ ꯑꯩꯈꯣꯏꯒꯤ ꯑꯦꯐꯤꯅꯤꯇꯤ ꯃꯌꯥꯝ ꯂꯩꯔꯤ꯫ ꯁꯤꯁꯨ ꯑꯩꯈꯣꯏꯅ ꯑꯦꯛꯁꯄ꯭ꯂꯣꯔ ꯇꯧꯕ ꯑꯃ ꯆꯪꯉꯤ꯫ ꯃꯅꯤꯄꯨꯔ ꯈꯪꯅꯕ ꯍꯣꯠꯅꯕꯗ ꯑꯩꯈꯣꯏꯅ ꯑꯩꯈꯣꯏꯒꯤ ꯅꯥꯏꯕꯔꯤꯡ ꯁ꯭ꯇꯦꯠꯁꯤꯡ, ꯀꯟꯇ꯭ꯔꯤꯁꯤꯡ ꯌꯥꯝꯅ ꯈꯪꯕ ꯗꯔꯀꯥꯔ ꯑꯣꯏ꯫ ꯑꯗꯣ ꯆꯦꯞꯇꯔꯁꯦ 10ꯅꯤ, ꯌꯥꯝꯅ ꯌꯥꯝꯅꯁꯨ ꯑꯩꯁꯨ ꯂꯥꯏꯔꯤꯛꯁꯦ ꯑꯅꯤꯔꯛ ꯄꯥꯔꯀꯥꯟꯗ ꯁꯨꯝ ꯍꯥꯏꯅꯤꯡꯕ ꯉꯥꯡꯅꯤꯡꯕ ꯃꯌꯥꯝꯁꯤꯅ ꯁꯨꯝ ꯑꯦꯛꯁꯄ꯭ꯔꯦꯁ ꯇꯧꯖꯕꯅꯦ꯫ ꯃꯇꯝꯁꯦ ꯈꯔ ꯁꯥꯡꯅꯗꯤ ꯂꯧꯔꯦ, ꯑꯗꯨꯕꯨ ꯑꯩ ꯂꯣꯏꯁꯤꯟꯖꯔꯛꯑꯒꯦ꯫ ꯃꯈꯣꯏꯒꯤ ꯆꯦꯞꯇꯔ ꯀꯩꯅꯣꯁꯤꯗꯀꯣ, ꯑꯅꯧꯕ ꯄꯟꯊꯨꯡ ꯑꯃꯗ ꯑꯩꯅ ꯂꯣꯏꯁꯤꯜꯂꯛꯀꯗꯧꯔꯦ꯫ ꯁꯤꯗꯩꯁꯤꯗ ꯑꯩꯈꯣꯏꯒꯤ ꯎꯕꯨꯗ ꯔꯥꯏꯇꯔꯁ ꯑꯦꯟ ꯔꯤꯗꯔꯁ ꯐꯦꯁꯇꯤꯚꯦꯜ ꯍꯥꯏꯅ ꯃꯈꯣꯏ ꯕꯥꯂꯤꯗ ꯇꯧꯔꯤꯁꯦ, ꯃꯈꯣꯏꯒꯤ ꯀꯩꯅꯣꯁꯦ ꯌꯦꯡꯕꯤꯌꯣ꯫ ꯃꯈꯣꯏꯅ ꯇꯧꯔꯤꯕ ꯏꯅꯣꯚꯦꯇꯤꯚ ꯑꯣꯏꯕ ꯃꯈꯣꯏꯒꯤ ꯑꯥꯎꯠꯂꯨꯛ, ꯃꯈꯣꯏꯒꯤ ꯚꯤꯖꯟ, ꯃꯈꯣꯏꯒꯤ ꯃꯤꯁꯟ ꯌꯥꯝꯅ ꯀ꯭ꯂꯤꯌꯥꯔ ꯑꯣꯏꯌꯦꯕ, ꯃꯆꯥ ꯇꯥꯅ ꯇꯥꯅ ꯊꯝꯕ ꯍꯥꯏꯇꯥꯔꯦ꯫ ꯑꯩꯈꯣꯏꯒꯤꯗꯤ ꯀꯟꯐ꯭ꯌꯨꯖꯟꯗ ꯁꯨꯝ ꯑꯩꯈꯣꯏ ꯃꯁꯦꯟ ꯀꯟꯐ꯭ꯌꯨꯖꯟ ꯆꯠꯍꯟꯕ ꯍꯥꯏꯇꯥꯔꯦ, ꯑꯃꯅ ꯑꯃ ꯊꯥꯖꯅꯍꯟꯗꯕ, ꯑꯩꯈꯣꯏꯒꯤ ꯇ꯭ꯔꯁ ꯗꯤꯐꯤꯁꯤꯠ ꯂꯩꯍꯜꯂꯦꯕ ꯑꯩꯈꯣꯏ ꯃꯁꯦꯟ ꯃꯔꯛꯇ꯫ ꯃꯣꯏꯒꯤꯗꯤ ꯔꯥꯏꯇꯔꯁ ꯑꯦꯟ ꯔꯤꯗꯔꯁ ꯐꯦꯁꯇꯤꯚꯦꯜ ꯍꯥꯏꯁꯦ ꯁꯥꯎꯠ ꯏꯁ ꯑꯦꯁꯤꯌꯥꯒꯤ ꯈ꯭ꯋꯥꯏ ꯆꯥꯎꯕ ꯑꯩꯈꯣꯏꯒꯤ ꯂꯤꯇꯔꯦꯆꯔ ꯐꯦꯁꯇꯤꯚꯦꯜꯅꯦ꯫ ꯁꯤ ꯕꯥꯂꯤꯗ ꯁꯤꯜꯂꯤꯅꯦ꯫ ꯑꯁꯨꯃꯥꯏꯅ ꯇꯧꯗꯅ ꯄ꯭ꯔꯣꯒ꯭ꯔꯥꯝꯁꯦ ꯃꯈꯣꯏ ꯑꯥꯗ ꯇꯨꯔꯤꯁꯁꯤꯡ ꯂꯥꯛꯄꯁꯤꯗ, ꯇꯨꯔꯤꯁ ꯍꯥꯏꯁꯦ ꯑꯩꯈꯣꯏ ꯃꯅꯤꯄꯨꯔꯗ ꯄ꯭ꯔꯣꯃꯣꯠ ꯇꯧꯕ ꯌꯥꯔꯤꯁꯦ ꯑꯩꯈꯣꯏꯒꯤ ꯔꯨꯔꯦꯜ ꯇꯨꯔꯤꯖꯝ ꯈꯪꯗꯦ, ꯕꯦꯇꯜ ꯐꯤꯜ ꯇꯨꯔꯤꯖꯝ ꯈꯪꯗꯦ, ꯍꯣꯁꯄꯤꯇꯥꯂꯤꯇꯤ ꯇꯨꯔꯤꯖꯝ ꯈꯪꯗꯦ, ꯑꯩꯈꯣꯏ ꯉꯁꯤꯗꯤ ꯍꯦꯜꯊ ꯇꯨꯔꯤꯖꯝꯒ ꯂꯥꯛꯏꯕ ꯇꯨꯔꯤꯖꯝꯁꯦ ꯃꯈꯜ ꯃꯌꯥꯝ ꯑꯃ ꯂꯩꯔꯤꯕ꯫ ꯑꯗꯣ ꯔꯃꯥꯅꯟꯗꯅ ꯆꯠꯄꯁꯤꯗ ꯊꯦꯡꯅꯔꯤꯕ ꯃꯌꯥꯝꯁꯦ, ꯁꯨꯃꯥꯏꯅ ꯃꯥꯅ ꯊꯦꯡꯅꯕ ꯃꯌꯥꯝꯁꯦ ꯃꯊꯪ ꯃꯊꯪ ꯁꯤꯗꯩꯁꯤꯗ ꯐꯖꯅ ꯑꯦꯛꯁꯄ꯭ꯂꯣꯔ ꯇꯧꯔꯤ꯫ ꯆꯦꯞꯇꯔ 9ꯁꯤꯅ ꯕꯤꯜꯗꯤꯡꯁꯤꯡꯒꯤ ꯎꯃꯪꯁꯤꯗꯅ ꯃꯥ ꯕꯥꯂꯤꯗꯒꯤ ꯍꯜꯂꯒ ꯀ꯭ꯋꯥꯂꯥ ꯂꯝꯄꯨꯔꯗ ꯅꯣꯡꯃ ꯂꯩꯒꯅꯤ꯫ ꯑꯗꯨꯒ ꯃꯊꯪꯗ ꯂꯥꯁ ꯆꯦꯞꯇꯔꯁꯤꯅ ꯃꯨꯠꯂꯔꯣꯏꯗꯕ ꯃꯃꯤꯑꯅ ꯑꯗꯨꯃꯥꯏꯅ ꯇꯧꯔꯒ ꯂꯣꯏꯁꯤꯜꯂꯤ꯫ ꯑꯗꯨꯒ ꯉꯁꯥꯏꯒꯤ ꯕꯤꯜꯗꯤꯡꯁꯤꯡꯒꯤ ꯎꯃꯪ ꯀꯥꯏꯁꯦ ꯌꯥꯝ ꯐꯖꯕꯅꯦ꯫ ꯑꯩꯈꯣꯏ ꯀꯪꯀ꯭ꯔꯤꯠ ꯖꯪꯒꯜ ꯃꯔꯛꯇ, ꯃꯔꯨꯑꯣꯏꯅ ꯀ꯭ꯋꯥꯂꯥ ꯂꯝꯄꯨꯔꯁꯤꯗꯤ ꯁ꯭ꯀꯥꯏꯁ꯭ꯀ꯭ꯔꯦꯄꯔ ꯃꯌꯥꯝ, ꯑꯩꯈꯣꯏꯒꯤ ꯑꯥꯔꯀꯤꯇꯦꯛꯆꯔꯦꯜ ꯃꯥꯔꯕꯦꯜ ꯃꯌꯥꯝ ꯂꯩꯕ ꯑꯗꯨꯒꯨꯝꯕ ꯑꯜꯇ꯭ꯔꯥ ꯃꯣꯗꯔꯟ ꯁꯤꯇꯤꯅꯦꯕ꯫ ꯑꯗꯨꯗ ꯑꯦꯛꯁꯄ꯭ꯂꯣꯔ ꯇꯧꯔꯛꯄꯒꯤ ꯃꯇꯦꯛꯇꯨꯃ ꯌꯥꯝꯅ ꯃꯥꯅ ꯀ꯭ꯋꯥꯂꯥ ꯂꯝꯄꯨꯔꯒꯤ ꯀꯔꯤꯒꯤ ꯑꯗꯨ ꯗꯤꯇꯦꯜ ꯆꯪꯉꯒ ꯏꯔꯤ꯫ ꯑꯗꯨꯒ ꯃꯨꯠꯂꯔꯣꯏꯗꯕ ꯃꯃꯤꯁꯤꯗꯅ ꯑꯩꯈꯣꯏꯒꯤ ꯌꯨꯝꯗ ꯍꯜꯂꯝꯗꯥꯏ, ꯖꯨꯂꯥꯏꯒꯤ ꯇꯥꯡ 8 ꯍꯥꯏꯕ ꯇꯥꯔꯦ, ꯁꯤꯗꯩꯁꯤꯗ ꯃꯥ ꯌꯨꯝꯗ ꯍꯜꯂꯛꯇꯣꯏꯅꯤ꯫ ꯑꯗꯣ ꯁꯤꯒꯤ ꯃꯦꯃꯣꯔꯤ ꯃꯌꯥꯝꯁꯦ ꯃꯍꯥꯛꯅ ꯏꯕ ꯈꯛꯇ ꯅꯠꯇꯅ ꯃꯥꯒꯤ ꯄꯨꯛꯅꯤꯡꯗ, ꯊꯃꯣꯏꯗ ꯄꯨꯔꯒ ꯂꯥꯛꯄꯒꯤ ꯈꯣꯡꯆꯠꯇꯨꯅ ꯃꯨꯠꯂꯔꯣꯏꯗꯕ ꯃꯃꯤꯁꯤꯅ ꯂꯣꯏꯁꯤꯜꯂꯤ꯫ ꯑꯗꯨꯒ ꯂꯣꯏꯁꯤꯜꯂꯛꯄꯗ ꯑꯩꯅ ꯃꯇꯝꯁꯨ ꯈꯔ ꯁꯥꯡꯅ ꯂꯧꯔꯦ꯫ ꯂꯥꯏꯔꯤꯛꯁꯤ ꯔꯃꯥꯅꯟꯗꯒꯤꯗꯤ ꯑꯍꯥꯟꯕ ꯂꯥꯏꯔꯤꯛ ꯑꯣꯏꯕꯅꯤꯅ, ꯑꯩꯅꯁꯨ ꯑꯍꯥꯟꯕ ꯑꯣꯏꯅ ꯂꯥꯏꯔꯤꯛꯁꯤ ꯄꯥꯖꯔꯨꯕ ꯑꯣꯏꯕꯅꯤꯅ, ꯂꯥꯏꯔꯤꯛꯁꯤꯒꯤ ꯃꯔꯝꯗ ꯑꯩꯒꯤ ꯑꯣꯏꯕ ꯃꯤꯠꯌꯦꯡ ꯈꯔ ꯊꯝꯖꯕꯁꯤꯗ ꯑꯁꯣꯏ ꯑꯉꯥꯝ ꯑꯔꯥꯟ ꯑꯍꯣꯏ ꯌꯥꯎꯕꯤꯔꯒꯁꯨ, ꯑꯩꯈꯣꯏꯒꯤ ꯂꯥꯛꯄꯤꯔꯤꯕ ꯑꯣꯖꯥꯁꯤꯡ, ꯑꯩꯕꯨ ꯆꯥꯝꯃꯔꯛ ꯇꯥꯛꯄꯤꯕ ꯉꯝꯕ ꯌꯨꯅꯤꯚꯔꯁꯤꯇꯤꯒꯤ ꯀꯣꯂꯦꯖꯀꯤ ꯑꯣꯖꯥ ꯃꯌꯥꯝ ꯂꯦꯡꯁꯤꯟꯕꯤꯔꯤꯕ ꯄꯨꯝꯅꯃꯛꯅ ꯉꯥꯛꯄꯤꯒꯅꯤ꯫ ꯑꯗꯨꯒ ꯄ꯭ꯔꯃꯥꯅꯟꯗ, ꯑꯩꯅ ꯂꯥꯏꯔꯤꯛ ꯑꯁꯤ ꯄꯥꯕ ꯂꯣꯏꯕꯗ ꯐꯥꯎꯖꯕꯗꯤ, ꯃꯍꯥꯛ ꯂꯝꯀꯣꯏ ꯋꯥꯔꯤꯒꯤ ꯃꯍꯥꯛꯀꯤ ꯈꯣꯡꯆꯠ ꯑꯁꯤꯗ ꯑꯁꯤꯅ ꯁꯩꯍꯧ ꯑꯣꯏꯔꯀꯥꯟꯗ ꯃꯊꯪ ꯃꯊꯪ ꯂꯥꯏꯔꯤꯛ ꯐꯣꯡꯕꯤꯔꯛꯇꯅ, ꯂꯝꯀꯣꯏ ꯋꯥꯔꯤ ꯈꯪꯗꯦ, ꯑꯗꯨꯒ ꯁꯩꯔꯦꯡ ꯈꯪꯗꯦ, ꯋꯥꯔꯤ ꯃꯆꯥ ꯈꯪꯗꯦ, ꯅꯣꯚꯦꯜ ꯈꯪꯗꯦ, ꯃꯉꯣꯟꯗ ꯂꯩꯔꯤꯕ ꯏꯕꯒꯤ ꯄꯦꯁꯟ, ꯃꯥꯒꯤ ꯀꯩꯅꯣꯁꯦ ꯃꯥꯡꯗꯅꯕ ꯁꯤꯒꯤ ꯏꯟꯁꯄꯤꯔꯦꯁꯟꯁꯦ ꯁꯦꯝꯕꯤꯕ ꯃꯄꯨꯅ ꯃꯇꯝ ꯄꯨꯝꯅꯃꯛꯇ ꯏꯟꯁꯄꯥꯌꯔ ꯇꯧꯕꯤꯗꯅ, ꯏꯅꯣꯠ ꯄꯤꯕꯤꯗꯅ, ꯃꯅꯤꯄꯨꯔꯤ ꯈꯣꯜꯂꯣꯜꯗ ꯑꯁꯤꯒꯨꯝꯕ ꯂꯝꯀꯣꯏ ꯋꯥꯔꯤꯒꯤ ꯈꯨꯗꯣꯜ ꯑꯁꯤ ꯃꯊꯪ ꯃꯊꯪ ꯇꯧꯕꯤꯔꯛꯄ ꯑꯣꯏꯁꯅꯨ ꯍꯥꯏꯅ ꯇꯥꯏꯕꯪ ꯃꯄꯨꯒꯤ ꯃꯐꯝꯗ ꯊꯧꯅꯤꯖꯔꯤ꯫ ꯄꯨꯝꯅꯃꯛꯄꯨ ꯈꯨꯔꯨꯝꯖꯔꯤ꯫ ꯊꯥꯒꯠꯆꯔꯤ꯫ ꯂꯥꯏꯔꯤꯛꯀꯤ ꯃꯄꯥꯜꯅ ꯑꯩꯈꯣꯏꯅ ꯃꯥꯂꯦꯝ ꯑꯁꯤ ꯀꯣꯏꯕ ꯉꯝꯂꯤ꯫ ꯉꯁꯤ ꯂꯝꯀꯣꯏ ꯋꯥꯔꯤꯒꯤ ꯂꯥꯏꯔꯤꯛ ꯈꯥꯒꯤ ꯂꯩꯍꯥꯎꯒꯤ ꯂꯩꯅꯝ ꯍꯥꯏꯕ ꯂꯥꯏꯔꯤꯛ ꯑꯁꯤ ꯐꯣꯡꯕꯒꯤ ꯊꯧꯔꯝ ꯑꯁꯤꯗ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤꯒꯤ ꯐꯝꯄꯥꯛ ꯊꯛ ꯑꯁꯤꯗ ꯂꯦꯡꯁꯤꯟꯕꯤꯔꯤꯕ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯏꯀꯥꯏ ꯈꯨꯝꯅꯖꯔꯕꯤ ꯃꯤꯡ ꯑꯣꯏꯅ ꯍꯪꯒꯠꯆꯔꯕꯗ Professor K Shantibala Devi, President, The Cultural Forum Manipurꯅ ꯋꯥꯐꯝ ꯈꯔ ꯊꯝꯕꯤꯔꯝꯅꯕ ꯅꯣꯂꯨꯛꯆꯔꯤ꯫ ꯉꯁꯤ ꯗꯤꯁꯦꯝꯕꯔꯒꯤ 14, 2025, ꯌꯥꯝꯅ ꯌꯥꯏꯐꯔꯕ ꯄꯨꯡꯐꯝ ꯑꯁꯤꯗ ꯁꯥꯍꯤꯇ꯭ꯌ ꯊꯧꯄꯥꯡ ꯂꯨꯞꯅ ꯁꯤꯟꯗꯨꯅ ꯂꯥꯏꯔꯤꯛ ꯐꯣꯡꯕꯒꯤ ꯊꯧꯔꯝ ꯑꯃ ꯔꯃꯥꯅꯟꯗ ꯅꯣꯡꯃꯩ ꯀꯥꯞꯄꯝꯒꯤ ꯈꯥꯒꯤ ꯂꯩꯍꯥꯎꯒꯤ ꯂꯩꯅꯝ ꯍꯥꯏꯔꯤꯕ ꯂꯝꯀꯣꯏ ꯋꯥꯔꯤ ꯑꯁꯤ ꯐꯣꯡꯗꯣꯛꯄꯒꯤ ꯊꯧꯔꯝ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ Professor W Chanbabu Singh, Vice Chancellor, Dhanamanjuri University, Manipur Technical University, ꯑꯍꯥꯟꯕꯃꯛꯇꯗ ꯏꯀꯥꯏ ꯈꯨꯝꯅꯕ ꯎꯠꯆꯔꯤ꯫ ꯂꯣꯏꯅꯅ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯁꯔꯆꯥꯟ ꯊꯤꯌꯥꯝ, ꯁꯥꯍꯤꯇ꯭ꯌ ꯑꯦꯀꯥꯗꯃꯤ ꯑꯦꯋꯥꯔꯗꯤ ꯑꯣꯖꯥꯕꯨꯁꯨ ꯏꯀꯥꯏ ꯈꯨꯝꯅꯕ ꯎꯠꯆꯔꯤ, ꯈꯨꯔꯨꯝꯖꯔꯤ꯫ ꯂꯣꯏꯅꯅ ꯂꯥꯏꯔꯤꯛꯀꯤ ꯃꯔꯝꯗ ꯌꯥꯝꯅ ꯃꯔꯤꯛ ꯆꯨꯝꯅ ꯉꯥꯡꯕꯤꯔꯝꯕ, ꯋꯥꯐꯝ ꯊꯝꯕꯤꯔꯝꯕ ꯇꯣꯡꯕ꯭ꯔꯝ ꯑꯃꯔꯖꯤꯠ ꯁꯤꯡ, ꯌꯥꯝꯅ ꯅꯍꯥ ꯑꯣꯏꯔꯤꯕ ꯑꯗꯨꯒꯨꯝꯕ ꯏꯃꯤꯅꯦꯟ ꯄꯣꯏꯠ ꯑꯃꯗꯤ ꯀ꯭ꯔꯤꯇꯤꯛ ꯑꯣꯏꯅ ꯃꯌꯥꯝꯅ ꯁꯛꯈꯪꯅꯔꯛꯂꯤꯕ ꯑꯣꯖꯥ ꯑꯃꯔꯖꯤꯠꯄꯨꯁꯨ ꯑꯩ ꯏꯀꯥꯏ ꯈꯨꯝꯅꯕ ꯎꯠꯆꯔꯤ꯫ ꯑꯃꯗꯤ ꯃꯥꯡꯗ ꯂꯦꯡꯁꯤꯟꯕꯤꯔꯤꯕ ꯊꯣꯏꯗꯣꯛ ꯍꯦꯟꯗꯣꯛꯅ ꯏꯀꯥꯏ ꯈꯨꯝꯅꯖꯔꯕ ꯇꯣꯉꯥꯟ ꯇꯣꯉꯥꯟꯕ ꯐꯤꯜ ꯀꯌꯥꯗꯒꯤ ꯀꯂꯥꯒꯤ ꯂꯝꯗꯁꯨ ꯑꯩꯈꯣꯏ ꯃꯥꯡꯗ ꯂꯦꯡꯁꯤꯟꯕꯤꯔꯝꯃꯤ꯫ ꯍꯧꯖꯤꯛꯇꯤ ꯑꯌꯥꯝꯕ ꯆꯠꯄꯤꯈ꯭ꯔꯦꯗꯅ ꯈꯟꯖꯩ꯫ ꯑꯩꯈꯣꯏꯒꯤ ꯃꯌꯥꯝꯅ ꯁꯩꯁꯛꯄ ꯈꯪꯅꯔꯕ ꯃꯌꯥꯝ, ꯑꯗꯨꯒ ꯇꯣꯉꯥꯟꯕ ꯑꯇꯩ ꯀꯂꯥꯒꯤ ꯐꯤꯜꯗꯒꯤ ꯂꯥꯛꯄ ꯑꯃꯗꯤ ꯃꯔꯨꯑꯣꯏꯔꯤꯕ ꯑꯣꯐꯤꯁ ꯀꯌꯥꯒꯤ ꯑꯆꯧꯕ ꯊꯧ ꯄꯥꯏꯕꯤꯔꯤꯕ ꯃꯤꯑꯣꯏ ꯀꯌꯥ ꯂꯦꯡꯁꯤꯟꯗꯨꯅ ꯂꯩꯕꯤꯔꯦ, ꯑꯃꯗꯤ ꯁꯥꯍꯤꯇ꯭ꯌꯒꯤ ꯃꯤꯑꯣꯏ ꯀꯌꯥ ꯑꯃ, ꯁꯥꯍꯤꯇ꯭ꯌꯕꯨ ꯅꯨꯡꯁꯤꯕꯤꯕ ꯃꯤꯑꯣꯏ ꯀꯌꯥ ꯑꯃꯁꯨ ꯂꯦꯡꯁꯤꯟꯗꯨꯅ ꯂꯩꯕꯤꯔꯦ꯫ ꯄꯨꯝꯅꯃꯛꯄꯨ ꯑꯩ ꯑꯍꯥꯟꯕꯃꯛꯇꯗ ꯏꯀꯥꯏ ꯈꯨꯝꯅꯖꯕ ꯎꯠꯆꯔꯤ, ꯏꯀꯣꯛ ꯅꯣꯟꯅ ꯈꯨꯔꯨꯝꯖꯔꯤ꯫ ꯇꯁꯦꯡꯅꯃꯛ ꯑꯃꯔꯖꯤꯠꯅ ꯍꯥꯏꯔꯝꯕ ꯑꯗꯨꯒꯨꯝꯅ ꯉꯁꯤꯁꯤ ꯑꯩꯈꯣꯏꯒꯤ ꯂꯥꯏꯔꯤꯛ ꯐꯣꯡꯕꯒꯤ ꯊꯧꯔꯝ ꯑꯁꯤꯗ ꯁꯥꯍꯤꯇ꯭ꯌꯒꯤ ꯃꯤꯑꯣꯏ ꯈꯔꯗꯪꯅ ꯍꯟꯖꯟ ꯍꯟꯖꯟ ꯎꯅꯕꯒꯤ ꯃꯑꯣꯡ ꯑꯗꯨ ꯅꯠꯇꯕ, ꯑꯇꯣꯞꯄ ꯇꯣꯉꯥꯟ ꯇꯣꯉꯥꯟꯕ ꯐꯤꯜꯗꯒꯤ ꯂꯥꯛꯄ ꯃꯤꯑꯣꯏ ꯀꯌꯥ ꯑꯃꯁꯨ ꯂꯦꯡꯁꯤꯟꯗꯨꯅ ꯂꯩꯕꯁꯦ ꯌꯥꯝꯅ ꯅꯨꯡꯉꯥꯏꯖꯕ, ꯑꯩꯈꯣꯏꯒꯤ ꯁꯥꯍꯤꯇ꯭ꯌꯒꯤ ꯊꯧꯔꯝꯗ ꯑꯅꯧꯕ ꯑꯗꯨꯒꯨꯝꯕ ꯃꯥꯏꯊꯣꯡ ꯑꯃ ꯎꯕꯅꯦꯗꯅ ꯑꯩ ꯂꯧꯖꯩ꯫ ꯂꯥꯏꯔꯤꯛ ꯑꯁꯤ ꯐꯣꯡꯕꯤꯔꯤꯕ ꯔꯃꯥꯅꯟꯗ ꯅꯣꯡꯃꯩ ꯀꯥꯄꯝꯕꯨ ꯑꯩꯅ ꯑꯍꯥꯟꯕꯃꯛꯇꯗ ꯌꯥꯝꯅ ꯅꯨꯡꯉꯥꯏꯖꯕ ꯐꯣꯡꯗꯣꯛꯆꯔꯤ꯫ ꯃꯔꯝꯗꯤ ꯔꯃꯥꯅꯟꯗꯒꯤ ꯊꯃꯣꯏꯗ ꯄꯨꯗꯨꯅ ꯆꯠꯈꯤꯒꯗꯧꯕ ꯑꯗꯨꯒꯨꯝꯕ ꯕꯥꯂꯤꯒꯤ ꯈꯣꯡꯆꯠ ꯑꯃꯈꯛ, ꯁꯥꯍꯤꯇ꯭ꯌꯕꯨ ꯅꯨꯡꯁꯤꯕꯤꯕ ꯃꯤꯌꯥꯝꯗ ꯌꯧꯍꯟꯕꯤꯕ ꯑꯃꯗꯤ ꯃꯅꯤꯄꯨꯔꯒꯤ ꯃꯤꯌꯥꯝꯗ ꯂꯩꯍꯧꯔꯒꯗꯕ ꯂꯟ ꯑꯃ ꯑꯣꯏꯅ ꯊꯝꯕꯤꯔꯝꯕ ꯑꯁꯤꯒꯤꯗꯃꯛꯇ ꯑꯩ ꯊꯥꯒꯠꯆꯕ ꯐꯣꯡꯗꯣꯛꯆꯔꯤ꯫ ꯂꯥꯏꯔꯤꯛ ꯐꯣꯡꯕꯁꯤ ꯍꯧꯖꯤꯛꯇꯤ ꯉꯝꯅꯔꯛꯇꯕꯒꯤ ꯐꯤꯕꯝꯗ ꯂꯩꯔꯦ꯫ ꯑꯗꯨꯒ ꯃꯔꯨꯑꯣꯏꯅ ꯑꯩꯈꯣꯏꯅ ꯇꯣꯉꯥꯟꯕ ꯃꯩꯇꯩ ꯃꯌꯦꯛ ꯌꯥꯎꯗ꯭ꯔꯒꯗꯤ ꯖꯦꯅꯦꯔꯦꯁꯟ ꯒꯦꯞ ꯑꯃ ꯂꯥꯛꯄꯗꯧꯅ ꯑꯩꯈꯣꯏꯒꯤ ꯁꯤꯗ ꯂꯩꯕ ꯕꯪꯒꯥꯂꯤ ꯈꯪꯕ ꯀꯥꯡꯕꯨ ꯑꯃ, ꯑꯗꯨꯒ ꯃꯩꯇꯩ ꯃꯌꯦꯛ ꯅꯠꯇ꯭ꯔꯒꯗꯤ ꯄꯥꯕ ꯊꯣꯛꯇꯕ ꯑꯉꯥꯡꯁꯤꯡ, ꯅꯍꯥꯁꯤꯡ ꯍꯧꯖꯤꯛꯇꯤ ꯑꯩꯈꯣꯏꯒꯤ ꯃꯣꯏ ꯔꯤꯁꯔꯁꯀꯤ ꯊꯥꯛ ꯐꯥꯎꯕ ꯌꯧꯔꯛꯑꯦ ꯃꯩꯇꯩ ꯃꯌꯦꯛꯁꯤꯅ꯫ ꯃꯥꯁꯇꯔꯒꯤ ꯁꯔꯨꯛꯁꯤ ꯂꯣꯏꯁꯤꯜꯂꯒ, ꯑꯗꯨꯅ ꯃꯈꯣꯏꯒꯤꯗꯃꯛ ꯌꯦꯡꯉꯒꯁꯨ ꯃꯩꯇꯩ ꯃꯌꯦꯛꯇ ꯐꯣꯡꯗꯕ ꯌꯥꯔꯛꯇꯕ, ꯑꯗꯨꯅ ꯑꯅꯤ ꯑꯁꯦ ꯄꯨꯟꯁꯤꯟꯅꯔꯒ ꯆꯠꯄꯁꯤꯗ ꯂꯥꯏꯔꯤꯛ ꯑꯃ ꯐꯣꯡꯅꯅꯕ ꯍꯣꯠꯅꯕꯗ ꯑꯩꯈꯣꯏ ꯚꯣꯂꯨꯝꯁꯦ ꯈꯔ ꯆꯥꯎꯔꯒꯗꯤ 1 ꯂꯥꯈꯀꯨꯝꯕ ꯆꯪꯕꯒꯤ ꯐꯤꯕꯝꯗ ꯂꯥꯛꯑꯦ꯫ ꯑꯗꯩ ꯐꯣꯡꯅꯅꯕꯒꯤ ꯊꯧꯔꯝ ꯑꯃꯒ ꯑꯃꯨꯛ ꯆꯠꯊꯕꯁꯤꯗꯩꯁꯤꯗ ꯃꯁꯤꯒꯤꯁꯨ ꯄꯩꯁꯥ ꯑꯃꯨꯛ ꯆꯪꯕ꯫ ꯑꯗꯨꯅ ꯌꯥꯝꯅ ꯂꯥꯏꯔꯤꯛꯁꯤ ꯐꯣꯡꯗꯒꯤ ꯁꯔꯨꯛꯄꯨꯗꯤ, ꯀꯅꯥꯒꯨꯝꯕ ꯑꯃꯅꯗꯤ ꯂꯥꯏꯔꯤꯛ ꯐꯣꯡꯗꯒꯤ ꯁꯔꯨꯛꯄꯨꯗꯤ ꯑꯩꯈꯣꯏ ꯁꯣꯝꯗ ꯌꯨꯝ ꯀꯥ ꯑꯃ ꯇꯞꯊꯣꯛꯍꯧꯕꯅ ꯐꯕ꯭ꯔꯥ, ꯅꯠꯇ꯭ꯔꯒꯅ ꯑꯩ ꯒꯥꯔꯤ ꯑꯃ ꯂꯩꯍꯧꯕꯅ ꯐꯕ꯭ꯔꯥ ꯒ ꯍꯥꯏꯕ ꯁꯣꯝꯒꯤ ꯋꯥꯈꯜꯗ ꯆꯠꯅꯕ, ꯑꯉꯥꯡ ꯅꯨꯄꯤꯁꯤꯡꯅ ꯏꯃꯨꯡ ꯃꯅꯨꯡꯅ ꯍꯔꯥꯎꯕ ꯅꯠꯇꯕ, ꯂꯥꯏꯔꯤꯛ ꯐꯣꯡꯅꯤ, ꯑꯩ ꯄꯩꯁꯥ ꯑꯁꯨꯛ ꯆꯪꯈ꯭ꯔꯦ ꯍꯥꯏꯕꯁꯤꯗꯩꯁꯤꯗ ꯃꯁꯤꯗ ꯀꯔꯤꯝꯇ ꯍꯔꯥꯎꯗꯦ꯫ ꯑꯗꯨꯅ ꯀꯂꯥꯗ ꯉꯥꯎꯖꯕ ꯈꯔꯗꯅ ꯃꯗꯨꯗ ꯉꯥꯎꯖꯕꯅꯤ꯫ ꯑꯗꯣ ꯃꯁꯤꯁꯨ ꯑꯩꯈꯣꯏꯅ ꯏꯁꯩꯒꯤ ꯁꯔꯨꯛꯇꯁꯨ ꯎꯖꯩ꯫ ꯑꯩꯈꯣꯏꯒꯤ ꯏꯁꯩ ꯑꯃ ꯐꯣꯡꯅꯅꯕ ꯍꯣꯠꯅꯕꯗ ꯆꯪꯉꯤꯕ ꯄꯩꯁꯥ ꯑꯗꯣ ꯃꯗꯨ ꯀꯅꯥꯅꯁꯨ ꯄꯥꯝꯅꯗꯕ, ꯁꯨꯃꯥꯏꯅ ꯁꯥꯍꯤꯇ꯭ꯌꯒꯤ ꯂꯝꯗ ꯉꯥꯎꯖꯕ ꯈꯔꯗꯅ ꯑꯩꯈꯣꯏ ꯂꯥꯏꯔꯤꯛꯁꯤ ꯐꯣꯡꯅꯅꯕ ꯏꯔꯨꯔꯕꯅꯤꯅ ꯐꯣꯡꯗꯕ ꯌꯥꯗꯦꯗꯅ ꯃꯗꯣꯝꯗ ꯆꯪꯁꯤꯟꯅꯔꯛꯄꯒꯤ ꯃꯗꯨꯗꯩꯗꯨꯗ ꯅꯝꯗꯅ ꯐꯣꯡꯅꯕ ꯉꯥꯛꯇꯅꯤ꯫ ꯑꯗꯣ ꯃꯁꯤꯃꯛꯁꯨ ꯉꯝꯅꯗꯗꯅ ꯑꯩꯈꯣꯏꯗ ꯍꯧꯖꯤꯛ ꯔꯥꯏꯇꯔ ꯐꯣꯔꯝ ꯑꯗꯨꯅ ꯑꯃ ꯂꯩꯔꯤꯕꯁꯦ, ꯃꯁꯤ ꯃꯔꯨꯞ ꯇꯧꯔꯒ ꯂꯥꯏꯔꯤꯛꯁꯤ ꯐꯣꯡꯗꯕ ꯌꯥꯗꯦꯗꯅ ꯐꯣꯡꯅꯕ ꯃꯗꯨꯗꯩꯗꯨꯗ ꯅꯨꯡꯉꯥꯏꯖꯕꯗꯨꯅꯤ꯫ ꯑꯗꯨꯅ ꯑꯩꯈꯣꯏ ꯔꯃꯥꯅꯟꯗꯅ ꯍꯧꯖꯤꯛ ꯇꯥꯛꯄꯤꯔꯝꯕꯗ, ꯋꯥ ꯉꯥꯡꯕꯗ ꯃꯥꯒꯤ ꯑꯏꯕꯒꯤ ꯑꯣꯏꯕ ꯋꯥꯔꯣꯜ ꯊꯝꯕꯗ ꯇꯥꯛꯄꯤꯔꯝꯕꯗꯨ ꯆꯨꯝꯃꯤ꯫ ꯑꯩꯈꯣꯏ ꯅꯨꯄꯤ ꯑꯃꯅ ꯃꯥꯒꯤ ꯒꯔꯚ ꯄꯨꯔꯕ ꯃꯇꯨꯡꯗ ꯑꯉꯥꯡ ꯑꯗꯣ ꯃꯗꯨ ꯅꯥꯎꯄꯨꯔꯝꯕꯗꯒꯤ ꯑꯃꯨꯛ ꯃꯗꯨꯒꯤ ꯑꯩꯈꯣꯏꯒꯤ ꯃꯥꯂꯦꯝ ꯇꯥꯏꯕꯪꯁꯤꯗꯩꯗ ꯈꯣꯡꯗꯥꯔꯛꯑꯕ ꯃꯇꯨꯡꯗ ꯃꯥꯒꯤ ꯃꯄꯣꯛ ꯀꯨꯝꯑꯣꯟ ꯁ꯭ꯋꯁꯇꯤ ꯁꯣꯟꯕ ꯍꯥꯏꯒꯗ꯭ꯔꯥ, ꯃꯗꯨꯒꯤ ꯖꯁꯇꯤ ꯄꯨꯖꯥꯗꯣ, ꯃꯗꯨꯒꯨꯝꯕꯅꯤ ꯑꯩꯈꯣꯏꯅ ꯂꯥꯏꯔꯤꯛ ꯐꯣꯡꯕꯒꯤ ꯊꯧꯔꯝ ꯑꯃ ꯉꯁꯤ ꯄꯥꯡꯊꯣꯛꯏꯕ ꯑꯁꯤ꯫ ꯑꯗꯣ ꯔꯃꯥꯅꯟꯗꯒꯤꯗꯗꯤ ꯌꯥꯝꯅ ꯅꯨꯡꯉꯥꯏꯖꯕ, ꯄꯨꯛꯅꯤꯡꯗ ꯌꯥꯝꯅ ꯀꯨꯏꯅ ꯑꯣꯝꯗꯨꯅ ꯂꯩꯔꯝꯃꯕ ꯑꯗꯨꯒꯨꯝꯕ ꯃꯥꯒꯤ ꯕꯥꯂꯤꯒꯤ ꯈꯣꯡꯆꯠꯇ ꯊꯦꯡꯅꯔꯛꯄ ꯑꯋꯥ ꯅꯨꯡꯉꯥꯏ ꯃꯌꯥꯝꯗꯣ ꯃꯗꯨ ꯑꯩꯈꯣꯏꯗ ꯉꯁꯤ ꯊꯥꯕꯤꯔꯝꯕꯅꯤ꯫ ꯑꯗꯣ ꯊꯥꯔꯤꯕꯁꯤꯃꯛ ꯑꯩꯈꯣꯏꯗꯁꯨ ꯌꯥꯝꯅ ꯅꯨꯡꯉꯥꯏꯖꯕ, ꯍꯥꯏꯕꯗꯤ ꯀꯔꯤꯒꯨꯝꯕ ꯔꯃꯥꯅꯟꯗꯅ ꯐꯣꯡꯗꯣꯛꯇꯅ ꯆꯠꯈꯤꯕ ꯑꯣꯏꯔꯝꯃꯗꯤ ꯑꯩꯈꯣꯏꯅ ꯄꯥꯂꯤꯒꯤ ꯃꯥꯒꯤ ꯁꯤꯗꯩꯁꯤꯗ ꯌꯥꯎꯔꯤꯕ ꯍꯧꯖꯤꯛ ꯋꯥ ꯉꯥꯡꯕꯤꯈꯤꯕ ꯑꯃꯔꯖꯤꯠꯅ ꯌꯥꯝꯅ ꯐꯖ ꯐꯖꯔꯕ ꯋꯥꯐꯝ ꯀꯌꯥ ꯑꯃ ꯇꯝꯕꯤꯔꯝꯕ ꯑꯗꯣ ꯑꯩꯈꯣꯏ ꯈꯪꯗꯅ ꯑꯗꯨꯝ ꯇꯣꯛꯈ꯭ꯔꯒꯗꯕꯅꯤ꯫ ꯁꯨꯃꯥꯏꯅ ꯂꯝ ꯆꯠꯂꯨꯔꯒ, ꯂꯝ ꯆꯠꯇꯕ ꯃꯤ ꯑꯌꯥꯝꯕ ꯂꯩꯅꯗꯦ, ꯑꯌꯥꯝꯕꯅ ꯆꯠꯅꯕ ꯐꯪꯕ ꯉꯥꯛꯇꯅꯤ꯫ ꯈꯨꯗꯣꯡꯆꯥꯕ ꯑꯃꯗꯒꯤ ꯅꯠꯇ꯭ꯔꯒ ꯑꯃꯗ ꯐꯪꯕ ꯉꯥꯛꯇꯅꯤ꯫ ꯑꯗꯨꯕꯨ ꯃꯗꯨꯁꯤꯡ ꯑꯗꯣ ꯑꯩꯈꯣꯏꯅ ꯏꯊꯣꯛꯑꯝꯗꯕꯅꯤꯅ ꯑꯩꯈꯣꯏꯅ ꯈꯪꯕ ꯉꯝꯗꯦ꯫ ꯑꯗꯨꯅ ꯁꯨꯃꯥꯏꯅ ꯑꯩꯈꯣꯏꯅ ꯆꯠꯂꯨꯔꯤꯕ ꯈꯣꯡꯆꯠ ꯈꯨꯗꯤꯡꯃꯛꯀꯤ ꯀꯔꯤꯒꯨꯝꯕ ꯄꯥꯎꯗꯝ ꯑꯃꯃꯝ ꯊꯝꯕꯤꯔꯝꯃꯕꯗꯤ, ꯑꯩꯈꯣꯏꯅ ꯃꯥꯂꯦꯝ ꯁꯪꯁꯥꯔꯁꯤꯗꯒꯤ ꯆꯠꯈ꯭ꯔꯕ ꯃꯇꯨꯡꯁꯤꯗꯩꯗ ꯃꯥꯅ ꯊꯝꯃꯝꯕ ꯄꯥꯎꯗꯝꯗꯨꯗꯤ ꯑꯗꯨꯃꯛ ꯃꯌꯥꯝꯅ ꯈꯪꯗꯨꯅ ꯂꯩꯍꯧꯔꯒꯅꯤ, ꯍꯤꯡꯗꯨꯅ ꯂꯩꯍꯧꯔꯒꯅꯤ ꯍꯥꯏꯕꯁꯤꯅꯤ꯫ ꯃꯗꯨꯒꯤꯗꯃꯛꯇ ꯑꯩ ꯑꯍꯥꯟꯕꯗ ꯔꯃꯥꯅꯟꯗꯕꯨ ꯅꯨꯡꯉꯥꯏꯖꯕ, ꯊꯥꯒꯠꯆꯕ ꯐꯣꯡꯗꯣꯛꯆꯔꯤ꯫ ꯑꯃꯗꯤ ꯁꯥꯍꯤꯇ꯭ꯌ ꯊꯧꯄꯥꯝ ꯂꯨꯞꯅ ꯑꯁꯤꯒꯨꯝꯕ ꯌꯥꯝꯅ ꯑꯅꯧꯕ ꯔꯃꯥꯅꯟꯗꯒꯤ ꯑꯍꯥꯟꯕ ꯂꯥꯏꯔꯤꯛꯅꯦꯗꯅ ꯍꯥꯏ, ꯃꯁꯤ ꯄꯨꯊꯣꯛꯄꯤꯔꯛꯄ ꯑꯁꯦ, ꯃꯁꯤꯒꯤꯗꯃꯛꯇꯁꯨ ꯁꯥꯍꯤꯇ꯭ꯌ ꯊꯧꯄꯥꯝ ꯂꯨꯞꯄꯨ ꯑꯩꯅ ꯅꯨꯡꯉꯥꯏꯖꯕ ꯐꯣꯡꯗꯣꯛꯆꯔꯤ꯫ ꯔꯃꯥꯅꯟꯗꯁꯤ ꯌꯥꯝꯅ ꯊꯕꯛ ꯆꯤꯟꯕ, ꯁꯔꯀꯥꯔꯒꯤ ꯃꯔꯨꯑꯣꯏꯕ ꯊꯧꯗꯥꯡ ꯄꯨꯔꯤꯕ, ꯑꯗꯨꯒꯨꯝꯕ ꯑꯦꯗꯃꯤꯅꯤꯁꯇ꯭ꯔꯦꯁꯟꯗ ꯂꯩꯕ, ꯉꯥꯏꯍꯥꯛꯇ ꯁꯪꯗꯕ ꯑꯗꯨꯝ ꯅꯍꯥ ꯑꯃꯅꯤ꯫ ꯑꯗꯨꯒꯨꯝꯕ ꯅꯍꯥ ꯑꯗꯨꯅ ꯃꯥꯒꯤ ꯃꯇꯝꯁꯤ ꯀꯥꯏꯊꯣꯛꯑꯒ ꯑꯩ ꯏꯗꯕ ꯌꯥꯗꯦꯗꯅ ꯏꯕꯤꯔꯤꯕꯁꯦ, ꯃꯁꯤꯒꯤ ꯊꯧꯅꯥ ꯑꯁꯦ ꯃꯇꯝ ꯈꯨꯗꯤꯡꯃꯛꯇ ꯍꯟꯗꯕ ꯑꯣꯏꯕꯤꯌꯨ, ꯃꯊꯪ ꯃꯊꯪ ꯏꯕ ꯉꯝꯕ ꯑꯣꯏꯕꯤꯔꯛꯎ꯫ ꯃꯗꯨꯒꯤꯗꯃꯛꯇ ꯑꯩꯈꯣꯏ ꯃꯅꯤꯄꯨꯔꯤ ꯁꯥꯍꯤꯇ꯭ꯌꯅ ꯔꯃꯥꯅꯟꯗꯕꯨ ꯉꯁꯤ ꯇꯔꯥꯝꯅ ꯑꯣꯛꯆꯕ ꯑꯁꯦ ꯑꯩꯒꯤ ꯁꯥꯏꯠꯇꯒꯤ ꯊꯝꯖꯒꯦ꯫ ꯑꯗꯨꯒ ꯃꯔꯨꯑꯣꯏꯅ ꯑꯏꯕ ꯍꯥꯏꯕꯁꯦ ꯑꯩꯈꯣꯏ ꯃꯔꯣꯟ ꯃꯔꯣꯟ ꯁꯨꯝ ꯆꯠꯈꯤꯒꯗꯧꯕꯅꯤꯅ, ꯁꯥꯍꯤꯇ꯭ꯌ ꯊꯧꯄꯥꯝ ꯂꯨꯞꯁꯤꯁꯨ ꯃꯇꯝ ꯑꯃꯗ ꯅꯍꯥ ꯑꯣꯏꯔꯤꯕ ꯁꯥꯇ꯭ꯔ ꯃꯌꯥꯝ ꯑꯃ, ꯑꯩꯈꯣꯏ ꯉꯁꯤ ꯄ꯭ꯔꯁꯤꯗꯦꯟ ꯑꯣꯏꯅ ꯂꯦꯡꯁꯤꯟꯕꯤꯔꯤꯕ ꯏꯀꯥꯏ ꯈꯨꯝꯅꯖꯔꯕ ꯁꯥꯍꯤꯇ꯭ꯌ ꯑꯦꯀꯥꯗꯃꯤ ꯑꯦꯋꯥꯔꯗꯤ ꯑꯣꯖꯥ ꯁꯔꯠꯆꯥꯟ ꯊꯤꯌꯥꯝꯅ ꯂꯝꯖꯤꯡꯕꯤꯗꯅ ꯑꯩꯈꯣꯏꯒꯤ ꯑꯉꯥꯡ ꯁꯥꯇ꯭ꯔ ꯃꯌꯥꯝ ꯑꯃ ꯄꯨꯊꯣꯛꯇꯅ, ꯑꯃꯔꯖꯤꯠ ꯍꯣꯏ ꯌꯥꯝꯅ ꯑꯉꯥꯡ ꯑꯣꯏꯅ ꯌꯥꯎꯈꯤꯕꯅꯤ꯫ ꯑꯍꯜ ꯑꯣꯏꯔꯕ ꯑꯏꯕꯁꯤꯡꯒꯤ ꯃꯀꯣꯛ ꯀꯨꯝꯑꯣꯟꯁꯦ ꯌꯨꯝ ꯌꯨꯝꯗ ꯆꯠꯇꯅ ꯄꯥꯡꯊꯣꯛꯄꯁꯤꯗꯒꯤ ꯍꯧꯈꯤꯕꯅꯤ꯫ ꯑꯗꯨꯕꯨ ꯉꯁꯤꯗꯤ ꯑꯗꯨꯒꯨꯝꯕ ꯅꯍꯥ ꯑꯣꯏꯔꯤꯕꯁꯤꯡ ꯑꯗꯣ ꯃꯇꯝꯒꯤ ꯃꯇꯨꯡ ꯏꯟꯅ ꯑꯁꯨꯃꯛ ꯇꯞꯅ ꯇꯞꯅ ꯑꯍꯜ ꯑꯣꯏꯕꯒꯤ ꯂꯝꯕꯦꯟꯁꯤꯗꯩꯁꯤꯗ, ꯄꯨꯟꯁꯤ ꯈꯣꯡꯆꯠꯁꯤꯗꯩꯁꯤꯗ ꯆꯪꯁꯤꯟꯕ ꯍꯧꯔꯛꯑꯕꯅꯤ꯫ ꯑꯗꯨꯅ ꯑꯅꯧꯕ ꯃꯌꯥꯝ ꯑꯃ ꯁꯦꯝꯒꯠꯄꯤꯔꯛꯄ ꯃꯗꯨꯒꯤ ꯈꯨꯠꯊꯥꯡ ꯂꯝꯖꯦꯜ ꯑꯣꯏꯅ, ꯑꯗꯨꯅ ꯔꯃꯥꯅꯟꯗꯁꯨ ꯑꯩꯈꯣꯏ ꯌꯥꯝꯅ ꯅꯍꯥ ꯑꯣꯏꯔꯤꯕ ꯑꯏꯕ ꯑꯃꯅꯤ꯫ ꯑꯗꯨꯅ ꯂꯥꯏꯔꯤꯛ ꯑꯁꯦ ꯅꯍꯥ ꯑꯣꯏꯔꯤꯉꯩꯁꯤꯗ ꯐꯣꯡꯕ ꯉꯝꯕꯤꯕ ꯑꯁꯦ ꯃꯁꯤ ꯌꯥꯝ ꯅꯨꯡꯉꯥꯏꯖꯩ꯫ ꯑꯗꯨꯒ ꯀꯔꯤꯒꯨꯝꯕ ꯑꯩꯅ ꯀꯨꯏꯅ ꯂꯩꯔꯒ ꯐꯣꯡꯒꯦꯗꯅ ꯑꯩꯅ ꯊꯝꯈ꯭ꯔꯕ ꯔꯦꯀꯣꯔꯠ ꯃꯌꯥꯝꯁꯤ ꯆꯠꯂꯨꯔꯕ ꯈꯣꯡꯆꯠꯇꯨꯒꯤ ꯑꯩꯅ ꯔꯦꯀꯣꯔꯠ ꯀꯌꯥ ꯇꯧꯔꯒꯁꯨ, ꯃꯇꯝ ꯈꯔ ꯑꯩ ꯊꯕꯛ ꯁꯪꯗ꯭ꯔꯤ, ꯊꯕꯛ ꯁꯪꯗ꯭ꯔꯤ, ꯊꯕꯛ ꯁꯪꯗ꯭ꯔꯤꯗꯅ ꯁꯨꯝ ꯂꯩꯔꯒꯗꯤ ꯁꯣꯏꯗꯅꯃꯛ ꯔꯦꯀꯣꯔꯠꯁꯦ ꯃꯥꯡꯈꯤꯅꯤ꯫ ꯑꯗꯨꯒ ꯑꯩꯒꯤ ꯄꯨꯛꯅꯤꯡꯗ ꯂꯥꯛꯄ ꯄꯨꯛꯅꯤꯡꯒꯤ ꯏꯟꯁꯄꯤꯔꯦꯁꯟ ꯃꯌꯥꯝꯗꯨꯁꯨ ꯁꯣꯏꯗꯅ ꯑꯗꯨꯝ ꯃꯥꯡꯈꯤꯒꯗꯧꯔꯕꯅꯤ꯫ ꯑꯗꯨꯅ ꯃꯁꯤꯗꯤ ꯁꯥꯔꯤꯉꯩꯗ, ꯑꯍꯜ ꯂꯃꯟꯅ ꯍꯥꯏꯕ, ꯁꯥꯔꯤꯉꯩꯗ ꯌꯩꯍꯧ ꯍꯥꯏꯕꯗꯣ, ꯑꯗꯨꯃꯥꯏꯅ ꯌꯥꯝꯅ ꯅꯧꯔꯤꯉꯩꯗ, ꯀꯥꯎꯗ꯭ꯔꯤꯉꯩꯗ, ꯃꯗꯨꯒꯤ ꯐꯖꯕ ꯑꯩꯈꯣꯏꯒꯤ ꯕꯥꯂꯤꯒꯤ ꯃꯥꯒꯤ ꯗ꯭ꯔꯤꯁ꯭ꯌ ꯃꯌꯥꯝ ꯑꯃ ꯃꯗꯨ ꯃꯤꯠꯇ ꯇꯔꯪ ꯇꯔꯪꯅ ꯎꯔꯤꯉꯩꯗ ꯏꯍꯧꯕꯁꯦ ꯃꯁꯤꯒꯤ ꯌꯥꯝꯅ ꯅꯨꯡꯉꯥꯏꯕꯅꯤ꯫ ꯑꯗꯨꯅ ꯊꯕꯛ ꯑꯆꯤꯟꯕ ꯃꯌꯥꯝ ꯑꯃ ꯀꯥꯏꯊꯣꯛꯑꯒ ꯏꯕꯤꯔꯛꯄꯒꯤꯗꯃꯛꯇ ꯔꯃꯥꯅꯟꯗꯕꯨ ꯑꯩꯅ ꯍꯟꯅ ꯍꯟꯅ ꯊꯥꯒꯠꯆꯕ ꯐꯣꯡꯗꯣꯛꯆꯔꯤ꯫ ꯃꯔꯨꯑꯣꯏꯅ ꯑꯩꯈꯣꯏꯅ ꯂꯝꯀꯣꯏ ꯋꯥꯔꯤ ꯍꯥꯏꯕꯁꯦ ꯃꯁꯤ ꯍꯧꯖꯤꯛꯇꯗꯤ ꯌꯥꯝꯅ ꯄꯥꯝꯅꯔꯛꯑꯕ ꯃꯅꯤꯄꯨꯔꯤ ꯁꯥꯍꯤꯇ꯭ꯌꯗ꯫ ꯑꯇꯣꯞꯄ ꯁꯥꯍꯤꯇ꯭ꯌꯅ ꯑꯍꯥꯟꯕ ꯍꯧꯔꯛꯄꯁꯤ ꯑꯩꯈꯣꯏꯒꯤ ꯑꯦꯗꯚꯦꯟꯆꯔꯁ ꯑꯣꯏꯕ ꯂꯝꯀꯣꯏ ꯋꯥꯔꯤꯁꯤꯅꯤ꯫ ꯃꯁꯤꯗ ꯍꯦꯟꯅ ꯄꯥꯝꯅꯕꯅꯤ ꯄ꯭ꯔꯤꯊꯤꯕꯤꯒꯤ ꯑꯣꯏꯅ ꯉꯜꯂꯤꯉꯩꯗꯒꯤ꯫ ꯑꯗꯨꯒ ꯁꯩꯔꯦꯡꯒ, ꯑꯗꯨꯅ ꯑꯅꯤꯁꯤꯒꯤ ꯈꯣꯡꯆꯠꯁꯤꯗꯩꯁꯤꯗ ꯑꯩꯈꯣꯏꯅ ꯁꯥꯍꯤꯇ꯭ꯌꯒꯤ ꯂꯝꯁꯤꯗꯩꯁꯤꯗ ꯀꯜꯄꯅꯥꯒꯤ ꯑꯣꯏꯕ ꯏꯊꯤꯜ ꯀꯌꯥ ꯌꯥꯎꯗꯦ ꯍꯥꯏꯗꯨꯅ ꯂꯝꯀꯣꯏ ꯋꯥꯔꯤꯁꯦ ꯃꯁꯤ ꯀꯌꯥ ꯄꯥꯕ ꯅꯨꯡꯉꯥꯏꯕ ꯑꯣꯏꯅꯗꯤ ꯑꯩꯒꯤ ꯅꯣꯂꯦꯖꯀꯤ ꯒꯦꯟ ꯇꯧꯅꯅꯕ ꯑꯗꯣꯝꯗ ꯑꯣꯏꯅ ꯂꯧꯅꯔꯝꯕꯅꯤ꯫ ꯑꯗꯨꯕꯨ ꯃꯁꯤꯗ ꯇꯞꯅ ꯇꯞꯅ ꯁꯥꯍꯤꯇ꯭ꯌꯒꯤ ꯑꯣꯏꯕ ꯐꯖꯔꯕ ꯃꯒꯨꯟ ꯌꯥꯎꯏ ꯍꯥꯏꯕꯁꯦ ꯈꯪꯅꯔꯛꯄꯗꯒꯤ ꯉꯁꯤꯗꯤ ꯂꯝꯀꯣꯏ ꯋꯥꯔꯤꯁꯦ ꯌꯥꯝꯅ ꯃꯌꯥꯝꯅ ꯄꯥꯝꯅꯔꯕ ꯑꯗꯨꯒꯨꯝꯕ ꯁꯥꯍꯤꯇ꯭ꯌꯒꯤ ꯃꯈꯜ ꯑꯃ ꯑꯣꯏꯔꯕꯅꯤ꯫ ꯃꯁꯤꯃꯛ ꯑꯩꯈꯣꯏꯅ ꯑꯣꯖꯥ ꯂꯦꯡꯁꯤꯟꯕꯤꯔꯤꯕ ꯁꯔꯆꯥꯟ ꯊꯤꯌꯥꯝꯒꯤ ꯅꯨꯡꯁꯤꯕꯤ ꯒ꯭ꯔꯤꯁꯁꯤꯗꯩꯗ ꯁꯥꯍꯤꯇ꯭ꯌ ꯑꯦꯀꯥꯗꯃꯤ ꯑꯦꯋꯥꯔꯗꯁꯦ ꯏꯍꯥꯟ ꯍꯥꯟꯅ ꯂꯝꯀꯣꯏ ꯋꯥꯔꯤꯗ ꯄꯤꯔꯛꯄꯁꯦ ꯃꯁꯤꯅ ꯑꯩꯈꯣꯏꯗ ꯈꯨꯗꯝ ꯑꯃ ꯑꯣꯏꯅ ꯂꯩꯔꯕꯅꯤ꯫ ꯃꯗꯨꯒ ꯂꯣꯏꯅꯅ ꯑꯩꯈꯣꯏꯅ ꯑꯣꯖꯥ ꯃꯈꯣꯟꯃꯅꯤ ꯃꯣꯡꯁꯥꯕꯒꯤ ꯆꯤꯡꯂꯣꯟ ꯑꯃꯗꯒꯤ ꯆꯤꯡꯂꯣꯟ ꯑꯃꯗ ꯁꯨꯃꯥꯏꯅ ꯑꯩꯈꯣꯏ ꯇꯣꯉꯥꯟ ꯇꯣꯉꯥꯟꯕ ꯂꯝꯀꯣꯏ ꯋꯥꯔꯤꯒꯤ ꯂꯥꯏꯔꯤꯛ ꯑꯅꯤꯁꯤꯗꯩꯗꯨꯗ ꯁꯥꯍꯤꯇ꯭ꯌ ꯑꯦꯀꯥꯗꯃꯤꯅ ꯁꯥꯍꯤꯇ꯭ꯌꯒꯤ ꯑꯣꯏꯕ ꯃꯥꯒꯤ ꯐꯖꯔꯕ ꯃꯆꯜ ꯌꯥꯎꯏꯗꯅ ꯑꯗꯨꯃꯥꯏꯅ ꯄꯤꯔꯛꯄꯁꯤꯅ ꯑꯩꯈꯣꯏꯅ ꯉꯁꯤꯗꯤ ꯇꯔꯥꯏꯅ ꯂꯧꯕ ꯌꯥꯗ꯭ꯔꯕꯅꯤ꯫ ꯑꯗꯨꯅ ꯂꯝꯀꯣꯏ ꯋꯥꯔꯤꯒ ꯑꯩꯈꯣꯏ ꯕꯥꯏꯑꯣꯒ꯭ꯔꯥꯐꯤꯒ ꯑꯅꯤꯁꯤ ꯀꯥ ꯍꯦꯟꯅ ꯁꯥꯍꯤꯇ꯭ꯌꯒꯤ ꯃꯥꯒꯤ ꯏꯃꯥꯖꯤꯅꯦꯇꯤꯞ ꯄꯋꯥꯔꯗꯨ ꯂꯩꯇꯦꯗꯅ ꯂꯧꯅꯔꯝꯕꯗꯣ ꯍꯧꯖꯤꯛꯇꯤ ꯌꯥꯔꯛꯇ꯭ꯔꯦ, ꯃꯗꯣꯝꯗ ꯆꯪꯁꯤꯜꯂꯛꯑꯕꯅꯤ꯫ ꯑꯗꯨꯅ ꯂꯝꯀꯣꯏ ꯋꯥꯔꯤꯁꯤ ꯃꯅꯤꯄꯨꯔꯗ ꯇꯣꯉꯥꯟ ꯇꯣꯉꯥꯟꯕ ꯐꯤꯜꯗ ꯂꯩꯕ ꯃꯌꯥꯝ ꯑꯃꯅ ꯏꯕꯤꯔꯛꯑꯕꯅꯤ꯫ ꯃꯗꯨꯗꯩꯗ ꯑꯩꯈꯣꯏꯅ ꯀꯂꯥꯒꯤ ꯂꯝꯗ, ꯖꯒꯣꯏꯒꯤ ꯂꯝꯗ ꯆꯠꯂꯨꯕꯗ ꯏꯔꯛꯄꯁꯤ ꯏꯃꯥ ꯁꯤ ꯕꯤꯅꯣꯗꯤꯅꯤꯒꯤ ꯍꯣ ꯃꯦꯛꯁꯤꯀꯣ, ꯑꯗꯨꯒ ꯈꯨꯃꯟꯊꯦꯝ ꯄ꯭ꯔꯀꯥꯁꯀꯤ ꯏꯐꯦꯜ ꯇꯋꯥꯟ ꯃꯈꯣꯡꯗ ꯀꯪꯂꯩ ꯊꯣꯛꯄ ꯍꯥꯏꯗꯅ ꯂꯩ꯫ ꯑꯗ ꯃꯁꯤꯗ ꯌꯥꯝꯅ ꯅꯨꯡꯉꯥꯏꯔꯤꯕꯁꯦ, ꯏꯃꯥ ꯁꯤꯒꯤꯗꯁꯨ ꯊꯃꯣꯏꯒꯤ ꯑꯣꯏꯕ ꯌꯥꯝꯅ ꯐꯖꯕ ꯄꯥꯎꯗꯝ ꯑꯃ ꯌꯥꯎꯕ, ꯑꯗꯨꯒ ꯏꯐꯦꯜ ꯇꯋꯥꯟ ꯃꯈꯣꯡꯗ ꯃꯁꯤꯗꯩꯁꯤꯗ ꯑꯣꯖꯥ ꯄ꯭ꯔꯀꯥꯁꯅ ꯑꯩꯈꯣꯏꯒꯤ ꯂꯩꯔꯤꯕ ꯖꯒꯣꯏ ꯔꯥꯁꯀꯤ ꯃꯥꯒꯤ ꯄꯣꯠꯂꯣꯏꯁꯦ ꯐꯖꯃꯟꯕꯁꯤꯗꯩꯁꯤꯗ ꯃꯣꯏꯒꯤ ꯑꯩꯈꯣꯏꯒꯤ ꯏꯟꯗꯤꯌꯥ ꯐꯦꯁꯇꯤꯚꯦꯜꯗꯨ ꯍꯧꯗꯣꯛꯄ ꯃꯇꯝꯗꯨꯗ ꯄꯣꯠꯂꯣꯏꯁꯤꯅ ꯄꯔꯦꯡ ꯁꯥꯅ ꯊꯝꯃꯒ ꯗꯦꯀꯣꯔꯦꯁꯟ ꯑꯣꯏꯅ ꯇꯧꯒꯦꯗꯅ ꯍꯥꯏꯕ ꯃꯇꯝꯗꯨꯗꯩꯗꯨꯗ ꯌꯥꯈꯤꯗꯦ꯫ ꯑꯣꯖꯥ ꯄ꯭ꯔꯀꯥꯁꯅ ꯀꯟꯅ ꯌꯦꯠꯈꯤ꯫ ꯀꯔꯤꯒꯤꯅꯣ ꯍꯥꯏ ꯇꯥꯔꯒꯗꯤ ꯑꯩꯈꯣꯏꯒꯤꯗꯤ ꯃꯁꯤ ꯌꯥꯝꯅ ꯑꯁꯦꯡꯕ ꯑꯥꯙ꯭ꯌꯥꯠꯃꯤꯛꯀꯤ ꯑꯣꯏꯕ ꯖꯒꯣꯏ ꯔꯥꯁ ꯍꯥꯏꯕꯁꯤꯗꯩꯁꯤꯗ ꯃꯗꯨꯒꯤ ꯃꯒꯨꯟ ꯑꯃ ꯂꯩ꯫ ꯑꯗꯨꯅ ꯃꯁꯤꯒꯤ ꯄꯣꯠꯁꯥꯛ ꯃꯌꯥꯝꯁꯦ ꯑꯔꯦꯝꯕꯗ ꯃꯥꯒꯤ ꯗꯦꯀꯣꯔꯦꯁꯟ ꯑꯣꯏꯅ ꯁꯤꯖꯤꯟꯅꯕ ꯌꯥꯗꯦꯗꯅ ꯑꯣꯖꯥ ꯄ꯭ꯔꯀꯥꯁꯅ ꯀꯟꯅ ꯌꯦꯠꯇꯅ ꯁꯤꯖꯤꯟꯅꯍꯟꯗꯦꯒ ꯍꯥꯏꯕꯁꯦ, ꯃꯁꯤ ꯃꯥꯒꯤ ꯏꯐꯦꯜ ꯇꯋꯥꯔ ꯃꯈꯣꯡꯗ ꯀꯪꯂꯩ ꯊꯣꯛꯄ ꯍꯥꯏꯁꯤꯗ ꯌꯥꯎꯕꯅꯤ꯫ ꯑꯗꯨꯅ ꯑꯩꯈꯣꯏꯅ ꯂꯝꯗ ꯆꯨꯝꯅꯒꯤ ꯑꯩꯅ ꯅꯨꯡꯉꯥꯏꯕꯒꯤ ꯀꯣꯏꯊꯣꯛꯆꯕ ꯑꯃ, ꯑꯗꯨꯒ ꯃꯅꯤꯄꯨꯔꯕꯨ, ꯏꯟꯗꯤꯌꯥꯕꯨ ꯃꯍꯨꯠ ꯁꯤꯜꯂꯒ ꯆꯠꯂꯨꯕ ꯑꯃ, ꯑꯣꯖꯥ ꯀꯨꯟꯖꯃꯣꯍꯟꯒꯤ GDR diary ꯁꯣꯚꯤꯌꯦꯠꯀꯤ ꯂꯩꯕꯥꯛꯇꯒ ꯍꯥꯏꯕꯁꯦ, ꯃꯁꯤ ꯏꯟꯗꯤꯌꯥꯒꯤ ꯃꯍꯨꯠ ꯁꯤꯜꯂꯒ ꯀꯝꯃꯨꯅꯤꯁꯠꯀꯤ ꯃꯤꯑꯣꯏ ꯑꯃ ꯑꯣꯏꯅ ꯆꯠꯈꯤꯕꯅꯤ꯫ ꯃꯁꯤꯗ ꯑꯣꯖꯥꯒꯤ ꯇꯣꯉꯥꯟ ꯇꯣꯉꯥꯟꯕ ꯄꯥꯎꯗꯝ ꯀꯌꯥ ꯑꯃ ꯑꯃꯔꯖꯤꯠꯅꯁꯨ ꯈꯔ ꯊꯝꯕꯤꯔꯝꯃꯦ꯫ ꯃꯗꯨꯗꯩꯗꯨꯗ ꯑꯩꯈꯣꯏꯅ ꯊꯦꯡꯅꯔꯤꯕꯅꯤ꯫ ꯑꯗꯨꯅ ꯂꯝꯀꯣꯏ ꯋꯥꯔꯤꯗ ꯍꯥꯏꯅꯕ ꯂꯩ, ꯂꯝꯀꯣꯏ ꯋꯥꯔꯤꯗ ꯏꯒꯗꯧꯔꯤꯕꯁꯦ ꯏꯍꯥꯟ ꯍꯥꯟꯕꯗ ꯃꯁꯥꯒꯤ ꯃꯁꯛꯁꯤ ꯊꯥꯖꯕꯅꯤ ꯍꯥꯏ꯫ ꯏꯔꯤꯕ ꯔꯥꯏꯇꯔ ꯑꯩꯁꯦ ꯃꯁꯤꯒꯤ ꯃꯁꯛꯁꯦ ꯍꯥꯟꯅ ꯊꯥꯖꯕꯅꯤ ꯍꯥꯏꯗꯅ꯫ ꯑꯗꯨꯅ ꯃꯗꯨꯅ ꯃꯥ ꯃꯁꯥꯒꯤ ꯃꯔꯝꯗ ꯈꯔꯗꯤ ꯑꯗꯨꯝ ꯌꯥꯎꯔꯗꯕ꯫ ꯑꯗꯨꯒ ꯂꯣꯏꯅꯅ ꯂꯝꯗꯨꯕꯨ ꯎꯔꯛꯑꯕ ꯃꯇꯨꯡꯗꯨꯗꯩꯗꯨꯗ ꯑꯩꯈꯣꯏꯅ ꯂꯩꯔꯤꯕ ꯑꯩꯒꯤ ꯏꯔꯩꯕꯥꯛ ꯏꯔꯝꯗꯝꯗꯨꯕꯨ ꯍꯦꯟꯅ ꯅꯨꯡꯁꯤꯔꯛꯄ, ꯑꯗꯣ ꯃꯗꯨꯒꯤ ꯀꯝꯄꯦꯔꯦꯇꯤꯞ ꯑꯃ ꯑꯩꯈꯣꯏꯗ ꯇꯧꯅꯤꯡꯕꯒꯤ ꯉꯁꯥꯏ ꯌꯥꯎꯔꯤ꯫ ꯍꯧꯖꯤꯛꯀꯤ ꯑꯩ ꯂꯥꯏꯔꯤꯛꯁꯤꯃꯛꯇꯤ ꯄꯥꯖꯗ꯭ꯔꯤ, ꯍꯣꯔꯦꯟ ꯁꯣꯏꯗꯅ ꯄꯥꯖꯔꯨꯔꯒꯦ ꯑꯗꯨꯅ ꯑꯩ ꯑꯃꯔꯖꯤꯠꯀꯤ ꯋꯥꯉꯥꯡꯗꯨꯗꯒꯤ ꯈꯟꯖꯕꯅꯤ꯫ ꯑꯗꯨꯅ ꯕꯥꯂꯤꯒꯤ ꯐꯖꯔꯤꯕ ꯑꯗꯨꯒꯨꯝꯕ ꯂꯝꯗꯝ ꯑꯃ, ꯑꯗꯨꯒ ꯑꯩꯈꯣꯏꯒꯤ ꯁꯤꯗꯩꯁꯤꯗ ꯂꯩꯅ ꯂꯩꯅ ꯃꯍꯧꯁꯥꯒꯤ ꯈꯨꯗꯣꯜ ꯑꯃ ꯑꯩꯈꯣꯏꯗ ꯄꯤꯕꯤꯔꯒ ꯑꯩꯈꯣꯏꯅ ꯁꯦꯝ ꯁꯥꯕ ꯍꯩꯇꯕꯒꯤ ꯃꯗꯨꯒꯤ ꯑꯋꯥꯠꯄ ꯃꯌꯥꯝ ꯑꯃ ꯑꯩꯈꯣꯏ ꯎꯔꯛꯏꯕ, ꯃꯁꯤ ꯔꯃꯥꯅꯟꯗꯅ ꯎꯔꯛꯏꯕ ꯊꯝꯃꯤꯕꯁꯦ, ꯃꯁꯤꯃꯛ ꯂꯝ ꯀꯣꯏꯕꯒꯤ ꯑꯏꯕꯁꯤꯡꯁꯤꯗ ꯐꯥꯎꯕ ꯑꯗꯨꯒꯨꯝꯕ ꯏꯊꯤꯜ ꯉꯥꯛꯇꯅꯤ꯫ ꯈꯦꯠꯅꯕ ꯃꯌꯥꯝ ꯑꯃ ꯂꯩꯔꯛꯄꯗꯣ ꯃꯗꯨ ꯁꯣꯏꯗꯅꯃꯛꯀꯤ ꯐꯥꯎꯒꯗꯕꯅꯤ꯫ ꯑꯗꯨꯅ ꯁꯨꯃꯥꯏꯅ ꯑꯩꯈꯣꯏꯅ ꯂꯝꯀꯣꯏ ꯋꯥꯔꯤ ꯍꯥꯏꯕꯁꯦ, ꯃꯁꯤꯗꯩꯁꯤꯗ ꯑꯩꯅ ꯎꯖꯔꯨꯔꯤꯕ ꯈꯔꯗꯨ ꯏꯁꯥꯒ ꯂꯣꯏꯅꯅ ꯐꯣꯡꯗꯣꯛꯄ ꯑꯗꯨꯒꯨꯝꯕ ꯅꯟ ꯐꯤꯛꯁꯟ ꯑꯣꯏꯕ ꯂꯥꯏꯔꯤꯛ ꯃꯈꯜ ꯑꯃꯅꯤ꯫ ꯑꯗꯨꯕꯨ ꯃꯁꯤ ꯅꯟ ꯐꯤꯛꯁꯟꯅꯤꯗꯅ ꯑꯩꯈꯣꯏꯅ ꯊꯝꯃꯁꯤꯔꯥ ꯍꯥꯏꯕꯁꯨ ꯑꯃꯨꯛ ꯌꯥꯗꯕ, ꯐꯤꯛꯁꯟꯒꯤ ꯁꯔꯨꯛꯁꯨ ꯑꯃꯨꯛ ꯌꯥꯎꯕ, ꯍꯥꯏꯕꯗꯤ ꯎꯔꯨꯔꯤꯕ, ꯊꯦꯡꯅꯔꯨꯔꯤꯕ ꯊꯧꯗꯣꯛ ꯃꯌꯥꯝꯗꯣ ꯃꯗꯨꯒꯤ ꯄꯥꯎꯗꯝꯅꯕ ꯍꯣꯠꯅꯕꯗ ꯑꯩꯈꯣꯏꯗ ꯁꯣꯏꯗꯅꯃꯛꯀꯤ ꯏꯃꯥꯖꯤꯅꯦꯇꯤꯞ ꯄꯋꯥꯔ ꯑꯃꯗꯤ ꯑꯩꯈꯣꯏꯗ ꯁꯤꯖꯤꯟꯅꯕ ꯇꯥꯕ꯫ ꯃꯗꯨꯒꯤ ꯁꯤꯖꯤꯟꯅꯕꯗꯨꯅꯤ ꯑꯃꯔꯖꯤꯠꯅ ꯊꯝꯃꯝꯃꯤꯕ ꯔꯃꯥꯅꯟꯗꯒꯤꯗ ꯌꯥꯝꯅ ꯄꯣꯏꯇꯤꯛ ꯀꯩꯅꯣ ꯁꯦꯟꯁ ꯑꯃ ꯌꯥꯎꯏ, ꯂꯣꯏꯔꯛ ꯂꯣꯏꯔꯛꯄꯗ ꯄꯣꯏꯇ꯭ꯔꯤꯒꯤ ꯐꯣꯝꯗ ꯊꯝꯂꯝꯃꯤꯒ ꯍꯥꯏꯔꯤꯕ ꯁꯨꯃꯥꯏꯅ ꯄꯤꯕꯤꯔꯤꯁꯦ, ꯃꯁꯤꯅ ꯑꯩꯈꯣꯏꯗ ꯌꯥꯝꯅ ꯐꯖꯔꯕ ꯃꯁꯛ ꯑꯃ ꯑꯩꯈꯣꯏ ꯐꯪꯒꯗꯧꯔꯤꯕꯅꯤ꯫ ꯑꯗꯨꯅ ꯑꯩꯒꯤ ꯏꯃꯥꯖꯤꯅꯦꯇꯤꯞ ꯄꯋꯥꯔꯗꯨꯃ ꯌꯥꯎꯕ ꯑꯃꯗꯤ ꯅꯟ ꯐꯤꯛꯁꯟ ꯑꯣꯏꯕ, ꯑꯗ ꯑꯁꯦꯡꯕ ꯄꯥꯎꯗꯝꯗꯣ, ꯑꯁꯦꯡꯕ ꯊꯧꯗꯣꯛꯇꯣ ꯃꯗꯨ ꯎꯠꯇ꯭ꯔꯒꯗꯤ ꯑꯩꯈꯣꯏꯅ ꯃꯗꯨ ꯂꯝꯀꯣꯏ ꯋꯥꯔꯤꯅꯤꯗꯅ ꯍꯥꯏꯕꯗꯤ ꯌꯥꯗꯕ꯫ ꯑꯗꯨꯅ ꯑꯅꯤꯁꯤꯒꯤ ꯑꯄꯨꯟꯕ ꯃꯁꯛ ꯑꯃ ꯌꯥꯎꯕꯅꯤꯅ ꯐꯣꯡꯗꯣꯛꯄꯗ ꯌꯥꯝꯅ ꯂꯨꯕ꯫ ꯑꯗꯨꯅ ꯔꯃꯥꯅꯟꯗꯅ ꯁꯤꯗꯩꯗ ꯑꯩꯅ ꯊꯝꯗꯕ ꯉꯝꯗꯕ ꯑꯃꯈꯛꯇꯤ ꯇꯥꯛꯄꯤꯔꯝꯃꯤ꯫ ꯑꯏꯕ ꯔꯃꯥꯅꯟꯗꯅ ꯑꯩꯈꯣꯏ ꯂꯥꯏꯔꯤꯛꯁꯤ ꯏꯅꯕ ꯍꯣꯠꯅꯕꯗ ꯃꯅꯤꯄꯨꯔꯤ ꯂꯣꯟꯁꯦ ꯃꯁꯤ ꯌꯥꯝ ꯀꯟꯅ ꯊꯤꯒꯠꯄ, ꯃꯁꯣꯝꯗ ꯔꯤꯁꯔꯁꯀꯤ ꯀꯩꯅꯣꯗ ꯆꯪꯁꯤꯜꯂꯛꯄ ꯐꯥꯎꯕ ꯌꯥꯎꯈꯤ ꯍꯥꯏꯕꯁꯤ ꯊꯝꯕꯤꯔꯝꯃꯤ꯫ ꯆꯨꯝꯃꯤ, ꯃꯅꯤꯄꯨꯔꯤ ꯂꯣꯟꯁꯦ ꯑꯩꯈꯣꯏꯅ ꯌꯥꯝꯅ ꯁꯤꯖꯤꯟꯅꯕꯗ ꯍꯧꯖꯤꯛꯇ ꯅ꯭ꯌꯨꯃꯔꯤꯀꯦꯜ ꯀꯩꯅꯣꯁꯤꯡꯁꯦ ꯁꯤꯖꯤꯟꯅꯕ ꯃꯇꯝꯗ ꯑꯃ ꯑꯅꯤ ꯍꯥꯏꯕꯗꯒꯤ 1, 2, 3 ꯍꯥꯏꯕꯅ ꯍꯦꯟꯅ ꯐꯕꯗꯧꯅ ꯇꯧꯕ, ꯁꯤꯒꯤ ꯃꯍꯩ ꯇꯝꯕꯒꯤ ꯏꯖꯨꯀꯦꯁꯟ ꯁꯤꯁꯇꯦꯝꯁꯤꯗꯩꯗ ꯌꯥꯝꯅ ꯆꯥꯎꯅ ꯆꯦꯟꯖ ꯂꯥꯛꯄ꯫ ꯑꯗꯨꯅ ꯃꯗꯨꯒꯤ ꯁꯨꯝ ꯂꯥꯛꯄꯗꯨꯅ ꯐꯦꯁꯟ ꯑꯃ ꯑꯣꯏꯅꯁꯨ ꯆꯠꯅꯈꯤꯕ꯫ ꯀꯔꯝꯕ ꯐꯦꯁꯟꯅꯣ ꯍꯥꯏꯕꯗ, ꯑꯩꯈꯣꯏꯒꯤ ꯅꯨꯄꯤꯒꯤ ꯃꯈꯥꯗ ꯅꯨꯄꯥ ꯇꯥꯔꯛꯄꯁꯤ ꯃꯆꯤꯟ ꯃꯅꯥꯎꯗ ꯑꯩꯈꯣꯏꯅ ꯏꯄ꯭ꯋꯥ ꯍꯥꯏ꯫ ꯑꯗꯣ ꯍꯧꯖꯤꯛꯀꯤ ꯃꯇꯝꯗꯗꯤ ꯃꯆꯦ ꯑꯣꯏꯕꯁꯤꯡꯁꯤꯅ ꯃꯥꯒꯤ ꯃꯈꯥꯗ ꯂꯥꯛꯏꯕ ꯅꯨꯄꯥꯗꯣ ꯍꯥꯏꯕ ꯃꯇꯝꯗ ꯏꯅꯥꯎꯅꯤ ꯍꯥꯏ, ꯏꯅꯥꯎꯅꯨꯄꯥꯅꯤ ꯍꯥꯏ꯫ ꯑꯗꯣ ꯃꯁꯤꯗꯤ ꯌꯥꯝꯅ ꯆꯠꯅꯗ꯭ꯔꯕ, ꯌꯥꯝꯅ ꯁꯣꯏꯔꯕ꯫ ꯅꯨꯄꯥꯒꯤ ꯃꯊꯪꯗ ꯅꯨꯄꯥ ꯂꯥꯛꯑꯒꯗꯤ ꯏꯅꯥꯎꯅꯨꯄꯥ ꯑꯣꯏꯒꯗꯕ, ꯅꯨꯄꯤꯅ ꯍꯥꯏ ꯇꯥꯔꯗꯤ ꯏꯄ꯭ꯋꯥꯅꯤ ꯍꯥꯏꯕꯁꯦ, ꯃꯁꯤꯃ ꯋꯥꯔꯗꯁꯤꯃ ꯃꯥꯡꯉꯕꯒꯨꯝꯕꯅꯤ꯫ ꯑꯩꯈꯣꯏ ꯃꯁꯤ ꯁꯤꯖꯤꯟꯅꯗ꯭ꯔꯦ ꯑꯌꯥꯝꯕꯅ꯫ ꯑꯏꯕ ꯀꯥꯡꯕꯨꯅ ꯌꯥꯝꯅ ꯋꯥꯅ ꯃꯁꯤ ꯍꯤꯡꯈꯤꯅꯕꯗꯅ ꯂꯥꯏꯔꯤꯛꯇ ꯊꯝꯕ ꯅꯠꯇꯅ ꯀꯌꯥ ꯁꯤꯖꯤꯟꯅꯗ꯭ꯔꯦ꯫ ꯑꯗꯒꯤ ꯑꯇꯣꯞꯄ ꯐꯦꯁꯟ ꯑꯃꯗꯅ ꯏꯕꯥꯏ ꯍꯥꯏꯒꯗꯕꯁꯦ ꯃꯆꯦ ꯂꯧꯕ ꯅꯨꯄꯥꯗꯣ, ꯃꯗꯨꯗꯩꯗꯨꯗ ꯏꯇꯩ ꯀꯧꯒꯗꯕꯗꯣ ꯐꯖꯔꯤꯕꯅꯤ ꯍꯥꯏꯗꯅ ꯏꯕꯥꯏ ꯍꯥꯏꯗꯅ ꯁꯤꯖꯤꯟꯅꯩ꯫ ꯃꯁꯤꯃꯁꯨ ꯌꯥꯝꯅ ꯃꯥꯡꯉꯛꯄ꯫ ꯑꯗꯣ ꯃꯁꯤ ꯑꯩꯈꯣꯏꯅ ꯃꯁꯤ ꯑꯩꯈꯣꯏꯒꯤꯗ ꯐꯔꯤꯕ꯭ꯔꯥ ꯐꯠꯇꯕ꯭ꯔꯥ ꯍꯥꯏꯕꯁꯦ ꯁꯨꯃꯥꯏꯅ ꯑꯩꯅ ꯑꯃ ꯑꯅꯤꯈꯛ ꯄꯟꯖꯕꯒꯤ ꯋꯥꯅꯤ꯫ ꯃꯅꯤꯄꯨꯔꯤ ꯂꯣꯟꯁꯦ ꯇꯞꯅ ꯇꯞꯅ ꯑꯗꯨꯝ ꯁꯤꯕ, ꯀꯜꯆꯔꯒꯤ ꯑꯍꯣꯡꯕ ꯃꯁꯛ ꯂꯥꯛꯄꯅꯤꯅ ꯑꯩꯈꯣꯏꯗ ꯍꯧꯖꯤꯛ ꯌꯥꯡꯀꯣꯛ ꯍꯥꯏꯕꯗ, ꯁꯨꯝꯕꯜ ꯍꯥꯏꯕꯗ, ꯁꯨꯛ ꯍꯥꯏꯕꯗ ꯈꯪꯗꯕ, ꯑꯗꯨꯒ ꯌꯨꯝꯒꯤ ꯌꯨꯝꯖꯥꯎꯁꯤ ꯂꯩꯇꯕ, ꯂꯝ ꯆꯤꯟꯅꯔꯛꯄ, ꯃꯗꯨ ꯍꯣꯡꯂꯛꯄꯅꯤꯅ ꯐꯝꯃꯦꯟ ꯍꯥꯏꯕꯅ ꯀꯗꯣꯝꯗꯅꯣ, ꯃꯥꯡꯁꯣꯛ ꯍꯥꯏꯕꯅ ꯀꯗꯥꯏꯗꯅꯣ, ꯅꯤꯉꯣꯜ ꯀꯥ ꯍꯥꯏꯕꯅ ꯀꯗꯥꯏꯗꯅꯣꯒ ꯍꯥꯏꯕꯒꯁꯦ ꯑꯃꯠꯇ ꯈꯪꯅꯔꯛꯇꯕꯁꯦ, ꯃꯁꯤ ꯃꯥꯡꯈꯤꯕꯒ ꯂꯣꯏꯅꯅ ꯑꯩꯈꯣꯏꯒꯤ ꯂꯣꯟꯁꯨ ꯃꯁꯤꯗꯒꯤ ꯃꯥꯡꯒꯗꯧꯔꯤꯕꯅꯦꯕ꯫ ꯑꯗꯨꯅ ꯁꯨꯃꯥꯏꯅ ꯑꯩꯈꯣꯏꯅ ꯑꯏꯕ ꯑꯃ ꯑꯣꯏꯅꯕ ꯍꯣꯠꯅꯔꯛꯄ ꯃꯇꯝꯗꯗꯤ ꯂꯣꯟꯁꯤ ꯆꯨꯝꯅ ꯆꯨꯝꯅ ꯁꯤꯖꯤꯟꯅꯅꯕ ꯍꯣꯠꯅꯔꯛꯄ ꯃꯇꯝꯗ ꯑꯩꯈꯣꯏ ꯃꯅꯤꯄꯨꯔꯤ ꯗꯤꯛꯁꯅꯥꯔꯤ ꯌꯦꯡꯗꯕ ꯌꯥꯔꯛꯇꯕ, ꯑꯩꯈꯣꯏꯒꯤ ꯏꯔꯣꯟꯒꯤ ꯃꯅꯤꯄꯨꯔꯤ ꯇꯨ ꯃꯅꯤꯄꯨꯔꯤ ꯗꯤꯛꯁꯅꯥꯔꯤ ꯌꯦꯡꯗꯕ ꯌꯥꯔꯛꯇꯕ ꯐꯤꯕꯝ ꯑꯃ ꯂꯥꯛꯑꯦꯕ꯫ ꯑꯗꯣ ꯃꯗꯨꯁꯨ ꯑꯃꯨꯛ ꯃꯗꯨꯗ ꯌꯥꯎꯗꯕ ꯑꯣꯏꯔꯒꯗꯤ ꯂꯣꯟꯁꯤ ꯇꯞꯅ ꯇꯞꯅ ꯁꯤꯈꯤꯒꯗꯧꯔꯤꯕ꯫ ꯑꯗꯨꯅ ꯑꯏꯕ ꯑꯃ ꯑꯣꯏꯕ ꯍꯥꯏꯕꯁꯤꯗ ꯉꯁꯤ ꯔꯃꯥꯅꯟꯗꯅ ꯑꯏꯕ ꯑꯃ ꯑꯣꯏꯅ ꯆꯪꯁꯤꯟꯕꯤꯔꯛꯄꯅꯤ꯫ ꯂꯣꯟꯒꯤꯁꯤꯗꯁꯨ ꯌꯥꯝꯅ ꯐꯖꯅ ꯊꯤꯖꯤꯜꯂꯤ ꯍꯥꯏꯕꯁꯦ ꯃꯁꯤ ꯇꯥꯛꯄꯤꯔꯝꯕꯁꯤ ꯌꯥꯝꯅ ꯅꯨꯡꯉꯥꯏꯖꯩ꯫ ꯑꯩꯈꯣꯏꯅ ꯇꯔꯥꯝ ꯇꯔꯥꯝꯅ ꯑꯣꯛꯆꯔꯤ꯫ ꯑꯗꯨꯅ ꯃꯅꯤꯄꯨꯔꯤ ꯁꯥꯍꯤꯇ꯭ꯌꯗ ꯑꯩꯈꯣꯏꯅ ꯂꯝꯀꯣꯏ ꯋꯥꯔꯤ ꯍꯥꯏꯕꯁꯦ ꯃꯣꯗꯔꯟꯒꯤ ꯑꯦꯖꯇꯒꯤ ꯌꯦꯡꯉꯨꯔꯕ ꯃꯇꯝꯗꯗꯤ 1937ꯗ ꯍꯤꯖꯝ ꯏꯔꯥꯕꯣꯠꯅ ꯃꯟꯗꯂꯦꯒꯤ ꯈꯣꯡꯐꯝ ꯑꯗꯨꯅ ꯑꯃꯈꯛ ꯏꯕꯤꯔꯝꯃꯤ꯫ ꯃꯗꯨ ꯌꯥꯝꯅ ꯑꯇꯦꯟꯕ ꯃꯅꯤꯄꯨꯔꯤ ꯁꯥꯍꯤꯇ꯭ꯌ ꯄꯔꯤꯁꯠꯀꯤ ꯄꯇ꯭ꯔꯤꯀꯥꯗ ꯐꯣꯡꯉꯝꯕꯅꯤ, ꯃꯗꯨꯗꯒꯤꯅꯦꯗꯅ ꯂꯧꯅꯩ꯫ ꯃꯁꯤꯒꯤ ꯃꯃꯥꯡꯗꯅ ꯑꯃꯨꯛ 1930ꯗ ꯈ꯭ꯋꯥꯏꯔꯥꯛꯄꯝ ꯆꯥꯎꯕꯅ ꯃꯣꯏꯔꯥꯡꯗ ꯆꯠꯂꯨꯕꯒꯤ ꯄꯥꯎꯗꯝ, ꯍꯞꯇꯥ ꯑꯃꯈꯛ ꯆꯠꯂꯨꯕꯒꯤ ꯄꯥꯎꯗꯝ ꯑꯃꯈꯛ ꯑꯩꯈꯣꯏꯒꯤ ꯊꯝꯕꯤꯔꯝꯃꯤ꯫ ꯑꯗꯣ ꯃꯗꯨꯗꯩꯗꯨꯗ ꯑꯩꯈꯣꯏ ꯂꯝꯀꯣꯏ ꯋꯥꯔꯤꯁꯦ ꯑꯩ ꯐꯣꯔꯦꯟ ꯆꯠꯇ꯭ꯔꯗꯤ ꯏ ꯌꯥꯗꯦ ꯍꯥꯏꯕ ꯂꯩꯇꯦ ꯍꯥꯏꯕꯁꯤ ꯑꯩꯒꯤ ꯁꯤꯗꯩꯁꯤꯗ ꯆꯠꯅ ꯆꯠꯅ ꯑꯩꯈꯣꯏ ꯏꯃꯥꯁꯤ ꯕꯤꯅꯣꯗꯤꯅꯤꯅ ꯊꯣꯏꯕꯤꯗꯣ ꯋꯥꯔꯧꯍꯧꯋꯤꯗ ꯑꯍꯣꯡꯌꯨꯝꯅ ꯍꯥꯏꯔꯤꯒ ꯍꯥꯏꯕꯁꯤꯡꯁꯦ, ꯑꯇꯦꯟꯕ ꯂꯝꯀꯣꯏ ꯋꯥꯔꯤꯁꯤꯡꯁꯦ ꯂꯣꯏꯅꯃꯛ ꯃꯅꯤꯄꯨꯔꯒꯤ ꯉꯁꯥꯏꯒꯤ ꯀꯩꯕꯨꯜ ꯂꯝꯖꯥꯎꯅꯤ ꯊꯣꯏꯕꯤꯗꯣ ꯋꯥꯔꯧꯍꯧꯋꯤꯗ ꯍꯥꯏꯕꯁꯦ꯫ ꯑꯗꯣ ꯊꯣꯏꯕꯤ ꯍꯥꯏꯔꯤꯕꯁꯦ ꯁꯉꯥꯏꯁꯤꯕꯨꯅꯤ, ꯃꯨꯊꯔꯛꯂꯕ ꯁꯉꯥꯏꯒꯤ ꯄꯥꯎꯗꯝ ꯑꯃꯈꯛ ꯄꯤꯕꯅꯤ꯫ ꯑꯗꯨꯃꯥꯏꯅ ꯑꯩꯈꯣꯏꯅ ꯈ꯭ꯋꯥꯏꯔꯥꯛꯄꯝ ꯆꯥꯎꯕꯅ ꯂꯝꯀꯣꯏ ꯋꯥꯔꯤꯒꯤ ꯈꯤꯇꯪ ꯇꯥꯕ, ꯍꯦꯛ ꯆꯞ ꯆꯥꯕ ꯇꯥꯕꯃꯛꯇꯤ ꯇꯥꯗꯦꯅ ꯍꯥꯏꯅꯔꯒꯁꯨ, ꯃꯣꯏꯔꯥꯡꯗ ꯃꯥꯅ ꯍꯞꯇꯥ ꯑꯃ ꯂꯩꯔꯨꯕꯒꯤ, ꯑꯗꯒꯤ ꯊꯥꯡꯒꯗ ꯂꯣꯛꯇꯥꯛ ꯎꯔꯛꯄꯒꯤ ꯁꯩꯊꯥꯔꯤꯕ ꯃꯌꯥꯝꯁꯦ, ꯃꯁꯤ ꯈ꯭ꯋꯥꯏꯔꯥꯛꯄꯝ ꯆꯥꯎꯕꯅ ꯄꯤꯔꯝꯗ꯭ꯔꯒꯗꯤ ꯑꯩꯈꯣꯏꯅ ꯃꯇꯝꯗꯨꯒꯤ ꯑꯣꯏꯔꯤꯕ ꯂꯣꯛꯇꯥꯛꯀꯤ ꯐꯤꯕꯝꯁꯦ, ꯈ꯭ꯋꯥꯏꯔꯥꯛꯄꯝ ꯆꯥꯎꯕꯅ ꯂꯩꯔꯤꯉꯩ ꯃꯇꯝꯗ ꯎꯕ ꯂꯣꯛꯇꯥꯛꯇꯨꯒ ꯍꯧꯖꯤꯛ ꯂꯩꯔꯤꯕ ꯂꯣꯛꯇꯥꯛꯀꯤ ꯐꯤꯕꯝꯁꯤꯒ ꯑꯁꯨꯛꯀꯤ ꯃꯇꯤꯛ ꯈꯦꯠꯅꯈ꯭ꯔꯦꯕ꯫ ꯑꯗ ꯈꯦꯠꯅꯕꯁꯤ ꯃꯥꯅ ꯏꯕꯤꯔꯝꯕꯅꯤꯅ ꯑꯩꯈꯣꯏ ꯈꯪꯕ ꯉꯝꯃꯤꯕ꯫ ꯁꯨꯃꯥꯏꯅ ꯑꯩꯈꯣꯏꯅ ꯑꯇꯦꯟꯕ ꯍꯥꯏꯕ ꯂꯩꯇꯦ, ꯑꯁꯥꯡꯕ ꯍꯥꯏꯕ ꯂꯩꯇꯦ, ꯂꯝ ꯂꯥꯞꯅ ꯆꯠꯂꯨꯔꯒ ꯑꯩꯈꯣꯏ ꯏꯗꯕ ꯌꯥꯗꯦ ꯍꯥꯏꯕ ꯅꯠꯇꯦ꯫ ꯑꯇꯦꯟꯕ ꯑꯩꯒꯤ ꯂꯩꯔꯤꯕ ꯖꯒꯥꯁꯤꯗ ꯃꯣꯏꯔꯥꯡ ꯆꯠꯂꯨꯔꯒꯁꯨ ꯑꯗꯨꯝ ꯏꯕ ꯌꯥꯏ, ꯑꯩ ꯆꯨꯔꯆꯥꯟꯄꯨꯔ ꯆꯠꯂꯨꯔꯒꯁꯨ ꯑꯗꯨꯝ ꯏꯕ ꯌꯥꯏ꯫ ꯁꯨꯃꯥꯏꯅ ꯃꯐꯝ ꯃꯐꯝꯒꯤ ꯑꯩꯈꯣꯏꯅ ꯊꯦꯡꯅꯔꯨꯕ ꯃꯌꯥꯝ ꯑꯗꯣ, ꯃꯗꯨ ꯑꯩꯈꯣꯏꯒꯤ ꯈꯥꯏꯗꯦꯝ ꯄ꯭ꯔꯃꯣꯗꯤꯅꯤ, ꯑꯗꯒꯤ ꯑꯥꯏ.ꯑꯥꯔ. ꯕꯥꯕꯨꯅꯆꯤꯡꯕꯅꯒ ꯑꯇꯦꯟꯕ ꯂꯝꯀꯣꯏ ꯋꯥꯔꯤ ꯃꯌꯥꯝ ꯑꯃ ꯏꯕꯤꯔꯝꯃꯤ꯫ ꯑꯗꯨꯅ ꯑꯩꯈꯣꯏꯁꯨ ꯂꯝꯀꯣꯏ ꯋꯥꯔꯤ ꯍꯥꯏꯕꯁꯤꯗꯩꯁꯤꯗ ꯌꯥꯝꯅ ꯐꯖꯔꯕ ꯁꯥꯍꯤꯇ꯭ꯌꯒꯤ ꯃꯆꯜ ꯑꯃꯅꯤꯗꯅ ꯏꯕꯁꯦ, ꯃꯁꯤ ꯍꯧꯖꯤꯛꯇꯤ ꯑꯩꯈꯣꯏ ꯆꯪꯁꯤꯟꯕ ꯃꯇꯝ ꯌꯧꯔꯦꯗꯅ ꯑꯩ ꯈꯟꯖꯩ꯫ ꯑꯍꯜ ꯂꯃꯟꯁꯤꯡꯅꯁꯨ ꯌꯥꯝꯅ ꯉꯜꯂꯤꯉꯩꯗꯒꯤ ꯍꯧꯅ ꯑꯩꯈꯣꯏꯗ ꯂꯝꯀꯣꯏ ꯋꯥꯔꯤꯒꯤ ꯑꯔꯤꯕ ꯁꯥꯍꯤꯇ꯭ꯌꯒꯤ, ꯑꯩꯈꯣꯏꯒꯤ ꯁꯥꯍꯤꯇ꯭ꯌꯁꯦ ꯇꯥꯡꯀꯛ ꯑꯍꯨꯝ ꯊꯣꯛꯅ ꯈꯥꯏꯗꯣꯛꯏ꯫ ꯑꯔꯤꯕ ꯃꯇꯝ, ꯃꯌꯥꯏ ꯆꯟꯕ ꯃꯇꯝ, ꯑꯃꯗꯤ ꯑꯅꯧꯕ ꯃꯇꯝ ꯑꯗꯨꯅ, ꯑꯅꯧꯕ ꯃꯇꯝꯁꯤꯅ ꯍꯧꯖꯤꯛꯅꯤ꯫ ꯑꯩꯈꯣꯏꯅ ꯕ꯭ꯔꯤꯇꯤꯁꯅ ꯄꯥꯟꯕꯗꯒꯤꯅ ꯍꯧꯖꯤꯛ ꯐꯥꯎꯁꯦ ꯑꯗꯨꯝ ꯑꯅꯧꯕ ꯃꯇꯝ ꯑꯗꯨꯅ ꯂꯩꯔꯤꯕ꯫ ꯑꯗꯣ ꯃꯗꯨꯒꯤ ꯃꯃꯥꯡꯗ ꯑꯔꯤꯕ ꯃꯇꯝꯁꯤꯗꯩꯁꯤꯗ ꯑꯩꯈꯣꯏꯅ ꯄꯣꯏꯔꯩꯇꯣꯟ ꯈꯣꯟꯊꯣꯛ ꯑꯗꯨꯅ ꯂꯥꯏꯔꯤꯛ ꯑꯃ ꯂꯩ꯫ ꯃꯗꯨꯁꯨ ꯂꯝꯀꯣꯏ ꯋꯥꯔꯤꯅꯤ꯫ ꯄꯣꯏꯔꯩꯇꯣꯟꯅ ꯃꯅꯤꯄꯨꯔꯗ ꯂꯥꯛꯄ ꯆꯥꯛꯍꯥꯎ ꯄꯣꯏꯔꯩꯇꯣꯟ ꯀꯥꯏꯗꯅ ꯈꯪꯅꯕꯁꯦ ꯀꯃꯥꯏꯅ ꯄꯨꯔꯛꯈꯤꯒ ꯍꯥꯏꯕꯁꯤꯗꯩꯁꯤꯗ ꯂꯝ ꯀꯣꯏꯕꯒꯤ ꯃꯆꯠ ꯑꯃ ꯊꯦꯡꯅꯩꯌꯦꯗꯅ ꯃꯌꯥꯝꯅ ꯇꯥꯛꯄꯤ꯫ ꯑꯗꯨꯕꯨ ꯆꯞ ꯆꯥꯕ ꯂꯝ ꯀꯣꯏꯕꯒꯤ ꯂꯥꯏꯔꯤꯛꯅꯤꯗꯤ ꯍꯥꯏꯗꯦ꯫ ꯑꯗ ꯃꯌꯥꯏ ꯆꯟꯕ ꯃꯇꯝꯁꯤꯗꯩꯁꯤꯗ ꯆꯤꯡꯊꯪꯈꯣꯝꯕ ꯃꯍꯥꯔꯥꯖ ꯒꯪꯒꯥ ꯆꯪꯕ, ꯑꯗꯨꯒ ꯆꯟꯗ꯭ꯔꯀꯤꯔꯇꯤ ꯖꯤꯂꯥ ꯆꯪꯕ ꯂꯥꯏꯔꯤꯛ ꯑꯅꯤꯁꯤꯗꯤ ꯆꯞ ꯆꯥꯅ ꯂꯝꯀꯣꯏ ꯋꯥꯔꯤꯅꯤꯗꯅ ꯑꯗꯨꯃꯥꯏꯅ ꯑꯩꯈꯣꯏ ꯑꯍꯜ ꯂꯃꯟꯁꯤꯡꯁꯤꯅ ꯊꯝꯕꯤꯔꯝꯃꯤ, ꯁꯥꯍꯤꯇ꯭ꯌꯕꯨ ꯅꯩꯅꯕ ꯀꯥꯡꯕꯨ ꯃꯌꯥꯝ ꯑꯃꯅ꯫ ꯃꯗꯨꯗ ꯆꯤꯡꯊꯪꯈꯣꯝꯕꯅ ꯃꯥꯅ ꯀꯃꯥꯏꯅ ꯇꯧꯗꯅ ꯒꯪꯒꯥꯗ, ꯒꯪꯒꯥ ꯃꯄꯥꯟꯗ ꯂꯥꯏ ꯅꯤꯡꯕ ꯆꯠꯄꯒꯤ ꯈꯣꯡꯆꯠ, ꯃꯗꯨꯗ ꯊꯦꯡꯅꯔꯝꯕ ꯇ꯭ꯔꯤꯄꯨꯔꯥ ꯐꯥꯎꯔꯒ ꯆꯠꯄ, ꯃꯗꯨ ꯃꯌꯥꯝ ꯑꯃ ꯂꯩꯈ꯭ꯔꯦ꯫ ꯑꯗꯨ ꯑꯩꯅ ꯃꯇꯥꯡꯁꯤꯗ ꯄꯨꯁꯟꯖꯅꯤꯡꯕꯗꯤ, ꯑꯗꯨꯒꯨꯝꯕ ꯑꯩꯈꯣꯏꯒꯤ ꯑꯍꯜ ꯂꯃꯟꯁꯤꯡꯗꯨꯅ ꯌꯥꯝꯅ ꯉꯜꯂꯤꯉꯩ ꯃꯇꯝꯗꯒꯤ ꯆꯠꯂꯨꯔꯤꯕꯁꯤꯡ ꯑꯗꯣ ꯔꯦꯀꯣꯔꯠ ꯇꯧꯗꯨꯅ ꯄꯣꯔꯛꯑꯒ, ꯃꯇꯝꯗꯨꯗ ꯍꯧꯖꯤꯛꯀꯤ ꯁꯨꯃꯥꯏꯅ ꯌꯥꯝꯅ ꯃꯣꯗꯔꯟ ꯇꯦꯛꯅꯤꯛꯁꯤ ꯂꯩꯇ꯭ꯔꯤꯉꯩ ꯃꯇꯝꯗꯨꯗ ꯐꯥꯎꯕ ꯃꯗꯨꯒꯤ ꯔꯦꯀꯣꯔꯠ ꯃꯌꯥꯝꯗꯣ ꯃꯥꯡꯍꯟꯗꯅ ꯊꯝꯕ, ꯃꯗꯨꯅ ꯑꯩꯈꯣꯏꯗ ꯃꯇꯝꯗꯨꯒꯤ ꯑꯣꯏꯕ ꯁꯛꯇꯝ ꯑꯃ ꯇꯔꯪ ꯇꯔꯪꯅ ꯎꯍꯟꯕ ꯍꯥꯏꯕꯁꯦ ꯂꯝꯀꯣꯏ ꯋꯥꯔꯤꯒꯤ ꯃꯆꯠ ꯑꯃꯅꯤꯗꯅ ꯑꯩ ꯃꯗꯨ ꯂꯦꯡꯕ ꯌꯥꯗ꯭ꯔꯕ꯫ ꯃꯗꯨꯗꯩꯗꯨꯗ ꯐꯥꯛꯇꯣꯛꯇꯅ ꯌꯦꯡꯅꯁꯤ꯫ ꯆꯤꯡꯊꯪꯈꯣꯝꯕ ꯃꯍꯥꯔꯥꯖ ꯒꯪꯒꯥ ꯆꯪꯕꯗ ꯌꯥꯎꯕꯅꯤ, ꯒꯪꯒꯥ ꯆꯠꯄꯗ ꯌꯥꯎꯕꯅꯤ, ꯆꯟꯗ꯭ꯔꯀꯤꯔꯇꯤ ꯖꯤꯂꯥ ꯆꯪꯕꯗ ꯌꯥꯎꯕꯅꯤ꯫ ꯑꯩꯈꯣꯏꯒꯤ ꯂꯝꯒꯤ ꯀꯩꯅꯣꯁꯦ ꯁꯤꯐꯥꯎꯕ ꯑꯣꯏꯔꯝꯃꯤ, ꯖꯤꯔꯤꯗꯒꯤ ꯆꯠꯊꯣꯛꯑꯒ ꯀꯁꯥꯔꯒꯤ ꯀꯩꯅꯣ ꯐꯥꯎꯕ ꯑꯣꯏꯔꯝꯃꯤꯒ ꯍꯥꯏꯕꯅꯆꯤꯡꯕꯁꯦ ꯂꯥꯏꯔꯤꯛꯇꯨꯗ ꯌꯥꯎꯕꯅꯤꯗꯅ ꯐꯥꯛꯇꯣꯔꯛꯑꯒ ꯌꯦꯡꯅꯕ ꯁꯨꯃꯥꯏꯅ ꯃꯈꯣꯏꯅ ꯊꯝꯕꯤꯔꯝꯗ꯭ꯔꯒꯗꯤ ꯑꯩꯈꯣꯏꯅ ꯉꯁꯤ ꯈꯪꯉꯔꯣꯏ ꯍꯥꯏꯕꯁꯤꯅꯤ ꯑꯩꯅ ꯊꯝꯖꯔꯤꯕꯗꯤ꯫ ꯑꯗꯨꯅ ꯑꯩ ꯌꯥꯝ ꯁꯥꯡꯅ ꯉꯥꯡꯖꯔꯔꯣꯏ, ꯍꯥꯏꯕꯗꯤ ꯃꯇꯝꯁꯤ ꯃꯌꯥꯝꯒꯤ ꯑꯋꯥꯕ ꯀꯩꯅꯣꯁꯤ ꯌꯦꯡꯖꯔꯒ ꯑꯩꯈꯣꯏꯅ ꯌꯥꯝꯅ ꯃꯔꯨ ꯑꯣꯏꯕ ꯂꯥꯏꯔꯤꯛ ꯑꯃ ꯉꯁꯤ ꯕꯥꯂꯤꯒꯤ ꯈꯣꯡꯆꯠꯁꯤ, ꯕꯥꯂꯤꯁꯤ ꯑꯩꯈꯣꯏ ꯏꯟꯗꯤꯌꯥꯒꯤ ꯍꯤꯟꯗꯨꯅꯥꯏꯖꯦꯁꯟ, ꯍꯤꯟꯗꯨꯒꯤ ꯑꯩꯈꯣꯏꯒꯤ ꯙꯔꯃꯁꯤꯒ ꯈꯔ ꯃꯔꯤ ꯂꯩꯅꯕ ꯂꯝ ꯑꯃꯈꯛꯅꯤ꯫ ꯑꯗꯨꯅ ꯌꯥꯝꯅ ꯑꯩꯈꯣꯏꯒꯁꯨ ꯌꯥꯝꯅ ꯆꯥꯟꯅꯕ, ꯃꯈꯣꯏꯒꯤꯗ ꯑꯩꯅ ꯑꯩꯈꯣꯏꯒꯤ ꯐꯤꯂꯝꯒꯤ ꯄꯤꯛꯆꯔ ꯑꯃꯈꯛ ꯁꯨꯝ ꯎꯖꯕ ꯃꯇꯝꯗ, ꯑꯩꯈꯣꯏꯅ ꯃꯅꯤꯄꯨꯔꯗ ꯂꯥꯏ ꯄꯨꯔꯒ ꯆꯠꯄꯁꯦ, ꯁꯨꯃꯥꯏꯅ ꯃꯣꯏꯒꯤꯁꯨ ꯂꯥꯏꯒꯁꯦ ꯄꯨꯔꯒ ꯆꯠꯄ, ꯀꯔꯤꯒꯨꯝꯕ ꯙꯔꯃꯒꯤ ꯐꯪꯁꯟ ꯑꯃ ꯇꯧꯕꯗ, ꯑꯗꯩ ꯑꯩꯈꯣꯏ ꯁꯤꯗꯩꯁꯤꯗ ꯇꯧꯔꯤꯕ ꯊꯥꯀꯟ ꯀꯔꯤ ꯀꯔꯥꯒꯁꯦ ꯃꯣꯏꯒꯤꯗꯁꯨ ꯁꯤꯖꯤꯟꯅꯕ ꯁꯨꯃꯥꯏꯅ ꯊꯦꯡꯅꯖꯩ꯫ ꯑꯗꯨꯅ ꯏꯟꯗꯤꯌꯥꯒꯤ ꯀꯩꯅꯣꯁꯤꯒ ꯑꯗꯨꯒ ꯃꯅꯤꯄꯨꯔꯒꯁꯨ ꯀꯜꯆꯔꯁꯦ ꯌꯥꯝꯅ ꯅꯛꯅꯕ ꯑꯗꯨꯒꯨꯝꯕ ꯂꯝꯗꯝ ꯑꯃꯅꯤ꯫ ꯑꯗꯨꯅ ꯌꯥꯝꯅ ꯐꯖꯕ ꯂꯝꯗꯝ ꯑꯃ ꯆꯠꯄꯤꯔꯨꯔꯒ ꯑꯔꯦꯝꯕꯗ ꯃꯥꯡꯍꯟꯗꯅ ꯂꯥꯏꯔꯤꯛ ꯑꯣꯏꯅ ꯏꯊꯣꯔꯛꯇꯅ ꯉꯁꯤ ꯃꯅꯤꯄꯨꯔꯤ ꯁꯥꯍꯤꯇ꯭ꯌꯗ ꯈꯨꯗꯣꯜ ꯇꯧꯕꯤꯔꯛꯇꯅ ꯌꯥꯝꯅ ꯃꯃꯜ ꯌꯥꯝꯕ ꯂꯥꯏꯔꯤꯛ ꯑꯃ ꯑꯣꯏꯅ ꯊꯝꯕꯤꯔꯝꯕꯒꯤꯗꯃꯛꯇ ꯑꯩꯅ ꯍꯟꯅ ꯍꯟꯅ ꯊꯥꯒꯠꯆꯕ ꯐꯣꯡꯗꯣꯛꯆꯔꯤ꯫ ꯑꯗꯨꯒ ꯁꯥꯊꯧꯔꯣꯟꯅꯁꯨ ꯅꯍꯥ ꯑꯣꯏꯔꯤꯕ ꯑꯏꯕ ꯑꯃ, ꯌꯥꯝꯅꯁꯨ ꯊꯧꯁꯤꯟꯕ, ꯑꯗꯨꯅ ꯃꯥ ꯁꯔꯀꯥꯔꯒꯤ ꯊꯕꯛ ꯃꯌꯥꯝ ꯑꯃ ꯄꯥꯏꯅ ꯄꯥꯏꯅ ꯑꯁꯤꯒꯨꯝꯕ ꯑꯏꯕ ꯑꯃ ꯑꯣꯖꯥ ꯁꯔꯠꯆꯥꯟ ꯊꯤꯌꯥꯝꯅ ꯁꯣꯏꯗꯅꯃꯛꯀꯤ ꯃꯁꯦ ꯊꯧꯖꯤꯟꯕꯤꯔꯝꯒꯅꯤꯗꯅ ꯑꯩ ꯈꯟꯖꯩ, ꯏꯔꯛꯑꯣꯗꯅ꯫ ꯑꯗꯨꯅ ꯑꯏꯕꯅꯁꯨ ꯇꯥꯛꯄꯤ, ꯑꯣꯖꯥ ꯁꯔꯠꯆꯥꯟꯒꯤ ꯃꯐꯝꯗ ꯆꯠꯂꯒ ꯇꯥꯟꯅꯖꯩꯌꯦꯗꯅ꯫ ꯑꯗꯨꯅ ꯈꯔꯒ ꯍꯦꯟꯅ ꯁꯤꯒꯨꯝꯕꯁꯦ ꯃꯈꯣꯏꯅ ꯄꯨꯔꯒ ꯃꯣꯏꯒꯤ ꯊꯃꯣꯏꯗ, ꯄꯨꯛꯅꯤꯡꯗ ꯃꯊꯟꯅꯇ ꯈꯜꯂꯒ ꯅꯨꯡꯉꯥꯏꯖꯔꯒ ꯄꯨꯔꯒ ꯆꯠꯈꯤꯒꯗꯕ ꯃꯌꯥꯝꯁꯦ ꯑꯣꯖꯥ ꯁꯔꯠꯆꯥꯟꯒꯤꯗꯤ ꯅꯨꯡꯁꯤꯕꯤ ꯕꯪꯒ꯭ꯂꯥꯗꯦꯁ, ꯅꯨꯡꯁꯤꯕꯤ ꯃ꯭ꯌꯥꯟꯃꯥꯔꯅꯆꯤꯡꯕ ꯃꯌꯥꯝ ꯑꯃ ꯂꯩꯈ꯭ꯔꯕꯅꯤ꯫ ꯅꯨꯡꯁꯤꯕꯤ ꯄꯔꯦꯡ ꯑꯃ ꯂꯝ ꯆꯠꯂꯨꯕꯗ ꯂꯦꯝꯅ ꯂꯩꯇꯕ꯫ ꯑꯗꯣ ꯃꯁꯤ ꯃꯌꯥꯝꯁꯤ ꯑꯁꯨꯝ ꯏꯕꯤꯔꯛꯄꯁꯦ ꯑꯩꯈꯣꯏ ꯅꯨꯄꯤ ꯃꯔꯛꯇꯁꯨ ꯍꯧꯖꯤꯛ ꯑꯅꯧꯕꯗꯗꯤ ꯀꯌꯥ ꯏꯔꯛꯇ꯭ꯔꯦ꯫ ꯑꯩꯈꯣꯏ ꯃꯥꯡꯗ ꯃꯌꯥꯅꯦꯄꯨꯔꯝ ꯂꯦꯡꯁꯟꯕꯤꯔꯤ, ꯆꯨꯝꯅ ꯆꯠꯂꯨꯕ ꯂꯝ ꯀꯣꯏꯕꯒꯤ ꯆꯠꯂꯨꯕꯗ ꯑꯗꯨꯝ ꯏꯕꯤꯔꯛꯄꯅꯤ꯫ ꯑꯗꯨ ꯁꯨꯃꯥꯏꯅ ꯂꯝ ꯀꯣꯏꯕ ꯆꯠꯂꯨꯔꯒ ꯏꯊꯣꯛꯄ ꯉꯝꯕ ꯍꯥꯏꯕꯁꯦ ꯄꯥꯛꯅ ꯉꯝꯅꯗꯕ ꯑꯃꯅꯤ꯫ ꯃꯊꯪꯗꯁꯨ ꯑꯗꯨꯃꯛ ꯏꯕꯤꯔꯛꯈꯣ꯫ ꯑꯗꯨꯒ ꯑꯣꯖꯥ ꯁꯥꯊꯧꯂꯨꯞꯅꯁꯨ, ꯑꯣꯖꯥ ꯁꯔꯠꯆꯥꯟꯅꯁꯨ ꯑꯁꯤꯒꯨꯝꯕ ꯑꯅꯧꯕ ꯑꯏꯕ ꯀꯌꯥ ꯑꯃ ꯁꯣꯏꯗꯅ ꯄꯨꯊꯣꯛꯄꯤꯔꯛꯀꯅꯤ ꯍꯥꯏꯕꯁꯤ ꯊꯝꯖꯔꯒ ꯑꯩ ꯄꯨꯝꯅꯃꯛꯄꯨ ꯑꯃꯨꯛꯀ ꯍꯟꯅ ꯈꯨꯔꯨꯝꯖꯔꯤ꯫ ꯃꯌꯥꯝꯕꯨ ꯊꯥꯒꯠꯆꯔꯤ꯫ ꯊꯥꯒꯠꯆꯔꯤ ꯑꯣꯖꯥ꯫ ꯄꯨꯟꯁꯤ ꯍꯥꯏꯕꯁꯤ ꯂꯥꯏꯔꯤꯛꯅꯤ꯫ ꯅꯨꯡꯇꯤ ꯅꯨꯃꯤꯠ ꯈꯨꯗꯤꯡꯒꯤ ꯑꯅꯧꯕ ꯂꯩꯃꯥꯏ ꯍꯥꯡꯂꯤꯕꯅꯤ꯫ ꯂꯩꯕꯥꯛꯀꯤ ꯑꯆꯧꯕ ꯊꯧꯔꯝ ꯊꯧꯗꯥꯡ ꯀꯌꯥ ꯁꯔꯨꯛ ꯌꯥꯕꯤꯔꯤꯕ ꯉꯁꯤꯃꯛꯁꯨ ꯊꯧꯔꯝ ꯑꯁꯤꯗ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ, ꯃꯤꯡ ꯑꯣꯏꯅ ꯍꯪꯒꯠꯆꯔꯕꯗ ꯄ꯭ꯔꯣꯐꯦꯁꯔ W ꯆꯥꯟꯕꯥꯕꯨ ꯁꯤꯡ, Vice Chancellor, Dhanamanjuri University and Manipur Technical University, ꯑꯣꯖꯥꯅ ꯄꯨꯛꯅꯤꯡꯒꯤ ꯑꯣꯏꯕ ꯋꯥꯔꯣꯜ ꯈꯔ ꯊꯝꯕꯤꯔꯝꯅꯕ ꯅꯣꯡꯖꯩ꯫ ꯑꯍꯥꯟꯕꯃꯛꯇꯗ ꯇꯤꯟꯕꯤꯔꯤꯕ ꯄꯨꯝꯅꯃꯛꯄꯨ ꯀꯣꯛꯂꯣꯟꯅ ꯈꯨꯔꯨꯝꯖꯔꯤ꯫ ꯉꯁꯤꯒꯤ ꯁꯥꯍꯤꯇ꯭ꯌ ꯊꯣꯡꯄꯥꯡ ꯂꯨꯞꯀꯤ ꯁꯤꯒꯨꯝꯕ ꯕꯨꯛ ꯔꯤꯂꯤꯖꯤꯡ ꯐꯪꯁꯟ, ꯑꯩꯈꯣꯏꯒꯤ ꯑꯣꯖꯥ ꯕ꯭ꯔꯍꯃꯥꯅꯟꯗ ꯅꯣꯡꯃꯩꯀꯥꯄꯝꯒꯤ ꯈꯥꯒꯤ ꯂꯩꯍꯥꯎꯒꯤ ꯂꯩꯂꯝ ꯍꯥꯏꯕ ꯑꯁꯤꯒꯨꯝꯕ ꯌꯥꯝꯅ ꯐꯖꯔꯕ ꯂꯥꯏꯔꯤꯛꯁꯤꯒꯤ ꯔꯤꯂꯤꯖꯤꯡ ꯊꯧꯔꯝꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯤꯕ ꯑꯩꯈꯣꯏ ꯑꯣꯖꯥ ꯁꯔꯠꯆꯥꯝ ꯊꯤꯌꯥꯝ, ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕꯤ ꯄ꯭ꯔꯣꯐꯦꯁꯔ K Santibala Devi, President, Cultural Forum Manipur, ꯂꯥꯏꯔꯤꯛꯁꯤꯕꯨ ꯌꯥꯝꯅ ꯃꯔꯤꯛ ꯆꯨꯝꯅ ꯔꯤꯚ꯭ꯌꯨ ꯇꯧꯕꯤꯔꯝꯕ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯤꯕ ꯇꯣꯡꯕ꯭ꯔꯝ ꯑꯃꯔꯖꯤꯠ ꯁꯤꯡ, ꯑꯗꯨꯒ ꯊꯣꯏꯗꯣꯛ ꯍꯦꯟꯗꯣꯛꯅ ꯂꯥꯏꯔꯤꯛꯁꯤꯕꯨ ꯏꯕꯤꯔꯤꯕ ꯑꯩꯈꯣꯏꯒꯤ ꯕ꯭ꯔꯍꯃꯥꯅꯟꯗ ꯅꯣꯡꯃꯩꯀꯥꯄꯝ, ꯑꯩꯒꯤ ꯅꯨꯡꯁꯤꯖꯔꯕ ꯌꯨꯅꯤꯚꯔꯁꯤꯇꯤꯒꯤ ꯐꯦꯀꯜꯇꯤ ꯑꯣꯐꯤꯁꯥꯔꯁꯤꯡ, ꯑꯗꯨꯒ ꯁꯥꯍꯤꯇ꯭ꯌꯒꯤ ꯂꯝꯗ ꯊꯣꯏꯗꯣꯛ ꯍꯦꯟꯗꯣꯛꯅ ꯑꯆꯧꯕ ꯊꯧꯗꯥꯡ ꯌꯥꯕꯤꯔꯤꯕ ꯃꯅꯤꯄꯨꯔꯒꯤ ꯂꯤꯇꯔꯦꯆꯔꯒꯤ ꯄꯨꯀꯩꯁꯤꯕꯨ ꯃꯄꯨꯡ ꯐꯥꯍꯟꯕꯤꯔꯤꯕ ꯑꯏꯕ ꯑꯏꯕꯤ ꯃꯌꯥꯝ ꯑꯃꯁꯨꯡ ꯁ꯭ꯀꯣꯂꯔ ꯏꯟꯚꯥꯏꯇꯤ ꯄꯨꯝꯅꯃꯛꯄꯨ ꯑꯃꯨꯛꯀꯁꯨ ꯍꯟꯅ ꯑꯩ ꯇꯔꯥꯝꯅ ꯑꯣꯛꯆꯔꯤ꯫ ꯈꯥꯒꯤ ꯂꯩꯍꯥꯎꯒꯤ ꯂꯩꯅꯝ ꯍꯥꯏꯕꯁꯤ ꯂꯥꯏꯔꯤꯛꯁꯦ ꯑꯩ ꯆꯥꯎꯔꯥꯛꯄ ꯑꯩꯈꯣꯏꯒꯤ ꯆꯦꯞꯇꯔ 10ꯁꯤ ꯑꯩ ꯌꯥꯝ ꯇꯦꯟꯇꯛꯅ ꯁ꯭ꯀ꯭ꯔꯣꯜ ꯇꯧꯔꯒ ꯌꯦꯡꯖꯕꯅꯤ꯫ ꯈ꯭ꯋꯥꯏꯗꯒꯤ ꯍꯦꯟꯅ ꯅꯨꯡꯉꯥꯏꯕꯁꯨ ꯁꯤꯗ ꯄꯤꯔꯤꯕ ꯇꯥꯏꯇꯜꯁꯤꯡꯁꯤ ꯑꯩꯈꯣꯏ ꯔꯤꯚ꯭ꯌꯨꯋꯔ ꯑꯃꯁꯨꯡ ꯃꯦꯗꯥꯝ ꯁꯥꯟꯇꯤꯕꯂꯥꯅꯁꯨ ꯃꯌꯦꯛ ꯆꯨꯝꯅ ꯍꯥꯏꯕꯤꯔꯝꯃꯤ꯫ ꯆꯦꯞꯇꯔ ꯈꯨꯗꯤꯡꯒꯤ ꯃꯃꯤꯡꯁꯦ ꯃꯁꯤ ꯑꯁꯨꯛꯀꯤ ꯃꯇꯤꯛ ꯑꯦꯄ꯭ꯔꯣꯄ꯭ꯔꯤꯌꯦꯠ ꯑꯣꯏꯈ꯭ꯔꯕ, ꯆꯦꯞꯇꯔꯒꯤ ꯃꯃꯤꯡꯁꯦ ꯍꯦꯛ ꯌꯦꯡꯕꯗ ꯍꯦꯛꯇ ꯄꯥꯅꯤꯡꯕ ꯐꯥꯎꯕ ꯑꯗꯨꯒꯨꯝꯕ ꯂꯥꯏꯔꯤꯛ ꯑꯃ ꯑꯣꯏ꯫ ꯑꯗꯨꯒ ꯄꯥꯕ ꯍꯧꯔꯒꯗꯤ ꯑꯗꯨꯝ ꯂꯣꯏꯁꯤꯟꯗ꯭ꯔꯤ ꯐꯥꯎꯕ ꯄꯥꯕꯒꯤ ꯉꯁꯥꯏꯒꯤ ꯃꯣꯇꯤꯚꯦꯁꯟꯁꯦ ꯌꯥꯝꯅ ꯋꯥꯡꯅ ꯄꯤꯕ ꯑꯗꯨꯒꯨꯝꯕ ꯔꯥꯏꯇꯤꯡ ꯁ꯭ꯇꯥꯏꯜꯗ ꯑꯩꯈꯣꯏꯒꯤ ꯆꯦꯞꯇꯔꯁꯤꯡꯁꯤ ꯄ꯭ꯔꯖꯦꯟ ꯇꯧꯕꯁꯤꯃꯛ ꯌꯥꯝꯅ ꯊꯥꯒꯠꯅꯤꯡꯉꯥꯏ ꯑꯣꯏ ꯍꯥꯏꯅ ꯑꯩ ꯑꯍꯥꯟꯕꯗ ꯊꯝꯖꯒꯦ꯫ ꯂꯥꯏꯔꯤꯛꯁꯤꯒꯤ ꯃꯇꯥꯡꯗꯗꯤ ꯑꯩ ꯌꯥꯝ ꯃꯔꯤꯛ ꯆꯨꯝꯅ ꯑꯩꯈꯣꯏꯒꯤ ꯃꯃꯥꯡꯒꯤ ꯋꯥꯉꯥꯡꯂꯣꯏ ꯑꯍꯨꯝꯅ ꯉꯥꯡꯕꯤꯔꯝꯃꯦ, ꯔꯥꯏꯇꯔ ꯃꯁꯥꯃꯛ ꯌꯥꯎꯅ꯫ ꯑꯗꯨꯅ ꯂꯥꯏꯔꯤꯛꯁꯤꯒꯤ ꯅꯨꯡꯒꯤ ꯑꯣꯏꯕ ꯋꯥꯈꯜꯂꯣꯟ ꯁꯤꯗꯒꯤ ꯈꯤꯇꯪ ꯅꯥꯊꯩꯔꯒ ꯑꯩ ꯊꯝꯖꯕ ꯄꯥꯝꯃꯦ ꯉꯁꯤꯒꯤ ꯃꯇꯥꯡꯗꯗꯤ꯫ ꯍꯧꯖꯤꯛꯁꯤ ꯃꯅꯤꯄꯨꯔ ꯁꯣꯁꯥꯏꯇꯤꯗ ꯂꯩꯔꯤꯕ ꯏꯁꯨꯁ ꯑꯃꯁꯨꯡ ꯂꯤꯇꯔꯦꯆꯔ ꯑꯦꯖ ꯁꯆ ꯃꯁꯤꯒꯤ ꯐꯤꯜꯁꯤꯗ ꯊꯦꯡꯅꯔꯤꯕ ꯄ꯭ꯔꯣꯕ꯭ꯂꯦꯝꯁ ꯃꯌꯥꯝ ꯑꯃꯅꯤ꯫ ꯑꯗꯨꯅ ꯁꯤꯒꯤ ꯄ꯭ꯔꯣꯕ꯭ꯂꯦꯝ ꯃꯌꯥꯝꯁꯤ ꯑꯩꯈꯣꯏꯅ ꯑꯦꯗ꯭ꯔꯦꯁ ꯇꯧꯕ ꯗꯔꯀꯥꯔꯁꯦ ꯌꯥꯝꯅ ꯂꯩ꯫ ꯑꯦꯗ꯭ꯔꯦꯁ ꯇꯧꯕꯁꯤꯗ ꯔꯥꯏꯇꯔ ꯃꯌꯥꯝꯒꯤ ꯊꯧꯗꯥꯡꯁꯦ ꯑꯁꯨꯛꯀꯤ ꯃꯇꯤꯛ ꯌꯥꯝꯅ ꯋꯥꯡꯈ꯭ꯔꯦ꯫ ꯑꯗꯣ ꯔꯥꯏꯇꯔꯁꯤ ꯀꯔꯝꯍꯥꯏꯅ ꯄꯨꯊꯣꯔꯛꯀꯗꯒꯦ ꯍꯥꯏꯕꯁꯦ, ꯃꯁꯤꯁꯨ ꯇꯣꯉꯥꯟꯕ ꯑꯔꯨꯕ ꯆꯦꯂꯦꯟꯖ ꯑꯃꯅꯤ ꯍꯥꯏꯅ ꯊꯝꯖꯒꯦ꯫ ꯃꯅꯤꯄꯨꯔꯗ ꯍꯧꯖꯤꯛ ꯀꯥꯏꯊꯔꯛꯏꯕ ꯁꯤꯆꯨꯋꯦꯁꯟ ꯑꯃ ꯃꯌꯥꯝꯁꯤꯒꯤ ꯃꯅꯨꯡꯗ ꯈ꯭ꯋꯥꯏꯗꯒꯤ ꯃꯔꯨꯑꯣꯏꯕ ꯀꯥꯏꯊꯔꯛꯄ ꯑꯃꯗꯤ, ꯄ꯭ꯔꯣꯕ꯭ꯂꯦꯝ ꯑꯃꯗꯤ ꯀꯔꯤꯅꯣ ꯍꯥꯏꯕꯕꯨ, ꯑꯩꯈꯣꯏꯒꯤ ꯔꯤꯗꯤꯡ ꯍꯦꯕꯤꯠꯁꯦ ꯂꯣꯏꯅꯃꯛ ꯃꯥꯡꯈꯤꯕꯁꯦ꯫ ꯑꯩꯈꯣꯏꯒꯤ ꯌꯪꯁꯇꯔꯁ ꯃꯌꯥꯝꯁꯤ ꯕꯨꯛ ꯁ꯭ꯇꯣꯜꯁꯤꯗ ꯚꯤꯖꯤꯠ ꯇꯧꯗꯕꯒꯤ ꯃꯃꯤꯁꯤ ꯌꯥꯝꯅ ꯋꯥꯡꯅ ꯇꯥꯔꯦ ꯍꯥꯏꯇꯥꯔꯦ꯫ ꯑꯩꯈꯣꯏꯅ ꯀꯣꯂꯦꯖ ꯇꯝꯃꯤꯉꯩꯗ, ꯌꯨꯅꯤꯚꯔꯁꯤꯇꯤ ꯇꯝꯃꯤꯉꯩꯗ, ꯕꯖꯥꯔꯁꯤꯗ PC ꯖꯦꯟ ꯑꯃꯁꯨꯡ RK book stall ꯁꯨꯃꯥꯏꯅ ꯇꯧꯗꯅ ꯕꯨꯛ ꯁ꯭ꯇꯣꯜ ꯈꯔ ꯂꯩꯔꯝꯕꯁꯤ ꯊꯥ ꯑꯃꯒꯤ ꯃꯅꯨꯡꯗ ꯇꯉꯥꯏ ꯐꯗꯅ ꯇꯨ ꯊ꯭ꯔꯤ ꯇꯥꯏꯝꯁꯇꯤ ꯕꯨꯛ ꯁ꯭ꯇꯣꯜꯁꯤꯗ ꯆꯠꯂꯒ ꯀꯔꯤ ꯑꯅꯧꯕ ꯂꯥꯏꯔꯤꯛ ꯂꯥꯛꯀꯦ ꯍꯥꯏꯕꯁꯤ ꯌꯦꯡꯉꯤ꯫ ꯃꯗꯨ ꯂꯩꯕ ꯉꯝꯗꯗꯅ ꯂꯩꯗꯕ ꯉꯥꯛꯇꯅꯤ꯫ ꯑꯗꯨꯕꯨ ꯑꯅꯧꯕ ꯀꯔꯤ ꯂꯥꯏꯔꯤꯛ ꯊꯣꯛꯂꯛꯀꯦ, PC ꯖꯦꯟꯗ ꯑꯅꯧꯕ ꯀꯔꯝꯕ ꯅ꯭ꯌꯨꯁꯄꯦꯄꯔ ꯊꯣꯛꯂꯛꯀꯦ, ꯀꯔꯝꯕ ꯃꯦꯒꯥꯖꯤꯟ ꯊꯣꯛꯂꯛꯀꯦ ꯍꯥꯏꯕꯁꯦ, ꯑꯁꯤ PC ꯖꯦꯟꯁꯤꯗ ꯊꯪꯒꯥꯜ ꯕꯖꯥꯔꯁꯤꯗ ꯆꯠꯂꯒ ꯑꯗꯨꯝ ꯑꯩꯈꯣꯏꯁꯦ ꯌꯦꯡꯉꯦ, ꯑꯩꯈꯣꯏꯅ ꯁꯥꯇ꯭ꯔ ꯑꯣꯏꯔꯤꯉꯩꯗ꯫ ꯌꯨꯅꯤꯚꯔꯁꯤꯇꯤꯒꯤ ꯂꯥꯏꯕ꯭ꯔꯦꯔꯤꯁꯤꯗ, ꯑꯩꯈꯣꯏ ꯃꯅꯤꯄꯨꯔ ꯌꯨꯅꯤꯚꯔꯁꯤꯇꯤꯒꯤ ꯂꯥꯏꯕ꯭ꯔꯦꯔꯤ ꯑꯃꯁꯨꯡ ꯙꯅꯃꯟꯖꯨꯔꯤ ꯌꯨꯅꯤꯚꯔꯁꯤꯇꯤꯒꯤ ꯂꯥꯏꯕ꯭ꯔꯦꯔꯤꯁꯤꯗ ꯑꯩꯈꯣꯏꯅ ꯁꯥꯇ꯭ꯔ ꯑꯣꯏꯔꯤꯉꯩꯗ ꯂꯥꯏꯕ꯭ꯔꯦꯔꯤꯁꯤꯗ ꯑꯗꯨꯝ ꯑꯩꯈꯣꯏꯁꯤ ꯀ꯭ꯂꯥꯁ ꯂꯣꯏꯔꯒ ꯐꯝꯕꯒꯤ ꯍꯩꯅꯕꯤꯁꯤ ꯑꯗꯨꯝ ꯄꯨꯔꯒ ꯂꯥꯛꯑꯦ ꯍꯥꯏꯇꯥꯔꯦ꯫ ꯑꯗꯨꯅ ꯑꯅꯧꯕ ꯀꯔꯤ ꯃꯦꯒꯥꯖꯤꯟ ꯂꯥꯛꯏ, ꯑꯅꯧꯕ ꯀꯔꯤ ꯖꯔꯅꯦꯜ ꯂꯥꯛꯏ, ꯑꯩꯒꯤ ꯑꯣꯟ ꯐꯤꯜ ꯑꯣꯐ ꯅꯣꯂꯦꯖꯇꯨꯗ ꯃꯁꯤꯁꯤ ꯂꯣꯏꯅꯃꯛ ꯑꯩꯈꯣꯏ ꯆꯤꯟꯐꯥ ꯄꯨꯏ, ꯑꯟꯗꯔꯁ꯭ꯇꯦꯟ ꯇꯧꯏ꯫ ꯅꯦꯛꯁ ꯏꯁꯨꯁꯤ ꯑꯩꯈꯣꯏ ꯀꯔꯝꯕ ꯇꯥꯔꯤꯛꯇ ꯊꯨꯡꯉꯔꯅꯤ ꯍꯥꯏꯕꯁꯦ, ꯑꯁꯤ as a scholar, as a student ꯑꯩꯈꯣꯏ ꯑꯗꯨꯝ ꯑꯦꯋꯦꯌꯔ ꯑꯣꯏꯔꯒ ꯂꯩ ꯍꯥꯏꯇꯥꯔꯦ꯫ ꯑꯗꯨꯅ ꯍꯧꯖꯤꯛ ꯃꯇꯝꯒꯤ ꯂꯥꯏꯔꯤꯛ ꯇꯝꯃꯤꯕꯁꯤꯡꯁꯤ 2 ꯌꯔꯁ ꯃꯥꯁꯇꯔ ꯄ꯭ꯔꯣꯒ꯭ꯔꯥꯝꯁꯤ ꯇꯝꯕ ꯃꯇꯝꯗ ꯃꯥ ꯃꯁꯥꯒꯤ ꯑꯣꯏꯅ ꯂꯥꯏꯔꯤꯛ 5, 10 ꯐꯥꯎꯕ ꯂꯩꯗꯅ ꯇꯝꯕ ꯉꯥꯛꯇꯅꯦꯕ꯫ ꯂꯥꯏꯕ꯭ꯔꯦꯔꯤꯗ ꯆꯠꯂꯒ ꯄꯥꯔꯛꯏꯕ꯭ꯔꯥ, ꯅꯠꯇ꯭ꯔꯒ ꯃꯣꯕꯥꯏꯜꯗꯒꯤ ꯄꯥꯔꯤꯕ꯭ꯔꯥ, ꯀꯗꯥꯏꯗꯒꯤ ꯄꯥꯔꯤꯅꯣ ꯈꯪꯗꯦ꯫ ꯂꯥꯏꯔꯤꯛ 10 ꯁꯨꯅ ꯍꯧꯖꯤꯛ ꯃꯇꯝꯒꯤ ꯄꯣꯁ ꯒ꯭ꯔꯦꯖꯨꯋꯦꯠ ꯇꯝꯃꯤꯕ ꯁꯥꯇ꯭ꯔꯁꯤꯡꯁꯦ, ꯃꯁꯤ ꯃꯁꯥꯒꯤ ꯂꯥꯏꯔꯤꯛ 10 ꯐꯥꯎꯕ ꯂꯩꯖꯗꯦ꯫ ꯑꯁꯨꯛꯀꯤ ꯃꯇꯤꯛ ꯂꯥꯏꯔꯈ꯭ꯔꯖꯥꯠꯅꯤ ꯃꯣꯏꯁꯦ꯫ ꯁꯤꯒꯤ ꯁꯤꯆꯨꯋꯦꯁꯟꯗꯅꯦꯕ ꯍꯧꯖꯤꯛ ꯂꯩꯔꯤꯕꯁꯦ꯫ ꯑꯗꯨꯅ ꯃꯁꯤꯒꯤꯁꯦ ꯑꯩꯈꯣꯏꯅ ꯃꯥꯁ ꯔꯤꯗꯤꯡ ꯍꯦꯕꯤꯠꯁꯦ ꯑꯁꯤ ꯀꯔꯝꯍꯥꯏꯅ ꯏꯟꯀꯜꯀꯦꯠ ꯇꯧꯔꯛꯀꯗꯒꯦ ꯍꯥꯏꯕꯁꯤꯃ ꯌꯥꯝꯅ ꯂꯨꯕ ꯀꯣꯏꯁꯟ ꯑꯃꯅꯦꯕ ꯍꯧꯖꯤꯛ ꯑꯩꯈꯣꯏꯗ ꯂꯩꯔꯤꯁꯦ꯫ ꯑꯗꯨꯅ ꯃꯁꯤꯒꯤ ꯃꯥꯁ ꯔꯤꯗꯤꯡ ꯍꯦꯕꯤꯠꯁꯦ ꯃꯁꯤꯁꯤ ꯐꯣꯝ ꯇꯧꯔꯛꯅꯕꯒꯤꯗꯃꯛꯇ ꯑꯣꯖꯥ ꯃꯌꯥꯝꯅ ꯒꯥꯏꯗ ꯇꯧꯗꯣꯔꯤꯕ꯭ꯔꯥ, ꯁꯤꯚꯤꯜ ꯁꯣꯁꯥꯏꯇꯤ ꯑꯣꯔꯒꯅꯥꯏꯖꯦꯁꯟꯁ ꯃꯌꯥꯝꯁꯤꯅ ꯒꯥꯏꯗ ꯇꯧꯗꯣꯔꯤꯕ꯭ꯔꯥ, ꯀꯝꯃ꯭ꯌꯨꯅꯤꯇꯤ ꯁꯦꯟꯇꯔꯁꯤꯡꯁꯤꯗ ꯃꯣꯏꯁꯤ ꯒꯥꯏꯗ ꯇꯧꯗꯣꯔꯤꯕ꯭ꯔꯥ, ꯀꯔꯤꯅ ꯃꯣꯏꯁꯤ ꯃꯗꯨꯒꯤ ꯔꯤꯗꯤꯡ ꯍꯦꯕꯤꯠꯁꯦ ꯏꯝꯕꯥꯏꯕ ꯇꯧꯍꯜꯂꯛꯀꯗꯣꯏꯅꯣ, ꯃꯗꯨꯒꯤ ꯇ꯭ꯔꯥꯟꯁꯐꯣꯔꯃꯦꯁꯟ ꯑꯃ ꯄꯨꯔꯛꯀꯗꯣꯏꯅꯣ ꯍꯥꯏꯕꯁꯤ ꯑꯩꯁꯨ ꯈꯪꯗꯦ, ꯀꯔꯝꯍꯥꯏꯅ ꯇꯧꯗꯣꯏꯅꯣ ꯍꯥꯏꯕꯁꯦ꯫ ꯍꯥꯟꯅ ꯁꯤꯁꯤ ꯑꯩꯈꯣꯏ ꯗꯤꯁꯀꯁ ꯇꯧꯕ ꯌꯥꯝꯅ ꯗꯔꯀꯥꯔ ꯂꯩꯔꯕ ꯃꯇꯝ ꯑꯣꯏꯔꯕ꯭ꯔꯥ ꯍꯥꯏꯅ ꯈꯜꯂꯤ꯫ ꯔꯥꯏꯇꯔꯁꯤꯡꯁꯤꯒꯤ ꯂꯥꯏꯔꯤꯛꯁꯤꯡꯁꯤ ꯐꯣꯡꯈ꯭ꯔꯕ ꯃꯇꯨꯡꯗ ꯑꯗꯨ ꯄꯥꯕꯤꯅꯕ ꯂꯩꯇ꯭ꯔꯒꯗꯤ ꯑꯩꯈꯣꯏꯒꯤ ꯕꯨꯛ ꯁ꯭ꯇꯣꯜꯗ ꯑꯗꯒꯤ ꯔꯦꯛꯁꯤꯗ ꯇꯥꯔꯒ ꯑꯩꯈꯣꯏꯒꯤ ꯎꯐꯨꯟ ꯊꯥꯔꯒ ꯀꯣꯛꯐꯥꯏ ꯀꯥꯔꯒ ꯂꯩꯒꯗꯕ ꯑꯣꯏꯔꯒꯗꯤ ꯔꯥꯏꯇꯔꯁꯤꯡꯁꯤꯒꯤ ꯃꯣꯇꯤꯚꯦꯁꯟꯁꯤ ꯀꯗꯥꯏꯗ ꯂꯩꯒꯗꯧꯔꯤꯒꯦ? ꯑꯗꯨꯅ ꯁꯤꯒꯤ ꯔꯤꯗꯤꯡ ꯍꯦꯕꯤꯠꯁꯦ ꯏꯟꯀꯜꯀꯦꯠ ꯇꯧꯔꯛꯅꯕꯒꯤꯗꯃꯛꯇ ꯑꯩꯈꯣꯏ ꯀꯔꯝ ꯍꯥꯏꯅ ꯁꯣꯁꯥꯏꯇꯤꯁꯤꯅ ꯔꯦꯁꯄꯣꯟꯁꯤꯕꯤꯂꯤꯇꯤ ꯑꯃ ꯂꯧꯔꯛꯀꯗꯒꯦ ꯍꯥꯏꯕꯁꯦ ꯁꯤꯒꯤ ꯇꯣꯉꯥꯟꯕ ꯗꯤꯁꯀꯁꯟ ꯑꯃꯁꯨꯡ ꯄ꯭ꯂꯦꯠꯐꯣꯝ ꯃꯌꯥꯝ ꯑꯃꯗ ꯃꯁꯤ ꯄꯨꯈꯠꯂꯛꯄ ꯑꯃ ꯍꯧꯖꯤꯛꯀꯤ ꯃꯇꯝꯁꯤꯗ ꯆꯪꯉꯦ ꯍꯥꯏꯅ ꯑꯩ ꯑꯍꯥꯟꯕꯗ ꯊꯝꯖꯒꯦ꯫ ꯍꯧꯖꯤꯛ ꯂꯥꯏꯕ꯭ꯔꯦꯔꯤꯒꯤ ꯁ꯭ꯄꯦꯁ, ꯑꯗꯒꯤ ꯃꯥꯁ ꯔꯤꯗꯤꯡꯒꯤ ꯁ꯭ꯄꯦꯁꯁꯦ ꯀꯔꯥꯏ ꯀꯔꯥꯏꯗ ꯑꯩꯈꯣꯏ ꯁꯦꯝꯒꯠꯀꯗꯒꯦ ꯍꯥꯏꯕꯁꯤꯃ꯫ ꯑꯩꯈꯣꯏꯒꯤ ꯂꯩꯀꯥꯏ ꯈꯨꯗꯤꯡꯒꯤ ꯀꯝꯃ꯭ꯌꯨꯅꯤꯇꯤ ꯁꯦꯟꯇꯔꯁꯤ ꯂꯩꯔꯤꯕꯅꯦꯕ꯫ ꯀꯝꯃ꯭ꯌꯨꯅꯤꯇꯤ ꯁꯦꯟꯇꯔꯁꯤꯗ ꯅ꯭ꯌꯨꯁꯄꯦꯄꯔ ꯐꯥꯎꯕ ꯁꯕꯁꯀ꯭ꯔꯥꯏꯕ ꯇꯧꯗ꯭ꯔꯦ ꯍꯧꯖꯤꯛ ꯃꯇꯝꯗ꯫ ꯅ꯭ꯌꯨꯁꯄꯦꯄꯔꯁꯤ ꯂꯣꯏꯅꯃꯛ ꯃꯣꯕꯥꯏꯜꯗꯒꯤ ꯄꯥꯕ ꯌꯥꯔꯦ ꯍꯥꯏꯅ ꯂꯧꯈꯤꯕꯒꯤꯔꯥ? ꯑꯗꯨ ꯑꯣꯏꯇꯥꯔꯗꯤ ꯅ꯭ꯌꯨꯁꯄꯦꯄꯔ ꯄꯨꯝꯅꯃꯛꯁꯤ ꯏ-ꯅ꯭ꯌꯨꯁꯄꯦꯄꯔ ꯉꯥꯛꯇ ꯑꯣꯟꯊꯣꯛꯑꯁꯤꯔꯥ? ꯑꯗꯩꯗꯤ ꯏ-ꯅ꯭ꯌꯨꯁꯄꯦꯄꯔ ꯉꯥꯛꯇ ꯑꯣꯟꯊꯣꯛꯑꯒꯗꯤ ꯀꯔꯝ ꯍꯥꯏꯅ ꯑꯩꯈꯣꯏ ꯇꯧꯗꯣꯔꯤ? ꯑꯗꯣ ꯀꯅꯥꯒꯨꯝꯕ ꯔꯤꯁꯔꯆꯔ ꯑꯃꯅ ꯂꯥꯏꯕ꯭ꯔꯦꯔꯤꯗ ꯆꯠꯂꯒ ꯅ꯭ꯌꯨꯁꯄꯦꯄꯔ ꯑꯔꯤꯕ ꯃꯌꯥꯝꯁꯤ ꯊꯤꯒꯠꯂꯒ ꯅ꯭ꯌꯨꯁꯄꯦꯄꯔꯁꯤꯗ ꯕꯦꯁ ꯇꯧꯔꯒ ꯔꯤꯁꯔꯆ ꯇꯧꯒꯦ ꯍꯥꯏꯔꯒꯗꯤ ꯅ꯭ꯌꯨꯁꯄꯦꯄꯔꯁꯤ ꯂꯩꯔꯛꯑꯣꯏꯗꯣꯔꯤꯕ ꯈꯔ ꯂꯩꯔꯒꯗꯤ꯫ ꯑꯗꯨꯅ ꯃꯥ ꯀꯝꯄ꯭ꯌꯨꯇꯔꯗ ꯐꯝꯃꯒ ꯉꯁꯥꯏꯒꯤ ꯔꯤꯁꯔꯆ ꯇꯧꯗꯣꯔꯤꯕ꯭ꯔꯥ, ꯂꯥꯏꯔꯤꯛ ꯀꯩꯀꯥꯁꯤ ꯍꯥꯔꯗ ꯀꯣꯄꯤ ꯃꯌꯥꯝꯁꯤ ꯑꯃ ꯐꯥꯎꯕ ꯄꯥꯗꯅ ꯌꯥꯗꯣꯔꯤꯕ꯭ꯔꯥ ꯍꯥꯏꯕꯁꯦ, ꯑꯁꯤ ꯀꯩꯅꯣ ꯑꯃꯅꯦꯕ, ꯏꯁꯨꯁꯦ꯫ ꯑꯗꯩ ꯍꯧꯖꯤꯛ ꯑꯩꯈꯣꯏ ꯃꯦꯗꯥꯝ, ꯀꯩꯅꯣ, ꯁꯥꯟꯇꯤꯕꯂꯥꯅꯁꯨ ꯇꯥꯛꯄꯤꯔꯝꯕ, ꯑꯩꯈꯣꯏꯒꯤ ꯂꯣꯟꯁꯦ ꯂꯣꯏꯅꯃꯛ ꯁꯨꯝ ꯁꯨꯝ ꯅꯣꯡꯃ ꯅꯣꯡꯃꯒꯤ ꯃꯥꯡꯁꯤꯜꯂꯛꯄꯁꯦ, ꯂꯣꯟ ꯃꯥꯡꯁꯤꯜꯂꯛꯄꯁꯤ ꯑꯩꯈꯣꯏꯒꯤ ꯁꯣꯁꯥꯏꯇꯤꯁꯤꯗ ꯌꯥꯝꯅ ꯄꯥꯛ ꯁꯟꯅ ꯂꯣꯟ ꯃꯥꯡꯁꯤꯜꯂꯛꯄꯒꯤ ꯀꯩꯅꯣꯁꯦ, ꯋꯥꯔꯗ ꯃꯌꯥꯝꯁꯤ, ꯇꯔꯃꯤꯅꯣꯂꯣꯖꯤ ꯃꯌꯥꯝꯁꯤ ꯂꯣꯏꯅꯃꯛ ꯃꯥꯡꯁꯤꯜꯂꯛꯄꯒꯤ ꯆꯦꯂꯦꯟꯖ ꯑꯃꯅꯦꯕ꯫ ꯑꯗꯨꯒ ꯏꯪꯂꯤꯁ ꯂꯦꯡꯒ꯭ꯋꯦꯖꯇꯗꯤ ꯂꯣꯟ ꯃꯌꯥꯝꯁꯦ ꯅꯣꯡꯃ ꯅꯣꯡꯃꯒꯤ ꯃꯣꯏꯗ ꯍꯥꯞꯆꯤꯟꯗꯅ ꯏꯪꯂꯤꯁꯇ ꯂꯩꯔꯝꯗꯕ ꯂꯣꯟ ꯃꯌꯥꯝ ꯑꯃ ꯏꯪꯂꯤꯁ ꯑꯣꯟꯊꯣꯛꯈ꯭ꯔꯦꯕ꯫ ꯑꯩꯈꯣꯏꯒꯤꯗꯅ ꯃꯁꯤꯗ ꯂꯣꯟꯌꯥꯟꯅꯤꯒ ꯑꯗꯨꯅꯤꯒ ꯑꯗꯥꯅꯤꯒꯅ ꯇꯧꯔꯤꯉꯩꯗ ꯂꯣꯟ ꯄꯨꯝꯅꯃꯛꯁꯤ ꯃꯨꯊꯠꯈꯤꯗꯧꯔꯦꯕ꯫ ꯍꯧꯖꯤꯛ ꯙꯣꯇꯤ ꯍꯥꯏꯕꯁꯤ ꯏꯪꯂꯤꯁꯀꯤ ꯂꯣꯟ ꯅꯠꯇꯦ, ꯏꯪꯂꯤꯁꯀꯤ ꯗꯤꯛꯁꯅꯔꯤꯗ ꯐꯪꯉꯝꯃꯅꯤ꯫ ꯖꯪꯒꯜ ꯍꯥꯏꯕꯁꯤ ꯏꯪꯂꯤꯁꯀꯤ ꯂꯣꯟ ꯅꯠꯇꯦ, ꯖꯪꯒꯜ ꯍꯥꯏꯕꯁꯤ ꯏꯪꯂꯤꯁꯀꯤ ꯋꯥꯔꯗ ꯑꯣꯟꯊꯣꯛꯈ꯭ꯔꯦꯕ꯫ ꯒꯨꯔꯨ ꯍꯥꯏꯕꯁꯤ ꯏꯪꯂꯤꯁꯀꯤ ꯋꯥꯔꯗ ꯅꯠꯇꯦ, ꯏꯪꯂꯤꯁꯀꯤ ꯑꯣꯟꯊꯣꯛꯈ꯭ꯔꯦꯕ꯫ ꯌꯣꯒꯥ, ꯌꯣꯒꯥꯅ ꯄ꯭ꯔꯤꯊꯤꯕꯤ ꯆꯨꯞꯄꯗ ꯏꯟꯗꯤꯌꯥꯅ ꯂꯥꯎꯔꯤꯕꯁꯦ, ꯃꯁꯤ ꯌꯣꯒꯥ ꯍꯥꯏꯕ ꯋꯥꯔꯗꯁꯦ, ꯃꯁꯤ ꯏꯪꯂꯤꯁꯀꯤ ꯗꯤꯛꯁꯅꯔꯤꯗ ꯍꯥꯞꯆꯤꯟꯈ꯭ꯔꯦ꯫ ꯑꯩꯈꯣꯏꯒꯤꯗꯤ ꯑꯦꯀꯥꯎꯟꯇꯤꯡꯒꯤ ꯂꯥꯏꯔꯤꯛꯁꯦ ꯃꯩꯇꯩꯂꯣꯟꯗ ꯍꯟꯗꯣꯛꯁꯦ ꯍꯥꯏꯕꯗ, ꯗꯦꯕꯤꯠ ꯍꯥꯏꯕ, ꯀ꯭ꯔꯦꯗꯤꯠ ꯍꯥꯏꯕ ꯋꯥꯔꯗꯁꯦ ꯍꯟꯗꯣꯛꯅꯕ ꯍꯣꯠꯅꯕꯗ, ꯃꯩꯇꯩꯂꯣꯟꯗ ꯑꯣꯟꯊꯣꯛꯅꯕ ꯍꯣꯠꯅꯕꯗ ꯑꯗꯨꯝ ꯑꯗꯨꯒꯤ ꯂꯥꯟ ꯊꯣꯛꯅꯗꯅ ꯑꯗꯨꯝ ꯇꯣꯛꯈ꯭ꯔꯕꯅꯤ꯫ ꯑꯗꯨꯅ ꯁꯤꯁꯤ ꯗꯦꯕꯤꯠ, ꯀ꯭ꯔꯦꯗꯤꯠ ꯍꯥꯏꯕꯁꯤ ꯀꯔꯝ ꯍꯥꯏꯅ ꯑꯩꯈꯣꯏ ꯃꯩꯇꯩꯂꯣꯟꯗ ꯑꯣꯟꯊꯣꯛꯀꯗꯧꯔꯤꯒꯦ, ꯑꯁꯤ ꯃꯩꯇꯩꯂꯣꯟ ꯀꯃꯥꯏꯅ ꯑꯣꯏꯍꯟꯁꯤꯒꯦ ꯍꯥꯏꯕꯁꯦ, ꯃꯁꯤꯒꯤ ꯀꯩꯅꯣꯁꯤꯗ ꯑꯗꯨꯝ ꯁꯦꯇꯜ ꯇꯧꯗꯅ ꯂꯩꯈ꯭ꯔꯕꯅꯤ꯫ ꯑꯗꯨꯅ ꯃꯅꯤꯄꯨꯔꯗꯅ ꯂꯣꯟ ꯃꯨꯊꯠꯅꯕ, ꯑꯩꯈꯣꯏꯅ ꯉꯥꯡꯅꯔꯤꯕ, ꯑꯩꯈꯣꯏꯅ ꯑꯉꯥꯡ ꯑꯣꯏꯔꯤꯉꯩꯗꯒꯤ ꯉꯥꯡꯅꯔꯛꯄ ꯂꯣꯟ ꯃꯌꯥꯝ ꯑꯃ ꯍꯧꯖꯤꯛ ꯑꯩꯈꯣꯏ ꯉꯥꯡꯈꯤꯗ꯭ꯔꯦꯕ, ꯃꯨꯊꯠꯈ꯭ꯔꯦꯕ꯫ ꯑꯗꯨꯅ ꯀꯔꯤꯅ ꯀꯔꯤꯅꯣ ꯍꯥꯏꯕꯁꯤ ꯚꯥꯞ ꯇꯥꯗꯕ, ꯈꯪꯗꯕ ꯃꯌꯥꯝ ꯑꯃꯅꯦꯕ ꯍꯧꯖꯤꯛ ꯑꯩꯈꯣꯏꯗ ꯍꯧꯖꯤꯛ ꯊꯣꯛꯂꯛꯏꯕꯁꯦ꯫ ꯑꯗꯒꯤ ꯍꯧꯖꯤꯛ ꯔꯤꯁꯔꯆ ꯇꯧꯔꯤꯕ ꯃꯌꯥꯝꯁꯤꯁꯨ ꯁꯤꯒꯤ ꯃꯨꯠꯊꯔꯛꯏꯕ ꯂꯣꯟ ꯃꯌꯥꯝꯁꯦ, ꯁꯤꯒꯤ ꯃꯇꯥꯡꯗꯒ ꯑꯩꯈꯣꯏ ꯔꯤꯁꯔꯆ ꯇꯧꯕ ꯆꯨꯝꯃꯕ꯭ꯔꯥ ꯍꯥꯏꯅ ꯈꯜꯂꯦ, ꯔꯤꯁꯔꯆꯔꯁ ꯃꯌꯥꯝꯁꯦ꯫ ꯍꯧꯖꯤꯛ ꯂꯥꯏ ꯍꯔꯥꯎꯕꯒꯤ ꯑꯗꯨꯒꯤ ꯑꯗꯥꯒꯤꯗ ꯈꯔ ꯐꯣꯀꯁ ꯇꯧꯔꯒ ꯔꯤꯁꯔꯆ ꯇꯧꯕ ꯅꯠꯇꯕ, ꯑꯩꯈꯣꯏꯒꯤ ꯃꯅꯤꯄꯨꯔꯤ ꯀꯜꯆꯔꯁꯦ ꯁꯤꯗꯩꯁꯤꯗ ꯀꯔꯝꯍꯥꯏꯅ ꯇꯧꯒꯦꯕꯨ, ꯉꯁꯥꯏꯒꯤ ꯂꯥꯁ ꯃꯦꯅꯤ ꯌꯔꯁꯇꯒꯤ ꯏꯔꯛꯏꯕ ꯂꯤꯇꯔꯦꯆꯔ ꯃꯌꯥꯝꯁꯦ, ꯁꯤꯗꯩꯁꯤꯗ ꯀꯜꯆꯔꯁꯤ ꯀꯔꯝꯍꯥꯏꯅ ꯇꯧꯗꯅ ꯇ꯭ꯔꯥꯟꯁꯐꯣꯔꯝ ꯇꯧꯔꯛꯏꯒꯦ, ꯍꯣꯡꯉꯛꯏꯒꯦ ꯍꯥꯏꯕꯁꯦ, ꯔꯥꯏꯇꯤꯡꯁ ꯃꯌꯥꯝꯁꯤ ꯅꯩꯅꯕ ꯔꯤꯁꯔꯆꯀꯁꯤ ꯗꯔꯀꯥꯔ ꯂꯩꯕ꯭ꯔꯅ ꯈꯜꯂꯦ꯫ 1903ꯗꯒꯤ ꯍꯧꯔꯒ, 4ꯗꯒꯤ ꯍꯧꯔꯒ ꯃꯇꯝꯗꯨꯗꯒꯤ ꯏꯔꯝꯕ ꯁ꯭ꯇꯦꯠꯃꯦꯟ ꯃꯌꯥꯝ ꯑꯃ, ꯑꯗꯨꯒꯤ ꯃꯇꯝꯗꯨꯒꯤ ꯏꯔꯝꯕ ꯂꯥꯏꯔꯤꯛ ꯃꯌꯥꯝꯁꯤꯒ ꯉꯁꯤ ꯉꯔꯥꯡꯗ ꯏꯔꯛꯏꯕ ꯂꯥꯏꯔꯤꯛ ꯃꯌꯥꯝꯁꯤꯒ ꯃꯥꯒꯤ ꯀꯜꯆꯔꯦꯜ ꯇ꯭ꯔꯥꯟꯁꯐꯣꯔꯃꯦꯁꯟꯁꯦ, ꯂꯣꯟꯁꯤ ꯁꯤꯖꯤꯟꯅꯕꯒꯤ ꯄꯦꯇꯔꯟꯒꯁꯦ ꯀꯔꯝꯍꯥꯏꯅ ꯍꯣꯡꯉꯛꯏꯒꯦ ꯍꯥꯏꯕꯁꯤ, ꯁꯤ ꯔꯤꯁꯔꯆ ꯇꯧꯕꯒꯤ ꯃꯇꯝ ꯌꯧꯔꯕ꯭ꯔꯥ ꯍꯥꯏꯅ ꯈꯜꯂꯦ꯫ ꯑꯗꯨꯀꯥꯟꯗ ꯊꯣꯛꯂꯛꯀꯅꯦꯕ ꯑꯩꯈꯣꯏꯒꯤ ꯂꯣꯟꯁꯤ ꯀꯌꯥ ꯌꯥꯝꯅ ꯃꯨꯊꯠꯈ꯭ꯔꯦ, ꯀꯌꯥ ꯌꯥꯝꯅ ꯁꯤꯖꯤꯟꯈ꯭ꯔꯦ ꯍꯥꯏꯕꯁꯤ꯫ ꯑꯗꯨꯅ ꯃꯁꯤꯒꯤ ꯏꯝꯄꯣꯔꯇꯦꯟꯁꯤ ꯌꯥꯝꯅ ꯂꯩꯔꯕ꯭ꯔꯥ ꯍꯥꯏꯅ ꯑꯩꯗꯤ ꯈꯜꯂꯤ꯫ ꯑꯗꯨꯅ ꯔꯤꯁꯔꯆꯔꯁꯤꯡꯁꯦ, ꯂꯤꯇꯔꯦꯆꯔꯒꯤ ꯐꯤꯜꯗ ꯔꯤꯁꯔꯆ ꯇꯧꯔꯤꯕ ꯃꯌꯥꯝꯁꯦ, ꯌꯨꯅꯤꯚꯔꯁꯤꯇꯤ ꯃꯌꯥꯝꯁꯤꯗ ꯂꯩꯔꯤꯕꯁꯤꯡꯁꯤ, ꯃꯁꯤꯒꯤ ꯑꯦꯔꯤꯌꯥꯒꯁꯦ ꯑꯩꯈꯣꯏ ꯁ꯭ꯇꯗꯤ ꯇꯧꯕꯒꯤ ꯗꯔꯀꯥꯔ ꯂꯩꯔꯦꯅ ꯈꯜꯂꯦ꯫ ꯑꯗ ꯃꯣꯏꯅ ꯔꯤꯁꯔꯆ ꯇꯧꯗꯣꯏꯁꯤ ꯀꯗꯥꯏꯗ ꯕꯦꯁ ꯇꯧꯔꯒꯅꯣ? ꯃꯣꯏꯅ ꯔꯤꯁꯔꯆ ꯇꯧꯗꯣꯏꯁꯤ ꯔꯥꯏꯇꯔ ꯃꯌꯥꯝꯅ ꯏꯔꯒ ꯐꯣꯡꯉꯒ ꯂꯥꯏꯕ꯭ꯔꯦꯔꯤꯗ ꯂꯩꯔꯤꯕ, ꯁꯣꯁꯥꯏꯇꯤꯗ ꯀꯟꯇ꯭ꯔꯤꯕ꯭ꯌꯨꯠ ꯇꯧꯔꯤꯕ ꯃꯌꯥꯝꯁꯤ ꯁꯤꯗ ꯕꯦꯁ ꯇꯧꯔꯒꯅꯦꯕ꯫ ꯑꯗꯨ ꯇꯥꯔꯗꯤ ꯔꯥꯏꯇꯔꯁ ꯃꯌꯥꯝꯁꯤꯅ ꯏꯔꯛꯏꯕ ꯃꯌꯥꯝꯁꯦ, ꯃꯁꯤ 1800 1700ꯇꯒꯤ ꯍꯧꯔꯒ, 1700ꯇꯒꯤ ꯍꯧꯔꯒ ꯉꯁꯤ ꯐꯥꯎꯕꯗ ꯉꯁꯥꯏꯒꯤ ꯂꯥꯁ 50 ꯌꯔꯁꯇ, 100 ꯌꯔꯁꯁꯤꯗ ꯆꯍꯤ ꯆꯍꯤ ꯈꯨꯗꯤꯡꯒꯤ ꯐꯣꯡꯉꯤꯕ ꯂꯥꯏꯔꯤꯛ ꯃꯌꯥꯝꯁꯦ ꯃꯅꯤꯄꯨꯔꯤ ꯂꯤꯇꯔꯦꯆꯔꯗ, ꯁꯤꯒꯤ ꯃꯌꯥꯝꯁꯤ 50-50 ꯌꯔꯁꯀꯤ ꯕ꯭ꯂꯣꯛꯇ ꯅꯩꯅꯕꯒꯁꯦ ꯗꯔꯀꯥꯔ ꯂꯩ ꯍꯥꯏꯅ ꯑꯩꯗꯤ ꯈꯜꯂꯦ꯫ ꯅꯠꯇ꯭ꯔꯒꯗꯤ ꯑꯩꯈꯣꯏꯒꯤ ꯂꯤꯇꯔꯦꯔꯤ ꯁꯣꯁꯥꯏꯇꯤꯁꯤꯗ, ꯍꯥꯏꯕꯗꯤ ꯂꯤꯇꯔꯦꯆꯔꯒꯤ ꯍꯣꯜ ꯉꯁꯥꯏꯒꯤ ꯃꯥꯒꯤ ꯂꯥꯏꯐ ꯁꯥꯏꯀꯜꯁꯤꯗ ꯀꯔꯤ ꯀꯔꯤ ꯑꯍꯣꯡꯕ ꯂꯥꯛꯏꯕꯁꯦ ꯑꯩꯈꯣꯏꯅ ꯈꯪꯕꯁꯤ ꯂꯨꯔꯛꯑꯅꯦꯕ꯫ ꯑꯗꯨꯅ ꯑꯩꯈꯣꯏꯅ ꯏꯟꯗꯤꯖꯤꯅꯁ ꯅꯣꯂꯦꯖ ꯁꯤꯁꯇꯦꯝꯗꯒ ꯐꯣꯀꯁ ꯇꯧꯔꯀꯥꯟꯗ ꯑꯩꯈꯣꯏꯒꯤ ꯏꯖꯨꯀꯦꯁꯟꯁꯤ ꯑꯩꯈꯣꯏꯒꯤ ꯄꯤꯅꯕꯒꯤ ꯍꯣꯠꯅꯔꯤꯁꯦ, ꯏꯟꯗꯤꯖꯤꯅꯁ ꯅꯣꯂꯦꯖ ꯁꯤꯁꯇꯦꯝꯁꯤꯗ ꯀꯔꯝ ꯍꯥꯏꯅ ꯀꯔꯤ ꯑꯍꯣꯡꯕ ꯄꯣꯔꯛꯏ, ꯃꯗꯨꯅ ꯑꯩꯈꯣꯏꯒꯤ ꯁꯣꯁꯥꯏꯇꯤꯒꯤ ꯚꯦꯂ꯭ꯌꯨ ꯁꯤꯁꯇꯦꯝꯁꯤ ꯍꯦꯟꯒꯠꯍꯜꯂꯤꯕ꯭ꯔꯥ, ꯁꯣꯁꯥꯏꯇꯤꯒꯤ ꯈ꯭ꯋꯥꯏꯗꯒꯤ ꯍꯦꯟꯅ ꯃꯔꯨꯑꯣꯏꯕ ꯏꯊꯤꯀꯦꯜ ꯁ꯭ꯇꯦꯟꯗꯔꯗꯁꯤꯡꯁꯤ ꯃꯨꯠꯊꯔꯛꯏꯕ꯭ꯔꯥ ꯍꯥꯏꯕꯁꯤ ꯁꯤꯒꯤ ꯔꯤꯁꯔꯁꯀꯁꯦ ꯑꯩꯈꯣꯏ ꯇꯧꯕ ꯃꯇꯝ ꯌꯧꯔꯦꯅ ꯈꯜꯂꯤ꯫ ꯑꯗꯨꯅ ꯃꯁꯤꯒꯤ ꯁꯔꯨꯛꯁꯤꯡꯁꯦ ꯑꯩꯈꯣꯏꯅ ꯑꯗꯨꯝ ꯇꯧꯅꯕꯒꯤꯗꯃꯛꯇ ꯑꯩꯈꯣꯏꯒꯤ ꯔꯥꯏꯇꯔ ꯃꯌꯥꯝꯁꯤꯒꯤ ꯀꯟꯇ꯭ꯔꯤꯕ꯭ꯌꯨꯁꯟꯁꯤ ꯑꯁꯨꯛꯀꯤ ꯃꯇꯤꯛ ꯌꯥꯝꯅ ꯏꯝꯄꯣꯔꯇꯦꯟ ꯑꯣꯏꯌꯦꯕ꯫ ꯑꯗꯣ ꯔꯥꯏꯇꯔꯁꯤꯡꯁꯦ ꯀꯔꯝꯍꯥꯏꯅ ꯃꯣꯇꯤꯚꯦꯠ ꯇꯧꯅꯤ? ꯑꯗꯒꯤ ꯂꯥꯏꯔꯤꯛ ꯃꯌꯥꯝꯁꯦ ꯑꯩꯈꯣꯏ ꯀꯔꯝꯍꯥꯏꯅ ꯃꯌꯥꯝꯗ ꯄꯥꯍꯟꯒꯅꯤ, ꯌꯧꯍꯟꯒꯅꯤ? ꯃꯁꯤ ꯌꯥꯝ ꯗꯔꯀꯥꯔ ꯂꯩ꯫ ꯑꯗꯨꯅ ꯑꯩꯈꯣꯏꯒꯤ ꯍꯧꯖꯤꯛꯁꯤ ꯃꯅꯤꯄꯨꯔꯒꯤ ꯂꯩꯔꯤꯕ ꯌꯨꯅꯤꯚꯔꯁꯤꯇꯤꯒꯤ ꯂꯥꯏꯕ꯭ꯔꯦꯔꯤꯁꯤꯡꯁꯤꯁꯨ ꯑꯩꯈꯣꯏꯒꯤ ꯂꯥꯏꯔꯤꯛ ꯄꯥꯅꯤꯡꯕ ꯑꯍꯜ ꯂꯃꯟꯒꯁꯤ ꯂꯥꯛꯑꯒ ꯐꯝꯅꯕꯒꯤ ꯁ꯭ꯄꯦꯁ ꯂꯩꯇꯕꯒꯨꯝꯕ, ꯑꯗꯩ ꯃꯣꯏ ꯂꯥꯏꯔꯤꯛ ꯄꯥꯒꯦ ꯍꯥꯏꯔꯒꯗꯤ ꯃꯥꯒꯤ ꯑꯦꯟꯔꯣꯜꯃꯦꯟ ID ꯄꯣꯔꯛꯎꯒ, ꯑꯗꯒꯤ ꯑꯙꯥꯔ ꯀꯥꯔꯗ ꯄꯣꯔꯛꯎꯒ, ꯂꯥꯏꯔꯤꯛ ꯄꯥꯒꯦ ꯍꯥꯏꯕꯁꯤꯗ ꯑꯙꯥꯔ ꯀꯥꯔꯗ, ꯚꯣꯇꯔ IDꯒꯁꯤ ꯀꯔꯤꯒꯤ ꯆꯪꯗꯣꯏꯅꯣ ꯈꯪꯗꯦ꯫ ꯑꯗꯨꯅ ꯍꯧꯖꯤꯛ ꯙꯅꯃꯟꯖꯨꯔꯤ ꯌꯨꯅꯤꯚꯔꯁꯤꯇꯤꯗ ꯑꯩꯈꯣꯏꯅ ꯑꯩꯈꯣꯏꯒꯤ ꯁꯦꯟꯇ꯭ꯔꯦꯜ ꯂꯥꯏꯕ꯭ꯔꯦꯔꯤ ꯁꯥꯒꯠꯂꯛꯇꯣꯔꯤꯁꯦ ꯃꯥꯁ ꯔꯤꯗꯤꯡ ꯍꯣꯜ ꯑꯃ, whosoever comes, ꯂꯥꯛꯑꯒ ꯐꯝꯃꯒ ꯂꯥꯏꯔꯤꯛ ꯄꯥꯍꯟꯅꯕꯒꯤ ꯑꯩꯈꯣꯏꯒꯤ ꯁ꯭ꯄꯦꯁ ꯑꯃ ꯇꯣꯉꯥꯟꯅ ꯍꯟꯗꯛ ꯗꯤꯖꯥꯏꯟ ꯇꯧꯔꯤꯕꯅꯤ꯫ ꯍꯧꯖꯤꯛ ꯐꯥꯎꯗꯤ ꯁꯦꯝꯒꯠꯄ ꯉꯝꯗ꯭ꯔꯤ, ꯑꯗꯣ ꯑꯩꯈꯣꯏ ꯗꯤꯖꯥꯏꯟ ꯇꯧꯔꯒ ꯍꯥꯞꯄꯛꯏ꯫ ꯑꯗꯨꯅ ꯑꯩꯈꯣꯏꯒꯤ ꯉꯁꯤꯒꯤ ꯂꯥꯏꯔꯤꯛ ꯐꯣꯡꯕꯒꯤ ꯊꯧꯔꯝꯁꯤꯗ ꯑꯩꯈꯣꯏꯒꯤ ꯀꯩꯅꯣꯒꯤ ꯊꯧꯕꯨ ꯃꯤꯟꯁ ꯂꯥꯏꯔꯤꯛ ꯏꯔꯤꯕ ꯑꯩꯈꯣꯏ ꯔꯥꯃꯥꯅꯟꯗꯁꯤ ꯍꯟꯗꯛ ꯑꯩꯈꯣꯏ ꯅꯍꯥꯟ ꯊꯥꯏꯂꯦꯟꯗꯒꯤ ꯍꯜꯂꯛꯄꯗ ꯉꯥꯏꯔꯤꯕꯅꯤ꯫ ꯑꯩꯈꯣꯏꯅ ꯊꯥꯏꯂꯦꯟꯒꯤ ꯁ꯭ꯋꯥꯟ ꯗꯨꯁꯤꯠ ꯌꯨꯅꯤꯚꯔꯁꯤꯇꯤꯒꯤ ꯂꯥꯏꯕ꯭ꯔꯦꯔꯤꯁꯦ ꯑꯩꯈꯣꯏꯅ ꯚꯤꯖꯤꯠ ꯇꯧꯕ ꯃꯇꯝꯗ, ꯂꯥꯏꯕ꯭ꯔꯦꯔꯤꯁꯤ ꯋꯥꯟ ꯋꯥꯔꯜ ꯂꯥꯏꯕ꯭ꯔꯦꯔꯤ ꯍꯥꯏꯁꯦ, ꯑꯁꯤ ꯑꯁꯨꯛꯀꯤ ꯃꯇꯤꯛ ꯕ꯭ꯌꯨꯇꯤꯐꯨꯜ ꯂꯥꯏꯕ꯭ꯔꯦꯔꯤ꯫ ꯂꯥꯏꯔꯤꯛ ꯄꯥꯕ ꯃꯅꯨꯡꯁꯤꯗ ꯑꯉꯥꯡꯁꯤ ꯋꯥꯔꯒ ꯇꯨꯝꯅꯕꯒꯤ ꯖꯒꯥ ꯐꯥꯎꯕ ꯂꯩꯈ꯭ꯔꯕꯅꯤ꯫ ꯃꯥ ꯇꯨꯝꯃꯒ ꯄꯥꯒꯦꯔꯥ, ꯑꯗꯨꯗꯒꯤ ꯐꯝꯃꯒ ꯄꯥꯒꯦꯔꯥ, ꯍꯤꯞꯄꯒ ꯄꯥꯒꯦꯔꯥ, ꯐ꯭ꯂꯣꯔ ꯑꯃꯗ ꯀꯨꯜꯂꯒ ꯄꯥꯒꯦꯔꯥ, ꯑꯦꯅꯤꯊꯤꯡ ꯇꯧꯕ ꯌꯥꯈ꯭ꯔꯕꯅꯤ꯫ ꯑꯗꯣ ꯂꯥꯏꯕ꯭ꯔꯦꯔꯤꯁꯤꯗ ꯆꯪꯈ꯭ꯔꯒꯗꯤꯅꯦ, ꯃꯥ 24 ꯑꯋꯥꯔ ꯂꯥꯏꯕ꯭ꯔꯦꯔꯤꯁꯤꯗꯒꯤ ꯊꯣꯛꯂꯛꯄꯁꯨ ꯌꯥꯈ꯭ꯔꯕꯅꯤ꯫ ꯃꯅꯨꯡꯗ ꯆꯥꯐꯝ ꯂꯩꯈ꯭ꯔꯕꯅꯤ, ꯃꯅꯨꯡꯗꯨꯗ ꯃꯥ ꯀꯣꯟꯁꯤꯜꯂꯒ ꯇꯨꯝꯕ ꯌꯥꯈ꯭ꯔꯕꯅꯤ꯫ ꯑꯗꯨꯗꯒꯤ ꯃꯥꯒꯤ ꯑꯣꯟ ꯂꯦꯞꯇꯣꯞꯇꯨ ꯁꯤꯖꯤꯟꯅꯔꯒ ꯍꯥꯡꯗꯣꯛꯑꯒ ꯄꯥꯒꯦ ꯍꯥꯏꯔꯤꯕ꯭ꯔꯥ, ꯂꯥꯏꯔꯤꯛ ꯃꯌꯥꯝ ꯍꯥꯔꯗ ꯀꯣꯄꯤ ꯃꯌꯥꯝꯗꯨ ꯄꯨꯊꯔꯒ ꯄꯥꯒꯦ ꯍꯥꯏꯔꯤꯕ꯭ꯔꯥ, ꯑꯗꯒꯤ ꯆꯥ ꯊꯛꯐꯝꯗꯨꯗ ꯂꯥꯏꯔꯤꯛꯇꯨ ꯄꯨꯔꯒ ꯄꯥꯒꯦ ꯍꯥꯏꯔꯤꯕ꯭ꯔꯥ, ꯑꯦꯅꯤꯊꯤꯡ ꯇꯧꯕ ꯌꯥꯈ꯭ꯔꯕꯅꯤ꯫ ꯑꯗꯨꯅ ꯑꯩꯈꯣꯏ ꯀꯩꯅꯣꯒꯤ, ꯑꯩꯈꯣꯏ ꯑꯣꯖꯥ ꯖꯣꯇꯤꯟ, ꯙꯅꯃꯟꯖꯨꯔꯤ ꯌꯨꯅꯤꯚꯔꯁꯤꯇꯤꯒꯤ ꯑꯩꯈꯣꯏꯒꯤ ꯑꯣꯖꯥ ꯔꯦꯖꯤꯁꯇ꯭ꯔꯥꯔ ꯐꯝꯕꯤꯔꯤ, ꯑꯩꯈꯣꯏꯒꯤ MTUꯒꯤ ꯔꯦꯖꯤꯁꯇ꯭ꯔꯥꯔ ꯑꯩꯈꯣꯏ ꯑꯣꯖꯥ ꯔꯥꯃꯥꯅꯟꯗ ꯅꯣꯡꯃꯩꯀꯥꯄꯝ, ꯑꯩꯈꯣꯏ ꯑꯍꯨꯝꯁꯦ ꯑꯗꯨ ꯌꯦꯡꯉꯒ ꯂꯥꯛꯄꯁꯤꯗ ꯄꯨꯔꯥ ꯄꯨꯛꯅꯤꯡꯁꯦ ꯍꯨꯔꯕꯅꯤ ꯃꯤꯒꯤ ꯂꯥꯏꯕ꯭ꯔꯦꯔꯤꯁꯦ꯫ ꯑꯩꯈꯣꯏꯒꯤ ꯂꯥꯏꯕ꯭ꯔꯦꯔꯤꯁꯤꯗꯗꯤ ꯀꯃꯥꯏꯅ ꯇꯧꯒꯦꯕꯨ, ꯑꯩꯈꯣꯏꯒꯤ ꯁꯥꯇ꯭ꯔ ꯅꯠꯇ꯭ꯔꯗꯤ ꯆꯪꯍꯟꯈꯤꯗ꯭ꯔꯕꯅꯦꯕ꯫ ꯑꯥꯗꯗꯤ ꯅꯔꯁꯔꯤꯒꯤ ꯁ꯭ꯀꯨꯜ ꯃꯌꯥꯝꯁꯦ ꯂꯥꯏꯕ꯭ꯔꯦꯔꯤꯁꯤꯗ ꯑꯌꯨꯛꯇꯒꯤ ꯀꯧꯔꯒ ꯃꯗꯨꯗ ꯍꯣꯜꯁꯤꯗ ꯁꯨꯝ ꯁꯨꯝ ꯆꯥꯎꯕ ꯍꯣꯜꯁꯤ ꯐ꯭ꯔꯤꯅꯤ꯫ ꯑꯗꯨꯗ ꯂꯥꯏ ꯌꯦꯛꯇꯅ, ꯃꯗꯨꯗ ꯁꯥꯟꯅꯗꯅ, ꯃꯗꯨꯗ ꯏꯁꯩ ꯁꯛꯇꯅ ꯂꯥꯏꯕ꯭ꯔꯦꯔꯤ ꯃꯅꯨꯡꯁꯤꯗ ꯂꯩꯈ꯭ꯔꯕꯅꯦ ꯃꯤꯒꯤ ꯂꯥꯏꯕ꯭ꯔꯦꯔꯤꯁꯤ ꯌꯦꯡꯉꯣ꯫ ꯑꯗꯨꯅ ꯂꯥꯏꯕ꯭ꯔꯦꯔꯤ ꯍꯥꯏꯕꯁꯦ ꯂꯥꯏꯔꯤꯛ ꯄꯥꯅꯤꯡꯕ ꯃꯤ ꯄꯨꯝꯅꯃꯛꯀꯤ ꯐꯦꯁꯤꯂꯤꯇꯤꯁ ꯃꯌꯥꯝꯗꯨ ꯄ꯭ꯔꯣꯚꯥꯏꯗ ꯇꯧꯕ, ꯑꯗꯨꯒ ꯂꯣꯏꯅ ꯂꯣꯏꯅꯅ ꯂꯥꯏꯔꯤꯛ ꯃꯌꯥꯝꯁꯨ, ꯂꯥꯏꯔꯤꯛꯇ ꯅꯠꯇꯕ ꯏ-ꯔꯤꯁꯣꯔꯁꯦꯁ ꯃꯌꯥꯝꯁꯨ ꯄ꯭ꯔꯣꯚꯥꯏꯗ ꯇꯧꯅꯕꯒꯤ ꯄ꯭ꯂꯦꯠꯐꯣꯔꯝ ꯑꯃ ꯑꯣꯟꯊꯣꯛꯈ꯭ꯔꯕꯅꯤ꯫ ꯑꯗꯨꯅ ꯑꯗꯨꯒꯨꯝꯕ ꯃꯈꯜꯒꯤ ꯂꯥꯏꯕ꯭ꯔꯦꯔꯤ ꯑꯃ ꯙꯅꯃꯟꯖꯨꯔꯤ ꯌꯨꯅꯤꯚꯔꯁꯤꯇꯤꯒꯤꯁꯨ ꯑꯩꯈꯣꯏꯅ ꯄꯔꯁꯤꯞ ꯇꯧꯔꯒ ꯂꯩꯔꯤꯕꯅꯦꯕ꯫ ꯑꯗꯨ it will take time, but still ꯃꯅꯤꯄꯨꯔꯗꯁꯨ ꯑꯁꯤꯒꯨꯝꯕ ꯃꯈꯜꯒꯤ ꯂꯥꯏꯕ꯭ꯔꯦꯔꯤꯁꯤ ꯗꯔꯀꯥꯔ ꯂꯩ ꯍꯧꯖꯤꯛ꯫ ꯑꯗꯨꯅ ꯃꯗꯨꯒꯤ ꯂꯥꯏꯕ꯭ꯔꯦꯔꯤꯁꯤꯡꯗ ꯊꯝꯃꯛꯀꯗꯧꯔꯤꯕꯁꯦ, ꯃꯁꯤ ꯏꯪꯂꯤꯁ ꯂꯤꯇꯔꯦꯆꯔꯗ ꯏꯕ, ꯍꯤꯟꯗꯤꯗ ꯏꯕ ꯂꯥꯏꯔꯤꯛ ꯃꯌꯥꯝꯗꯨꯒꯤ ꯃꯊꯛꯇ ꯃꯅꯤꯄꯨꯔꯤ ꯁꯣꯁꯥꯏꯇꯤꯗꯒꯤ ꯄꯨꯊꯣꯛꯄ ꯏꯟꯗꯤꯖꯤꯅꯁ ꯃꯅꯤꯄꯨꯔꯤ ꯃꯌꯥꯝꯅ ꯏꯕ ꯂꯥꯏꯔꯤꯛ ꯃꯌꯥꯝꯁꯤꯁꯨ ꯃꯄꯨꯡ ꯐꯥꯅ ꯊꯝꯕ ꯐꯪꯍꯟꯕ ꯑꯃ ꯆꯪꯉꯤ꯫ ꯑꯗꯨ ꯑꯣꯏꯔꯒꯗꯤ ꯑꯩꯈꯣꯏꯒꯤ ꯔꯥꯏꯇꯔꯁꯤꯡꯁꯤꯒꯤ ꯂꯥꯏꯔꯤꯛꯁꯦ ꯃꯁꯤꯁꯨ ꯔꯤꯁꯔꯆꯔ ꯃꯌꯥꯝꯁꯤꯅ ꯏꯔꯥꯏ ꯂꯥꯏꯅ ꯑꯦꯛꯁꯦꯁ ꯇꯧꯕ ꯌꯥꯔꯛꯀꯗꯣꯔꯤꯅꯦꯕ꯫ ꯃꯗꯨꯗ ꯄꯤꯔꯤꯕ ꯚꯦꯂ꯭ꯌꯨꯁ ꯃꯌꯥꯝ, ꯏꯊꯤꯀꯦꯜ ꯁ꯭ꯇꯦꯟꯗꯔꯠ ꯃꯌꯥꯝꯁꯤ ꯀꯔꯝꯍꯥꯏꯅ ꯇꯧꯗꯅ ꯁꯣꯁꯥꯏꯇꯤꯗ ꯑꯃꯨꯛ ꯀꯝꯃ꯭ꯌꯨꯅꯤꯀꯦꯠ ꯇꯧꯅꯕꯒꯤ ꯄ꯭ꯂꯦꯠꯐꯣꯝꯁꯦ ꯀꯗꯥꯏꯗꯒꯤ ꯁꯥꯒꯠꯀꯗꯒꯦ ꯍꯥꯏꯔꯒꯗꯤ ꯑꯗꯨꯒꯨꯝꯕ ꯂꯥꯏꯕ꯭ꯔꯦꯔꯤꯁꯤꯡꯁꯤꯗꯒꯤ ꯁꯥꯒꯠꯂꯛꯇꯣꯔꯤꯅꯦ꯫ ꯍꯧꯖꯤꯛ ꯃꯅꯤꯄꯨꯔ ꯌꯨꯅꯤꯚꯔꯁꯤꯇꯤꯗ ꯑꯩꯈꯣꯏꯅ 1990ꯁꯇ ꯁꯥꯇ꯭ꯔ ꯑꯣꯏꯔꯤꯉꯩ ꯃꯇꯝꯗ ꯏꯚꯤꯅꯤꯡꯁꯤꯗ ꯑꯍꯜ ꯃꯌꯥꯝ ꯑꯃ ꯃꯈꯥꯗ ꯈꯕꯔ ꯄꯥꯗꯅ ꯐꯝꯃꯝꯃꯤ꯫ ꯍꯧꯖꯤꯛ ꯀꯅꯥꯒꯨꯝꯕ ꯑꯃ ꯂꯥꯛꯇꯦ꯫ ꯀꯗꯥꯏꯗ ꯃꯥꯡꯈ꯭ꯔꯕꯅꯣ ꯈꯪꯗꯦ꯫ ꯑꯣꯜ ꯑꯦꯖꯀꯤ ꯀꯥꯡꯕꯨꯁꯦ ꯁꯤꯁꯨ ꯄꯨꯔꯥ ꯗꯤꯖꯤꯇꯦꯜ ꯋꯥꯔꯜꯁꯤꯗ ꯆꯠꯈ꯭ꯔꯕ꯭ꯔꯥ, ꯅꯠꯇ꯭ꯔꯒ ꯂꯥꯏꯔꯤꯛ ꯄꯥꯕꯒꯤ ꯍꯦꯕꯤꯠꯁꯦ ꯄꯨꯔꯥ ꯊꯥꯗꯣꯛꯈ꯭ꯔꯕ꯭ꯔꯥ, ꯀꯔꯤꯒꯨꯝꯕ ꯑꯃꯗꯤ ꯇꯧꯔꯦ꯫ ꯑꯗꯨꯅ ꯑꯩꯈꯣꯏꯒꯤ ꯅꯤꯉꯣꯜ ꯆꯥꯛꯀꯧꯕ ꯌꯧꯔꯝꯗꯥꯏꯗ ꯑꯩꯈꯣꯏꯒꯤ ꯗꯤꯋꯥꯂꯤ ꯈꯥꯎꯕꯁꯤꯗ ꯆꯤꯟꯕ ꯁꯨꯃꯥꯏꯅ ꯂꯥꯏꯕ꯭ꯔꯦꯔꯤꯁꯤ ꯆꯤꯟꯒꯗꯧꯅꯦ꯫ ꯍꯟꯗꯛꯀꯤꯁꯤꯗ ꯌꯦꯡꯉꯨ, ꯍꯟꯗꯛꯀꯤ ꯗꯤꯋꯥꯂꯤ ꯈꯥꯎꯕꯁꯤꯗ ꯂꯩꯔꯛ ꯈꯣꯡꯁꯥꯡ ꯄꯨꯝꯅꯃꯛꯁꯦ ꯒꯥꯔꯤ ꯊꯧꯕ ꯌꯥꯗꯉꯩ ꯆꯤꯜꯂꯦ꯫ ꯑꯗꯨꯒꯤ ꯃꯌꯥꯝꯗꯨ ꯂꯥꯏꯕ꯭ꯔꯦꯔꯤꯁꯤꯗ ꯐꯝꯃꯒ ꯂꯥꯏꯔꯤꯛ ꯄꯥꯒꯦ ꯍꯥꯏꯔꯒꯗꯤ ꯃꯗꯨꯅ ꯄꯨꯊꯣꯛꯀꯗꯧꯔꯤꯕ ꯀꯥꯟꯅꯕ ꯃꯌꯥꯝꯁꯤ ꯑꯁꯨꯛꯀꯤ ꯃꯇꯤꯛ ꯌꯥꯝꯒꯅꯦ꯫ ꯑꯗꯨꯅ ꯑꯩꯈꯣꯏꯒꯤ ꯁꯣꯁꯥꯏꯇꯤꯁꯤꯗ ꯀꯔꯝꯕ ꯃꯈꯜꯒꯤ ꯇ꯭ꯔꯥꯟꯁꯐꯣꯔꯃꯦꯁꯟ ꯑꯃ ꯗꯔꯀꯥꯔ ꯂꯩꯔꯤꯒꯦ ꯍꯥꯏꯕꯁꯦ, ꯑꯗꯨꯅ ꯁꯤꯒꯤꯁꯤꯃ ꯌꯥꯝ ꯗꯔꯀꯥꯔ ꯂꯩ꯫ ꯑꯗꯨꯒ ꯕꯨꯛ ꯐꯦꯌꯔꯁ ꯍꯥꯏꯕꯁꯤ ꯏꯝꯐꯥꯜ ꯃꯅꯨꯡꯗ ꯈꯛꯇ ꯀꯟꯁꯦꯟꯇ꯭ꯔꯦꯠ ꯇꯧꯕꯒꯤ ꯃꯍꯨꯠꯇ ꯀꯔꯝ ꯀꯔꯝꯕ ꯁꯤꯇꯤꯗꯁꯨ, ꯇꯥꯎꯟꯗꯁꯨ ꯕꯨꯛ ꯐꯦꯌꯔꯁꯤ ꯀꯔꯝꯍꯥꯏꯅ ꯇꯧꯗꯅ ꯔꯤꯆ ꯑꯥꯎꯠ ꯇꯧꯅꯤꯒ ꯍꯥꯏꯕꯁꯤ, ꯁꯤꯒꯤ ꯑꯥꯏꯗꯤꯌꯥꯒꯁꯦ ꯑꯩꯈꯣꯏꯅ ꯄꯨꯊꯣꯛꯄ ꯑꯃ ꯌꯥꯝ ꯗꯔꯀꯥꯔ ꯂꯩ꯫ ꯑꯗꯣ ꯑꯦꯖꯨꯀꯦꯁꯟ ꯏꯟꯁꯇꯤꯇ꯭ꯌꯨꯁꯟꯁꯤꯡꯁꯤꯅ, ꯑꯗꯒꯤ ꯂꯩꯔꯤꯕ ꯏꯟꯇꯦꯂꯦꯛꯆꯨꯋꯦꯜꯁ ꯃꯌꯥꯝꯁꯤꯅ, ꯁꯤꯚꯤꯜ ꯁꯣꯁꯥꯏꯇꯤ ꯂꯩꯔꯤꯕ ꯃꯌꯥꯝꯁꯤꯅ ꯃꯗꯨꯒꯤ ꯐꯤꯜꯁꯤꯗ ꯃꯥꯏꯟꯁꯤ ꯈꯔ ꯊꯥꯗꯕ ꯑꯃ ꯆꯪꯉꯦꯕ꯫ ꯑꯗꯣ IAS officer ꯃꯌꯥꯝ ꯑꯃ ꯄꯨꯊꯣꯛꯅꯕ, ꯑꯗꯒꯤ ꯁꯤꯚꯤꯜ ꯁꯥꯔꯚꯤꯁ ꯑꯣꯐꯤꯁꯔꯁ ꯃꯌꯥꯝ ꯑꯃ ꯄꯨꯊꯣꯛꯅꯕ, ꯁꯥꯏꯟꯇꯤꯁ ꯃꯌꯥꯝ ꯑꯃ ꯄꯨꯊꯣꯛꯅꯕ, ꯏꯟꯖꯤꯅꯤꯌꯔꯁ ꯃꯌꯥꯝ ꯑꯃ ꯄꯨꯊꯣꯛꯅꯕ, ꯑꯗꯒꯤ ꯃꯤꯅ ꯊꯥ ꯀꯥꯅꯔꯤꯕꯁꯤ ꯑꯩꯈꯣꯏ ꯀꯔꯝꯍꯥꯏꯅ ꯇꯧꯗꯅ ꯌꯥꯎꯕ ꯉꯝꯅꯅꯕꯒꯤ ꯂꯥꯏꯟꯗ ꯋꯥꯛ ꯇꯧꯅꯕ, ꯑꯗꯨꯒꯤ ꯂꯥꯏꯟꯁꯤꯗ ꯑꯩꯈꯣꯏ ꯈꯟꯕ ꯑꯃ ꯆꯪꯉꯤ꯫ ꯏꯀꯣꯅꯣꯃꯤꯁ ꯃꯌꯥꯝ ꯑꯃ ꯀꯃꯥꯏꯅ ꯄꯨꯊꯣꯛꯀꯗꯒꯦ ꯍꯥꯏꯕꯁꯤ ꯌꯥꯝ ꯊꯤꯅ ꯗꯔꯀꯥꯔꯅꯤ꯫ ꯑꯗꯨꯅ ꯃꯗꯨꯒꯤ ꯃꯌꯥꯝꯗꯨ ꯄꯣꯔꯛꯅꯕꯒꯤ, ꯁꯦꯝꯃꯛꯅꯕꯒꯤꯗꯃꯛꯇ ꯌꯪ ꯄꯣꯄꯨꯂꯦꯁꯟ ꯃꯌꯥꯝꯁꯤ ꯂꯣꯏꯅꯃꯛ ꯂꯥꯏꯔꯤꯛ ꯄꯥꯕꯒꯤ ꯍꯦꯕꯤꯠꯁꯤꯗ ꯄꯨꯁꯤꯜꯂꯛꯄ, ꯃꯣꯏ ꯃꯌꯥꯝꯁꯨ ꯂꯥꯏꯔꯤꯛ ꯂꯩꯍꯟꯕ, ꯌꯨꯝꯗ ꯁꯕꯖꯤ ꯌꯣꯟꯕꯤꯗꯨꯅ ꯏꯃꯥ ꯑꯣꯏꯔꯒꯁꯨ ꯂꯥꯏꯔꯤꯛ ꯂꯩꯗꯕ ꯌꯥꯗꯦ ꯍꯥꯏꯕꯗ ꯄꯩꯁꯥ ꯄꯨꯊꯣꯛꯑꯒ ꯄꯤꯔꯣꯏꯗꯕꯁꯦ, ꯃꯁꯤꯁꯤ ꯌꯥꯝꯅ ꯇꯥꯡꯅ ꯊꯣꯛꯀꯅꯤ ꯍꯥꯏꯅ ꯈꯜꯂꯤ꯫ ꯑꯗꯨꯅ ꯑꯗꯨꯒꯨꯝꯕꯒꯤ ꯇ꯭ꯔꯥꯟꯁꯐꯣꯔꯃꯦꯁꯟ ꯑꯃ, ꯁꯣꯁꯤꯌꯦꯜ ꯆꯦꯟꯖ ꯑꯃ ꯑꯩꯈꯣꯏꯗ ꯌꯥꯝ ꯁꯥꯊꯤꯅ ꯗꯔꯀꯥꯔ ꯂꯩ꯫ ꯑꯗꯣ ꯃꯁꯤ ꯅꯣꯡꯃ ꯅꯠꯇ꯭ꯔꯒ ꯅꯣꯡꯃꯗꯤ ꯁꯣꯏꯗꯅ ꯑꯃꯨꯛ ꯍꯟꯖꯤꯜꯂꯛꯈꯤꯒꯅꯤ ꯍꯥꯏꯕꯒꯤ ꯊꯥꯖꯕꯗꯤ ꯂꯩ꯫ ꯑꯗꯨꯒ ꯑꯩꯈꯣꯏ ꯄꯨꯝꯅꯃꯛꯁꯨ ꯂꯥꯛꯏꯕ ꯆꯍꯤꯁꯤꯗ ꯑꯩꯈꯣꯏꯒꯤ ꯂꯤꯇꯔꯦꯆꯔ ꯑꯃꯁꯨꯡ ꯃꯗꯨꯒꯤ ꯐꯤꯜꯁꯤꯗ, ꯅꯣꯂꯦꯖꯀꯤ ꯄꯨꯀꯩꯁꯤꯗ ꯀꯟꯇ꯭ꯔꯤꯕ꯭ꯌꯨꯠ ꯇꯧꯕ ꯉꯝꯅꯅꯕ ꯍꯣꯠꯅꯕ, ꯑꯗꯒꯤ ꯔꯥꯏꯇꯔ ꯃꯌꯥꯝ ꯑꯃ ꯄꯨꯊꯣꯔꯛꯄ, ꯔꯃꯥꯅꯟꯗꯒꯤ ꯑꯅꯧꯕ ꯂꯥꯏꯔꯤꯛ ꯑꯃꯁꯨ 2026ꯇ ꯑꯃꯨꯛ ꯑꯩꯈꯣꯏ ꯄꯨꯝꯅꯃꯛ ꯔꯤꯂꯤꯁ ꯇꯧꯃꯤꯟꯅꯕ, ꯑꯗꯨꯃꯥꯏꯅ ꯇꯧꯗꯅ ꯑꯩꯈꯣꯏꯒꯤ ꯂꯩꯔꯤꯕ ꯂꯤꯇꯔꯦꯆꯔꯒꯤ ꯐꯤꯜꯗ ꯏꯟꯇꯔꯦꯁ ꯂꯩꯕꯁꯤꯡꯁꯤ ꯂꯥꯏꯔꯤꯛ ꯃꯔꯥꯡ ꯀꯥꯏꯅ ꯏꯕꯤꯕ, ꯕꯨꯛ ꯔꯤꯂꯤꯖꯤꯡ ꯐꯪꯁꯟꯁꯤ ꯃꯇꯨꯡꯗꯁꯨ ꯃꯌꯥꯝ ꯑꯃꯈꯛ, not as a chief guest or president or guest of honour, as an audience ꯑꯩꯁꯨ ꯌꯥꯎꯕ ꯐꯪꯖꯕ ꯑꯗꯨꯒꯤ ꯃꯌꯥꯝꯒꯤ ꯃꯪꯗꯨꯃ ꯑꯗꯨꯝ ꯑꯩ ꯊꯝꯖꯒꯦ꯫ ꯑꯗꯣ ꯉꯁꯤꯁꯤ ꯈ꯭ꯋꯥꯏ ꯅꯨꯡꯉꯥꯏꯕꯁꯤ ꯑꯩꯈꯣꯏ ꯑꯣꯖꯥ ꯔꯃꯥꯅꯟꯗꯅ ꯂꯥꯏꯔꯤꯛ ꯑꯃ ꯄꯨꯊꯣꯛꯄ, ꯂꯥꯏꯔꯤꯛꯀꯤ ꯃꯃꯤꯡꯁꯤꯁꯨ ꯈꯥꯒꯤ ꯂꯩꯍꯥꯎꯒꯤ ꯂꯩꯅꯝ ꯍꯥꯏꯗꯅ ꯑꯁꯨꯛꯀꯤ ꯃꯇꯤꯛ ꯑꯦꯇ꯭ꯔꯦꯛꯇꯤꯞ ꯑꯣꯏꯕ ꯇꯥꯏꯇꯜ ꯑꯣꯏꯕꯁꯦ, ꯑꯗꯒꯤ ꯆꯦꯞꯇꯔ 10 ꯌꯥꯎꯗꯅ ꯁꯤꯗ ꯃꯥꯅ ꯄꯨꯊꯣꯛꯄꯤꯔꯛꯄ ꯂꯝꯀꯣꯏ ꯋꯥꯔꯤꯁꯤ, ꯂꯝꯀꯣꯏ ꯋꯥꯔꯤꯒꯤ ꯑꯩꯈꯣꯏꯒꯤ ꯅꯣꯂꯦꯖꯀꯤ ꯄꯨꯀꯩꯁꯤꯗ ꯑꯅꯧꯕ ꯑꯦꯗꯤꯁꯟ ꯑꯃ ꯉꯁꯤ ꯍꯥꯏꯕ ꯅꯨꯃꯤꯠꯁꯤꯗꯒꯤ ꯑꯃꯨꯛ ꯂꯥꯛꯄꯁꯦ, ꯃꯁꯤ ꯑꯩꯈꯣꯏ ꯄꯨꯝꯅꯃꯛꯅ welcome ꯇꯧꯁꯤ꯫ ꯑꯗꯨꯒ ꯑꯣꯖꯥ ꯔꯃꯥꯅꯟꯗꯕꯨ ꯃꯥꯒꯤ ꯑꯅꯧꯕ ꯂꯥꯏꯔꯤꯛ, ꯑꯍꯥꯟꯕ ꯂꯥꯏꯔꯤꯛꯅꯤ ꯍꯥꯏ, ꯃꯁꯤ ꯑꯃ ꯐꯣꯡꯕꯤꯗꯅ ꯑꯩꯈꯣꯏꯒꯤ ꯃꯅꯤꯄꯨꯔꯒꯤ ꯂꯤꯇꯔꯦꯆꯔꯒꯤ ꯄꯨꯀꯩꯗ ꯑꯅꯧꯕ ꯏꯅꯣꯠ ꯑꯃ ꯍꯥꯞꯄꯤꯕ ꯑꯃꯁꯨꯡ ꯃꯅꯤꯄꯨꯔꯒꯤ ꯂꯤꯇꯔꯦꯆꯔꯒꯤ ꯄꯨꯀꯩꯁꯦ ꯉꯁꯤꯅ ꯑꯃꯨꯛ ꯍꯦꯟꯅ ꯏꯅꯥꯛ ꯈꯨꯟꯈꯠꯄ ꯍꯧꯕꯁꯦ, ꯃꯁꯤꯒꯤꯗꯃꯛꯇ ꯑꯩꯈꯣꯏ ꯑꯍꯧꯕ ꯈꯨꯗꯥꯜ ꯑꯗꯨꯝ ꯈꯨꯗꯣꯡꯁꯦ꯫ Thank you, ꯃꯌꯥꯝ ꯄꯨꯝꯅꯃꯛꯄꯨ ꯊꯥꯒꯠꯆꯔꯤ꯫ ꯃꯅꯤꯄꯨꯔꯤ ꯈꯣꯔꯤꯔꯣꯜꯗ ꯑꯆꯧꯕ ꯊꯧꯗꯥꯡ ꯂꯧꯕꯤꯔꯤꯕ ꯑꯩꯈꯣꯏ ꯄꯨꯝꯅꯃꯛꯄꯨ ꯂꯝꯖꯤꯡꯕꯤꯔꯤꯕ, ꯉꯁꯤ ꯉꯁꯤꯃꯛꯁꯨ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯏꯀꯥꯏ ꯈꯨꯝꯅꯖꯔꯕ ꯑꯣꯖꯥ, ꯃꯤꯡ ꯑꯣꯏꯅ ꯍꯪꯒꯠꯆꯔꯕꯗ ꯁꯔꯠꯆꯥꯟ ꯊꯤꯌꯥꯝ ꯁꯥꯍꯤꯇ꯭ꯌ ꯑꯦꯀꯥꯗꯃꯤ ꯑꯦꯋꯥꯔꯗꯤꯅ ꯊꯧꯔꯝ ꯃꯄꯨꯒꯤ ꯋꯥꯔꯣꯜ ꯊꯝꯕꯤꯔꯝꯅꯕ ꯅꯣꯜꯂꯨꯛꯆꯔꯤ꯫ ꯉꯁꯤ ꯅꯣꯡꯃꯥꯏꯖꯤꯡ ꯅꯨꯃꯤꯠ, ꯗꯤꯁꯦꯝꯕꯔꯒꯤ 14, 2025, ꯔꯃꯥꯅꯟꯗꯅ ꯀꯨꯏꯅ ꯃꯪꯖꯔꯛꯄ ꯃꯪꯂꯥꯟ ꯑꯃ ꯃꯪꯐꯥꯎꯅꯕ ꯑꯁꯤꯒꯨꯝꯕ ꯅꯨꯃꯤꯠ ꯑꯁꯤꯗ ꯈꯥꯒꯤ ꯂꯩꯍꯥꯎꯒꯤ ꯂꯩꯅꯝ ꯍꯥꯏꯔꯤꯕ ꯂꯥꯏꯔꯤꯛ, ꯃꯅꯤꯄꯨꯔꯤ ꯂꯝꯀꯣꯏ ꯋꯥꯔꯤꯒꯤ ꯂꯥꯏꯔꯤꯛ ꯐꯣꯡꯗꯣꯛꯄ ꯊꯧꯔꯝ ꯑꯁꯤꯗ ꯆꯤꯐ ꯒꯦꯁ ꯑꯣꯏꯕꯤ ꯏꯀꯥꯏ ꯈꯨꯝꯅꯖꯔꯤꯕ ꯑꯣꯖꯥ ꯄ꯭ꯔꯣꯐꯦꯁꯔ W ꯆꯥꯟꯕꯥꯕꯨ, VC, ꯙꯅꯃꯟꯖꯨꯔꯤ ꯌꯨꯅꯤꯚꯔꯁꯤꯇꯤ ꯑꯃꯁꯨꯡ ꯃꯅꯤꯄꯨꯔ ꯇꯦꯛꯅꯤꯀꯦꯜ ꯌꯨꯅꯤꯚꯔꯁꯤꯇꯤ, ꯑꯗꯨꯒ ꯒꯦꯁ ꯑꯣꯐ ꯑꯣꯅꯔꯒꯤ ꯐꯝꯐꯝ ꯂꯥꯡ ꯂꯦꯡꯁꯤꯟꯕꯤꯔꯤꯕꯤ ꯑꯣꯖꯥ ꯄ꯭ꯔꯣꯐꯦꯁꯔ K ꯁꯥꯟꯇꯤꯕꯂꯥ, ꯁꯥꯍꯤꯇ꯭ꯌ ꯑꯦꯀꯥꯗꯃꯤ ꯑꯦꯋꯥꯔꯗꯤꯅꯤ꯫ ꯁꯩꯔꯦꯡꯁꯨ ꯌꯥꯝ ꯐꯖꯅ ꯏꯕ, ꯑꯗꯨꯒ ꯃꯁꯥꯃꯛ ꯀ꯭ꯔꯤꯇꯤꯛꯅꯤ꯫ ꯍꯧꯖꯤꯛ ꯍꯧꯖꯤꯛꯅ ꯗ ꯀꯜꯆꯔꯦꯜ ꯐꯣꯔꯝ ꯃꯅꯤꯄꯨꯔꯒꯤ ꯄ꯭ꯔꯁꯤꯗꯦꯟ ꯊꯧ ꯄꯨꯕꯤꯔꯤ꯫ ꯑꯗꯨꯒ ꯉꯁꯤ ꯐꯣꯡꯂꯤꯕ ꯂꯥꯏꯔꯤꯛꯁꯤ ꯃꯇꯥꯡꯗ ꯌꯥꯝꯅ ꯃꯔꯤꯛ ꯆꯨꯝꯅ ꯊꯝꯕꯤꯈꯤꯕ ꯁꯛꯅꯥꯏꯔꯕ ꯑꯏꯕ ꯇꯣꯡꯕ꯭ꯔꯝ ꯑꯃꯔꯖꯤꯠ, ꯃꯥꯡꯗ ꯂꯦꯡꯁꯤꯟꯕꯤꯔꯤꯕ ꯄꯨꯝꯅꯃꯛ ꯑꯍꯥꯟꯕꯗ ꯏꯀꯥꯏ ꯈꯨꯝꯅ ꯑꯃꯁꯨꯡ ꯅꯣꯜꯂꯨꯛꯄꯗꯨ ꯎꯠꯆꯔꯤ꯫ ꯉꯁꯤ ꯑꯁꯤ ꯑꯅꯧꯕ ꯅꯨꯃꯤꯠ ꯑꯃꯅꯤ ꯍꯥꯏꯅꯁꯨ ꯂꯧꯖꯒꯦ, ꯃꯔꯝꯗꯤ ꯁꯥꯍꯤꯇ꯭ꯌꯒꯤ ꯊꯧꯔꯝ ꯂꯥꯏꯔꯤꯛ ꯐꯣꯡꯕꯁꯤꯡꯁꯦ ꯑꯌꯥꯝꯕꯅ ꯄꯨꯟꯕ ꯃꯇꯝꯗ ꯂꯥꯏꯔꯤꯛꯀ ꯃꯔꯤ ꯂꯩꯅꯕ, ꯁꯥꯍꯤꯇ꯭ꯌꯒ ꯃꯔꯤ ꯂꯩꯅꯕ ꯃꯤꯑꯣꯏ ꯉꯥꯛꯇ ꯁꯨꯝ ꯄꯨꯜꯂꯒ, ꯏꯁꯩꯒꯤ ꯊꯧꯔꯝ ꯃꯇꯝꯗꯅ ꯏꯁꯩ ꯄꯥꯝꯕ ꯉꯥꯛꯇ, ꯂꯥꯏ ꯌꯦꯛꯄ ꯊꯧꯔꯝ ꯇꯧꯔꯒꯅ ꯂꯥꯏ ꯌꯦꯛꯄ ꯑꯥꯔꯇꯤꯁ ꯉꯥꯛꯇꯒꯤ, ꯁꯥꯍꯤꯇ꯭ꯌꯒꯤ ꯇꯧꯔꯒꯅ ꯑꯏꯕꯀꯣ ꯃꯌꯥꯝꯒꯤ ꯁꯨꯃꯥꯏꯅ ꯁꯨꯝ ꯇꯣꯉꯥꯟ ꯇꯣꯉꯥꯟꯅ ꯈꯥꯏꯕꯨꯡ ꯈꯥꯏꯕꯨꯡ ꯂꯩꯕꯗꯨ ꯉꯁꯤꯗꯤ ꯑꯄꯨꯟꯕ ꯃꯁꯛ ꯑꯃ ꯎꯏ꯫ ꯁꯤꯒꯤ ꯃꯊꯛꯇ ꯑꯃꯨꯛꯀ ꯍꯦꯟꯅ ꯅꯨꯡꯉꯥꯏꯖꯔꯤꯗꯤ ꯑꯩꯈꯣꯏꯒꯤ ꯁꯤꯚꯤꯜ ꯁꯥꯔꯚꯤꯁꯇ ꯍꯥꯏꯕ ꯇꯥꯏ, ꯄꯨꯂꯤꯁ ꯁꯥꯔꯚꯤꯁ ꯍꯥꯏꯕꯁꯨ ꯌꯥꯏ, ꯃꯤꯑꯣꯏꯕꯒꯤ ꯁꯥꯔꯚꯤꯁꯇ ꯑꯩꯈꯣꯏꯒꯤ ꯃꯁꯥ ꯑꯣꯏꯔꯤꯕ ꯃꯌꯥꯝꯁꯤꯒꯤ ꯇꯥꯁꯤꯟ ꯈꯣꯝꯖꯤꯟ ꯀꯗꯥꯏꯗ ꯀꯔꯤ ꯇꯧꯕ ꯁꯤꯗ ꯃꯄꯨꯡ ꯑꯣꯏꯕ ꯊꯧꯗꯥꯡ ꯂꯧꯕꯤꯔꯤꯕ ꯃꯌꯥꯝꯁꯨ ꯃꯃꯥꯡꯗ ꯂꯦꯡꯁꯤꯟꯕꯤꯔꯤ꯫ ꯍꯧꯖꯤꯛ ꯑꯩꯈꯣꯏꯒꯤ ꯆꯤꯐ ꯒꯦꯁꯅ ꯊꯝꯕꯤꯔꯝꯕꯗꯨꯅꯤ꯫ ꯑꯩꯈꯣꯏ ꯍꯥꯟꯅ ꯂꯩꯔꯝꯕ ꯃꯁꯛꯇꯒꯤ ꯍꯧꯖꯤꯛꯇꯤ ꯑꯉꯛꯄ ꯐꯪꯅ ꯑꯣꯜꯂꯦ꯫ ꯃꯁꯤ ꯑꯃꯨꯛ ꯇꯥꯁꯤꯟ ꯈꯣꯝꯖꯤꯜꯂꯒ ꯍꯥꯟꯅꯒꯤ ꯐꯤꯕꯝ ꯂꯥꯛꯄ ꯍꯥꯏꯕꯁꯤ ꯍꯧꯖꯤꯛ ꯂꯥꯛꯏꯕ ꯑꯅꯧꯕ, ꯑꯗꯨ ꯍꯧꯖꯤꯛ ꯍꯧꯖꯤꯛ ꯃꯔꯨꯑꯣꯏꯅ ꯑꯦꯗꯃꯤꯅꯤꯁꯇ꯭ꯔꯦꯇꯤꯞ ꯁꯥꯔꯚꯤꯁꯇ ꯂꯩꯔꯤꯕ ꯃꯌꯥꯝꯁꯤꯅ ꯑꯅꯧꯕ ꯋꯥꯈꯜꯂꯣꯟ ꯄꯨꯊꯣꯛꯑꯒ ꯍꯥꯟꯅ ꯂꯩꯔꯝꯃꯤꯕ ꯃꯌꯥꯝꯗꯨ ꯇꯥꯁꯤꯟ ꯈꯣꯝꯖꯤꯟ ꯇꯧꯕꯁꯤ ꯑꯆꯧꯕ ꯊꯧꯗꯥꯡ ꯑꯃ ꯂꯧꯕ ꯊꯣꯛꯏ꯫ ꯑꯗꯨꯅ ꯃꯥꯡꯗ ꯂꯦꯡꯁꯤꯟꯕꯤꯔꯕꯗꯣ ꯈꯔꯁꯨ ꯆꯠꯈ꯭ꯔꯦ꯫ ꯑꯗꯨꯕꯨ ꯊꯝꯖꯅꯤꯡꯕꯗꯤ ꯑꯩꯈꯣꯏ ꯂꯥꯛꯏꯕ ꯈꯣꯡꯆꯠꯁꯤ ꯌꯥꯝꯅ ꯁꯥꯡꯉꯦ꯫ ꯑꯩꯈꯣꯏ ꯅꯤꯡꯇꯝꯕ ꯂꯩꯕꯥꯛ ꯑꯃ ꯑꯣꯏꯗꯅ ꯑꯩꯈꯣꯏꯗ ꯅꯦꯁꯅꯦꯜ ꯀꯦꯔꯦꯛꯇꯔ ꯑꯃ ꯂꯩꯖꯕ ꯑꯗꯨꯒꯨꯝꯕ ꯂꯩꯕꯥꯛ ꯑꯃꯅꯤ꯫ ꯑꯩꯈꯣꯏꯁꯤ ꯌꯥꯝꯅ ꯆꯝꯕ, ꯌꯥꯝꯅ ꯇꯣꯟꯕ, ꯌꯥꯝꯅ ꯍꯟꯊꯕ ꯊꯥꯛꯇ ꯂꯥꯛꯈꯤꯕ ꯀꯥꯡꯂꯨꯞꯇꯤ ꯅꯠꯇꯦ꯫ ꯑꯩꯈꯣꯏꯁꯤ ꯃꯁꯥꯒꯤ ꯅꯦꯁꯅꯦꯜ ꯀꯦꯔꯦꯛꯇꯔ ꯑꯃ ꯂꯩꯖꯕ ꯑꯗꯨꯅꯕꯨ ꯅꯤꯡꯊꯧ ꯄꯥꯟꯕ ꯂꯩꯕꯥꯛ ꯑꯃ ꯑꯣꯏꯅ ꯃꯅꯤꯡ ꯃꯈꯥ ꯇꯝꯅ ꯂꯩꯔꯝꯂꯤꯕꯅꯤ꯫ ꯁꯤꯒꯨꯝꯕ ꯂꯩꯕꯥꯛꯁꯤꯗꯅꯤ ꯃꯁꯥꯒꯤ ꯂꯣꯟ, ꯃꯁꯥꯒꯤ ꯃꯌꯦꯛ, ꯁ꯭ꯄꯣꯔꯠꯁ, ꯐꯤꯂꯣꯁꯣꯐꯤ, ꯍꯤꯁꯇ꯭ꯔꯤ, ꯂꯤꯇꯔꯦꯆꯔ ꯂꯣꯏꯅ ꯁꯨꯅ ꯑꯩꯈꯣꯏꯗ ꯂꯩ, ꯑꯋꯥꯠꯄ ꯑꯝꯇ ꯂꯩꯇꯦ꯫ ꯅꯤꯄꯥꯟꯁꯨꯕ ꯁꯦꯗꯨꯜꯗ ꯆꯜꯂꯕ ꯂꯣꯟꯁꯤ 22ꯅꯤ꯫ 22ꯁꯤ ꯃꯅꯨꯡꯗ ꯑꯩꯈꯣꯏꯁꯨ ꯌꯥꯎꯔꯤꯕꯅꯤ꯫ 1992ꯒꯤ ꯑꯥꯒꯁꯀꯤ 20ꯗ ꯆꯜꯂꯤꯕꯅꯤ꯫ ꯁꯨꯃꯥꯏꯅ ꯆꯜꯂꯤꯕ ꯂꯣꯟꯁꯤ ꯃꯅꯨꯡꯗ 22ꯃꯛ ꯃꯌꯦꯛ ꯂꯩꯕ ꯑꯃꯠꯇ ꯅꯠꯇꯦ ꯍꯥꯏꯕ ꯑꯥꯔꯊꯗꯤ ꯂꯣꯏꯅꯃꯛ ꯂꯩꯇꯦ ꯍꯥꯏꯖꯕꯒꯤ ꯋꯥꯅꯤ꯫ ꯃꯌꯦꯛ ꯂꯩꯖꯕ ꯂꯣꯟ 22ꯁꯤ ꯃꯅꯨꯡꯗ ꯈꯖꯤꯛ ꯈꯛꯇꯅꯤ ꯃꯁꯥꯒꯤ ꯃꯌꯦꯛ ꯂꯩꯖꯕꯁꯦ꯫ ꯑꯩꯈꯣꯏꯒꯤꯗꯤ, ꯑꯩꯈꯣꯏꯒꯤ ꯂꯥꯏꯑꯣꯏꯈ꯭ꯔꯤ ꯏꯄꯥ ꯏꯄꯨꯁꯤꯡꯗꯨꯅ ꯑꯩꯈꯣꯏꯗ ꯂꯣꯟ ꯊꯅꯝꯃꯤ, ꯃꯌꯦꯛ ꯊꯅꯝꯃꯤ꯫ ꯑꯩꯈꯣꯏ ꯑꯗꯨꯛꯀꯤ ꯃꯇꯤꯛ ꯌꯥꯝꯅ ꯆꯥꯎꯊꯣꯛꯅ ꯍꯤꯡ ꯂꯥꯛꯈꯤꯕ ꯑꯗꯨꯒꯨꯝꯕ ꯀꯥꯡꯕꯨꯅꯦ꯫ 1896ꯇ ꯑꯦꯊꯦꯟꯁꯇ Olympic games, modern Olympic game ꯍꯧꯈ꯭ꯔ ꯃꯇꯨꯡꯗ, ꯄꯤꯛꯈ꯭ꯔꯕ ꯃꯅꯤꯄꯨꯔꯗꯁꯨ ꯑꯣꯂꯦꯝꯄꯤꯛꯀꯤ ꯃꯨꯚꯃꯦꯟ, what is Olympic ꯍꯥꯏꯕꯁꯦ ꯑꯩꯈꯣꯏꯒꯤ ꯀꯣꯛꯇ ꯂꯩꯈꯤꯕ꯫ ꯅꯤꯡꯇꯝꯕ ꯚꯥꯔꯠꯇ ꯌꯥꯎꯗ꯭ꯔꯤꯉꯩ 1947ꯗ ꯑꯩꯈꯣꯏ ꯃꯄꯥꯜ ꯀꯥꯡꯖꯩꯕꯨꯡꯗ ꯃꯅꯤꯄꯨꯔ ꯑꯣꯂꯦꯝꯄꯤꯛ ꯒꯦꯝꯁ ꯄꯥꯡꯊꯣꯛꯈꯤ꯫ ꯑꯣꯂꯦꯝꯄꯤꯛꯀꯤ ꯁꯥꯟꯅ ꯈꯣꯠꯅꯕꯒꯤ 1999ꯗ ꯏꯟꯗꯤꯌꯥꯒꯤ ꯅꯦꯁꯅꯦꯜ ꯒꯦꯝꯁ ꯏꯝꯐꯥꯜꯗ ꯄꯥꯡꯊꯣꯛꯀꯥꯟꯗ ꯃꯅꯤꯄꯨꯔꯅ ꯇꯤꯝ ꯆꯦꯝꯄꯤꯌꯟ ꯑꯣꯏꯌꯦꯕ꯫ ꯑꯗꯨꯅ ꯉꯁꯤ ꯐꯥꯎꯕ ꯐꯦꯕ꯭ꯔꯨꯋꯥꯔꯤꯒꯤ 25ꯕꯨ ꯁꯥꯟꯅꯔꯣꯏꯁꯤꯡꯒꯤ ꯅꯨꯃꯤꯠ ꯍꯥꯏꯗꯅ ꯉꯁꯤ ꯄꯥꯡꯊꯣꯛꯏꯁꯤꯅꯦꯕ꯫ ꯁꯨꯃꯥꯏꯅ ꯑꯩꯈꯣꯏꯒꯤ ꯂꯥꯛꯏꯕ ꯈꯣꯡꯆꯠꯁꯦ ꯁꯤ ꯌꯥꯝꯅ ꯈꯥꯡꯇꯛꯇ ꯂꯥꯛꯈꯤꯕ ꯅꯠꯇꯦꯕ꯫ ꯍꯧꯖꯤꯛ ꯂꯥꯛꯏꯗꯤ ꯉꯁꯥꯏ VCꯅꯁꯨ ꯑꯗꯨꯒ ꯑꯩꯈꯣꯏꯒꯤ ꯃꯦꯗꯥꯝꯅꯁꯨ ꯊꯝꯕꯤꯔꯝꯃꯤꯗꯨꯅꯦꯕ꯫ ꯂꯣꯟꯗ ꯀꯩꯗ ꯃꯥꯡꯊꯔꯛꯏ, ꯏꯄ꯭ꯋꯥ ꯍꯥꯏꯗꯨ ꯏꯅꯥꯎ ꯍꯥꯏꯔꯛꯄ, ꯑꯗꯒꯤ ꯑꯩꯈꯣꯏꯗ ꯂꯩꯔꯤꯕ ꯂꯩꯔꯝꯃꯤꯕ ꯃꯌꯥꯝꯁꯤ ꯂꯣꯟꯌꯥꯟꯅꯤ, ꯃꯁꯤ ꯆꯪꯕ ꯌꯥꯔꯣꯏ, ꯄꯨꯊꯣꯛꯈꯤꯗꯨꯅ ꯍꯥꯏꯕꯁꯤ ꯃꯌꯥꯝ ꯑꯃ ꯂꯥꯛꯄꯗꯨꯅ ꯑꯩꯈꯣꯏꯗ ꯁꯨꯝ ꯁꯨꯝ ꯈꯥꯏꯗꯣꯛꯈꯤ ꯇꯥꯔꯒꯗꯤ ꯂꯩꯍꯧꯒꯗꯣꯏꯁꯤ ꯀꯔꯤꯅꯣ ꯍꯥꯏꯕꯁꯤ ꯑꯩꯈꯣꯏ ꯈꯟꯅꯕ ꯃꯇꯝ ꯑꯃꯁꯨ ꯑꯣꯏꯔꯛꯑꯦꯕ꯫ ꯑꯩꯈꯣꯏ ꯃꯄꯥꯟꯒꯤ ꯂꯝꯗ ꯂꯥꯏꯒꯤ ꯄꯨꯖꯥ ꯇꯧꯗꯨꯅ ꯇꯧꯔꯤꯕ ꯃꯐꯝꯗ ꯑꯩꯈꯣꯏꯅ ꯄꯨꯖꯥꯔꯤ ꯍꯥꯏꯌꯦꯕ꯫ ꯃꯅꯤꯄꯨꯔ ꯍꯦꯛ ꯌꯧꯔꯒꯅ ꯄꯨꯖꯥꯔꯤ ꯍꯥꯏꯔꯒꯗꯤ ꯆꯥꯛ ꯊꯣꯡꯕ ꯃꯤꯗꯨ ꯄꯨꯖꯥꯔꯤ ꯀꯧꯋꯦ꯫ ꯃꯄꯥꯟꯒꯤ ꯂꯝꯗ ꯐꯦꯁꯇꯤꯚꯦꯜ, ꯑꯆꯧ ꯑꯆꯧꯕ ꯐꯦꯁꯇꯤꯚꯦꯜ ꯇꯧꯋꯦꯕ꯫ ꯐꯦꯁꯇꯤꯚꯦꯜꯁꯤ ꯃꯈꯣꯏ ꯎꯁꯣꯞ ꯍꯥꯏꯌꯦꯕ꯫ ꯃꯅꯤꯄꯨꯔ ꯎꯁꯣꯞ ꯍꯦꯛ ꯌꯧꯔꯒꯗꯤ ꯎꯁꯣꯞ ꯃꯌꯥꯝ ꯂꯣꯏ ꯈꯪꯕꯤꯔꯝꯒꯅꯦꯕ꯫ ꯉꯁꯤ ꯀꯅꯥꯏ ꯎꯁꯣꯞ ꯂꯩ, ꯎꯁꯣꯞ ꯍꯥꯏꯗꯤ ꯆꯥꯛ ꯏꯁꯤꯡ ꯆꯥꯕ ꯈꯣꯠꯄ ꯂꯣꯏꯅ ꯂꯧꯕꯤꯔꯝꯒꯅꯦꯕ꯫ ꯏꯄꯥ ꯏꯄꯨꯁꯤꯡꯁꯤꯅ ꯀꯦꯔꯣꯁꯤꯟ ꯍꯥꯏꯁꯤ ꯍꯥꯏꯕ ꯍꯩꯇꯕꯅ ꯇꯦꯔꯦꯁꯤꯡ ꯍꯥꯏ꯫ ꯑꯩ ꯉꯁꯤꯗꯤ ꯊꯥꯎ ꯂꯩꯕ꯭ꯔꯥ, ꯇꯦꯔꯦꯁꯤꯡ ꯂꯩꯕ꯭ꯔꯥ, ꯉꯁꯤꯗꯤ ꯂꯥꯇꯦꯟꯗꯣ ꯊꯥꯎ ꯌꯥꯎꯕ ꯈꯣꯠꯂꯦ, ꯃꯩ ꯂꯥꯛꯇꯣꯏ ꯀꯃꯥꯏꯅ ꯇꯧꯅꯤ ꯍꯥꯏꯌꯦꯕ꯫ ꯑꯩꯈꯣꯏꯅ ꯏꯄꯥ ꯏꯄꯨ ꯌꯥꯝ ꯅꯨꯡꯁꯤꯅ ꯇꯦꯔꯦꯁꯤꯡ ꯍꯥꯏꯕꯗꯣ, ꯅꯪꯅ ꯇꯦꯔꯦꯁꯤꯡ ꯍꯥꯏꯗꯣ ꯂꯥꯜꯂꯦ, ꯀꯦꯔꯣꯁꯤꯟ ꯍꯥꯏꯌꯨꯅꯦꯅ ꯍꯥꯏꯅ ꯉꯁꯥꯏꯒꯤ ꯑꯩꯈꯣꯏꯒꯤꯗ ꯂꯩꯕ ꯂꯣꯟ ꯃꯌꯥꯝꯁꯦ, ꯑꯩꯈꯣꯏꯒꯤ ꯑꯣꯏꯕ ꯂꯣꯟ ꯃꯌꯥꯝꯁꯨ ꯆꯪꯉꯦ꯫ ꯁꯤ ꯃꯌꯥꯝꯁꯦ ꯀꯝꯄ꯭ꯌꯨꯇꯔ ꯍꯥꯏꯔꯁꯨ, ꯑꯃ ꯍꯥꯏꯔꯁꯨ, ꯀꯝꯄ꯭ꯌꯨꯇꯔꯁꯤ ꯖꯄꯅꯤꯁꯁꯤꯡꯁꯤꯅ ꯍꯥꯏꯕ ꯊꯣꯛꯇꯕꯅꯤꯅ, ꯀꯝꯄ꯭ꯌꯨꯇꯔꯗꯨ ꯃꯈꯣꯏꯒꯤ ꯂꯣꯟꯗ ꯍꯥꯏꯕꯗꯣ, ꯀꯝꯄ꯭ꯌꯨꯇꯔꯗꯨ ꯃꯣꯏ ꯂꯣꯟꯗ ꯑꯣꯟꯊꯣꯛꯑꯦ꯫ ꯃꯗꯨ ꯅꯪ ꯍꯥꯏꯗꯣ ꯀꯝꯄ꯭ꯌꯨꯇꯔ ꯍꯥꯏꯗꯣ ꯂꯥꯜꯂꯦ ꯍꯥꯏꯗꯦ꯫ ꯁꯨꯃꯥꯏꯅ ꯑꯩꯈꯣꯏꯒꯤ ꯃꯥꯡꯊꯔꯛꯏꯕ, ꯁꯤꯊꯔꯛꯏꯕ ꯂꯣꯟ ꯃꯌꯥꯝꯁꯤ ꯑꯩꯈꯣꯏ ꯃꯌꯥꯝꯅ ꯌꯣꯛꯈꯠꯄ ꯍꯥꯏꯕꯁꯦ ꯑꯩꯈꯣꯏ ꯑꯄꯨꯟꯕ ꯑꯃꯒꯤ ꯃꯊꯧ ꯇꯥꯔꯛꯑꯦꯕ꯫ ꯑꯗꯨꯅ ꯇꯣꯉꯥꯟ ꯇꯣꯉꯥꯟꯕ ꯏꯟꯖꯤꯅꯤꯌꯥꯔ ꯑꯣꯏꯁꯅꯨ, ꯗꯣꯛꯇꯔ ꯑꯣꯏꯁꯅꯨ, ꯑꯣꯖꯥ ꯑꯣꯏꯁꯅꯨ, ꯎꯀꯤꯜ ꯑꯣꯏꯁꯅꯨ, ꯂꯣꯏꯅꯃꯛ ꯇꯣꯉꯥꯟ ꯇꯣꯉꯥꯟ ꯁꯤꯟꯐꯝ ꯂꯩꯕ ꯑꯄꯨꯟꯕ ꯑꯃ ꯁꯥꯒꯠꯂꯀꯥꯟꯗ ꯍꯥꯟꯅꯒꯤ ꯏꯄꯥ ꯏꯄꯨꯅ ꯇꯧꯔꯝꯕ ꯃꯁꯛ ꯑꯗꯣ ꯂꯩꯍꯟꯒꯦ ꯍꯥꯏꯕ ꯇꯥꯔꯗꯤ ꯑꯩꯈꯣꯏ ꯑꯄꯨꯟꯕ ꯃꯁꯛ ꯃꯊꯧ ꯇꯥꯔꯦꯕ ꯍꯧꯖꯤꯛꯇꯤ꯫ ꯑꯩꯈꯣꯏꯅ ꯍꯥꯏꯅꯤ, ꯏꯄꯥ ꯏꯄꯨ ꯈꯣꯡꯒꯥꯏ ꯁꯦꯠꯄꯗꯨ ꯀꯔꯤ ꯈꯪꯗꯨꯅ ꯍꯥꯏꯒꯅꯤ? ꯃꯈꯣꯏꯅ ꯊꯝꯃꯤ ꯃꯌꯥꯝꯁꯤꯗꯤ ꯑꯩꯈꯣꯏ ꯍꯧꯖꯤꯛꯀꯤ ꯃꯤꯔꯣꯜꯁꯤꯅ ꯌꯨꯝꯅꯥꯛ ꯄꯤꯔꯤꯕ꯭ꯔꯥ? ꯃꯇꯝꯗꯨꯗ ꯋꯥꯡꯈꯦꯝ ꯍꯥꯏꯁꯅꯨ, ꯀꯣꯏꯖꯝ ꯍꯥꯏꯁꯅꯨ, ꯊꯤꯌꯥꯝ ꯍꯥꯏꯁꯅꯨ, ꯅꯣꯡꯃꯩ ꯀꯥꯞꯄꯝ ꯍꯥꯏꯁꯅꯨ, ꯌꯨꯝꯅꯥꯛ ꯃꯌꯥꯝꯁꯦ ꯀꯅꯥꯅ ꯄꯤꯔꯝꯒꯦꯕ? ꯑꯩꯈꯣꯏ ꯍꯧꯖꯤꯛꯀꯤ ꯃꯤꯔꯣꯜꯁꯤꯡꯁꯤꯅ ꯌꯨꯝꯅꯥꯛ ꯑꯃ ꯄꯤꯕ ꯉꯝꯕ꯭ꯔꯥ? ꯁꯤꯒꯨꯝꯕ ꯑꯩꯈꯣꯏꯒꯤ ꯃꯈꯣꯏ ꯃꯌꯥꯝꯁꯦ ꯑꯩꯈꯣꯏꯅ ꯌꯥꯝꯅ ꯍꯟꯊꯅ ꯈꯟꯕꯒꯤ ꯃꯍꯨꯠꯇ ꯃꯈꯣꯏꯕꯨ ꯌꯥꯝꯅ ꯊꯥꯛ ꯋꯥꯡꯅ ꯊꯥꯡꯒꯠꯂꯒ ꯃꯈꯣꯏꯒꯤ ꯈꯣꯡꯒꯨꯟ ꯑꯩꯈꯣꯏ ꯂꯥꯛꯑꯀꯥꯟꯁꯤꯗ, ꯑꯩꯈꯣꯏꯒꯤ ꯐꯣꯔ ꯐꯥꯗꯔꯒꯤ ꯈꯣꯡ ꯂꯥꯛꯑꯀꯥꯟꯗ ꯑꯩꯈꯣꯏ ꯌꯥꯝ ꯆꯥꯎꯈꯠꯄ ꯖꯥꯇꯤ ꯑꯃ ꯑꯃꯨꯛ ꯍꯥꯟꯅꯒꯤ, ꯍꯥꯏꯗꯤ ꯗꯤ ꯁꯤꯅ ꯉꯁꯥꯏ ꯍꯥꯏꯗ ꯆꯤꯡꯅꯖꯕ, ꯑꯩꯈꯣꯏ ꯆꯤꯡꯅꯕꯗ ꯄꯣꯛꯑꯦꯕ꯫ ꯉꯁꯥꯏ ꯔꯥꯃꯥꯅꯟꯗꯅ ꯍꯥꯏ, ꯑꯩꯈꯣꯏ ꯁꯤ ꯂꯥꯏꯔꯤꯛꯁꯤ ꯏꯅ ꯍꯣꯠꯅꯔꯀꯥꯟꯗ ꯑꯩꯈꯣꯏꯒꯤ ꯏꯅꯥꯛ ꯈꯨꯟꯕ ꯂꯣꯟ ꯃꯌꯥꯝꯗꯣ ꯄꯥꯔꯀꯥꯟꯗ ꯑꯩꯈꯣꯏꯁꯤ ꯍꯦꯟꯅ ꯐꯖꯅꯕ ꯍꯣꯠꯅꯔꯦ ꯍꯥꯏꯁꯤ ꯂꯣꯟ ꯃꯌꯥꯝ ꯂꯩꯔꯝꯕꯗꯨꯅꯅꯦ꯫